ꯂꯦꯡꯁꯤꯟꯕꯤꯔꯤꯕ ꯃꯅꯤꯄꯨꯔꯤ ꯈꯣꯔꯤꯔꯣꯜꯒꯤ ꯁꯛꯅꯥꯏꯔꯕ ꯁꯛꯅꯥꯏꯔꯕꯤ ꯑꯣꯖꯥ ꯒꯨꯔꯨ ꯄꯨꯝꯅꯃꯛꯄꯨ ꯑꯍꯥꯟꯕꯃꯛꯇꯗ ꯏꯀꯣꯛ ꯅꯣꯟꯅ ꯈꯨꯔꯨꯝꯖꯔꯤ꯫ ꯉꯁꯤ ꯔꯥꯖꯀꯨꯃꯥꯔ ꯁꯨꯔꯦꯟꯗ꯭ꯔꯖꯤꯠ ꯃꯦꯃꯣꯔꯤꯌꯦꯜ ꯇ꯭ꯔꯁ, ꯊꯥꯡꯃꯩꯕꯟ ꯂꯧꯔꯨꯡ ꯄꯨꯔꯦꯜ ꯂꯩꯀꯥꯏꯅ ꯁꯤꯟꯖꯗꯨꯅ ꯔꯥꯖꯀꯨꯃꯥꯔ ꯁꯨꯔꯦꯟꯗ꯭ꯔꯖꯤꯠꯀꯤ ꯑꯄꯨꯟꯕ ꯈꯣꯔꯖꯩ ꯋꯥꯔꯦꯡꯒꯤ ꯁꯔꯨꯛ ꯑꯅꯤꯁꯨꯕ ꯂꯥꯔꯣꯟ ꯍꯥꯏꯔꯤꯕ ꯂꯥꯏꯔꯤꯛ ꯑꯁꯤ ꯐꯣꯡꯕꯒꯤ ꯊꯧꯔꯝꯗ ꯉꯁꯤꯒꯤ ꯗꯥꯏꯁꯀꯤ ꯂꯩꯇꯦꯡ ꯑꯣꯏꯅ ꯂꯦꯡꯁꯤꯟꯕꯤꯒꯗꯕ ꯏꯀꯥꯏ ꯈꯨꯝꯅꯖꯔꯤꯕ ꯑꯣꯖꯥꯁꯤꯡ, ꯑꯍꯥꯟꯕꯃꯛꯇꯗ ꯃꯌꯥꯝꯒꯤ ꯃꯐꯝꯗ ꯃꯤꯡ ꯑꯣꯏꯅ ꯑꯃꯨꯛꯇ ꯊꯥꯡꯒꯠꯆꯒꯦ꯫ ꯉꯁꯤꯒꯤ ꯑꯊꯣꯏꯕ ꯂꯦꯡꯕꯤꯔꯛꯄꯒꯤ ꯐꯝꯐꯝ ꯂꯥꯡꯗ ꯂꯦꯡꯁꯤꯟꯕꯤꯒꯗꯕ ꯏꯀꯥꯏ ꯈꯨꯝꯅꯖꯔꯤꯕ ꯄꯥꯕꯨꯡ ꯁ꯭ꯔꯤ ꯂꯣꯡꯖꯝ ꯖꯣꯏꯆꯟꯗ꯭ꯔ ꯁꯤꯡ, ꯁꯚꯥꯄꯇꯤ, ꯃꯅꯤꯄꯨꯔꯤ ꯁꯥꯍꯤꯇ꯭ꯌ ꯄꯔꯤꯁꯠ, ꯏꯝꯐꯥꯜ꯫ ꯉꯁꯤꯒꯤ ꯊꯧꯔꯝ ꯑꯁꯤꯒꯤ ꯊꯧꯔꯝ ꯃꯄꯨ ꯑꯣꯏꯅ ꯐꯝꯐꯝ ꯂꯥꯡꯗ ꯂꯦꯡꯁꯤꯟꯕꯤꯒꯗꯕ ꯏꯀꯥꯏ ꯈꯨꯝꯅꯖꯔꯤꯕ ꯑꯣꯖꯥ ꯁ꯭ꯔꯤ ꯅꯥꯎꯔꯣꯏꯕꯝ ꯏꯟꯗ꯭ꯔꯃꯅꯤ ꯁꯤꯡ, ꯁꯚꯥꯄꯇꯤ, ꯅꯍꯥꯔꯣꯜ ꯁꯥꯍꯤꯇ꯭ꯌ ꯄ꯭ꯔꯦꯃꯤ ꯁꯃꯤꯇꯤ, ꯏꯝꯐꯥꯜ꯫ ꯑꯈꯟꯅꯕ ꯂꯦꯡꯕꯤꯔꯛꯄꯁꯤꯡꯒꯤ ꯐꯝꯐꯝ ꯂꯥꯡꯗ ꯂꯦꯡꯁꯤꯟꯕꯤꯒꯗꯕ ꯏꯀꯥꯏ ꯈꯨꯝꯅꯖꯔꯤꯕ ꯑꯣꯖꯥ, ꯃꯤꯡ ꯑꯣꯏꯅ ꯍꯟꯒꯠꯆꯔꯕꯗ ꯗꯥꯛꯇꯔ ꯊꯣꯛꯆꯣꯝ ꯏꯕꯣꯍꯟꯕꯤ ꯁꯤꯡ, ꯍꯥꯟꯅꯒꯤ Head of Department Manipuri, DM College, Imphal, ꯑꯃꯁꯨꯡ ꯑꯣꯖꯥ ꯗꯥꯛꯇꯔ ꯃꯣꯏꯔꯥꯡꯊꯦꯝ ꯄ꯭ꯔꯤꯌꯣꯕ꯭ꯔꯇ ꯁꯤꯡ, ꯍꯥꯟꯅꯒꯤ ꯄ꯭ꯔꯤꯟꯁꯤꯄꯥꯜ, ꯏꯝꯐꯥꯜ ꯀꯣꯂꯦꯖ, ꯏꯝꯐꯥꯜ, ꯑꯃꯁꯨꯡ ꯉꯁꯤ ꯐꯣꯡꯖꯒꯗꯧꯔꯤꯕ ꯂꯥꯏꯔꯤꯛ ꯑꯁꯤꯒꯤ ꯃꯔꯝꯗ ꯂꯥꯏꯔꯤꯛ ꯅꯩꯅꯕꯤꯒꯗꯕ ꯏꯀꯥꯏ ꯈꯨꯝꯅꯖꯔꯤꯕ ꯑꯣꯖꯥ ꯄꯥꯕꯨꯡ ꯁꯂꯥꯝ ꯇꯣꯝꯕ ꯁꯤꯡ, ꯄ꯭ꯔꯁꯤꯗꯦꯟꯠ, ꯀ꯭ꯋꯥꯠ, ꯃꯣꯏꯔꯥꯡ꯫ ꯑꯣꯖꯥꯁꯤꯡ ꯑꯁꯤ ꯂꯣꯏꯅꯃꯛ ꯁꯨꯅ ꯂꯦꯡꯕꯤꯔꯛꯄꯒ ꯂꯣꯏꯅꯅ ꯊꯧꯔꯝ ꯑꯁꯤ ꯍꯧꯅꯕꯒꯤꯗꯃꯛ ꯗꯥꯏꯁꯇ ꯂꯦꯞꯈꯠꯄꯤꯔꯛꯅꯕ ꯀꯧꯁꯤꯟꯖꯔꯤ꯫ ꯏꯀꯥꯏ ꯈꯨꯝꯅꯖꯔꯤꯕ ꯑꯊꯣꯏꯕ ꯂꯦꯡꯕꯤꯔꯛꯄ ꯊꯧꯔꯝ ꯃꯄꯨ, ꯑꯈꯟꯅꯕ ꯂꯦꯡꯕꯤꯔꯛꯄꯁꯤꯡ ꯑꯃꯁꯨꯡ ꯉꯁꯤꯒꯤ ꯂꯥꯏꯔꯤꯛ ꯃꯁꯛ ꯇꯥꯛꯄꯤꯒꯗꯕ ꯏꯀꯥꯏ ꯈꯨꯝꯅꯖꯔꯤꯕ ꯑꯣꯖꯥꯁꯤꯡꯅ ꯗꯥꯏꯁꯇ ꯂꯦꯡꯁꯤꯟꯕꯤꯈ꯭ꯔꯕꯒꯤ ꯃꯇꯨꯡꯗ, ꯇ꯭ꯔꯁꯠꯀꯤ ꯃꯥꯏꯀꯩꯗꯒꯤ ꯑꯣꯖꯥꯁꯤꯡꯗ ꯂꯦꯡꯌꯥꯟ ꯐꯤ ꯑꯃꯃꯝꯇꯪ ꯈꯨꯗꯣꯜ ꯇꯝꯕꯤꯅꯅꯕ ꯀꯧꯁꯤꯟꯖꯔꯤ꯫ ꯔꯥꯖꯀꯨꯃꯥꯔ ꯁꯨꯔꯦꯟꯗ꯭ꯔꯖꯤꯠ ꯃꯦꯃꯣꯔꯤꯌꯦꯜ ꯇ꯭ꯔꯁꯠꯀꯤ ꯑꯆꯧꯕ ꯊꯧꯗꯥꯡ ꯂꯧꯕꯤꯔꯤꯕꯤ ꯑꯣꯖꯥ R.K. ꯖꯣꯖꯤꯇꯥ꯫ ꯃꯊꯪ ꯑꯁꯤꯗꯤ ꯉꯁꯤꯒꯤ ꯑꯊꯣꯏꯕ ꯂꯦꯡꯕꯤꯔꯛꯄ ꯊꯧꯔꯝ ꯃꯄꯨ ꯑꯃꯁꯨꯡ ꯑꯈꯟꯅꯕ ꯂꯦꯡꯕꯤꯔꯛꯄ ꯂꯥꯏꯔꯤꯛꯀꯤ ꯃꯁꯛ ꯇꯥꯛꯄꯤꯒꯗꯕ ꯑꯣꯖꯥꯁꯤꯡꯅ ꯉꯁꯤꯒꯤ ꯊꯧꯔꯝ ꯑꯁꯤ ꯍꯧꯗꯣꯛꯅꯅꯕꯒꯤꯗꯃꯛ ꯃꯌꯥ ꯆꯥꯎꯈꯠꯄꯤꯅꯕ ꯅꯤꯡꯁꯤꯡꯖꯔꯤ꯫ ꯁꯤꯗꯤ ꯑꯅꯤꯁꯨꯕꯅꯤꯗꯅ꯫ ꯑꯅꯤꯁꯨꯕꯅ ꯍꯥꯟꯅ ꯐꯣꯡꯉꯗꯥꯏ? ꯑꯣꯖꯥ ꯄꯨꯝꯅꯃꯛꯄꯨ ꯑꯃꯨꯛ ꯍꯟꯅ ꯊꯥꯒꯠꯆꯔꯤ꯫ ꯃꯊꯪ ꯑꯁꯤꯗꯤ ꯉꯁꯤꯒꯤ ꯊꯧꯔꯝ ꯑꯁꯤꯒ ꯃꯔꯤ ꯂꯩꯅꯅ ꯇꯔꯥꯝꯅ ꯑꯣꯛꯄꯒꯤ ꯋꯥꯔꯣꯜ ꯄꯤꯕꯤꯅꯕꯒꯤꯗꯃꯛ ꯑꯣꯖꯥ ꯗꯥꯛꯇꯔ ꯂꯦꯄ꯭ꯔꯝ ꯃꯌꯥꯕꯨ ꯀꯧꯈꯠꯆꯔꯤ꯫ ꯔꯥꯖꯀꯨꯃꯥꯔ ꯁꯨꯔꯦꯟꯗ꯭ꯔꯖꯤꯠ ꯃꯦꯃꯣꯔꯤꯌꯦꯜ ꯇ꯭ꯔꯁꯠꯅ ꯁꯤꯟꯖꯗꯨꯅ ꯁꯛꯅꯥꯏꯔꯕ ꯂꯝꯗꯝꯁꯤꯒꯤ ꯃꯤꯌꯥꯝꯅ ꯁꯛꯈꯪꯅꯔꯕ ꯑꯣꯖꯥꯁꯤꯡ ꯐꯣꯡꯂꯝꯕ ꯂꯥꯏꯔꯤꯛꯁꯤꯡ ꯐꯣꯡꯕꯒꯤ ꯊꯧꯔꯝ ꯑꯃ ꯇ꯭ꯔꯁ ꯑꯁꯤꯅ ꯁꯤꯟꯖꯕꯅꯤ꯫ ꯉꯁꯤ ꯐꯣꯡꯖꯒꯗꯧꯔꯤꯕ ꯂꯥꯏꯔꯤꯛ ꯑꯁꯤꯅ ꯑꯅꯤꯁꯨꯕ ꯂꯥꯔꯣꯟ ꯑꯣꯏꯒꯗꯧꯔꯤꯕꯅꯤ꯫ ꯑꯁꯤꯒꯨꯝꯕ ꯃꯃꯜ ꯌꯥꯝꯂꯕ ꯃꯅꯤꯄꯨꯔꯤ ꯁꯥꯍꯤꯇ꯭ꯌꯗ ꯑꯃꯠꯇ ꯉꯥꯏꯔꯔꯣꯏꯗꯕ ꯂꯥꯏꯔꯤꯛ ꯑꯁꯤ ꯐꯣꯡꯕꯒꯤ ꯊꯧꯔꯝ ꯑꯁꯤꯗ ꯉꯁꯤꯒꯤ ꯊꯧꯔꯝ ꯑꯁꯤꯒꯤ ꯆꯤꯐ ꯒꯦꯁ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯕ ꯑꯣꯖꯥ ꯅꯣꯡꯗꯝ ꯖꯣꯏꯆꯟꯗ꯭ꯔ ꯁꯤꯡꯍ, ꯁꯚꯥꯄꯇꯤ, ꯃꯅꯤꯄꯨꯔꯤ ꯁꯥꯍꯤꯇ꯭ꯌ ꯄꯔꯤꯁꯗ, ꯏꯝꯐꯥꯜ, ꯑꯣꯖꯥꯕꯨ ꯑꯍꯥꯟꯕꯃꯛꯇꯗ ꯏꯀꯥꯏ ꯈꯨꯝꯅꯖꯕ ꯂꯣꯏꯅꯅ ꯏꯄꯨꯡ ꯑꯣꯏꯅ ꯈꯨꯔꯨꯝꯖꯔꯤ ꯑꯃꯗꯤ ꯇꯔꯥꯝꯅ ꯑꯣꯛꯆꯔꯤ꯫ ꯂꯣꯏꯅꯅ ꯉꯁꯤꯒꯤ ꯊꯧꯔꯝ ꯃꯄꯨ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯕ ꯑꯣꯖꯥ ꯅꯥꯎꯔꯦꯝꯕꯝ ꯏꯟꯗ꯭ꯔꯃꯅꯤ, ꯄ꯭ꯔꯁꯤꯗꯦꯟꯠ, ꯅꯍꯥꯔꯣꯜ ꯁꯥꯍꯤꯇ꯭ꯌ ꯄ꯭ꯔꯦꯃꯤ ꯁꯃꯤꯇꯤ, ꯑꯣꯖꯥꯕꯨꯁꯨ ꯉꯁꯤꯒꯤ ꯊꯧꯔꯝ ꯑꯁꯤꯗ ꯇꯔꯥꯝꯅ ꯑꯣꯛꯆꯔꯤ꯫ ꯑꯗꯨꯒ ꯑꯈꯟꯅꯕ ꯂꯦꯡꯕꯤꯔꯛꯄꯁꯤꯡ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯕ ꯑꯣꯖꯥ ꯗꯥꯛꯇꯔ ꯊꯣꯛꯆꯣꯝ ꯏꯕꯣꯍꯟꯕꯤ, ꯍꯥꯟꯅꯒꯤ HOD Manipuri department, DM college, ꯑꯣꯖꯥꯕꯨꯁꯨ ꯑꯩꯅ ꯏꯀꯥꯏ ꯈꯨꯝꯅꯖꯕ ꯂꯣꯏꯅꯅ ꯇꯔꯥꯝꯅ ꯑꯣꯛꯆꯔꯤ꯫ ꯑꯗꯨꯒ ꯗꯥꯛꯇꯔ ꯃꯣꯏꯔꯥꯡꯊꯦꯝ ꯄ꯭ꯔꯤꯌꯣꯕ꯭ꯔꯇ ꯁꯤꯡꯍ, ꯍꯥꯟꯅ ꯄ꯭ꯔꯤꯟꯁꯤꯄꯥꯜ, ꯏꯝꯐꯥꯜ ꯀꯣꯂꯦꯖ, ꯏꯝꯐꯥꯜ, ꯑꯣꯖꯥꯕꯨꯁꯨ ꯑꯩꯅ ꯇ꯭ꯔꯁꯀꯤ ꯃꯥꯏꯀꯩꯗꯒꯤ ꯑꯃꯗꯤ ꯑꯩ ꯏꯁꯥꯒꯤ ꯃꯥꯏꯀꯩꯗꯒꯤ ꯑꯣꯖꯥꯕꯨ ꯍꯔꯥꯎ ꯇꯔꯥꯝꯅ ꯑꯣꯛꯆꯔꯤ꯫ ꯑꯗꯨꯒ ꯉꯁꯤ ꯐꯣꯡꯖꯒꯗꯧꯔꯤꯕ ꯌꯥꯝꯅ ꯃꯃꯜ ꯂꯩꯔꯕ ꯂꯥꯏꯔꯤꯛ ꯑꯁꯤꯒꯤ ꯃꯔꯝꯗ ꯑꯀꯨꯞꯄ ꯋꯥꯔꯣꯜ ꯊꯝꯕꯤꯅꯕꯒꯤꯗꯃꯛꯇ ꯂꯦꯡꯁꯤꯟꯕꯤꯔꯤꯕ ꯏꯀꯥꯏ ꯈꯨꯝꯅꯖꯔꯕ ꯑꯣꯖꯥ ꯁꯂꯥꯝ ꯇꯣꯝꯕ, ꯄ꯭ꯔꯁꯤꯗꯦꯟꯠ, ꯀ꯭ꯋꯥꯛ, ꯃꯣꯏꯔꯥꯡ, ꯑꯣꯖꯥꯕꯨꯁꯨ ꯑꯩꯅ ꯇ꯭ꯔꯁ ꯑꯃꯗꯤ ꯑꯩ ꯏꯁꯥꯒꯤ ꯃꯥꯏꯀꯩꯗꯒꯤ ꯑꯣꯖꯥꯁꯤꯡꯕꯨ ꯇꯔꯥꯝꯅ ꯑꯣꯛꯆꯔꯤ꯫ ꯉꯁꯤꯒꯤ ꯃꯥꯡꯗ ꯂꯦꯡꯁꯤꯟꯕꯤꯔꯤꯕ ꯏꯀꯥꯏ ꯈꯨꯝꯅꯖꯔꯕ ꯑꯣꯖꯥꯁꯤꯡ, ꯑꯩꯈꯣꯏꯕꯨ ꯇꯥꯛꯄꯤ ꯇꯝꯕꯤꯔꯛꯄ ꯑꯣꯖꯥꯁꯤꯡ ꯃꯌꯥꯝ ꯑꯃꯁꯨ ꯃꯥꯡꯗ ꯂꯦꯡꯁꯤꯟꯕꯤꯔꯤ꯫ ꯑꯗꯨꯒ ꯂꯝꯗꯝ ꯑꯁꯤꯒꯤ ꯁꯛꯅꯥꯏꯔꯕ ꯑꯏꯕ ꯑꯏꯕꯤꯁꯤꯡ, ꯇꯣꯉꯥꯟ ꯇꯣꯉꯥꯟꯕ ꯁꯥꯍꯤꯇ꯭ꯌꯒꯤ ꯁꯪꯁꯊꯥꯟ ꯀꯌꯥꯗꯒꯤ ꯂꯦꯡꯕꯤꯔꯛꯂꯤꯕ ꯄ꯭ꯔꯁꯤꯗꯦꯟꯠ, ꯁꯦꯀ꯭ꯔꯦꯇꯔꯤ ꯀꯌꯥꯕꯨꯁꯨ ꯑꯩꯅ ꯇ꯭ꯔꯁꯀꯤ ꯃꯥꯏꯀꯩꯗꯒꯤ ꯍꯔꯥꯎ ꯇꯌꯥꯝꯅ ꯑꯣꯛꯆꯔꯤ ꯑꯃꯁꯨꯡ ꯊꯧꯔꯝ ꯑꯁꯤ ꯃꯄꯨꯡ ꯐꯥꯕꯒꯤꯗꯃꯛꯇꯁꯨ ꯑꯃꯨꯛꯀ ꯍꯟꯅ ꯈꯨꯔꯨꯝꯖꯔꯤ꯫ ꯉꯝꯖꯗꯕ ꯉꯝꯖꯗꯕ ꯑꯃꯗꯤ ꯔꯥꯖꯀꯨꯃꯥꯔ ꯁꯨꯔꯦꯟꯗ꯭ꯔꯖꯤꯠ ꯃꯦꯃꯣꯔꯤꯌꯦꯜ ꯇ꯭ꯔꯁ ꯑꯁꯤꯒꯤ ꯌꯥꯝꯅ ꯃꯄꯨꯡ ꯐꯥꯅ ꯁꯤꯟꯕꯤ ꯆꯣꯡꯕꯤꯔꯤꯕ ꯁꯨꯔꯦꯟꯗ꯭ꯔꯖꯤꯠ ꯇ꯭ꯔꯁꯀꯤ ꯃꯦꯝꯕꯔꯁꯤꯡ ꯊꯥꯒꯠ ꯇꯔꯥꯝꯅ ꯑꯣꯛꯆꯔꯤ꯫ ꯂꯣꯏꯅꯅ ꯏꯃꯨꯡ ꯃꯅꯨꯡꯒꯤ ꯃꯤꯑꯣꯏ ꯈꯨꯗꯤꯡꯃꯛꯄꯨꯁꯨ ꯇꯔꯥꯝꯅ ꯑꯣꯛꯆꯔꯤ꯫ ꯄꯟꯖꯗꯕ ꯉꯝꯖꯕ ꯑꯃꯗꯤ ꯇ꯭ꯔꯁ ꯑꯁꯤꯒꯤ ꯌꯥꯝꯅ ꯃꯄꯨꯡ ꯑꯣꯏꯕ ꯊꯧꯗꯥꯡ ꯂꯧꯕꯤꯔꯤꯕꯤ ꯏꯆꯦꯟꯁꯤ RK ꯖꯣꯁꯤꯇꯥ ꯏꯆꯦꯟꯁꯤꯅ ꯌꯥꯝ ꯑꯀꯟꯕ ꯊꯧꯅꯥ ꯑꯃꯒ ꯂꯣꯏꯅꯅ ꯂꯩꯈꯤꯗ꯭ꯔꯕ ꯑꯣꯖꯥꯅ ꯏꯔꯝꯕ ꯂꯥꯏꯔꯤꯛꯁꯤꯡ ꯈꯣꯝꯖꯤꯟ ꯇꯥꯁꯤꯟꯗꯨꯅ ꯉꯁꯤꯒꯤ ꯃꯤꯌꯥꯝꯗ ꯐꯪꯍꯟꯕꯤꯔꯤꯕ ꯑꯁꯤꯒꯤꯗꯃꯛꯇꯁꯨ ꯏꯆꯦꯕꯨꯁꯨ ꯇꯔꯥꯝꯅ ꯑꯣꯛꯆꯔꯤ꯫ ꯑꯗꯨꯒ ꯔꯥꯖꯀꯨꯃꯥꯔ ꯁꯨꯔꯦꯟꯗ꯭ꯔꯖꯤ ꯄꯕ꯭ꯂꯤꯀꯦꯁꯟꯒꯤ ꯄ꯭ꯔꯣꯄꯥꯏꯇꯔ ꯑꯣꯏꯕꯤꯔꯤꯕ ꯔꯥꯖꯀꯨꯃꯥꯔ ꯅꯨꯔꯕꯍꯥꯟꯕꯨꯁꯨ ꯑꯩꯅ ꯇꯔꯥꯝꯅ ꯑꯣꯛꯆꯔꯤ꯫ ꯉꯁꯤꯒꯤ ꯐꯣꯡꯖꯔꯤꯕ ꯂꯥꯏꯔꯤꯛ ꯑꯁꯤ ꯂꯝꯗꯝ ꯑꯁꯤꯒꯤ ꯀꯥꯆꯤꯟ ꯀꯣꯌꯥ, ꯂꯣꯏꯕꯤ ꯂꯣꯌꯥ ꯀꯌꯥꯗ ꯐꯪꯕꯤꯒꯗꯧꯔꯤꯕ, ꯄꯥꯎ ꯊꯥꯗꯣꯛꯄꯤꯒꯗꯧꯔꯤꯕ, ꯂꯦꯡꯕꯤꯔꯛꯂꯤꯕ ꯄ꯭ꯔꯦꯁ ꯃꯦꯗꯤꯌꯥꯒꯤ, ꯏꯂꯦꯛꯇ꯭ꯔꯣꯅꯤꯛ ꯃꯦꯗꯤꯌꯥꯁꯀꯤ ꯃꯤꯑꯣꯏ ꯄꯨꯝꯅꯃꯛꯄꯨꯁꯨ ꯑꯩꯅ ꯇꯔꯥꯝꯅ ꯑꯣꯛꯆꯔꯤ꯫ ꯌꯥꯝꯅ ꯅꯨꯡꯉꯥꯏꯖꯕ ꯑꯃꯗꯤ ꯑꯣꯖꯥ ꯁꯨꯔꯦꯟꯗ꯭ꯔꯖꯤꯠ ꯍꯧꯖꯤꯛ ꯍꯧꯖꯤꯛꯁꯨ ꯃꯅꯤꯄꯨꯔꯒꯤ ꯁꯕꯖꯦꯛꯇ 11, 12 ꯑꯃꯗꯤ ꯁꯦꯃꯤꯁꯇꯔꯒꯤ, ꯑꯗꯨꯒ NEP ꯂꯥꯛꯄ ꯃꯇꯝꯗ ꯑꯣꯖꯥꯒꯤ ꯑꯣꯏꯕ ꯋꯥꯔꯦꯡ ꯅꯠꯇ꯭ꯔꯒ ꯁꯩꯔꯦꯡꯁꯤꯡ ꯑꯁꯦ ꯑꯗꯨꯃꯛ ꯁꯤꯂꯦꯕꯁꯇ ꯌꯥꯎꯗꯨꯅ ꯂꯩꯕꯅꯤ꯫ ꯑꯣꯖꯥꯒꯤ ꯑꯣꯏꯕ ꯂꯥꯏꯔꯤꯛꯁꯤꯡ ꯑꯁꯤ ꯉꯁꯤꯗꯤ ꯇ꯭ꯔꯁꯅ ꯐꯣꯡꯕꯤꯗꯨꯅ ꯑꯋꯥꯠꯄ ꯂꯩꯔꯝꯕ ꯃꯅꯤꯄꯨꯔꯒꯤ ꯁꯥꯇ꯭ꯔ ꯃꯍꯩꯔꯣꯏꯁꯤꯡꯒꯤꯗꯃꯛꯇ ꯉꯁꯤ ꯇ꯭ꯔꯁꯅ ꯐꯣꯡꯕꯤꯔꯤꯕ ꯂꯥꯏꯔꯤꯛ ꯑꯁꯤꯅ ꯑꯋꯥꯠꯄ ꯑꯆꯧꯕ ꯑꯃꯗꯤ ꯃꯦꯟꯁꯤꯟꯕꯤꯔꯝꯃꯤ꯫ ꯑꯗꯨꯅ ꯇ꯭ꯔꯁꯄꯨ ꯉꯝꯈꯩ ꯂꯩꯇꯅ ꯊꯥꯒꯠꯆꯔꯤ꯫ ꯑꯣꯖꯥ ꯁꯨꯔꯦꯟꯗ꯭ꯔꯖꯤꯠ ꯑꯃꯨꯛ ꯑꯩꯈꯣꯏꯅ ꯁꯥꯍꯤꯇ꯭ꯌꯒꯤ ꯂꯝꯗ ꯃꯁꯛ ꯇꯥꯛꯂꯨꯗ꯭ꯔꯒꯁꯨ, ꯃꯅꯤꯄꯨꯔꯗꯒꯤꯗꯤ ꯀꯁꯥꯔꯗ ꯂꯩꯔꯤꯕ ꯃꯤꯑꯣꯏꯁꯤꯡꯅ ꯑꯣꯖꯥ ꯁꯨꯔꯦꯟꯗ꯭ꯔꯖꯤꯠꯄꯨ ꯍꯦꯟꯅ ꯃꯁꯛ ꯈꯪꯅꯩ꯫ ꯑꯣꯖꯥ ꯁꯨꯔꯦꯟꯗ꯭ꯔꯖꯤꯠꯀꯤ ꯃꯥꯒꯤ ꯀꯠꯊꯣꯛꯄ ꯑꯣꯖꯥ ꯑꯣꯏꯕꯒꯤ ꯀꯁꯥꯔꯗ ꯑꯩꯈꯣꯏꯅ ꯇꯤꯟꯅꯖꯔꯨꯕ, ꯂꯣꯏꯅꯖꯔꯨꯕ ꯃꯇꯝꯗ ꯀꯁꯥꯔꯒꯤ ꯃꯤꯑꯣꯏꯁꯤꯡꯅ ꯃꯈꯣꯏꯅ ꯀꯕꯤ ꯁꯝꯃꯦꯂꯟ ꯈꯪꯗꯦ, ꯁꯥꯍꯤꯇ꯭ꯌ ꯁꯚꯥ ꯑꯃꯗ ꯑꯣꯖꯥꯅ ꯏꯔꯝꯕ ꯀꯕꯤꯇꯥꯁꯤꯡ ꯑꯁꯦ ꯆꯤꯟꯐꯥ ꯂꯣꯏꯅ ꯄꯥꯏ꯫ ꯃꯅꯤꯄꯨꯔꯗ ꯂꯥꯛꯑꯝꯕ ꯑꯗꯨꯒ ꯑꯁꯥꯝꯗ ꯄꯥꯡꯊꯣꯛꯄ ꯁꯥꯍꯤꯇ꯭ꯌꯒꯤ ꯊꯧꯔꯝꯁꯤꯡꯗ ꯑꯣꯖꯥ ꯅꯕꯗꯤꯞ ꯃꯌꯥꯝ ꯅꯤꯡꯁꯤꯡꯕꯤꯔꯝꯒꯅꯤ꯫ ꯑꯣꯖꯥ ꯁꯨꯔꯦꯟꯗ꯭ꯔꯒꯤ ꯀꯕꯤꯇꯥꯁꯤꯡ ꯑꯁꯦ, ꯁꯥꯡꯅ ꯁꯥꯡꯅ ꯀꯕꯤꯇꯥꯁꯤꯡ ꯑꯁꯦ ꯄꯤ ꯑꯣꯔꯣ ꯑꯣꯔꯣ ꯇꯥꯕ ꯃꯈꯩ ꯁꯚꯥꯗ ꯄꯥꯊꯣꯛꯈꯤꯕ ꯑꯗꯨꯒꯨꯝꯕ ꯀꯕꯤ ꯅꯕꯗꯤꯞꯅꯤ꯫ ꯃꯁꯥꯃꯛꯁꯨ ꯀꯕꯤꯅꯤ, ꯑꯏꯕꯅꯤ, ꯀꯁꯥꯔꯒꯤ ꯃꯃꯤꯡ ꯂꯩꯔꯕ ꯑꯗꯨꯒꯨꯝꯕ ꯔꯥꯏꯇꯔ ꯑꯃꯈꯛꯅꯤ꯫ ꯑꯁꯤꯗ ꯅꯠꯇꯅ ꯑꯣꯖꯥꯒ ꯄꯨꯃꯤꯟ ꯀꯥꯃꯤꯟꯅꯔꯛꯄ ꯈꯨꯗꯤꯡꯃꯛꯅ ꯑꯣꯖꯥꯕꯨꯗꯤ ꯃꯅꯤꯄꯨꯔꯒꯤ ꯔꯥꯖꯀꯨꯃꯥꯔ ꯁꯨꯔꯦꯟꯗ꯭ꯔꯖꯤꯠꯁꯦ ꯑꯩꯈꯣꯏ ꯀꯕꯤ ꯒꯨꯔꯨꯅꯤ ꯍꯥꯏꯅ ꯑꯩꯈꯣꯏꯅ ꯂꯧꯖꯩ꯫ ꯑꯣꯖꯥꯒꯤ ꯌꯥꯝꯅ ꯃꯃꯜ ꯂꯩꯔꯕ ꯑꯣꯖꯥꯒꯤ ꯑꯣꯏꯕ ꯀꯕꯤꯇꯥ, ꯋꯥꯔꯦꯡ ꯈꯪꯗꯦ ꯈꯨꯗꯤꯡꯃꯛꯁꯦ ꯁꯥꯇ꯭ꯔ ꯁꯥꯇ꯭ꯔꯤ ꯈꯨꯗꯤꯡꯃꯛꯅ ꯆꯤꯟꯐꯥ ꯐꯪꯗꯨꯅ ꯂꯩꯕ ꯑꯗꯨꯒꯨꯝꯕ ꯂꯥꯏꯔꯤꯛꯁꯤꯡꯅꯤ꯫ ꯍꯧꯖꯤꯛ ꯍꯧꯖꯤꯛꯁꯨ ꯃꯅꯤꯄꯨꯔꯤꯒꯤ 12ꯇ ꯌꯥꯎꯔꯤꯕ ꯑꯅꯧꯕ ꯈꯣꯟꯖꯦꯜ ꯂꯝꯀꯣꯠ ꯃꯌꯥꯝ ꯑꯣꯖꯥꯒꯤꯁꯨ ꯇꯥꯛꯄꯤꯕ ꯌꯥꯎꯒꯅꯤ꯫ ꯑꯁꯨꯛ ꯐꯖꯕ ꯃꯅꯤꯄꯨꯔꯤ ꯁꯩꯔꯦꯡꯗꯤ ꯐꯣꯛꯂꯣꯔꯗꯒꯤ ꯂꯧꯁꯤꯜꯂꯛꯇꯅ ꯍꯧꯖꯤꯛ ꯍꯧꯖꯤꯛ ꯃꯣꯗꯔꯟꯒꯤ ꯑꯣꯏꯕ ꯃꯁꯛ ꯀꯌꯥꯁꯤꯡ ꯑꯁꯦ ꯑꯣꯖꯥ ꯁꯨꯔꯦꯟꯗ꯭ꯔꯁꯤꯅ ꯄꯥꯟꯁꯤꯟꯗꯨꯅ ꯑꯉꯥꯡꯁꯤꯡꯗ ꯃꯗꯨꯒꯤ ꯊꯧꯅꯥ ꯂꯤꯡꯖꯦꯜ ꯀꯌꯥꯁꯤꯡ ꯑꯗꯨ ꯂꯩꯒꯗꯕꯅꯤ ꯍꯥꯏꯕꯁꯦ ꯃꯥꯒꯤ ꯁꯩꯔꯦꯡꯁꯤꯡ ꯑꯁꯤꯅ ꯑꯩꯈꯣꯏꯅ ꯈꯪꯕ ꯉꯝꯃꯤ꯫ ꯑꯗꯨꯅ ꯑꯣꯖꯥ ꯁꯨꯔꯦꯟꯗ꯭ꯔ ꯑꯁꯤꯒꯤ ꯃꯥꯒꯤ ꯑꯣꯏꯕ ꯑꯄꯨꯟꯕ ꯈꯣꯟꯖꯩ ꯑꯃ ꯃꯅꯤꯄꯨꯔꯤ ꯁꯥꯍꯤꯇ꯭ꯌꯗ ꯔꯥꯖꯀꯨꯃꯥꯔ ꯁꯨꯔꯦꯟꯗ꯭ꯔꯖꯤ ꯇ꯭ꯔꯁꯅ ꯁꯤꯟꯕꯤꯗꯨꯅ ꯄꯨꯁꯤꯟꯕꯤꯔꯛꯄ ꯑꯃꯗꯤ ꯂꯥꯏꯔꯤꯛ ꯑꯁꯤ ꯐꯪꯍꯟꯕꯤꯕ ꯑꯁꯤꯒꯤꯗꯃꯛꯇꯁꯨ ꯇ꯭ꯔꯁꯄꯨ ꯉꯝꯈꯩ ꯂꯩꯇꯅ ꯑꯃꯨꯛ ꯍꯟꯅ ꯇꯔꯥꯝꯅ ꯑꯣꯛꯆꯔꯤ꯫ ꯑꯔꯣꯏꯕꯗ ꯑꯣꯖꯥ ꯁꯨꯔꯦꯟꯗ꯭ꯔꯖꯤꯒꯤ ꯑꯣꯏꯕ ꯋꯥꯔꯦꯡ ꯃꯇꯦꯛ ꯑꯃꯇꯪ ꯄꯥꯁꯤꯟꯖꯔ ꯂꯣꯏꯁꯤꯟꯖꯒꯦ꯫ ꯋꯥꯛꯆꯤꯡꯒꯤ ꯅꯣꯡ, ꯃꯁꯤꯁꯨ ꯀ꯭ꯂꯥꯁ 10ꯗ ꯇꯝꯃꯕꯅꯤ, ꯍꯧꯖꯤꯛꯇꯤ ꯑꯋꯥꯡꯕ ꯊꯥꯛꯇ ꯇꯝꯃꯕꯅꯤ꯫ ꯄ꯭ꯔꯤꯊꯤꯕꯤꯗ ꯋꯥꯛꯆꯤꯡꯒꯤ ꯅꯣꯡꯗꯤ ꯆꯍꯤ ꯈꯨꯗꯤꯡꯒꯤ ꯈꯤꯛꯂꯤ꯫ ꯂꯥꯟꯒꯤ ꯁꯥꯁꯣꯜꯗꯤ ꯂꯣꯏꯔꯕ꯭ꯔꯥ? ꯂꯣꯏꯗ꯭ꯔꯤ꯫ ꯗꯙꯤꯆꯤ ꯃꯨꯅꯤꯒꯤ ꯁꯔꯨ ꯂꯩꯇ꯭ꯔꯤ꯫ ꯂꯥꯟꯗꯤ ꯁꯣꯏꯕ ꯌꯥꯗꯦ꯫ ꯖꯣꯂꯥꯏ ꯁꯦꯝ ꯁꯥꯔꯦ꯫ ꯁꯔꯥꯁꯤꯁꯨ ꯂꯦꯞꯂꯦ꯫ ꯑꯥꯔꯖꯨꯟꯗꯤ ꯂꯩꯇ꯭ꯔꯤ꯫ ꯑꯗꯨꯗꯤ ꯀꯝꯗꯧꯅꯤ? ꯄꯨꯝꯅꯃꯛꯄꯨ ꯑꯃꯨꯛ ꯍꯟꯅ ꯇꯔꯥꯝꯅ ꯊꯥꯒꯠꯆꯔꯤ ꯑꯣꯖꯥ ꯃꯌꯥꯝ꯫ ꯊꯧꯔꯝꯒꯤ ꯃꯈꯥ ꯆꯠꯊꯖꯔꯛꯄ ꯑꯣꯏꯅ ꯉꯁꯤ ꯊꯧꯔꯝ ꯑꯁꯤꯒꯤ ꯈ꯭ꯋꯥꯏꯗꯒꯤ ꯃꯔꯨꯑꯣꯏꯕ ꯂꯥꯏꯔꯤꯛ ꯐꯣꯡꯕꯒꯤ ꯃꯇꯥꯡ ꯑꯗꯨ ꯃꯌꯥꯝꯒꯤ ꯃꯐꯝꯗ ꯄꯥꯡꯊꯣꯛꯆꯅꯕ ꯍꯣꯠꯅꯖꯒꯦ꯫ ꯉꯁꯤꯒꯤ ꯔꯥꯖꯀꯨꯃꯥꯔ ꯁꯨꯔꯦꯟꯗ꯭ꯔꯖꯤꯠꯀꯤ ꯑꯄꯨꯟꯕ ꯈꯣꯔꯖꯩ ꯋꯥꯔꯦꯡꯒꯤ ꯁꯔꯨꯛ ꯑꯅꯤꯁꯨꯕ ꯂꯥꯔꯣꯟ, ꯑꯦꯗꯤꯇꯔ ꯑꯣꯖꯥ ꯔꯥꯖꯀꯨꯃꯥꯔꯤ ꯖꯣꯖꯤꯇꯥ ꯗꯦꯕꯤ꯫ ꯂꯥꯏꯔꯤꯛ ꯑꯁꯤ ꯐꯣꯡꯅꯅꯕꯒꯤꯗꯃꯛ ꯉꯁꯤꯒꯤ ꯑꯊꯣꯏꯕ ꯂꯦꯡꯕꯤꯔꯛꯄ ꯃꯤꯡ ꯑꯣꯏꯅ ꯍꯟꯒꯠꯆꯔꯕꯗ ꯄꯥꯕꯨꯡ ꯁ꯭ꯔꯤ ꯂꯣꯡꯖꯝ ꯖꯣꯏꯆꯟꯗ꯭ꯔ ꯁꯤꯡ, ꯊꯧꯔꯝ ꯃꯄꯨ ꯑꯣꯖꯥ ꯁ꯭ꯔꯤ ꯅꯥꯎꯔꯩꯕꯝ ꯏꯟꯗ꯭ꯔꯃꯅꯤ ꯁꯤꯡ, ꯑꯈꯟꯅꯕ ꯂꯦꯡꯕꯤꯔꯛꯄꯁꯤꯡ ꯑꯣꯖꯥ ꯗꯥꯛꯇꯔ ꯊꯣꯛꯆꯣꯝ ꯏꯕꯣꯍꯟꯕꯤ ꯁꯤꯡ ꯑꯃꯁꯨꯡ ꯗꯥꯛꯇꯔ ꯑꯣꯖꯥ ꯃꯣꯏꯔꯥꯡꯊꯦꯝ ꯄ꯭ꯔꯤꯌꯣꯕ꯭ꯔꯇ ꯁꯤꯡ ꯑꯃꯗꯤ ꯉꯁꯤꯒꯤ ꯂꯥꯏꯔꯤꯛ ꯑꯁꯤꯕꯨ ꯃꯤꯌꯥꯝꯗ ꯃꯁꯛ ꯇꯥꯛꯄꯤꯒꯗꯧꯔꯤꯕ ꯄꯥꯕꯨꯡ ꯁꯂꯥꯝ ꯇꯣꯝꯕ ꯁꯤꯡ ꯄꯨꯟꯅ ꯂꯥꯏꯔꯤꯛ ꯑꯁꯤ ꯐꯣꯡꯕꯒꯤ ꯁꯔꯨꯛ ꯌꯥꯕꯤꯅꯕ ꯅꯤꯡꯁꯤꯡꯖꯔꯤ꯫ ꯉꯁꯤ ꯌꯥꯝꯅ ꯌꯥꯏꯐꯔꯕ ꯑꯗꯨꯒ ꯅꯨꯡꯉꯥꯏꯔꯕ ꯅꯨꯃꯤꯠ ꯑꯁꯤꯗ ꯂꯩꯈꯤꯗ꯭ꯔꯕ ꯃꯅꯤꯄꯨꯔꯒꯤ ꯁꯛꯅꯥꯏꯔꯕ ꯑꯏꯕ ꯁ꯭ꯔꯤ ꯔꯥꯖꯀꯨꯃꯥꯔ ꯁꯨꯔꯦꯟꯗ꯭ꯔꯖꯤꯠꯀꯤ ꯃꯥꯒꯤ ꯑꯄꯨꯟꯕ ꯈꯣꯔꯖꯩ ꯑꯅꯤꯁꯨꯕ ꯁꯔꯨꯛ, ꯑꯅꯤꯁꯨꯕ ꯂꯥꯔꯣꯟ ꯋꯥꯔꯦꯡꯁꯦ ꯁꯤꯗꯩꯁꯤꯗ ꯀꯂꯦꯛ ꯇꯧꯔꯤꯕ ꯁꯤ ꯋꯥꯔꯦꯡ ꯉꯥꯛꯇꯅꯤ꯫ ꯃꯁꯤ ꯑꯩꯅ ꯌꯦꯡꯕꯤꯔꯛꯂꯤꯕꯁꯤꯡꯒꯤ ꯃꯥꯡꯗ ꯉꯁꯤ ꯍꯔꯥꯎ ꯇꯌꯥꯝꯕꯒ ꯂꯣꯏꯅꯅ ꯑꯩ ꯐꯣꯡꯗꯣꯛꯑꯦ ꯍꯥꯏꯗꯅ ꯑꯩ ꯂꯥꯎꯊꯣꯛꯆꯔꯤ꯫ ꯃꯊꯪ ꯑꯁꯤꯗꯤ ꯋꯥꯔꯦꯡꯒꯤ ꯂꯥꯏꯔꯤꯛ ꯑꯁꯤꯒꯤ ꯑꯦꯗꯤꯇꯔ ꯑꯣꯏꯅ ꯑꯆꯧꯕ ꯊꯧꯗꯥꯡ ꯂꯧꯕꯤꯔꯤꯕꯤ ꯔꯥꯖꯀꯨꯃꯥꯔ ꯁꯨꯔꯦꯟꯗ꯭ꯔꯖꯤꯠ ꯃꯦꯃꯣꯔꯤꯌꯦꯜ ꯇ꯭ꯔꯁꯀꯤꯁꯨ ꯑꯆꯧꯕ ꯊꯧꯗꯥꯡ ꯂꯧꯕꯤꯔꯤꯕꯤ ꯏꯀꯥꯏ ꯈꯨꯝꯅꯖꯔꯤꯕ ꯀꯕꯤ ꯔꯥꯖꯀꯨꯃꯥꯔ ꯁꯨꯔꯦꯟꯗ꯭ꯔꯖꯤꯠꯀꯤ ꯃꯆꯥꯅꯨꯄꯤ ꯑꯣꯖꯥ ꯔꯥꯖꯀꯨꯃꯥꯔꯤ ꯖꯣꯖꯤꯇꯥ ꯗꯦꯕꯤꯗꯒꯤ ꯑꯦꯗꯤꯇꯔꯒꯤ ꯑꯣꯏꯕ ꯋꯥꯔꯣꯜ ꯊꯝꯕꯤꯅꯕ ꯗꯥꯏꯁꯇ ꯀꯧꯁꯤꯟꯖꯔꯤ꯫ ꯌꯦꯡꯕꯤꯔꯤꯕ ꯄꯨꯝꯅꯃꯛꯄꯨ ꯈꯨꯔꯨꯝꯖꯔꯤ꯫ ꯉꯁꯤꯒꯤ ꯆꯤꯡ ꯂꯦꯝꯂꯕ ꯃꯤꯇꯤꯟ ꯑꯁꯤꯗ ꯃꯌꯥꯏ ꯇꯥꯡꯕꯜ ꯂꯧꯕꯤꯔꯤꯕ ꯆꯤꯐ ꯒꯦꯁ ꯑꯣꯏꯅ ꯏꯀꯥꯏ ꯈꯨꯝꯅꯖꯔꯕ ꯁ꯭ꯔꯤ ꯂꯣꯡꯖꯝ ꯖꯣꯏꯆꯟꯗ꯭ꯔ ꯁꯤꯡ, ꯁꯚꯥꯄꯇꯤ, ꯃꯅꯤꯄꯨꯔꯤ ꯁꯥꯍꯤꯇ꯭ꯌ ꯄꯔꯤꯁꯠ, ꯏꯝꯐꯥꯜ, ꯄ꯭ꯔꯦꯁꯤꯗꯦꯟꯠ ꯏꯀꯥꯏ ꯈꯨꯝꯅꯖꯔꯕ ꯁ꯭ꯔꯤ ꯅꯥꯎꯔꯣꯏꯕꯝ ꯏꯟꯗ꯭ꯔꯃꯅꯤ ꯁꯤꯡ, ꯁꯚꯥꯄꯇꯤ, ꯅꯍꯥꯔꯣꯜ ꯁꯥꯍꯤꯇ꯭ꯌ ꯄ꯭ꯔꯦꯃꯤ ꯁꯃꯤꯇꯤ, ꯑꯗꯨꯒ ꯏꯀꯥꯏ ꯈꯨꯝꯅꯖꯔꯕ ꯒꯦꯁ ꯑꯣꯐ ꯑꯣꯅꯔꯁꯤꯡ, ꯗꯥꯛꯇꯔ ꯊꯣꯛꯆꯣꯝ ꯏꯕꯣꯍꯟꯕꯤ, ꯍꯥꯟꯅꯒꯤ HOD Manipuri Department, DM College of Arts, ꯑꯃꯁꯨꯡ ꯗꯥꯛꯇꯔ ꯃꯣꯏꯔꯥꯡꯊꯦꯝ ꯄ꯭ꯔꯤꯌꯣꯕ꯭ꯔꯇ ꯁꯤꯡ, ꯍꯥꯟꯅꯒꯤ ꯄ꯭ꯔꯤꯟꯁꯤꯄꯥꯜ, ꯏꯝꯐꯥꯜ ꯀꯣꯂꯦꯖ, ꯑꯃꯁꯨꯡ ꯂꯥꯏꯔꯤꯛ ꯃꯁꯛ ꯇꯥꯛꯄꯤꯒꯗꯕ ꯏꯀꯥꯏ ꯈꯨꯝꯅꯖꯔꯕ ꯁ꯭ꯔꯤ ꯁꯂꯥꯝ ꯇꯣꯝꯕ ꯁꯤꯡ, ꯄ꯭ꯔꯦꯁꯤꯗꯦꯟꯠ, ꯀ꯭ꯋꯥꯗ ꯃꯣꯏꯔꯥꯡ, ꯄꯨꯝꯅꯃꯛꯄꯨ ꯅꯣꯜꯂꯨꯛꯄꯒ ꯂꯣꯏꯅꯅ ꯇꯔꯥꯝꯅ ꯑꯣꯛꯆꯔꯤ꯫ ꯃꯥꯡꯗ ꯂꯦꯡꯁꯤꯟꯕꯤꯔꯤꯕ ꯏꯀꯥꯏ ꯈꯨꯝꯅꯖꯔꯕ ꯄꯨꯝꯅꯃꯛꯄꯨꯁꯨ ꯇꯔꯥꯝꯅ ꯑꯣꯛꯆꯔꯤ꯫ ꯉꯁꯤ ꯏꯪ ꯀꯨꯝꯖꯥ 2025ꯒꯤ ꯌꯥꯏꯐꯔꯕ ꯖꯨꯟ ꯊꯥꯒꯤꯅ ꯇꯥꯡ 15, ꯅꯣꯡꯃꯥꯏꯖꯤꯡ ꯅꯨꯃꯤꯠ ꯑꯁꯤꯗ ꯏꯀꯥꯏ ꯈꯨꯝꯅꯖꯔꯕ ꯁꯚꯥ ꯃꯤꯌꯥꯝ ꯃꯥꯡꯗ ꯑꯄꯣꯛꯄꯅ ꯏꯕꯤꯔꯝꯕ ꯋꯥꯔꯦꯡꯁꯤꯡ ꯈꯣꯝꯖꯤꯟꯕ ꯔꯥꯖꯀꯨꯃꯥꯔ ꯁꯨꯔꯦꯟꯗ꯭ꯔꯖꯤꯠꯀꯤ ꯑꯄꯨꯟꯕ ꯈꯣꯟꯖꯦꯜ, ꯑꯅꯤꯁꯨꯕ ꯂꯥꯔꯣꯟ, ꯀꯣꯂꯣꯟ ꯋꯥꯔꯦꯡ ꯀꯧꯕ ꯂꯥꯏꯔꯤꯛ ꯑꯁꯤ ꯐꯣꯡꯗꯣꯛꯅꯕꯒꯤ ꯇꯥꯟꯖꯥ ꯐꯪꯖꯕ ꯑꯁꯤꯗ ꯍꯥꯏꯅꯤꯡꯉꯥꯏ ꯂꯩꯇꯅ ꯅꯨꯡꯉꯥꯏꯕ ꯄꯣꯛꯆꯩ꯫ ꯃꯁꯤ ꯑꯩꯍꯥꯛꯀꯤ ꯑꯣꯏꯅ ꯌꯥꯝꯅ ꯇꯥꯡꯅ ꯐꯪꯖꯕ, ꯄꯨꯟꯁꯤꯗ ꯌꯥꯝꯅ ꯇꯥꯡꯅ ꯐꯪꯖꯕ ꯇꯥꯟꯖꯥ ꯑꯃꯅꯤ꯫ ꯇꯤꯟꯕꯤꯔꯤꯕ ꯏꯀꯥꯏ ꯈꯨꯝꯅꯖꯔꯕ ꯄꯨꯝꯅꯃꯛꯄꯨ ꯇꯧꯕꯤꯃꯜ ꯈꯪꯕ ꯎꯠꯆꯔꯤ꯫ ꯃꯁꯤꯗ ꯄꯥꯕꯨꯡꯒꯤ ꯑꯥꯠꯃꯥꯅꯁꯨ ꯄꯦꯟꯕꯤꯕ ꯅꯤꯖꯔꯤ꯫ ꯇꯁꯦꯡꯕꯗꯤ ꯂꯥꯏꯔꯤꯛ ꯑꯁꯤ ꯕꯨꯙ ꯄꯨꯔꯅꯤꯃꯥ ꯍꯥꯏꯅ ꯈꯪꯅꯕ, ꯀꯥꯂꯦꯟꯒꯤ ꯄꯨꯔꯅꯤꯃꯥ, ꯄꯥꯈꯪꯕ ꯆꯦꯡꯕꯨ ꯍꯥꯏꯅꯁꯨ ꯈꯪꯅꯕ, ꯆꯍꯤ ꯑꯁꯤꯒꯤ ꯖꯨꯟ ꯊꯥꯒꯤ ꯇꯥꯡ 12ꯗ ꯀꯪꯂꯥꯒꯤ ꯄꯥꯈꯪꯕ ꯁ꯭ꯔꯤ ꯒꯣꯕꯤꯟꯗꯖꯤ, ꯀꯥꯂꯤꯃꯥꯏ ꯏꯃꯥ ꯑꯃꯁꯨꯡ ꯑꯣꯝ ꯅꯔꯁꯤꯡ ꯗꯦꯕ, ꯏꯁꯣꯔ ꯃꯔꯤꯒꯤ ꯈꯨꯌꯥꯈꯥꯗ ꯀꯠꯆꯗꯨꯅ ꯐꯣꯡꯈ꯭ꯔꯕꯅꯤ꯫ ꯕꯨꯙ ꯄꯨꯔꯅꯤꯃꯥ ꯅꯠꯇ꯭ꯔꯒ ꯄꯥꯈꯪꯕ ꯆꯦꯡꯍꯣꯡꯕ ꯅꯨꯃꯤꯠ ꯑꯁꯤ ꯄꯥꯕꯨꯡꯅ ꯊꯨꯞꯈꯤꯕ ꯅꯨꯃꯤꯠꯅꯤ꯫ ꯂꯥꯏꯔꯤꯛ ꯑꯁꯤ ꯐꯣꯡꯅꯕ ꯍꯣꯠꯅꯖꯔꯛꯄꯒꯤ ꯃꯇꯥꯡꯗ ꯋꯥꯍꯩ ꯈꯔꯗꯪ ꯊꯝꯖꯒꯦ꯫ ꯂꯩꯈꯤꯗ꯭ꯔꯕ ꯏꯀꯥꯏ ꯈꯨꯝꯅꯖꯔꯕ ꯑꯣꯖꯥ ꯄ꯭ꯔꯣꯐꯦꯁꯔ ꯅꯣꯡꯃꯥꯏꯊꯦꯝ ꯇꯣꯝꯕꯤ ꯁꯤꯡꯅ ꯅꯣꯡꯃ ꯇꯥꯛꯄꯤꯈꯤ, "ꯄꯥꯕꯨꯡꯅ ꯏꯕꯤꯔꯝꯕ ꯂꯥꯏꯔꯤꯛ ꯄꯨꯝꯕ ꯑꯃꯨꯛꯇ ꯄꯨꯟꯅ ꯐꯣꯡꯗꯣꯛꯁꯤꯅꯦ꯫ ꯄꯥꯕꯨꯡꯒꯤ ꯁꯥꯍꯤꯇ꯭ꯌꯅ ꯃꯅꯤꯄꯨꯔꯤ ꯁꯥꯍꯤꯇ꯭ꯌꯒꯤ ꯏꯆꯦꯜꯗ ꯀꯥꯟꯊꯣꯛꯄ ꯌꯥꯗ꯭ꯔꯕ ꯃꯁꯛ ꯅꯥꯏꯕ ꯃꯐꯝ ꯑꯃ ꯀꯟꯗꯨꯅ ꯂꯩꯈ꯭ꯔꯕꯅꯤ꯫ ꯃꯔꯝ ꯑꯗꯨꯅ ꯃꯅꯤꯄꯨꯔꯤ ꯁꯥꯍꯤꯇ꯭ꯌ ꯄꯨꯀꯩꯗꯒꯤ ꯂꯥꯏꯔꯤꯛꯁꯤꯡ ꯑꯁꯤ ꯃꯥꯡꯍꯟꯈꯤꯕ ꯆꯨꯝꯗꯦ꯫ ꯃꯅꯤꯄꯨꯔꯤ ꯁꯥꯍꯤꯇ꯭ꯌꯒꯤ ꯃꯍꯩꯔꯣꯏꯁꯤꯡ ꯑꯃꯁꯨꯡ ꯃꯅꯤꯄꯨꯔꯤ ꯁꯥꯍꯤꯇ꯭ꯌꯕꯨ ꯅꯨꯡꯁꯤꯖꯕ ꯃꯤꯑꯣꯏꯁꯤꯡꯅ ꯊꯤꯔꯛꯄꯗ ꯄꯥꯕꯨꯡꯒꯤ ꯂꯥꯏꯔꯤꯛꯁꯤꯡ ꯏꯐꯪ ꯐꯪꯅꯔꯛꯇ꯭ꯔꯦ꯫ ꯕꯥꯡꯂꯥ ꯃꯤꯗꯤꯌꯝꯗ ꯂꯥꯏꯔꯤꯛ ꯇꯝꯂꯛꯄ ꯑꯃꯁꯨꯡ ꯃꯇꯨꯡ ꯇꯥꯔꯛꯄꯗ ꯕꯤꯒ꯭ꯌꯥꯟꯒꯤ ꯁ꯭ꯇ꯭ꯔꯤꯝꯗ ꯂꯥꯛꯈꯤꯕꯅ ꯑꯩꯍꯥꯛ ꯄꯥꯕꯨꯡꯒꯤ ꯁꯥꯍꯤꯇ꯭ꯌꯒꯤ ꯑꯀꯨꯞꯄ ꯃꯔꯣꯜ ꯀꯔꯤꯁꯨ ꯈꯪꯖꯔꯨꯗꯦ꯫ ꯏꯀꯥꯏ ꯈꯨꯝꯅꯖꯔꯕ ꯑꯣꯖꯥꯅ ꯇꯥꯛꯄꯤꯔꯛꯄꯗꯒꯤ ꯑꯩꯈꯣꯏ ꯏꯆꯤꯟ ꯏꯅꯥꯎꯁꯤꯡ ꯄꯨꯟꯁꯤꯜꯂꯒ ꯄꯥꯕꯨꯡꯒꯤ ꯂꯥꯏꯔꯤꯛꯁꯤꯡ ꯐꯣꯡꯕꯒꯤ ꯊꯕꯛ ꯑꯁꯤ ꯄꯥꯏꯈꯠꯆꯔꯛꯄꯅꯤ꯫ ꯑꯣꯖꯥꯒꯤ ꯃꯐꯝꯗ ꯁꯤꯡꯕ ꯉꯝꯂꯔꯣꯏꯗꯕ ꯂꯃꯟ ꯀꯣꯟꯁꯤꯟꯖꯔꯤ꯫ ꯄꯥꯕꯨꯡꯒꯤ ꯂꯥꯏꯔꯤꯛꯁꯤꯡ ꯑꯁꯤ ꯔꯥꯖꯀꯨꯃꯥꯔ ꯁꯨꯔꯦꯟꯗ꯭ꯔꯖꯤꯠꯀꯤ ꯑꯄꯨꯟꯕ ꯈꯣꯔꯖꯩ ꯍꯥꯏꯅ ꯃꯤꯡ ꯊꯣꯟꯗꯨꯅ ꯂꯥꯔꯣꯟ ꯃꯔꯤꯗ ꯈꯥꯏꯗꯣꯛꯇꯨꯅ ꯐꯣꯡꯅꯕ ꯍꯣꯠꯅꯖꯕꯅꯤ꯫ ꯑꯍꯥꯟꯕ ꯂꯥꯔꯣꯟꯗ ꯁꯩꯔꯦꯡ, ꯑꯅꯤꯁꯨꯕꯗ ꯋꯥꯔꯦꯡ, ꯑꯍꯨꯝꯁꯨꯕꯗ ꯗ꯭ꯔꯥꯃꯥ ꯑꯃꯁꯨꯡ ꯃꯩꯇꯩ ꯁꯟꯗ ꯁꯥꯁꯇ꯭ꯔ, ꯑꯃꯁꯨꯡ ꯃꯔꯤꯁꯨꯕꯗꯅ ꯑꯉꯥꯡꯒꯤ ꯁꯥꯍꯤꯇ꯭ꯌ, ꯏꯁꯩ ꯃꯌꯦꯛ, ꯍꯟꯗꯣꯛꯄ ꯁꯥꯍꯤꯇ꯭ꯌ ꯑꯃꯁꯨꯡ ꯑꯇꯩ ꯃꯈꯜ ꯃꯊꯦꯜ ꯊꯝꯖꯕꯅꯤ꯫ ꯑꯍꯥꯟꯕ ꯂꯥꯔꯣꯟ ꯁꯩꯔꯦꯡ ꯏꯍꯥꯟ ꯍꯥꯟꯅ ꯐꯣꯡꯅꯕ ꯊꯧꯔꯥꯡ ꯂꯣꯏꯁꯤꯜꯂꯛꯂꯕ ꯃꯇꯝ ꯑꯗꯨꯋꯥꯏꯗꯅꯤ ꯅꯣꯡꯃ Directorate of Language Planning and Implementation, Government of Manipurꯗꯒꯤ ꯃꯔꯤ ꯂꯩꯅꯕ ꯃꯤꯑꯣꯏꯁꯤꯡ ꯌꯨꯝꯗ ꯂꯥꯛꯂꯝꯃꯤ꯫ ꯃꯈꯣꯏꯅ MUꯒꯤ ꯃꯅꯤꯄꯨꯔꯤ ꯗꯤꯄꯥꯔꯠꯃꯦꯟꯠꯀꯤ ꯃꯅꯤꯄꯨꯔꯤꯒꯤ ꯁꯤꯂꯦꯕꯁꯇ ꯌꯥꯎꯕ, MA ꯃꯅꯤꯄꯨꯔꯤꯒꯤ ꯁꯤꯂꯦꯕꯁꯇ ꯌꯥꯎꯕ ꯄꯥꯕꯨꯡꯒꯤ ꯋꯥꯔꯦꯡ ꯔꯕꯤꯟꯗ꯭ꯔ ꯁꯩꯔꯦꯡ ꯑꯁꯤ ꯃꯩꯇꯩ ꯃꯌꯦꯛꯇ ꯇ꯭ꯔꯥꯟꯁꯀ꯭ꯔꯥꯏꯕ ꯇꯧꯕ ꯇꯉꯥꯏ ꯐꯗ꯭ꯔꯦ ꯇꯥꯛꯄꯤꯔꯦ꯫ ꯍꯧꯖꯤꯛꯀꯤ ꯃꯇꯝꯗ MA ꯃꯅꯤꯄꯨꯔꯤꯒꯤ ꯃꯍꯩꯔꯣꯏ ꯑꯃꯠꯇ ꯕꯪꯂꯥ ꯃꯌꯦꯛ ꯍꯩꯇ꯭ꯔꯦ꯫ ꯃꯔꯝ ꯑꯗꯨꯅ ꯋꯥꯔꯦꯡ ꯑꯁꯤ ꯃꯩꯇꯩ ꯃꯌꯦꯛꯇ ꯐꯣꯡꯅꯅꯕ ꯑꯏꯕꯒꯤ ꯃꯆꯥ ꯃꯁꯨꯁꯤꯡꯗꯒꯤ ꯑꯌꯥꯕ ꯂꯧꯕ ꯂꯥꯛꯄꯅꯤ꯫ ꯃꯇꯝꯗꯨꯗ ꯑꯄꯨꯟꯕ ꯈꯣꯔꯖꯩꯒꯤ ꯋꯥꯔꯦꯡ ꯂꯥꯔꯣꯟꯒꯤꯁꯨ DTP ꯇꯧꯕꯗꯤ ꯂꯣꯏꯔꯕꯅꯤ꯫ ꯑꯗꯨꯅ ꯗꯥꯏꯔꯦꯛꯇꯣꯔꯦꯠꯅ ꯊꯕꯛ ꯑꯗꯨ ꯅꯧꯅ ꯄꯥꯏꯈꯠꯄꯗꯒꯤꯗꯤ ꯏꯃꯨꯡ ꯃꯅꯨꯡꯅ ꯇꯧꯔꯤꯕꯗꯨꯅ ꯍꯥꯟꯅ ꯂꯣꯏꯔꯅꯤ ꯍꯥꯏꯅꯔꯛꯄꯗꯒꯤ ꯑꯩꯈꯣꯏꯅ ꯋꯥꯔꯦꯡ ꯂꯥꯔꯣꯟ ꯑꯁꯤꯅ ꯍꯥꯟꯅ ꯄꯨꯊꯣꯛꯅꯕ ꯍꯣꯠꯅꯖꯔꯛꯄꯅꯤ꯫ ꯉꯁꯤ ꯐꯣꯡꯖꯔꯤꯕ ꯂꯥꯏꯔꯤꯛ ꯔꯥꯖꯀꯨꯃꯥꯔ ꯁꯨꯔꯦꯟꯗ꯭ꯔꯖꯤꯠꯀꯤ ꯑꯄꯨꯟꯕ ꯈꯣꯔꯖꯩ, ꯑꯅꯤꯁꯨꯕ ꯂꯥꯔꯣꯟ ꯋꯥꯔꯦꯡ, ꯕꯪꯂꯥ ꯃꯌꯦꯛ, ꯃꯩꯇꯩ ꯃꯌꯦꯛ ꯑꯅꯤꯃꯛꯇ ꯐꯪꯕꯤꯒꯅꯤ꯫ ꯂꯥꯔꯣꯟ ꯑꯁꯤꯗ ꯋꯥꯔꯦꯡ ꯃꯔꯤ ꯌꯥꯎꯏ꯫ ꯋꯥꯛꯆꯤꯡꯒꯤ ꯅꯣꯡ, ꯑꯍꯥꯟꯕꯗ ꯋꯥꯛꯆꯤꯡꯒꯤ ꯅꯣꯡ, ꯑꯅꯤꯁꯨꯕꯗ ꯕꯩꯁꯅꯣ ꯄꯗꯥꯕꯂꯤ, ꯑꯍꯨꯝꯁꯨꯕꯗ ꯔꯕꯤꯟꯗ꯭ꯔ ꯁꯩꯔꯦꯡ, ꯑꯃꯁꯨꯡ ꯔꯕꯤꯟꯗ꯭ꯔꯒꯤ ꯃꯤꯠꯌꯦꯡꯗ ꯁꯤꯕ ꯑꯔꯣꯏꯕꯗ꯫ ꯋꯥꯛꯆꯤꯡꯒꯤ ꯅꯣꯡ ꯑꯃꯁꯨꯡ ꯔꯕꯤꯟꯗ꯭ꯔꯒꯤ ꯃꯤꯠꯌꯦꯡꯗ ꯁꯤꯕ ꯋꯥꯔꯦꯡ ꯑꯅꯤ ꯑꯁꯤꯒꯤ ꯄꯥꯕꯨꯡꯒꯤ ꯈꯨꯠꯅ ꯏꯕ ꯃꯦꯅꯨꯁꯀ꯭ꯔꯤꯞ ꯂꯩꯔꯤ꯫ ꯑꯅꯤ ꯑꯁꯤꯒꯤ ꯐꯦꯛꯁꯤꯃꯤꯂꯤꯁꯨ ꯂꯥꯏꯔꯤꯛ ꯑꯁꯤꯗ ꯍꯥꯞꯆꯔꯤ꯫ ꯔꯕꯤꯟꯗ꯭ꯔꯒꯤ ꯃꯤꯠꯌꯦꯡꯗ ꯁꯤꯕ ꯀꯧꯕ ꯋꯥꯔꯦꯡꯁꯤꯃꯗꯤ ꯃꯃꯥꯡꯗ DPT ꯇꯧꯗꯨꯅ ꯑꯃꯨꯛꯇ ꯐꯣꯡꯈꯤꯕ ꯂꯩꯇ꯭ꯔꯤ꯫ ꯃꯁꯤꯗ ꯔꯕꯤꯟꯗ꯭ꯔꯅꯥꯊꯀꯤ ꯁꯩꯔꯦꯡ, ꯋꯥꯔꯦꯡ, ꯗꯥꯏꯔꯤ, ꯂꯝꯀꯣꯏ ꯋꯥꯔꯤ, ꯏꯁꯩꯅꯆꯤꯡꯕꯗꯒꯤ ꯂꯧꯕ ꯀꯣꯇꯦꯁꯟ 131 ꯌꯥꯎꯔꯤ꯫ ꯃꯈꯣꯏ ꯑꯁꯤ ꯍꯟꯗꯣꯛꯅꯕ ꯑꯍꯥꯡꯕ ꯃꯐꯝꯗꯤ ꯊꯝꯂꯒ ꯍꯟꯗꯣꯛꯄꯗꯤ ꯍꯟꯗꯣꯛꯄꯤꯔꯝꯗ꯭ꯔꯦ꯫ ꯄꯥꯕꯨꯡꯅ ꯍꯟꯗꯣꯛꯄ ꯅꯪꯂꯝꯗ꯭ꯔꯕ ꯃꯥꯜꯂꯤ꯫ ꯃꯁꯤ ꯑꯩꯍꯥꯛꯅ ꯍꯟꯗꯣꯛꯅꯕ ꯍꯣꯠꯅꯖꯕꯅꯤ꯫ ꯑꯩꯍꯥꯛ ꯃꯩꯇꯩꯂꯣꯟꯁꯨ ꯐꯖꯅ ꯍꯩꯖꯗꯦ, ꯑꯗꯨꯗꯒꯤ ꯁꯥꯍꯤꯇ꯭ꯌꯁꯨ ꯌꯥꯝ ꯈꯪꯖꯕ ꯅꯠꯆꯗꯦ꯫ ꯑꯗꯨ ꯑꯣꯏꯔꯒꯁꯨ ꯑꯩꯍꯥꯛꯅ ꯀꯩꯅꯣꯗ, ꯁꯥꯟꯇꯤꯅꯤꯀꯦꯇꯟꯗ ꯁ꯭ꯀꯨꯂꯤꯡ ꯇꯧꯔꯛꯄꯒꯤ ꯕꯪꯂꯥ ꯁꯤꯃꯁꯨ ꯑꯗꯨꯝ ꯀꯩꯅꯣ ꯇꯧꯖꯕ, ꯆꯠꯅꯕ ꯌꯥꯕ, ꯑꯗꯒꯤ ꯀꯩꯅꯣ, ꯕꯪꯂꯥ ꯁꯥꯍꯤꯇ꯭ꯌꯗꯤ ꯌꯥꯝꯅ ꯄꯥꯝꯖꯕ, ꯁꯥꯍꯤꯇ꯭ꯌꯕꯨꯗꯤ ꯌꯥꯝꯅ ꯄꯥꯝꯖꯕ, ꯑꯗꯨꯒꯨꯝꯕꯒꯤ ꯋꯥꯈꯜꯂꯣꯟ ꯃꯈꯥꯗ ꯑꯩꯍꯥꯛꯅ ꯁꯨꯝꯕ ꯄꯥꯕꯨꯡꯅ ꯇꯧꯕꯤꯔꯝꯗꯕꯁꯤꯡꯁꯦ ꯑꯩꯅ ꯍꯟꯗꯣꯛꯅꯕ ꯍꯣꯠꯅꯖꯕꯅꯤ꯫ ꯃꯌꯥꯝꯅ ꯄꯦꯟꯕꯤꯕ ꯄꯦꯟꯕꯤꯗꯕ ꯌꯦꯡꯕꯤꯔꯣ꯫ ꯑꯩꯉꯣꯟꯗ ꯊꯕꯛ ꯑꯁꯦ ꯑꯔꯥꯏꯕ ꯑꯣꯏꯅ ꯊꯣꯛꯈꯤꯗꯦ꯫ ꯈꯨꯗꯤꯡꯃꯛꯀꯤ ꯀꯟꯇꯦꯛꯁ ꯈꯪꯅꯕ ꯑꯣꯔꯤꯖꯤꯅꯦꯜ ꯁ꯭ꯀ꯭ꯔꯤꯞ ꯀꯟꯁꯜ ꯇꯧꯕ ꯆꯪꯈꯤ꯫ ꯔꯕꯤꯟꯗ꯭ꯔ ꯁꯩꯔꯦꯡꯒꯤ ꯑꯍꯥꯟꯕ ꯂꯃꯥꯏꯗ ꯂꯩꯖꯔꯦ꯫ ꯑꯗꯣ ꯍꯧꯖꯤꯛ ꯔꯕꯤꯟꯗ꯭ꯔ ꯁꯩꯔꯦꯡ ꯍꯥꯏꯔꯤꯕ ꯁꯥꯇ꯭ꯔꯁꯤꯡꯅ ꯇꯝꯅꯔꯤꯕꯁꯦ, ꯃꯁꯤꯒꯤ ꯑꯍꯥꯟꯕ ꯂꯃꯥꯏꯗ ꯌꯥꯎꯕ ꯑꯍꯥꯟꯕ ꯄꯦꯔꯥꯒ꯭ꯔꯥꯐꯀꯤ ꯍꯦꯛ ꯃꯊꯪꯗ ꯌꯥꯎꯔꯤꯕ ꯁꯪꯁꯀ꯭ꯔꯤꯠ ꯁ꯭ꯂꯣꯛ ꯑꯁꯤꯗ ꯌꯥꯎꯕ ꯑꯔꯥꯟꯕꯁꯤꯡ ꯆꯨꯝꯊꯣꯛꯂꯒ ꯂꯥꯏꯔꯤꯛꯀꯤ ꯑꯔꯣꯏꯕꯗ ꯍꯥꯞꯄ ꯑꯔꯥꯟꯕ ꯆꯨꯝꯊꯣꯛꯄꯗ ꯍꯥꯞꯆꯔꯤ꯫ ꯃꯁꯤ ꯑꯩꯅ ꯔꯕꯤꯟꯗ꯭ꯔ ꯁꯩꯔꯦꯡꯁꯤꯗ ꯍꯧꯖꯤꯛ ꯍꯧꯖꯤꯛ ꯑꯉꯥꯡꯁꯤꯡꯅ ꯇꯝꯅꯔꯤꯕꯅꯤꯅ ꯈꯔ ꯍꯦꯟꯅ ꯑꯔꯥꯟ ꯑꯃꯨꯛ ꯀꯔꯤ ꯌꯥꯎꯒꯦꯗ ꯑꯩꯅ ꯁꯨꯝ ꯌꯦꯡꯁꯤꯟꯖꯔꯨꯕꯅꯦ꯫ ꯑꯗꯩꯗ ꯁ꯭ꯂꯣꯛꯇꯨꯗ, ꯁ꯭ꯂꯣꯛꯁꯦ ꯑꯩꯇꯔꯦꯌ ꯎꯄꯅꯤꯁꯠꯇꯒꯤ ꯂꯧꯕꯅꯤ꯫ ꯑꯗꯨꯅ ꯑꯩꯇꯔꯦꯌ ꯎꯄꯅꯤꯁꯠꯇꯒꯤ ꯂꯧꯕ ꯁ꯭ꯂꯣꯛꯇꯨꯗ ꯑꯔꯥꯟꯕ ꯌꯥꯎꯕ ꯍꯥꯏꯕꯁꯤ ꯑꯉꯥꯡꯁꯤꯡꯗ ꯑꯆꯧꯕ ꯗꯟꯗꯤ ꯑꯃ ꯄꯤꯕꯤꯕꯒꯨꯝꯕꯅꯤ꯫ ꯑꯗꯨ ꯑꯩꯅ ꯅꯨꯡꯉꯥꯏꯖꯗꯗꯅ ꯑꯩꯅ ꯁꯪꯁꯀ꯭ꯔꯤꯠꯀꯤ, ꯌꯨꯅꯤꯚꯔꯁꯤꯇꯤꯒꯤ ꯁꯪꯁꯀ꯭ꯔꯤꯠꯀꯤ ꯄ꯭ꯔꯣꯐꯦꯁꯔ ꯃꯩꯀꯥꯕꯝ, ꯑꯣꯖꯥ ꯃꯩꯀꯥꯕꯝ ꯃꯅꯣꯟꯒ ꯇꯥꯟꯅꯔꯒ ꯆꯨꯝꯊꯣꯛꯆꯩ꯫ ꯑꯗꯨ ꯑꯩꯅ ꯍꯥꯞꯆꯕꯅꯤ꯫ ꯑꯗꯒꯤ ꯍꯥꯏꯔꯤꯕ ꯔꯕꯤꯟꯗ꯭ꯔ ꯁꯩꯔꯦꯡꯁꯤꯒꯤ, ꯍꯥꯏꯔꯤꯕ ꯋꯥꯔꯦꯡꯁꯤꯒꯤ ꯏꯔꯣꯏ ꯂꯣꯏꯕꯗꯁꯨ ꯔꯕꯤꯟꯗ꯭ꯔ ꯁꯪꯒꯤꯠꯀꯤ ꯀꯣꯇꯦꯁꯟ ꯑꯃ ꯌꯥꯎꯔꯤ, "ওই মহামানব আসে" ꯍꯥꯏꯅ ꯍꯧꯕ, ꯃꯁꯤꯁꯨ ꯂꯥꯟꯕ꯫ ꯁꯤꯃꯁꯨ ꯑꯩꯅ ꯑꯗꯨꯝ ꯆꯨꯝꯊꯣꯛꯆꯔꯦ꯫ ꯑꯗꯒꯤ ꯑꯔꯥꯟꯕ ꯆꯨꯝꯊꯣꯛꯄ ꯍꯥꯏꯕ ꯀꯩꯅꯣꯒꯤ ꯂꯃꯥꯏꯗ ꯍꯥꯞꯆꯔꯦ꯫ ꯂꯥꯏꯔꯤꯛ ꯑꯁꯤꯗ ꯑꯄꯥꯕꯁꯤꯡꯅ ꯑꯁꯣꯏ ꯑꯉꯥꯝ ꯊꯦꯡꯅꯗꯨꯅ ꯐꯣꯡꯗꯣꯛꯄꯤꯔꯛꯂꯕꯗꯤ ꯇꯔꯥꯝꯅ ꯑꯣꯛꯆꯒꯅꯤ ꯑꯃꯁꯨꯡ ꯃꯊꯪꯒꯤ ꯈꯨꯗꯝꯗ ꯁꯣꯏꯗꯅ ꯁꯦꯝꯗꯣꯛꯆꯒꯅꯤ꯫ ꯏꯀꯥꯏ ꯈꯨꯝꯅꯖꯔꯤꯕ ꯇꯤꯟꯕꯤꯔꯤꯕ ꯁꯚꯥ ꯃꯤꯌꯥꯝꯕꯨ ꯑꯃꯨꯛꯀ ꯍꯟꯅ ꯈꯨꯔꯨꯝꯖꯔꯤ, ꯊꯥꯒꯠꯆꯔꯤ꯫ ꯊꯥꯒꯠꯆꯔꯤ ꯑꯣꯖꯥ ꯔꯣꯖꯤꯇꯥ꯫ ꯑꯣꯖꯥ ꯔꯣꯖꯤꯇꯥꯅ ꯇꯥꯛꯄꯤꯕꯗ ꯑꯣꯖꯥꯁꯤ ꯕꯪꯂꯥ ꯀꯥ ꯍꯦꯟꯅ ꯍꯩꯇꯦꯅ ꯇꯥꯛꯄꯤ꯫ ꯑꯗꯨ ꯑꯣꯖꯥꯒꯤ ꯂꯥꯏꯔꯤꯛ ꯑꯃ ꯔꯕꯤꯟꯗ꯭ꯔꯅꯥꯊ ꯊꯥꯀꯨꯔꯒꯤ ꯃꯔꯝꯗ ꯑꯣꯖꯥꯅ ꯂꯥꯏꯔꯤꯛ ꯑꯃꯁꯨ ꯃꯅꯤꯄꯨꯔꯤꯗ ꯐꯣꯡꯕꯤꯈ꯭ꯔꯕꯅꯤ꯫ ꯑꯗꯣ ꯑꯣꯖꯥꯗ ꯂꯩꯈꯤꯗ꯭ꯔꯕ ꯁꯛꯅꯥꯏꯔꯕ ꯀꯕꯤ ꯑꯁꯤꯒꯤ ꯑꯆꯧꯕ ꯏꯊꯤꯜ ꯀꯌꯥ ꯃꯔꯨꯝ ꯆꯪꯉꯤ ꯍꯥꯏꯅ ꯑꯩꯒꯤ ꯋꯥꯈꯜꯗꯗꯤ ꯈꯟꯖꯩ꯫ ꯃꯊꯪ ꯑꯁꯤꯗꯤ ꯉꯁꯤꯒꯤ ꯐꯣꯡꯖꯔꯤꯕ ꯂꯥꯏꯔꯤꯛ ꯑꯁꯤꯒꯤ ꯃꯔꯝꯗ ꯋꯥꯔꯣꯜ ꯈꯔꯗꯪ ꯊꯝꯕꯤꯅꯕ ꯏꯀꯥꯏ ꯈꯨꯝꯅꯖꯔꯤꯕ ꯄꯥꯕꯨꯡ ꯁꯂꯥꯝ ꯇꯣꯝꯕ ꯁꯤꯡ, ꯄ꯭ꯔꯁꯤꯗꯦꯟꯠ ꯀ꯭ꯋꯥꯠ ꯃꯣꯏꯔꯥꯡꯕꯨ ꯀꯧꯁꯤꯟꯖꯔꯤ꯫ ꯉꯁꯤ ꯖꯨꯟꯒꯤ ꯇꯥꯡ 15, ꯅꯣꯡꯃꯥꯏꯖꯤꯡ, ꯁꯤꯒꯨꯝꯕ ꯌꯥꯝ ꯏꯪ ꯆꯤꯛꯄ ꯅꯨꯃꯤꯠ ꯑꯁꯤꯗ DIPRꯒꯤ ꯁꯤꯒꯨꯝꯕ ꯆꯤꯡꯂꯦꯝꯂꯕ ꯍꯣꯜ ꯑꯁꯤꯗ ꯑꯩꯈꯣꯏꯅ ꯌꯥꯝ ꯀꯨꯏꯅ ꯉꯥꯏꯖꯕ, ꯌꯥꯝꯅ ꯇꯥꯡꯕ, ꯃꯥꯒꯤ ꯃꯇꯝꯗ ꯃꯤꯔꯥꯏꯕꯤꯈ꯭ꯔꯕ ꯑꯗꯨꯒꯨꯝꯕ ꯀꯕꯤ ꯑꯃ, ꯔꯥꯖꯀꯨꯃꯥꯔ ꯁꯨꯔꯦꯟꯗ꯭ꯔꯖꯤꯠ꯫ ꯁꯤꯒꯨꯝꯕ ꯀꯕꯤ ꯑꯁꯤꯅ ꯊꯅꯝꯕ ꯄꯣꯠꯁꯤꯡꯁꯤ ꯃꯥꯡꯈꯤꯕ ꯇꯥꯔꯦ ꯍꯥꯏꯗꯨꯅ ꯔꯥꯖꯀꯨꯃꯥꯔ ꯁꯨꯔꯦꯟꯗ꯭ꯔꯖꯤꯠ ꯇ꯭ꯔꯁꯅ ꯃꯖꯥꯏꯕꯦꯝꯃ ꯖꯨꯖꯤꯇꯥꯅ ꯏꯅꯤꯁꯤꯌꯦꯇꯤꯚ ꯂꯧꯗꯨꯅ ꯋꯥꯔꯦꯡ ꯑꯄꯨꯟꯕ ꯋꯥꯔꯦꯡ ꯃꯔꯤ ꯌꯥꯎꯕ ꯂꯥꯏꯔꯤꯛ ꯑꯃ ꯐꯣꯡꯕ ꯅꯨꯃꯤꯠ ꯑꯁꯤꯗ ꯗꯥꯏꯁꯇ ꯂꯦꯡꯁꯤꯟꯕꯤꯔꯤꯕ ꯑꯊꯣꯏꯕ ꯂꯦꯡꯕꯤꯔꯛꯄ ꯑꯣꯏꯅ ꯃꯔꯨꯞ ꯇꯣꯡꯕ꯭ꯔꯝ ꯖꯣꯏꯆꯟꯗ꯭ꯔ, ꯄ꯭ꯔꯁꯤꯗꯦꯟ, ꯃꯅꯤꯄꯨꯔ ꯁꯥꯍꯤꯇ꯭ꯌ ꯄꯔꯤꯁꯠ, ꯁꯚꯥꯒꯤ ꯃꯄꯨ ꯑꯣꯏꯕꯤꯔꯤꯕ ꯑꯣꯖꯥ ꯏꯟꯗ꯭ꯔꯀꯨꯃꯥꯔ, ꯒꯦꯁ ꯑꯣꯐ ꯑꯣꯅꯔꯗ ꯂꯩꯕꯤꯔꯤꯕ ꯑꯣꯖꯥ ꯑꯅꯤ, ꯑꯣꯖꯥ ꯏꯕꯣꯝꯕꯤ, ꯑꯩꯕꯨ ꯈꯨꯠ ꯄꯥꯏꯗꯨꯅ ꯁꯥꯍꯤꯇ꯭ꯌꯗ ꯆꯤꯡꯁꯤꯟꯕꯤꯔꯝꯕ, ꯑꯗꯨꯒ ꯑꯩꯒꯤ ꯃꯔꯨꯞ ꯗꯥꯛꯇꯔ ꯄ꯭ꯔꯤꯌꯣꯕ꯭ꯔꯇ, ꯃꯥꯡꯗ ꯂꯦꯡꯁꯤꯟꯕꯤꯔꯤꯕ ꯄꯨꯝꯅꯃꯛ, ꯑꯩ ꯉꯁꯤꯗꯤ ꯌꯥꯝ ꯅꯨꯡꯉꯥꯏ꯫ 1964ꯗꯒꯤ 68 ꯐꯥꯎꯕ DM ꯀꯣꯂꯦꯖꯇ ꯇꯝꯃꯤꯟꯅꯔꯝꯕ ꯃꯔꯨꯞ, ꯐꯤꯂꯣꯁꯣꯐꯤ ꯗꯤꯄꯥꯔꯠꯃꯦꯟꯗ ꯆꯍꯤ 60ꯃꯨꯛ ꯎꯅꯈꯤꯗ꯭ꯔꯕꯗ ꯉꯁꯤ ꯑꯣꯖꯥ ꯂꯣꯀꯦꯟꯅ ꯌꯥꯝꯅ ꯏꯪꯅ ꯂꯦꯡꯁꯤꯟꯕꯤꯔꯛꯄꯁꯦ ꯑꯩ ꯌꯥꯝ ꯅꯨꯡꯉꯥꯏ꯫ ꯃꯔꯨꯞ ꯖꯣꯏꯒꯤꯗꯤ ꯇꯣꯏꯅ ꯎꯅꯩ, ꯑꯣꯖꯥꯗꯤ ꯀꯨꯏꯔꯦ ꯎꯅꯗꯕ꯫ ꯑꯩ ꯉꯁꯤ ꯂꯥꯏꯕꯛ ꯌꯥꯝ ꯐꯩꯌꯦ ꯈꯜꯂꯤ꯫ ꯑꯗꯨꯒ ꯄꯨꯝꯅꯃꯛ ꯑꯩ ꯑꯃꯃꯝꯗ ꯄꯟꯖꯗ꯭ꯔꯦ, ꯄꯨꯝꯅꯃꯛ ꯑꯩ ꯈꯨꯔꯨꯝꯖꯒꯦ꯫ ꯉꯁꯤ ꯑꯩꯉꯣꯟꯗ ꯄꯤꯕꯤꯔꯤꯕ ꯗꯥꯏꯇ ꯑꯁꯤꯃꯛꯇꯤ ꯑꯩꯒꯨꯝꯕꯅ ꯂꯧꯕ ꯉꯝꯕ ꯗꯥꯏꯇ ꯅꯠꯇꯕꯅꯤ꯫ ꯈꯪꯉꯝꯃꯕꯗꯤ ꯂꯧꯁꯨ ꯂꯧꯔꯝꯃꯣꯏ꯫ ꯃꯖꯥꯏꯕꯦꯝꯃ ꯏꯕꯦꯝꯃ ꯖꯨꯖꯤꯇꯥꯅ ꯐꯣꯟꯗ ꯄꯥꯕꯨꯡꯒꯤ ꯁꯤꯒꯨꯝꯕ ꯀꯂꯦꯛꯁꯟ ꯑꯝꯇ ꯍꯥꯏꯗꯨꯗ ꯀꯅꯥꯏ ꯃꯆꯥꯅꯣꯁꯨ ꯈꯪꯗꯕ꯫ ꯑꯗꯨꯅ ꯌꯥꯔꯨꯕꯅꯤ꯫ ꯑꯗꯨꯒꯗꯤ ꯑꯩꯅ ꯌꯥꯝ ꯄꯥꯝꯖꯕ ꯂꯥꯏꯅ ꯁꯤꯟꯕꯒꯨꯝꯕꯅ ꯑꯩꯅ ꯀꯣꯏꯊꯤ ꯊꯤꯖꯔꯤꯕ ꯀꯕꯤꯁꯤꯒꯤ ꯃꯆꯥꯒꯤ ꯑꯣꯏꯔꯝꯃꯦ ꯐꯣꯟꯗꯨ꯫ ꯑꯩ ꯑꯗꯨꯅ ꯌꯥꯝ ꯊꯋꯥꯏ ꯌꯥꯎꯅ ꯌꯥꯖꯕꯅꯤ꯫ ꯔꯥꯖꯀꯨꯃꯥꯔ ꯁꯨꯔꯦꯟꯗ꯭ꯔꯖꯤꯒꯤ ꯋꯥꯛꯆꯤꯡꯒꯤ ꯅꯣꯡ ꯑꯩꯈꯣꯏꯅ ꯍꯥꯏ ꯁ꯭ꯀꯨꯜꯗ ꯀ꯭ꯂꯥꯁ 9ꯗ ꯇꯝꯃꯛꯄꯗ ꯑꯣꯖꯥꯁꯤꯡꯅ ꯑꯥꯔꯊ ꯍꯟꯕꯗ ꯑꯩꯈꯣꯏꯅ ꯃꯗꯨꯗ ꯄꯤꯔꯤꯕ ꯄ꯭ꯔꯣꯚꯥꯕ ꯃꯌꯥꯝꯗꯨ ꯑꯥꯔꯊ ꯈꯪꯐꯥꯠꯇꯅ ꯑꯣꯟꯊꯣꯛꯅ ꯐꯖꯈ꯭ꯔꯦꯗ ꯄꯣꯏꯗꯤ ꯍꯥꯏꯖꯔꯤꯕ ꯑꯗꯨꯒꯨꯝꯕ ꯑꯦꯁꯦꯏꯁ, ꯑꯗꯨꯒꯨꯝꯕ ꯋꯥꯔꯦꯡ ꯑꯇꯦꯟꯕ ꯏꯕ ꯔꯥꯖꯀꯨꯃꯥꯔ꯫ ꯑꯗꯨꯒꯤ ꯃꯊꯛꯇ ꯃꯥꯒꯤ ꯁꯩꯔꯦꯡ ꯈꯔ ꯄꯥꯔꯨꯕꯗ ꯏꯁꯥꯁꯦ ꯄꯨꯡꯇꯥꯎ ꯇꯥꯎꯕ, ꯄꯨꯡꯉꯥꯎ ꯉꯥꯎꯕ, ꯃꯅꯤꯄꯨꯔꯒꯤ ꯔꯕꯤꯟꯗ꯭ꯔꯅꯥꯊ ꯂꯩꯔꯦꯗꯅ ꯍꯥꯏꯗꯅ ꯈꯟꯖꯈꯤꯕ ꯑꯗꯨꯒꯨꯝꯕ ꯀꯕꯤ ꯑꯁꯤꯒꯤ ꯃꯔꯝꯗ ꯑꯩꯅ ꯉꯥꯡꯕ ꯍꯥꯏꯁꯦ ꯇꯁꯦꯡꯅ ꯑꯣꯟꯊꯣꯛꯅ ꯃꯇꯤꯛ ꯆꯥꯗꯦ ꯈꯟꯖꯩ꯫ ꯑꯗꯨꯕꯨ ꯗꯥꯏꯇ ꯄꯤꯕꯤꯔꯕꯅꯤꯅ ꯑꯩꯅ ꯄꯥꯖꯔꯨꯕ ꯈꯔ, ꯑꯩꯅ ꯄꯥꯝꯖꯕ ꯁꯩꯔꯦꯡ ꯈꯔ ꯄꯥꯔꯨꯕꯒꯤ ꯔꯤꯐ꯭ꯂꯦꯛꯁꯟ ꯈꯔ ꯃꯌꯥꯝꯗ ꯄꯥꯎꯗꯝꯖꯒꯦ꯫ ꯑꯗꯒꯤ ꯑꯃꯨꯛꯁꯨ ꯍꯦꯟꯅ ꯂꯨꯔꯤꯕꯅ, ꯀꯕꯤ ꯑꯁꯤꯅ ꯏꯔꯝꯃꯤꯕ ꯋꯥꯔꯦꯡꯁꯤꯗ ꯔꯕꯤꯟꯗ꯭ꯔꯅꯥꯊ ꯇꯦꯒꯣꯔꯒꯤ ꯃꯤꯠꯌꯦꯡꯗ ꯁꯤꯕ ꯍꯥꯏꯕꯁꯦ ꯆꯥꯎꯈ꯭ꯔꯕ, ꯑꯣꯟꯊꯣꯛꯅ ꯆꯥꯎꯈ꯭ꯔꯕ ꯑꯦꯔꯤꯌꯥ ꯑꯃꯅꯤ꯫ ꯃꯁꯤ ꯌꯥꯎꯔꯝꯕꯁꯤꯗ ꯑꯃꯨꯛꯀ ꯍꯦꯟꯅ ꯇꯦꯒꯣꯔ ꯑꯃꯨꯛ ꯊꯤꯔꯨꯗꯕ ꯌꯥꯗꯕ ꯃꯇꯥꯡ ꯊꯣꯛꯈꯤ꯫ ꯑꯗꯨꯅ ꯑꯩꯉꯣꯟꯗꯗꯤ ꯉꯁꯤꯗꯤ ꯇꯦꯒꯣꯔ ꯑꯅꯤꯒꯤ ꯄꯣꯠꯂꯨꯝꯅꯤ ꯑꯩꯅ ꯄꯨꯖꯗꯣꯏꯁꯦ꯫ ꯑꯥꯔ.ꯀꯦ. ꯁꯨꯔꯦꯟꯗ꯭ꯔꯖꯤꯠꯅ ꯏꯕꯤꯔꯝꯕ, ꯀꯕꯤꯁꯤꯅ ꯏꯔꯝꯕ ꯁꯩꯔꯦꯡꯁꯤ ꯑꯅꯤꯁꯨꯕ ꯖꯦꯅꯦꯔꯦꯁꯟ ꯍꯥꯏꯕ ꯇꯥꯔꯦ꯫ ꯑꯍꯥꯟꯕ ꯂꯥꯟ ꯃꯃꯥꯡꯒꯤ ꯖꯦꯅꯦꯔꯦꯁꯟ ꯂꯣꯏꯔꯒ ꯑꯅꯤꯁꯨꯕ ꯂꯥꯟ ꯃꯇꯨꯡꯒꯤ ꯖꯦꯅꯦꯔꯦꯁꯟꯁꯤꯗ ꯃꯥꯒꯤ ꯇꯣꯔꯕꯥꯟ ꯑꯃ ꯑꯣꯏꯅ, ꯃꯥꯒꯤ ꯏꯖꯝ ꯑꯃꯒ ꯂꯣꯏꯅꯅ, ꯃꯥꯒꯤ ꯀꯦꯅꯟ ꯑꯃꯒ ꯂꯣꯏꯅꯅ ꯊꯣꯔꯛꯈꯤꯕ ꯇꯣꯞ ꯇꯣꯞꯄ, ꯃꯥꯒ ꯃꯥꯟꯅꯕ ꯑꯃꯠꯇ ꯂꯩꯇꯕ ꯑꯗꯨꯒꯨꯝꯕ ꯀꯕꯤ ꯑꯃꯅꯤ꯫ ꯃꯍꯥꯛꯀꯤ 1955ꯗ ꯃꯙꯨꯔ ꯕꯤꯖꯌ ꯍꯥꯏꯕ ꯏꯁꯩꯒꯤ ꯂꯥꯏꯔꯤꯛ ꯑꯃ ꯐꯣꯡꯉꯦ꯫ 57ꯗ ꯁꯥꯅꯤꯡꯕꯤ ꯍꯥꯏꯕ ꯁꯩꯔꯦꯡ ꯂꯥꯏꯔꯤꯛ ꯑꯃ ꯐꯣꯡꯉꯦ꯫ ꯂꯥꯏꯔꯦꯝꯃꯅ ꯃꯄꯥꯡ ꯈꯣꯡꯗꯥꯕ ꯍꯥꯏꯕ ꯏꯁꯩ ꯑꯃꯒꯤ 75ꯇ ꯐꯣꯡꯉꯦ꯫ ꯕꯁꯟꯇꯒꯤ ꯕꯥꯁꯤ ꯍꯥꯏꯕ 75ꯇ ꯁꯩꯔꯦꯡ꯫ ꯕꯁꯟꯇꯒꯤ ꯕꯥꯁꯤꯗꯒꯤ ꯂꯧꯊꯣꯛꯄ ꯑꯣꯏꯕ ꯇꯥꯏ꯫ ꯑꯣꯖꯥ ꯂꯤꯂꯀꯥꯅꯟꯗꯅ ꯏꯗꯤꯇꯔ ꯑꯣꯏꯕ ꯃꯅꯤꯄꯨꯔꯤ ꯁꯩꯔꯦꯡ ꯍꯥꯏꯕ ꯑꯣꯖꯥ ꯁꯨꯔꯦꯟꯗ꯭ꯔꯖꯤꯠꯀꯤ ꯂꯥꯏꯔꯤꯛ ꯑꯃꯠꯇ ꯑꯩ ꯊꯤꯕꯗ ꯐꯪꯖꯗꯦ꯫ ꯃꯥꯒꯤ ꯁ꯭ꯇꯣꯔꯗ ꯆꯠꯂꯁꯨ ꯃꯥꯏ ꯂꯥꯏꯔꯤꯛ ꯐꯪꯗꯦ꯫ ꯑꯩ ꯃꯖꯥꯏꯕꯦꯝꯃꯗ ꯑꯩ ꯆꯦꯟꯖꯔꯤꯕꯅꯤ꯫ ꯑꯃꯨꯛꯇ ꯑꯩ ꯄꯥꯖꯒꯦ, ꯂꯣꯏꯅ ꯄꯤꯅꯤ ꯍꯥꯏ, ꯑꯗꯨ ꯄꯤꯕꯤꯌꯨ ꯍꯥꯏꯖꯔꯤꯕꯅꯤ꯫ ꯇꯁꯦꯡꯅ ꯑꯣꯖꯥ ꯅꯤꯂꯀꯥꯟꯇꯅ ꯏꯗꯤꯇꯔ ꯑꯣꯏꯕ ꯃꯅꯤꯄꯨꯔꯤ ꯁꯩꯔꯦꯡꯁꯤꯗ ꯔꯥꯖꯀꯨꯃꯥꯔ ꯁꯨꯔꯦꯟꯗ꯭ꯔꯖꯤꯠꯀꯤ ꯁꯩꯔꯦꯡ ꯃꯉꯥ ꯌꯥꯎꯏ꯫ ꯃꯗꯨꯗ ꯑꯣꯟꯊꯣꯛꯅ ꯐꯖꯈ꯭ꯔꯦ꯫ ꯃꯥꯒꯤ ꯁꯩꯔꯦꯡꯁꯤꯗ ꯃꯥꯅ ꯏꯔꯤꯕ ꯁꯩꯔꯦꯡꯁꯤꯗ ꯁꯩꯔꯦꯡ ꯃꯉꯥꯅꯤ ꯃꯥꯅ ꯃꯁꯤꯗ ꯏꯔꯤꯕꯁꯤ꯫ ꯁꯩꯔꯦꯡ ꯃꯉꯥꯁꯤꯗ ꯃꯥꯒꯤ ꯑꯍꯥꯟꯕ ꯑꯁꯤꯅ ꯁ꯭ꯔꯤ ꯑꯔꯕꯤꯟꯗ ꯑꯥꯁ꯭ꯔꯝꯒꯤ ꯂꯩꯍꯧꯕ ꯈꯣꯡꯗ, ꯃꯁꯤ ꯁꯥꯟꯇꯤꯅꯤꯀꯦꯇꯟꯗ ꯂꯩꯔꯒ ꯏꯕꯅꯤ ꯍꯥꯏ꯫ ꯁꯥꯟꯇꯤꯅꯤꯀꯦꯇꯟꯒꯤ ꯌꯥꯝꯅ ꯐꯖꯅ ꯏ꯫ ꯑꯅꯧꯕ ꯀꯨꯝꯒꯤ ꯀꯨꯝꯗꯪ ꯈꯣꯜ ꯌꯥꯝ ꯐꯖꯩ꯫ ꯇꯣꯔꯕꯥꯟ ꯑꯅꯤ ꯌꯥꯝꯅ ꯐꯖꯩ꯫ ꯑꯩꯅ ꯍꯦꯛ ꯊꯃꯣꯏꯗ ꯄꯥꯟꯕꯗꯤ ꯃꯥꯒꯤ ꯁꯛꯍꯧꯗ꯭ꯔꯕ ꯏꯁꯩ ꯑꯁꯤ ꯑꯣꯟꯊꯣꯛꯅ ꯐꯖꯈ꯭ꯔꯦ, ꯑꯣꯟꯊꯣꯛꯅ ꯐꯖꯈ꯭ꯔꯦ꯫ ꯑꯗꯨꯒꯤ ꯑꯔꯣꯏꯕ ꯁ꯭ꯇꯦꯟꯖꯥꯁꯤꯃꯒ ꯑꯩꯅ ꯀꯣꯠ ꯇꯧꯖꯩ꯫ ꯊꯜꯍꯟꯕꯤꯔꯣꯅꯦ ꯅꯪꯒꯤ ꯏꯁꯩꯅ ꯈꯣꯡꯖꯍꯧꯗ꯭ꯔꯕ ꯑꯩꯒꯤ ꯏꯁꯩꯁꯦ, ꯆꯦꯟꯊꯍꯟꯕꯤꯔꯣ ꯅꯨꯡꯁꯤ ꯊꯣꯏꯕ꯫ ꯁꯛꯆꯍꯧꯗ꯭ꯔꯕ ꯑꯩꯒꯤ ꯏꯁꯩꯁꯦ, ꯅꯪꯒꯤ ꯁꯛꯂꯤꯕ ꯏꯁꯩꯒꯤ ꯏꯆꯦꯜ꯫ ꯑꯁꯤꯗ ꯔꯕꯤꯟꯗ꯭ꯔꯅꯥꯊꯁꯦ ꯐꯖꯅ ꯆꯣꯡꯊꯣꯔꯛꯄ꯫ ꯔꯕꯤꯟꯗ꯭ꯔꯅꯥꯊ ꯇꯦꯒꯣꯔꯒꯤ ꯒꯤꯇꯥꯟꯖꯂꯤꯒꯤ 13 ꯁꯨꯕ ꯁꯩꯔꯦꯡꯗ ꯁꯨꯃꯥꯏꯅ ꯑꯃꯨꯛ ꯏꯔꯤ: ꯑꯩꯅ ꯁꯛꯆꯒꯦ ꯅꯤꯡꯕ ꯏꯁꯩꯗꯣ ꯅꯍꯥꯛꯀꯤ ꯅꯐꯝꯗ ꯉꯝꯗ꯭ꯔꯤ ꯁꯛꯆꯕ꯫ ꯍꯧꯈ꯭ꯔꯦ ꯄꯨꯟꯁꯤꯁꯨ ꯕꯤꯅꯥ ꯁꯦꯝꯂꯤꯉꯩ꯫ ꯏꯕꯨꯡꯉꯣ, ꯅꯪꯒꯤ ꯃꯥꯏꯊꯣꯡ ꯊꯝꯕꯥꯜꯁꯨ ꯎꯖꯗ꯭ꯔꯤ꯫ ꯑꯅꯤꯁꯦ ꯍꯦꯛ ꯃꯤ ꯑꯃꯅ ꯏꯕ ꯃꯥꯜꯂꯤ꯫ ꯑꯗꯨꯅ ꯇꯥꯛꯆꯕꯗꯤ ꯑꯩꯅ ꯍꯥꯏꯖꯔꯤꯕꯅ, ꯃꯅꯤꯄꯨꯔꯗ ꯔꯕꯤꯟꯗ꯭ꯔꯅꯥꯊ ꯇꯦꯒꯣꯔꯒꯤ ꯁꯥꯈꯥ, ꯔꯕꯤꯟꯗ꯭ꯔꯅꯥꯊ ꯇꯦꯒꯣꯔꯒꯤ ꯄꯔꯝꯄꯔꯥꯗ ꯆꯪꯁꯤꯟꯕ ꯀꯕꯤ ꯑꯃꯇꯪ, ꯃꯃꯨꯠ ꯇꯥꯕ ꯀꯕꯤ ꯑꯃꯇꯪ, ꯆꯪ ꯐꯪꯅ ꯆꯪꯁꯤꯟꯕ ꯀꯕꯤ ꯑꯃꯇꯪ ꯊꯤꯕ ꯇꯥꯔꯕꯗꯤ ꯔꯥꯖꯀꯨꯃꯥꯔ ꯁꯣꯏꯗꯅ ꯑꯣꯏꯔꯅꯤ꯫ ꯑꯩ ꯊꯦꯡꯅꯖꯗ꯭ꯔꯤ ꯑꯇꯩ꯫ ꯑꯗꯨꯃꯛꯇꯅ ꯑꯣꯏꯕ ꯇꯥꯏ꯫ ꯑꯩꯅ ꯈꯟꯖꯕꯗ ꯑꯣꯖꯥ ꯅꯤꯂꯀꯥꯟꯇꯅ ꯃꯥꯒꯤ ꯀꯩꯅꯣꯗ ꯏꯔꯝꯃꯤ, ꯑꯣꯖꯥ ꯁꯤꯒꯤ ꯀꯩꯅꯣꯁꯤꯗ ꯑꯣꯖꯥ ꯏꯄꯣꯝꯕꯤꯅ ꯐꯖꯔꯕ ꯏꯟꯇ꯭ꯔꯣꯗꯛꯇꯔꯤ ꯅꯣꯠ ꯍꯥꯏꯒꯗ꯭ꯔꯥ, ꯔꯤꯚ꯭ꯌꯨ ꯅꯣꯠ ꯑꯃꯁꯨ ꯍꯥꯞꯄꯤꯔꯤ꯫ ꯑꯣꯖꯥꯁꯨ ꯑꯉꯛꯄꯅꯤ꯫ ꯑꯩ ꯑꯣꯖꯥꯒꯤ ꯏꯟꯇ꯭ꯔꯣꯗꯛꯇꯔꯤ ꯅꯣꯠ, ꯐꯣꯔꯋꯥꯔꯗꯤꯡ ꯅꯣꯠꯁꯤꯗꯪ ꯄꯥꯕꯗ ꯑꯗꯨꯝ ꯑꯥꯔ.ꯀꯦ.ꯒꯤ ꯀꯕꯤꯁꯤꯒꯤ ꯃꯁꯛꯇꯤ ꯈꯪꯉꯦꯅ ꯂꯧꯏ꯫ ꯑꯩꯅ ꯑꯃꯨꯛ ꯉꯥꯡꯕꯗꯨꯁꯨ ꯌꯥꯔꯦ꯫ ꯑꯣꯖꯥ ꯏꯕꯣꯝꯕꯤꯒꯤ ꯂꯦꯕꯔ ꯑꯩ ꯊꯥꯒꯠꯆꯩ, ꯑꯣꯟꯊꯣꯛꯅ ꯄꯥꯔꯒ ꯏꯕꯤꯔꯝꯒꯅꯤ꯫ ꯑꯗꯨꯗ ꯑꯣꯖꯥ ꯅꯤꯂꯀꯥꯟꯇꯅ ꯁꯨꯔꯦꯟꯗ꯭ꯔꯖꯤꯕꯨ ꯍꯥꯏꯔꯝꯃꯤ, ꯔꯕꯤꯟꯗ꯭ꯔꯅꯥꯊꯀꯤ ꯋꯥꯈꯜ, ꯁꯩꯔꯦꯡꯒꯤ ꯄ꯭ꯔꯚꯥꯕ ꯈ꯭ꯋꯥꯏꯗꯒꯤ ꯌꯥꯝꯅ ꯃꯃꯤ ꯇꯥꯕ ꯀꯕꯤꯗꯤ ꯁꯨꯔꯦꯟꯗ꯭ꯔꯖꯤꯠꯅꯤ, ꯃꯥꯗꯤ ꯐꯖꯕꯒꯤ ꯄꯨꯖꯥꯔꯤꯅꯤ꯫ ꯑꯣꯖꯥ ꯅꯤꯂꯀꯥꯟꯇꯃꯛꯅ ꯍꯥꯏꯔꯝꯃꯕꯅꯤ꯫ ꯑꯗꯨꯅ ꯑꯣꯖꯥ ꯅꯤꯂꯀꯥꯟꯇꯅ ꯍꯥꯏꯕꯗ ꯅꯠꯇꯅ ꯃꯥꯒꯤ ꯁꯩꯔꯦꯡꯁꯤꯡꯁꯤ ꯄꯥꯔꯨꯕꯗ ꯔꯕꯤꯟꯗ꯭ꯔꯅꯥꯊ ꯆꯣꯡꯊꯣꯔꯛꯏ꯫ ꯑꯗꯨꯅ ꯑꯩꯅ ꯄꯥꯝꯖꯕꯗ ꯑꯩꯅ ꯈꯟꯖꯕꯅꯤ, ꯃꯥꯒꯤ ꯑꯦꯁꯦ ꯃꯔꯤ, ꯋꯥꯔꯦꯡ ꯃꯔꯤ, ꯀꯛꯆꯤꯡꯒꯤ ꯅꯣꯡ ꯑꯦꯁꯦ, ꯕꯩꯁꯅꯣ ꯄꯗꯥꯕꯂꯤ, ꯑꯗꯒꯤ ꯔꯕꯤꯟꯗ꯭ꯔ ꯁꯩꯔꯦꯡ, ꯔꯕꯤꯟꯗ꯭ꯔꯒꯤ ꯃꯤꯠꯌꯦꯡꯗ ꯁꯤꯕ ꯃꯔꯤꯁꯦ ꯐꯖꯅ ꯏꯪꯂꯤꯁꯇ ꯍꯟꯗꯣꯛꯑꯣ, ꯐꯖꯅ ꯕꯦꯡꯒꯣꯂꯤꯗ ꯍꯟꯗꯣꯛꯑꯣ, ꯀꯜꯀꯇꯥꯗ ꯊꯥꯖꯤꯟꯈꯤꯕꯗ ꯃꯣꯏꯅ ꯀꯔꯤꯝꯇ ꯍꯦꯜꯂꯣꯏ, ꯀꯔꯤꯝꯇ ꯍꯦꯜꯂꯣꯏ ꯈꯜꯂꯤ꯫ ꯃꯥꯒꯤ ꯁꯤꯗ ꯄꯤꯔꯤꯕ ꯏꯕꯦꯝꯃꯅ ꯍꯥꯏꯔꯝꯃꯦ, ꯔꯕꯤꯟꯗ꯭ꯔꯒꯤ ꯃꯤꯠꯌꯦꯡꯗ ꯁꯤꯕ ꯍꯥꯏꯕꯁꯦ ꯁꯩꯔꯦꯡ ꯆꯥꯝꯃ ꯀꯌꯥꯅꯣ ꯀꯣꯠ ꯇꯧꯋꯦ ꯍꯥꯏꯔꯤ꯫ ꯑꯩ ꯃꯁꯤꯡ ꯊꯤꯕ ꯉꯝꯗꯗꯅ ꯇꯣꯛꯑꯕꯅꯤ꯫ ꯑꯦꯕ꯭ꯔꯤ ꯄꯣꯏꯟ ꯁꯩꯔꯦꯡꯅ ꯕꯦꯛꯑꯞ ꯇꯧꯏ, ꯑꯦꯕ꯭ꯔꯤ ꯃꯣꯠ ꯔꯥꯖꯀꯨꯃꯥꯔꯒꯤ ꯍꯥꯏꯅꯤꯡꯕ ꯃꯣꯠ ꯑꯃꯒ ꯁꯩꯔꯦꯡ ꯑꯃꯅ ꯕꯦꯛꯑꯞ ꯇꯧꯏ꯫ ꯃꯥꯅ ꯍꯥꯏꯔꯤꯗꯣ ꯑꯩꯅ ꯍꯥꯏꯖꯤꯟꯅꯕ ꯅꯠꯇꯦ, ꯁꯩꯔꯦꯡꯁꯤꯅ ꯍꯥꯏꯕꯅꯤ ꯍꯥꯏꯍꯜꯂꯤ꯫ ꯑꯗꯨꯁꯨ ꯁꯩꯔꯦꯡꯗꯣ ꯃꯆꯥ ꯏꯕꯦꯝꯃꯅ ꯃꯩꯇꯩꯂꯣꯟꯗ ꯍꯟꯗꯣꯛꯑꯕꯅꯤꯅ ꯑꯩꯈꯣꯏ ꯌꯥꯝꯅ ꯈꯨꯂꯣꯏꯔꯦ꯫ ꯑꯗꯨꯒ ꯕꯪꯒꯥꯂꯤꯗꯤ ꯄꯥꯊꯣꯛꯇꯕꯅꯤꯅ ꯑꯣꯖꯥꯅ ꯀꯣꯠ ꯇꯧꯔꯤꯕ ꯕꯪꯒꯥꯂꯤ ꯁꯩꯔꯦꯡꯁꯤꯡꯗꯨꯗꯤ ꯑꯩꯈꯣꯏ ꯄꯥꯕ ꯊꯣꯛꯆꯗꯦ꯫ ꯑꯗꯨꯒ ꯏꯕꯦꯝꯃꯅ ꯍꯟꯗꯣꯛꯑꯝꯕꯁꯦ ꯌꯥꯝ ꯐꯩ꯫ ꯃꯗꯨꯃ ꯍꯟꯗꯣꯛꯇ꯭ꯔꯗꯤ ꯅꯥꯝꯃ ꯍꯣꯕ ꯇꯥꯒꯅꯤ꯫ ꯏꯕꯦꯝꯃ ꯖꯣꯒꯤꯇꯥꯕꯨ ꯑꯩ ꯌꯥꯝ ꯊꯥꯒꯠꯆꯩ꯫ ꯑꯗꯨꯅ ꯑꯩꯅ ꯈꯜꯂꯤ, ꯔꯥꯖꯀꯨꯃꯥꯔ ꯁꯨꯔꯦꯟꯗ꯭ꯔꯖꯤꯠꯀꯤ ꯋꯥꯔꯦꯡꯁꯦ ꯑꯩ ꯏꯪꯂꯤꯁꯇ ꯍꯟꯗꯣꯛꯍꯟꯕ ꯅꯠꯇ꯭ꯔꯒ ꯕꯪꯒꯥꯂꯤꯗ ꯍꯟꯗꯣꯛꯍꯟꯕ ꯑꯩ ꯄꯥꯝꯖꯩ꯫ ꯃꯁꯤ ꯃꯇꯝꯗ ꯃꯖꯥ ꯏꯕꯦꯝꯃꯅ ꯂꯧꯕꯤꯌꯨ꯫ ꯑꯗꯨꯒ ꯑꯩ ꯂꯥꯛꯆꯒꯦ, ꯉꯥꯡꯕꯤꯒꯗꯧꯕꯁꯨ ꯃꯔꯤꯅꯤ꯫ ꯑꯩꯉꯣꯟꯗ ꯄꯨꯡꯈꯥꯏ ꯑꯃ ꯄꯤꯕꯤꯕ꯭ꯔꯥ ꯑꯗꯨꯁꯨ ꯑꯩ ꯈꯪꯖꯗꯦ꯫ ꯁꯤꯒꯤ ꯂꯥꯏꯔꯤꯛꯁꯤꯗꯤ ꯅꯣꯡꯃ ꯄꯨꯔꯥ ꯅꯩꯅꯔꯁꯨ ꯂꯣꯏꯕ ꯅꯥꯏꯔꯣꯏ꯫ ꯑꯩꯅ ꯉꯁꯤꯗꯤ ꯁꯝꯄꯠ ꯁꯝꯄꯠ ꯄꯥꯎꯗꯝꯖꯕ ꯅꯠꯇꯅ ꯂꯩꯇꯦ꯫ ꯑꯍꯥꯟꯕꯗ ꯃꯥꯒꯤ ꯑꯦꯁꯦꯁꯤ ꯑꯩ ꯄꯥꯎꯗꯝꯖꯒꯦ꯫ ꯃꯥꯒꯤ ꯋꯥꯛꯆꯤꯡꯒꯤ ꯅꯣꯡ ꯍꯥꯏꯕ ꯑꯦꯁꯦꯗꯤ ꯖꯒꯠ ꯄꯨꯝꯅꯃꯛꯅ ꯈꯪꯅꯕꯤꯔꯝꯃꯅꯤ꯫ ꯃꯔꯝꯗꯤ ꯃꯁꯤ ꯀ꯭ꯂꯥꯁ ꯍꯥꯏ ꯁ꯭ꯀꯨꯜ ꯂꯦꯚꯦꯜꯗ ꯁꯦꯂꯦꯕꯁꯇ ꯌꯥꯎꯗꯅ ꯃꯤ ꯈꯨꯗꯤꯡꯒꯤ ꯄꯥꯔꯕꯅꯤ, ꯑꯩꯈꯣꯏꯁꯨ ꯇꯝꯖꯔꯛꯏꯕꯅꯤ꯫ ꯋꯥꯛꯆꯤꯡꯒꯤ ꯅꯣꯡꯁꯤ ꯄꯥꯔꯕ ꯃꯇꯨꯡꯗ ꯀꯅꯥꯒꯨꯝꯕ ꯀ꯭ꯔꯤꯇꯤꯛꯅ ꯍꯥꯏ, ꯃꯁꯤ ꯄꯣꯏꯇꯤꯛ ꯄ꯭ꯔꯣꯁꯅꯤ, ꯁꯩꯔꯦꯡꯒꯤ ꯃꯑꯣꯡꯗ ꯏꯕ ꯄ꯭ꯔꯣꯁꯅꯤ ꯍꯥꯏ꯫ ꯌꯥꯏ, ꯑꯗꯨꯁꯨ ꯃꯁꯛ ꯌꯦꯡꯉꯒ ꯍꯥꯏꯕꯅꯤ꯫ ꯀꯅꯥꯒꯨꯝꯕꯅ ꯍꯥꯏ, ꯃꯁꯤ ꯐꯣꯔꯃꯦꯜ ꯑꯦꯁꯦ ꯅꯠꯇꯦ, ꯐꯣꯔꯃꯦꯜ ꯑꯦꯁꯦꯗꯤ ꯇꯥꯗꯦ ꯍꯥꯏ꯫ ꯑꯗꯨꯁꯨ ꯌꯥꯏ, ꯃꯔꯝꯗꯤ ꯐꯣꯔꯃꯦꯜ ꯑꯦꯁꯦꯒꯤ introduction, body of the essay, conclusion, comment ꯀꯥꯏꯗꯨ ꯊꯤꯔꯨꯕ ꯅꯠꯇꯦ꯫ ꯑꯗꯨꯕꯨ ꯃꯌꯥꯝꯅ ꯈꯪꯕꯤꯒꯗꯕ ꯑꯃꯗꯤ ꯂꯩ꯫ ꯏꯪꯒ꯭ꯔꯥꯖꯤ ꯂꯣꯟꯗꯒꯤ ꯆꯪꯉꯛꯄ ꯇꯥꯏ꯫ ꯐ꯭ꯔꯥꯟꯁꯤꯁ ꯕꯦꯀꯣꯟꯒꯤ ꯏꯪꯂꯤꯁꯀꯤ 16 ꯁꯦꯟꯆꯨꯔꯤꯗ ꯑꯉꯛꯄ ꯑꯦꯁꯦꯏꯁ, ꯃꯥꯅ ꯏꯔꯝꯕ ꯑꯦꯁꯦ ꯃꯈꯜꯅꯤ꯫ ꯃꯥ ꯔꯥꯖꯀꯨꯃꯥꯔ ꯁꯨꯔꯦꯟꯗ꯭ꯔꯖꯤ ꯕꯦꯀꯣꯟ ꯄꯥꯔꯝꯕ ꯌꯥꯏ, ꯄꯥꯔꯝꯗꯕ ꯌꯥꯏ꯫ ꯑꯗꯨ ꯁꯟꯖꯥꯇꯤ ꯑꯃꯗ ꯊꯝꯃꯦ꯫ ꯕꯦꯀꯣꯟꯒꯤ ꯈꯟꯒꯠꯂꯕ ꯑꯦꯁꯦ 32 ꯑꯩꯉꯣꯟꯗ ꯂꯩꯖꯔꯤ꯫ ꯃꯗꯨ ꯂꯃꯥꯏ ꯄꯔꯦꯡ 100 ꯁꯨꯕ ꯑꯝꯇ ꯌꯥꯎꯗꯦ꯫ ꯄꯔꯦꯡ 50, 60, 40 ꯁ꯭ꯋꯥꯏꯗ ꯂꯣꯏ ꯂꯩ꯫ ꯃꯁꯤꯕꯨ ꯀ꯭ꯔꯤꯇꯤꯛꯁꯤꯡꯅ ꯃꯥꯒꯤ ꯅꯩꯅꯔꯛꯄ ꯀꯥꯟꯗ ꯀꯔꯤ ꯀꯧꯒꯦꯕꯨ, ꯑꯦꯐꯣꯔꯤꯁꯇꯤꯛ ꯑꯦꯁꯦ ꯀꯧꯋꯦ꯫ ꯑꯦꯐꯣꯔꯤꯁꯇꯤꯛ ꯁ꯭ꯇꯥꯏꯜ ꯑꯣꯐ ꯑꯦꯁꯦ ꯀꯧꯏ꯫ ꯄꯥꯎꯔꯧꯅ ꯊꯟꯕ, ꯄꯥꯎꯇꯥꯛꯅ ꯊꯟꯕ, ꯑꯗꯒꯤ ꯁꯤꯌꯥꯔꯒꯤ ꯃꯣꯠ ꯄꯤꯕ, ꯇꯨꯡꯒꯤ ꯊꯣꯛꯂꯛꯀꯗꯧꯕ ꯄꯤꯕ, ꯑꯗꯨꯒꯨꯝꯕ ꯃꯈꯜꯒꯤ ꯑꯦꯁꯦꯅꯤ ꯍꯥꯏꯗꯅ ꯀ꯭ꯔꯤꯇꯤꯛꯁꯤꯡꯅ ꯃꯃꯤꯡ ꯊꯣꯜꯂꯤ꯫ ꯑꯩꯈꯣꯏ ꯀꯩꯒꯤ ꯃꯝꯃꯨꯗꯣꯏꯅꯣ? ꯐꯣꯔꯃꯦꯜ ꯑꯦꯁꯦ ꯅꯠꯇꯦ ꯀꯩꯅꯣ ꯍꯥꯏꯕꯤꯗꯣꯏꯅꯣ? ꯑꯗꯒꯤ ꯄꯣꯏꯇꯤꯛ ꯑꯦꯁꯦꯅꯤ ꯀꯩꯗꯧꯅ ꯑꯃꯨꯛ ꯍꯥꯏꯗꯣꯏꯅꯣ? ꯃꯁꯤ ꯑꯦꯐꯣꯔꯤꯁꯇꯤꯛ ꯑꯦꯁꯦ ꯀꯧꯏ ꯍꯥꯏꯕꯁꯦ ꯂꯦꯕꯦꯜ ꯄꯤꯔꯦ, ꯅꯠꯇ꯭ꯔꯒꯅ ꯏꯄꯤꯒ꯭ꯔꯥꯃꯤꯛ ꯑꯦꯁꯦ ꯀꯧꯏ ꯍꯥꯏ꯫ ꯏꯄꯤꯒ꯭ꯔꯥꯃꯤꯛ ꯑꯦꯁꯦꯗꯤ ꯇꯥꯁꯤꯜꯂꯒ ꯂꯩꯈꯤꯗ꯭ꯔꯕ ꯀꯅꯥꯒꯨꯝꯕ ꯑꯃꯒꯤ ꯃꯪꯗ ꯏꯕ ꯏꯄꯤꯒ꯭ꯔꯥꯝ ꯑꯗꯨꯃꯥꯏꯅ ꯄꯥꯎꯔꯧꯅ ꯑꯥꯔꯊꯗꯤ ꯑꯥ ꯌꯧꯕ, ꯑꯗꯨꯒ ꯋꯥꯍꯩꯗꯤ ꯌꯥꯝꯗꯕ, ꯑꯁꯤꯕꯨ ꯀꯔꯤ ꯀꯧꯒꯦꯕꯨ ꯏꯄꯤꯒ꯭ꯔꯥꯃꯤꯛ ꯑꯦꯁꯦ ꯀꯧꯏ ꯍꯥꯏ꯫ ꯑꯗ ꯑꯩ ꯏꯪꯂꯤꯁꯇꯨ ꯀꯣꯠ ꯇꯧꯖꯔꯛꯏ꯫ An aphoristic style essay means a compact, condensed, and epigrammatic style of writing. ꯏꯄꯤꯒ꯭ꯔꯥꯝꯗꯧꯅ ꯇꯦꯜꯂꯤꯕ꯫ ꯁꯤ ꯇꯦꯜꯂꯦꯗꯅ ꯎꯁꯤꯠꯇ ꯌꯥꯄꯣꯠꯇꯦ, ꯇꯦꯜꯂꯦꯗꯅ ꯂꯪꯊꯣꯛꯎ ꯌꯥꯄꯣꯠꯇꯦ꯫ ꯃꯥꯒꯤ ꯃꯨꯟꯅ ꯃꯅꯤꯄꯨꯔꯗ ꯁꯤꯃꯇꯕꯨ ꯉꯥꯏꯔꯦꯅ ꯈꯟꯖꯩ꯫ ꯑꯇꯩ ꯑꯦꯁꯦꯒꯤ ꯃꯄꯥꯅꯤ ꯍꯥꯏꯔꯤꯕ ꯀꯕꯤ ꯆꯥꯎꯕ, ꯑꯦꯁꯦꯒꯤ ꯐꯥꯎꯔꯤꯕ ꯊꯝꯕꯥꯜ ꯂꯤꯕ ꯃꯍꯥꯀꯕꯤ, ꯁꯤꯒꯨꯝꯕ ꯑꯦꯁꯦ ꯏꯔꯝꯕ ꯅꯠꯇꯦ꯫ ꯁꯤꯒꯤ ꯑꯦꯁꯦꯁꯤꯗꯤ ꯃꯥꯒꯤ ꯇꯣꯔꯕꯥꯜ ꯑꯃ ꯑꯣꯏꯅ ꯂꯩꯔꯤ ꯍꯧꯖꯤꯛ꯫ ꯑꯗꯨꯅ ꯑꯦꯐꯣꯔꯤꯁꯇꯤꯛ ꯁ꯭ꯇꯥꯏꯜꯁꯦ ꯀꯝꯄꯦꯛ ꯑꯣꯏꯒꯗꯕꯅꯤ, ꯇꯥꯁꯤꯟꯒꯗꯕꯅꯤ, ꯀꯟꯗꯦꯟꯁ, ꯋꯥꯍꯩ ꯂꯤꯛꯀꯗꯕꯅꯤ, ꯏꯄꯤꯒ꯭ꯔꯥꯃꯦꯇꯤꯛ ꯁ꯭ꯇꯥꯏꯜ꯫ ꯄꯦꯔꯥꯒ꯭ꯔꯥꯐ ꯑꯃꯗ ꯂꯣꯏꯕ ꯌꯥꯏ ꯍꯥꯏꯔꯤ꯫ An aphorism is a short sentence expressing a truth in the fewest possible words high. ꯃꯥꯗ the most in the fewest words. ꯈ꯭ꯋꯥꯏꯗꯒꯤ ꯋꯥꯍꯩ ꯌꯥꯝꯗꯅ ꯈ꯭ꯋꯥꯏꯗꯒꯤ ꯑꯥꯔꯊ ꯐꯣꯡꯗꯣꯛꯄꯗꯨ ꯑꯦꯐꯣꯔꯤꯁꯇꯤꯛ ꯑꯦꯁꯦꯅ ꯍꯥꯏ꯫ ꯑꯗꯨꯒꯤ ꯋꯥꯛꯆꯤꯡꯒꯤ ꯅꯣꯡꯁꯦ ꯑꯦꯁꯦ ꯃꯈꯜꯁꯤꯗ ꯃꯅꯤꯄꯨꯔꯗ ꯁꯤꯗꯩ ꯍꯦꯟꯅ ꯂꯩꯇꯦ꯫ ꯑꯗꯨꯒ ꯋꯥꯛꯆꯤꯡꯒꯤ ꯅꯣꯡꯁꯤꯗ ꯍꯥꯏꯔꯤꯕꯁꯤ ꯇꯥꯗ꯭ꯔꯕ꯭ꯔꯥ ꯌꯦꯡꯕꯤꯌꯨ꯫ ꯑꯍꯥꯟꯕ ꯄꯔꯦꯡꯃꯛꯇꯗ ꯍꯥꯏꯔꯦ, ꯋꯥꯛꯆꯤꯡꯗ ꯇꯥꯕ ꯅꯣꯡꯗꯤ ꯄ꯭ꯔꯤꯊꯤꯕꯤꯒꯤ ꯁꯤꯗꯩ ꯗꯥꯝꯃꯤ꯫ ꯃꯁꯤꯗ ꯑꯥꯔꯊ ꯍꯟꯕꯗ, ꯄꯦꯔꯥꯐ꯭ꯔꯦꯁ ꯇꯧꯕꯗ ꯂꯣꯏꯔꯦ꯫ ꯑꯩ ꯑꯃꯨꯛ ꯍꯟꯖꯤꯟꯖꯔꯣꯏ꯫ ꯁꯤꯗꯩ ꯗꯥꯝꯗ ꯂꯣꯏꯔꯦ꯫ ꯋꯥꯛꯆꯤꯡꯗ ꯅꯣꯡ ꯇꯥꯗꯕ ꯂꯝ ꯂꯩꯔꯨꯅꯨ ꯍꯥꯏꯔꯤꯅꯤ꯫ ꯑꯗꯨꯁꯨ ꯏꯐꯨꯟꯁꯨ, ꯀꯔꯤ, ꯂꯩꯈꯣꯝꯁꯨ ꯊꯣꯛꯍꯩꯗꯦ ꯍꯥꯏꯔꯤꯅꯤ꯫ ꯐꯖꯈ꯭ꯔꯕꯅꯦ ꯏꯄꯤꯒ꯭ꯔꯥꯝ ꯃꯥ ꯁꯦꯟꯇꯦꯟꯁꯁꯤ ꯌꯥꯝ ꯑꯔꯊ ꯂꯩꯔꯦ꯫ ꯑꯗꯒꯤ ꯑꯃꯨꯛ ꯀꯕꯤꯅ ꯍꯥꯏ, ꯕ꯭ꯔꯍ꯭ꯃꯥꯒꯤ ꯀꯃꯟꯗꯂꯨꯗꯒꯤ ꯆꯥꯏꯊꯔꯛꯄ ꯂꯥꯏꯖꯔꯥ, ꯇꯥꯏꯕꯪ ꯄꯣꯛꯄꯤꯅ ꯈꯤꯛꯊꯔꯛꯄ ꯑꯃ꯭ꯔꯤꯇꯔꯥ꯫ ꯑꯁꯤ ꯁꯦꯟꯇꯦꯟꯁꯁꯤꯁꯨ ꯑꯃꯨꯛ ꯆꯥꯎꯈ꯭ꯔꯦ꯫ ꯀꯃꯟꯗꯂꯨ ꯄꯨꯁꯤꯜꯂꯛꯏꯅꯦ꯫ ꯀꯃꯟꯗꯂꯨ ꯊꯤꯕꯗ ꯄꯨꯔꯥꯟ ꯐꯥꯛꯇꯣꯔꯤꯅꯤ, ꯃꯍꯥꯚꯥꯔꯠ ꯐꯥꯛꯇꯣꯔꯤꯅꯤ꯫ ꯌꯦꯡꯕꯤꯌꯨ, ꯁꯤꯗ ꯄꯤꯔꯤꯕ ꯑꯥꯔꯊꯁꯤ꯫ ꯕ꯭ꯔꯍ꯭ꯃꯥ ꯀꯅꯥꯅꯣ ꯊꯤꯗꯣꯏꯅꯤ꯫ ꯑꯉꯥꯡꯁꯤꯡꯁꯤꯗ, ꯑꯗꯒꯤ ꯀꯃꯟꯗꯂꯨꯗ ꯈꯤꯛꯊꯔꯛꯄ ꯏꯁꯤꯡꯗꯤ ꯑꯁꯤꯕ ꯃꯤ ꯍꯤꯡꯉꯦ ꯑꯗꯨꯅꯤ ꯁꯤꯗ ꯍꯥꯏꯔꯤꯁꯦ꯫ ꯅꯠꯇ꯭ꯔꯒꯅ ꯇꯥꯏꯕꯪ ꯄꯣꯛꯄꯤꯉꯩꯒꯤ ꯃꯥꯂꯦꯝ ꯁꯦꯝꯕꯗꯨꯅ ꯈꯤꯛꯊꯔꯛꯄ ꯑꯃ꯭ꯔꯤꯇꯔꯥ? ꯍꯥꯏꯗꯤ ꯋꯥꯛꯆꯤꯡꯒꯤ ꯅꯣꯡꯅ ꯑꯁꯤꯕ ꯍꯤꯡꯒꯠꯍꯜꯂꯤ, ꯁꯤꯗꯅ ꯂꯩꯅꯨꯡꯗ ꯄꯨꯝꯗꯨꯅ ꯂꯩꯔꯝꯕ ꯃꯔꯨꯗꯣ ꯃꯇꯣꯟ ꯆꯣꯡꯍꯜꯂꯤ ꯍꯥꯏꯕꯅꯦ꯫ ꯁꯦꯂꯤꯅ ꯋꯦꯁ ꯋꯤꯟꯗ ꯚꯥꯔꯤꯗ ꯍꯥꯏꯈ꯭ꯔꯦ꯫ ꯑꯃꯨꯛꯁꯨ ꯍꯥꯏꯔꯤ, ꯀꯨꯝꯒꯤ ꯅꯣꯡꯈꯣꯡ ꯑꯍꯥꯟꯕꯗꯤ ꯄꯟꯆꯖꯩꯅꯒꯤ ꯈꯣꯟꯖꯦꯜꯅꯤ꯫ ꯐꯖꯈ꯭ꯔꯕ, ꯐꯖꯈ꯭ꯔꯕ꯫ ꯄꯟꯆꯖꯩꯅ ꯄꯨꯁꯤꯜꯂꯛꯏꯕꯅꯤ꯫ ꯄꯟꯆꯖꯩꯅꯁꯦ ꯀ꯭ꯔꯤꯁꯅ ꯅꯠꯇꯅ ꯄꯥꯏꯄꯣꯠꯇꯦ꯫ ꯀ꯭ꯔꯤꯁꯅꯅ ꯄꯟꯆꯖꯩꯅ ꯈꯣꯡꯉꯛꯑꯗꯤ ꯂꯣꯏꯔꯦ꯫ ꯑꯗꯣ ꯅꯣꯡꯈꯣꯡꯁꯤꯒ ꯃꯥꯟꯅꯍꯜꯂꯤꯕ ꯂꯥꯟꯕꯥꯎ ꯑꯅꯧꯕꯅꯤ꯫ ꯌꯦꯁ, ꯄꯟꯆꯖꯩꯅ ꯃꯣꯏꯕꯨꯡ ꯈꯣꯡꯉꯗꯤ, ꯁꯣꯔꯥꯗ ꯈꯣꯡꯉꯤꯕ ꯃꯣꯏꯕꯨꯡꯒ ꯄꯟꯆꯖꯩꯅ ꯂꯥꯟꯕꯨꯡꯗ ꯈꯣꯡꯉꯤꯕ ꯃꯥꯟꯅꯗꯦ ꯍꯥꯏ ꯃꯔꯣꯜ ꯑꯈꯪꯕꯁꯤꯡꯅ꯫ ꯑꯩ ꯑꯦꯛꯁꯄꯥꯔꯠ ꯅꯠꯇꯦ, ꯑꯩ ꯍꯪꯖꯔꯦ꯫ ꯄꯟꯆꯖꯩꯅꯁꯤ ꯈꯣꯡꯕꯗꯤ ꯂꯥꯟ, ꯃꯣꯏꯔꯥꯡꯒꯤꯗ ꯄꯨꯡꯂꯣꯟꯗ ꯂꯥꯟ ꯂꯥꯛꯑꯦ, ꯁꯥꯕꯥꯎ ꯂꯥꯟꯕꯥꯎ ꯈꯪꯕ ꯑꯗꯨꯃꯥꯏꯅ ꯂꯥꯟꯕꯥꯎ ꯑꯅꯧꯕꯅꯤ ꯀꯕꯤꯁꯤꯅ ꯍꯥꯏꯔꯝꯃꯤ꯫ ꯌꯥꯝ ꯈꯪꯅ ꯍꯥꯏ꯫ ꯀꯨꯝꯒꯤ ꯅꯣꯡꯖꯨ ꯑꯍꯥꯟꯕꯗꯤ ꯑꯁꯤꯕ ꯂꯥꯝꯃꯤ ꯍꯤꯡꯒꯠꯍꯟꯕꯅꯤ꯫ ꯁꯤꯗ ꯚꯥꯒꯤꯔꯊ ꯂꯥꯛꯑꯦ, ꯌꯦꯡꯕꯤꯌꯨ꯫ ꯃꯄꯥ ꯃꯄꯨ ꯂꯣꯏꯅ ꯍꯤꯡꯍꯜꯂꯤꯅꯤ ꯒꯪꯒꯥ ꯄꯨꯊꯔꯛꯑꯒ꯫ ꯁꯤ ꯑꯁꯤꯕ ꯂꯥꯝꯃꯤ ꯍꯤꯡꯒꯠꯍꯟꯗꯣꯔꯤꯅꯤ꯫ ꯑꯗꯒꯤ ꯑꯔꯤꯕ ꯃꯔꯨ ꯂꯩꯕꯥꯛ ꯃꯅꯨꯡꯗ ꯂꯩꯕꯗꯣ ꯍꯤꯡꯍꯟꯗꯣꯔꯤꯅꯤ, ꯃꯇꯣꯟ ꯆꯣꯡꯍꯟꯗꯣꯏꯅꯤ꯫ ꯀꯕꯤꯅ ꯑꯃꯨꯛ ꯇꯨꯡꯗ ꯊꯣꯛꯂꯛꯀꯗꯧꯕ ꯋꯥ ꯑꯃꯨꯛ ꯍꯥꯏꯔꯤ, ꯂꯥꯟꯒꯤ ꯁꯥꯖꯦꯜꯗꯤ ꯂꯣꯏꯔꯕ꯭ꯔꯥ? ꯉꯁꯥꯏ ꯃꯌꯥꯏ ꯏꯆꯟꯅꯁꯨ ꯄꯥꯔꯝꯃꯤ꯫ ꯄꯟꯆꯖꯩꯅ ꯃꯣꯏꯕꯨꯡ ꯈꯣꯡꯉꯕꯗꯤ ꯂꯥꯟ ꯁꯣꯏꯗ꯭ꯔꯦ꯫ ꯂꯥꯟꯗꯤ ꯁꯣꯏꯗ꯭ꯔꯒ ꯂꯥꯟ ꯁꯥꯖꯦꯜꯗꯤ ꯇꯧꯔꯕ꯭ꯔꯥ ꯍꯥꯏꯁꯦ ꯑꯩꯈꯣꯏꯒꯤ ꯈꯨꯟꯅꯥꯏꯁꯤꯗ ꯋꯥꯍꯪ ꯑꯃ ꯍꯪꯉꯝꯃꯤ꯫ ꯃꯁꯤꯒꯤ ꯋꯥꯍꯪꯁꯦ ꯉꯁꯤꯁꯨ ꯆꯠꯅꯔꯤ꯫ ꯑꯩꯈꯣꯏ ꯉꯁꯤ ꯂꯥꯟꯒꯤ ꯁꯥꯖꯦꯜ ꯇꯧꯕ ꯂꯣꯏꯔꯕ꯭ꯔꯥ? ꯑꯩꯈꯣꯏ ꯉꯁꯤ ꯐꯣꯔꯁ ꯑꯃꯅ ꯂꯥꯟꯗꯥꯔꯛꯄꯗ ꯏꯉꯥꯎ ꯉꯥꯎꯗꯨꯅ ꯆꯩꯇꯨꯞ ꯄꯥꯏꯔ ꯆꯦꯜꯂꯤꯕꯗꯨꯔꯥ? ꯂꯥꯟꯒꯤ ꯁꯥꯖꯦꯜꯒꯤ ꯑꯣꯜꯋꯦꯁ ꯄ꯭ꯔꯤꯄꯦꯌꯔꯅꯦꯁ ꯂꯩꯌꯨꯅ ꯍꯥꯏꯕ ꯄꯥꯎꯇꯥꯛ ꯌꯥꯎꯔꯤ꯫ ꯂꯥꯟ ꯁꯥꯖꯦꯜꯗꯤ ꯂꯣꯏꯔꯕ꯭ꯔꯥ ꯍꯪꯉꯤ꯫ ꯑꯗꯩ ꯃꯥꯅ ꯑꯃꯨꯛ ꯈꯨꯝꯃꯝꯃꯤ, ꯀꯔꯤꯗꯒꯤ ꯎꯔꯕꯅꯤꯅ, ꯂꯝꯗꯝꯁꯤꯒꯤ ꯂꯩꯍꯥꯎꯗꯒꯤ ꯄꯣꯛꯄ ꯃꯆꯥꯅꯤꯅ ꯂꯣꯏꯗ꯭ꯔꯤ꯫ ꯃꯁꯤꯒꯤ ꯂꯝꯁꯤꯒꯤ ꯋꯥꯁꯦ ꯁꯦꯡꯅ ꯍꯥꯏꯔꯝꯃꯦ꯫ ꯀꯔꯤ ꯋꯥꯠꯂꯦ ꯑꯗꯨꯗꯤ ꯂꯣꯏꯗ꯭ꯔꯗꯤ? ꯗꯙꯤꯆꯤꯒꯤ ꯃꯨꯅꯤꯒꯤ ꯁꯔꯨ ꯋꯥꯠꯂꯤ꯫ ꯗꯙꯤꯆꯤ ꯃꯨꯅꯤ ꯑꯃꯨꯛ ꯄꯨꯁꯤꯜꯂꯛꯑꯦ꯫ ꯗꯙꯤꯆꯤ ꯃꯨꯅꯤ ꯍꯥꯏꯁꯦ ꯂꯩꯁꯧ ꯑꯣꯜꯂꯤꯕꯅꯤ꯫ ꯍꯤꯡꯁꯥ, ꯂꯨꯠꯄꯥꯠ ꯇꯧꯕ ꯇꯥꯀꯨꯔ ꯑꯣꯜꯂꯤꯕꯅꯤ꯫ ꯑꯗꯣ ꯍꯔꯦ ꯀ꯭ꯔꯤꯁꯅ ꯁꯣꯟꯕꯗ ꯂꯩꯁꯧ ꯑꯣꯜꯂꯤꯅꯤ꯫ ꯃꯥꯏ ꯁꯔꯨꯗꯨꯅ ꯇꯦꯟ ꯁꯥꯔ ꯀꯥꯞꯇ꯭ꯔꯗꯤ ꯏꯟꯗ꯭ꯔ ꯉꯝꯃꯣꯏꯗꯧꯔꯤꯅꯤ꯫ ꯌꯦꯡꯉꯨ, ꯀꯌꯥ ꯄꯥꯛꯅ ꯃꯔꯥ ꯁꯟꯗꯣꯛꯑꯝꯃꯔꯣ ꯃꯥꯏ ꯗꯙꯤꯆꯤꯒꯤ ꯁꯔꯨ ꯋꯥꯔꯤꯁꯦ ꯑꯩꯈꯣꯏ ꯀꯅꯥꯏ ꯁꯔꯨ ꯂꯧ ꯇꯥꯕ? ꯁꯤ ꯑꯩꯈꯣꯏꯅ ꯈꯜꯍꯜꯂꯤ꯫ ꯌꯥꯝ ꯐꯖꯈ꯭ꯔꯦ, ꯌꯥꯝ ꯐꯖꯈ꯭ꯔꯦ꯫ ꯑꯗꯨꯒꯤ ꯑꯃꯨꯛꯁꯨ ꯃꯥꯅ ꯋꯥꯔꯣꯏꯁꯤꯟ ꯄꯤꯔꯤ, ꯂꯩꯕꯥꯎ ꯑꯣꯏꯅ꯫ ꯂꯥꯟꯗꯤ ꯁꯣꯏꯕ ꯌꯥꯗꯦꯀꯣ, ꯇꯧꯗꯣꯔꯕꯅꯤ꯫ ꯗꯣꯂꯥꯏ ꯁꯦꯝ ꯁꯥꯔꯦ꯫ ꯉꯁꯤ ꯏꯃꯥ ꯏꯕꯦꯟ ꯃꯩꯔꯥ ꯄꯥꯏꯕꯤ, ꯀꯔꯤ ꯄꯥꯏꯕꯤ, ꯂꯣꯏꯔꯦ, ꯃꯅꯤꯄꯨꯔ ꯂꯣꯏꯔꯦ, ꯂꯥꯟ ꯁꯦꯝ꯫ ꯑꯗꯣ ꯁꯥꯔꯊꯤꯁꯨ ꯂꯦꯡꯂꯛꯂꯦ꯫ ꯁꯥꯔꯊꯤꯅ ꯀ꯭ꯔꯤꯁꯅ ꯑꯃꯨꯛ ꯎꯍꯜꯂꯦ ꯑꯩꯈꯣꯏ ꯃꯤꯠꯇ꯫ ꯀ꯭ꯔꯤꯁꯅ ꯁꯥꯔꯊꯤ ꯑꯣꯏꯗꯣꯏꯅꯤ, ꯑꯔꯖꯨꯟꯗꯤ ꯂꯩꯇꯦ꯫ ꯀ꯭ꯔꯤꯁꯅꯒ ꯃꯥꯗꯤ ꯇꯦꯟ ꯄꯥꯏꯔꯣꯏꯗꯧꯔꯤ, ꯃꯥꯗꯤ ꯒꯗꯥ ꯄꯥꯏꯔꯣꯏꯗꯧꯔꯤ, ꯃꯥꯗꯤ ꯑꯔꯖꯨꯟꯅ ꯊꯧ ꯍꯥꯏꯔꯤꯕ ꯁꯒꯣꯜ ꯖꯨꯔꯥ ꯃꯔꯤꯗꯨꯗꯪ ꯊꯧꯖꯤꯟꯕꯅꯤ꯫ ꯑꯗꯣ ꯑꯔꯖꯨꯟ ꯂꯩꯇꯦꯅꯦ ꯑꯩꯈꯣꯏ꯫ ꯉꯁꯤ ꯖꯅꯅꯦꯇꯥ ꯏꯔꯥꯕꯣꯠ ꯀꯧꯔ ꯀꯞꯇꯅ ꯂꯩꯌꯦꯕ꯫ ꯀꯅꯥꯅꯣꯝꯇ ꯖꯅꯅꯦꯇꯥ ꯏꯔꯥꯕꯣꯠ ꯃꯍꯨꯠ ꯑꯣꯏꯁꯤꯗꯤ ꯍꯥꯏꯗꯦꯕ꯫ ꯑꯗꯣ ꯑꯔꯖꯨꯟ ꯂꯩꯇꯦꯁꯤꯕꯨ ꯂꯥꯜꯂꯕ꯭ꯔꯕ? ꯃꯁꯦ ꯁꯝꯐꯥꯁꯤꯅ ꯏꯔꯝꯕꯁꯦ 1950, 60 ꯑꯗꯨꯋꯥꯏ ꯑꯣꯏꯔꯝꯒꯅꯤ, ꯆꯍꯤ 50 ꯃꯃꯥꯡ꯫ ꯁꯤ ꯆꯍꯤ 100 ꯃꯇꯨꯡꯗꯁꯨ ꯑꯗꯨꯝ ꯆꯨꯝꯒꯅꯦꯕ꯫ ꯌꯥꯝ ꯐꯖꯩ꯫ ꯑꯗꯨꯗꯤ ꯀꯝꯗꯧꯅꯤ? ꯁꯤ ꯐꯖꯗ꯭ꯔꯥ? ꯑꯗꯣ ꯃꯥ ꯑꯁꯥ ꯃꯥꯡꯕ꯭ꯔꯥ? ꯃꯥ ꯃꯥꯡꯗꯦ꯫ ꯌꯥꯔꯣꯏ, ꯃꯅꯤꯄꯨꯔ ꯑꯣꯏꯔꯔꯣꯏ ꯍꯥꯏꯔꯝꯗꯦ꯫ ꯑꯔꯣꯏꯕꯗ ꯀꯔꯤ ꯍꯥꯏ? ꯀꯔꯤ ꯍꯥꯏꯔꯤ ꯃꯥꯅ? ꯑꯔꯖꯨꯟ ꯂꯥꯛꯈꯤꯅꯤ ꯍꯥꯏ꯫ ꯖꯒꯅꯥꯊꯒꯤ ꯔꯊꯅ ꯆꯠꯄ ꯂꯦꯞꯇ꯭ꯔꯤꯉꯩꯒꯤ ꯖꯒꯅꯥꯊꯒꯤ ꯔꯊꯁꯦ ꯑꯁꯣꯝ ꯄꯨꯁꯤꯜꯂꯛꯑꯦ꯫ ꯃꯌꯥꯝꯅ ꯈꯪꯕꯤꯔꯦ, ꯀꯥꯡꯗ ꯀꯥꯡ ꯆꯤꯡꯉꯤꯁꯦ ꯖꯒꯅꯥꯊꯒꯤ ꯔꯊꯁꯤꯅ ꯃꯇꯝꯒꯤ ꯆꯀ꯭ꯔꯗꯨꯅꯤ꯫ ꯖꯒꯅꯥꯊꯒꯤ ꯔꯊꯅ ꯂꯦꯞꯇ꯭ꯔꯕꯗꯤ ꯁꯣꯏꯗꯅ ꯑꯔꯖꯨꯟ ꯊꯣꯛꯂꯛꯈꯤꯅꯤ꯫ ꯑꯔꯖꯨꯟꯕꯨ ꯊꯣꯛꯂꯛꯑꯕ ꯁꯥꯔꯊꯤ ꯔꯦꯗꯤꯗ ꯂꯩꯔꯕꯅꯤꯅ ꯀꯧꯔꯣ ꯇꯨꯝꯅ ꯃꯥꯡꯉꯅꯤ꯫ ꯁꯤꯜꯂꯨ, ꯁꯤꯜꯂꯨ꯫ ꯁꯤ ꯑꯦꯁꯦꯁꯤꯕꯨ ꯃꯃꯜ ꯊꯥꯕꯤꯗꯕ ꯌꯥꯕ꯭ꯔꯥ? ꯁꯤ ꯑꯦꯁꯦꯁꯤ ꯑꯦꯐꯣꯔꯤꯁꯇꯤꯛ ꯑꯦꯁꯦ, ꯏꯄꯤꯒ꯭ꯔꯥꯃꯤꯛ ꯑꯦꯁꯦꯗꯅ ꯕꯦꯀꯣꯟꯒꯤ ꯑꯥꯗ ꯀꯣꯔꯕꯦꯠꯇ ꯂꯩꯔꯦ꯫ ꯑꯗꯨꯅ ꯑꯩꯈꯣꯏꯅ ꯃꯁꯤ ꯁꯤꯃꯈꯛ ꯏꯕꯗ ꯁꯝꯐꯥ ꯁꯨꯔꯦꯟꯗ꯭ꯔꯖꯤꯗꯤ ꯃꯥꯏ ꯄꯥꯛꯑꯒꯅꯤ꯫ ꯑꯩꯅ ꯈꯟꯖꯕꯗ ꯑꯣꯟꯊꯣꯛꯅ ꯐꯖꯕ ꯑꯦꯁꯦꯅꯤ, ꯑꯣꯟꯊꯣꯛꯅ ꯐꯖꯕ ꯑꯦꯁꯦꯅꯤ꯫ ꯃꯥꯅ ꯁꯤꯒꯨꯝꯕ ꯑꯃꯅꯤꯗꯪ ꯏꯕꯤꯔꯝꯃꯗꯤ, ꯑꯦꯐꯣꯔꯤꯁꯇꯤꯛ ꯑꯦꯁꯦ, ꯏꯄꯤꯒ꯭ꯔꯥꯃꯤꯛ ꯑꯦꯁꯦ ꯍꯥꯏꯕ ꯕꯦꯀꯣꯟꯅ ꯇꯥꯡꯅ ꯊꯅꯝꯕꯁꯤ ꯑꯩꯈꯣꯏ ꯃꯔꯥꯡ ꯀꯥꯏꯒꯗꯕꯅꯤ꯫ ꯑꯗꯨꯕꯨ ꯁꯤꯃꯗꯒꯤ ꯍꯦꯟꯅ ꯑꯩꯈꯣꯏ ꯎꯖꯗ꯭ꯔꯦ꯫ ꯃꯊꯪꯗ ꯑꯩ ꯁꯠ ꯂꯣꯏꯁꯤꯟꯖꯗꯣꯔꯤꯕꯅꯤ꯫ ꯑꯩꯒꯨꯝꯕꯅ ꯉꯥꯡꯕ ꯏꯇꯤꯛ ꯅꯠꯇꯦ꯫ ꯑꯩꯅ ꯈꯪꯖꯕ, ꯑꯩꯅ ꯎꯖꯕ, ꯑꯩꯅ ꯄꯥꯖꯕ ꯈꯔꯗꯨꯅꯤ ꯄꯥꯎꯗꯝꯖꯗꯣꯔꯤꯁꯤ꯫ ꯃꯊꯪꯗ ꯃꯥꯒꯤ ꯑꯆꯧꯕ ꯏꯁꯨ ꯑꯃ, ꯑꯆꯧꯕ ꯏꯁꯨ ꯑꯃ ꯂꯧꯈꯠꯂꯤꯕꯁꯦ, ꯃꯁꯤ ꯅꯩꯅꯕ ꯇꯥꯔꯦ꯫ ꯔꯕꯤꯟꯗ꯭ꯔꯅꯥꯊ ꯇꯦꯒꯣꯔꯒꯤ ꯃꯤꯠꯌꯦꯡꯗ ꯁꯤꯕ꯫ ꯔꯕꯤꯟꯗ꯭ꯔꯅꯥꯊ ꯇꯦꯒꯣꯔ ꯁꯤꯃꯨꯛ ꯌꯥꯝꯕ, ꯀꯌꯥꯃꯨꯛ ꯌꯥꯝꯅ ꯆꯥꯎꯒꯦꯕꯨ, ꯔꯕꯤꯟꯗ꯭ꯔꯅꯥꯊ ꯇꯦꯒꯣꯔ ꯅꯩꯅꯒꯦ ꯍꯥꯏꯔꯗꯤ ꯁꯦꯛꯁꯄꯤꯌꯔ ꯅꯩꯅꯕꯒ ꯆꯞ ꯃꯥꯟꯅꯩ ꯍꯥꯏꯔꯦ ꯀ꯭ꯔꯤꯇꯤꯛ ꯑꯃꯅ꯫ ꯁꯦꯛꯁꯄꯤꯌꯔꯁꯤꯅ ꯑꯃꯨꯛ ꯀꯌꯥꯝ ꯆꯥꯎꯒꯦꯕꯨ, ꯃꯦꯊꯤꯌꯨ ꯑꯥꯔꯅꯣꯜꯅ ꯏꯔꯝꯃꯦ꯫ ꯀꯔꯤ ꯍꯥꯏꯔꯦ? "Others abide by questions, thou art free. We ask, ask, thou smilest and thou art still." ꯑꯇꯩ ꯀꯕꯤ ꯄꯨꯝꯅꯃꯛꯇꯤ ꯑꯩꯈꯣꯏꯅ ꯋꯥꯍꯪ ꯍꯪꯕ ꯉꯝꯃꯤ, ꯋꯥꯍꯪꯁꯨ ꯂꯩ ꯍꯪꯅꯤꯡꯉꯥꯏ꯫ "Thou art free", ꯅꯪꯗꯤ ꯋꯥꯍꯪꯒꯤ ꯋꯥꯡꯃꯗ ꯂꯩꯔꯦ, ꯍꯪꯅꯤꯡꯉꯥꯏ ꯂꯩꯇꯦ ꯍꯥꯏ꯫ "We ask and ask", ꯑꯩꯈꯣꯏꯅ ꯍꯪꯉꯤ, ꯍꯪꯉꯤ, ꯑꯗꯨꯒ ꯅꯪꯅ ꯅꯣꯛꯇꯨꯅ ꯂꯩ꯫ ꯑꯗꯨꯒ "art still", ꯈꯨꯝꯗꯦ꯫ "ꯇꯣꯞꯄꯤꯡ ꯑꯣꯜ ꯅꯣꯂꯦꯖꯦꯁ", ꯑꯈꯪꯕ ꯄꯨꯝꯅꯃꯛꯀꯤ ꯅꯣꯂꯦꯖ ꯁꯔꯕꯅꯥꯁ ꯁꯥꯏ꯫ ꯃꯦꯊꯤꯌꯨ ꯑꯥꯔꯅꯣꯜꯅ ꯁꯦꯛꯁꯄꯤꯌꯔ ꯅꯩꯅꯔꯛꯄꯁꯤꯗ ꯍꯥꯏꯔꯝꯃꯤꯕ ꯋꯥꯁꯦ, ꯉꯁꯤ ꯔꯕꯤꯟꯗ꯭ꯔꯅꯥꯊ ꯇꯦꯒꯣꯔꯒꯤ ꯃꯇꯥꯡꯗꯁꯨ ꯑꯩꯈꯣꯏꯅ ꯊꯣꯛꯀꯅꯤ ꯍꯥꯏꯔꯤꯕ ꯀ꯭ꯔꯤꯇꯤꯛꯁꯤꯅ꯫ ꯃꯔꯝꯗꯤ ꯔꯕꯤꯟꯗ꯭ꯔꯅꯥꯊ ꯇꯦꯒꯣꯔꯒꯤ ꯃꯥꯏꯊꯣꯡꯁꯤꯗꯤ ꯃꯦꯔꯤꯌꯥꯠ ꯍꯥꯏ꯫ ꯃꯥꯏꯊꯣꯡ ꯃꯔꯤꯈꯛ ꯅꯠꯇꯕ, ꯃꯥꯏꯊꯣꯡ ꯀꯣꯇꯤ ꯄꯥꯜꯂꯦ ꯍꯥꯏ꯫ ꯑꯗꯨꯗꯤ ꯑꯩꯈꯣꯏꯅ ꯌꯥꯔꯣꯏ ꯍꯥꯏꯔꯤ꯫ ꯃꯥꯡꯗ ꯑꯩ ꯃꯔꯨꯞ ꯁ꯭ꯀꯣꯂꯔ ꯂꯦꯡꯁꯤꯟꯕꯤꯔꯤ, ꯑꯩꯅ ꯍꯩꯄꯥ ꯁꯥꯔꯨ ꯌꯥꯄꯣꯠꯇꯦ꯫ ꯑꯗꯨꯅ ꯔꯕꯤꯟꯗ꯭ꯔꯅꯥꯊ ꯇꯦꯒꯣꯔꯅ ꯍꯥꯏꯔꯝꯃꯤꯕ ꯁꯤꯕꯗ ꯃꯥꯅ ꯎꯔꯤꯕꯁꯦ, ꯑꯁꯤ ꯊꯤꯒꯦ ꯍꯥꯏꯔꯕꯗꯤ ꯔꯕꯤꯟꯗ꯭ꯔꯅꯥꯊ ꯇꯦꯒꯣꯔꯒꯤ ꯃꯤꯠꯌꯦꯡꯗ ꯃꯥꯒꯤ ꯂꯥꯏ ꯀꯅꯥꯅꯣ? Who is the God for Rabindranath Tagore? Rabindranath ꯇꯦꯒꯣꯔꯒꯤ God ꯀꯅꯥꯅꯣ? ꯒꯣꯗꯇꯨ ꯀꯔꯤꯅꯣ? ꯈꯪꯗꯅ ꯁꯤꯕ ꯈꯪꯕ ꯁꯨꯡꯉꯝ ꯉꯝꯃꯣꯏ꯫ ꯑꯗꯨꯅ ꯁꯝꯚꯥꯗꯔꯤ ꯁꯨꯔꯦꯟꯗ꯭ꯔꯖꯤꯅ ꯐꯖꯅ ꯏꯔꯝꯃꯦꯕ, ꯃꯆꯥ ꯈꯥꯏꯅ, ꯌꯥꯝꯅ ꯈꯪꯅ, ꯀꯔꯤ ꯈꯪꯅ? ꯔꯕꯤꯟꯗ꯭ꯔꯅꯥꯊ ꯇꯦꯒꯣꯔꯒꯤ 1980ꯗꯒꯤ ꯏꯔꯛꯄꯁꯤ 1910ꯗ ꯒꯤꯇꯥꯟꯖꯂꯤ ꯕꯦꯡꯒꯣꯂꯤꯗ 157 ꯏꯗꯣꯔꯤꯕꯅꯤ꯫ ꯁꯤꯒꯤ ꯃꯃꯥꯡꯁꯦ ꯐꯦꯖ ꯑꯃ ꯊꯝꯃꯤ꯫ ꯃꯁꯤꯒꯤ ꯃꯃꯥꯡꯗꯗꯤ ꯁꯤꯕꯁꯦ ꯇꯣꯉꯥꯟꯅ ꯅꯩꯅꯔꯝꯃꯤ꯫ ꯔꯕꯤꯟꯗ꯭ꯔꯅꯥꯊ ꯇꯦꯒꯣꯔꯁꯦ ꯌꯥꯝ ꯇꯣꯉꯥꯟꯅ ꯅꯩꯅꯔꯝꯃꯤ꯫ ꯁꯤꯕꯁꯦ ꯄ꯭ꯔꯂꯣꯏꯅꯤ, ꯁꯤꯔꯗꯤ ꯂꯣꯏꯔꯦ, ꯁꯤꯔꯗꯤ ꯄꯨꯝꯅꯃꯛ ꯂꯣꯏꯔꯦ ꯀꯥꯏꯅ ꯏꯔꯝꯃꯦꯕ꯫ ꯑꯗꯨꯒꯤ ꯃꯇꯨꯡ ꯒꯤꯇꯥꯟꯖꯂꯤꯒꯤ ꯐꯦꯖꯇꯒꯤꯗꯤ ꯃꯥꯒꯤ ꯆꯍꯤ 60 ꯏꯔꯝꯕꯁꯤꯗ ꯆꯍꯤ 30 ꯑꯃꯅ ꯁꯤꯕꯁꯦ ꯇꯣꯉꯥꯟꯅ ꯅꯩꯅꯔꯝꯃꯤ꯫ ꯁꯤꯕꯁꯦ ꯆꯍꯤ 30 ꯑꯃꯅ ꯄꯨꯟꯁꯤꯜꯂꯛꯏ꯫ ꯑꯄꯨꯟꯕ ꯍꯣꯜꯁꯝ ꯑꯣꯏꯅ ꯎꯔꯛꯏ꯫ ꯃꯗꯨꯅ ꯑꯩꯅ ꯄꯥꯎꯗꯝꯖꯒꯗꯧꯔꯤꯁꯦ꯫ ꯔꯕꯤꯟꯗ꯭ꯔꯅꯥꯊ ꯇꯦꯒꯣꯔꯒꯤ ꯃꯇꯨꯡ ꯏꯟꯅ ꯃꯥꯒꯤ ꯂꯥꯏ ꯀꯅꯥꯅꯣ ꯍꯥꯏꯁꯦ ꯍꯥꯟꯅ ꯊꯤꯕ ꯇꯥꯏ꯫ ꯃꯥꯒꯤ ꯂꯥꯏꯁꯦ ꯀ꯭ꯔꯤꯇꯤꯛꯁꯤꯡ ꯌꯥꯝ ꯁꯦꯡꯅ ꯑꯩꯅ ꯄꯥꯖꯕꯁꯤꯗ ꯍꯥꯏꯔꯦ, ꯔꯕꯤꯟꯗ꯭ꯔꯅꯥꯊ ꯇꯦꯒꯣꯔꯒꯤ ꯂꯥꯏꯗꯤ ꯀꯣꯁꯃꯤꯛ ꯒꯣꯗ ꯅꯠꯇꯦ, ꯍꯦꯚꯟꯗ ꯂꯩꯕ, ꯑꯋꯥꯠ ꯑꯄꯥ ꯂꯩꯇꯕ, ꯀꯨꯝꯕꯤ ꯀꯥꯂꯦꯟ ꯅꯥꯏꯗꯕꯗꯨꯅ ꯐꯝꯃꯒ ꯃꯈꯥꯗꯒꯤ ꯂꯥꯏ ꯑꯣꯜꯂꯛꯄ ꯉꯥꯏ ꯂꯩꯕ ꯑꯗꯨꯒꯨꯝꯕ ꯀꯣꯁꯃꯤꯛ ꯒꯣꯗ ꯅꯠꯇꯦ ꯍꯥꯏ꯫ ꯌꯥꯝ ꯁꯦꯡꯉꯦ꯫ ꯑꯗꯨꯅ ꯔꯕꯤꯟꯗ꯭ꯔꯅꯥꯊ ꯇꯦꯒꯣꯔꯒꯤ ꯂꯥꯏꯗꯤ ꯍ꯭ꯌꯨꯃꯦꯟ ꯒꯣꯗꯅꯤ꯫ ꯃꯥꯒꯤ ꯂꯣꯟꯗꯥꯗ ꯃꯥꯅꯕ ꯗꯦꯕꯇꯥ, ꯃꯤꯗꯧꯅ ꯃꯔꯇꯂꯣꯛꯇ ꯂꯩꯕ ꯉꯝꯕ, ꯑꯥꯗ ꯉꯥꯏꯕ ꯅꯠꯇꯕ ꯑꯗꯨꯒꯨꯝꯕ ꯂꯥꯏꯅꯤ ꯍꯥꯏꯔꯦ꯫ ꯁꯤꯃ ꯅꯝꯕꯔ 1ꯅꯤ꯫ ꯅꯝꯕꯔ 2ꯗ ꯔꯕꯤꯟꯗ꯭ꯔꯅꯥꯊ ꯇꯦꯒꯣꯔꯒꯤ ꯂꯥꯏꯗꯤ ꯈ꯭ꯔꯤꯁꯇꯤꯌꯥꯟ ꯒꯣꯗ ꯅꯠꯇꯦ꯫ ꯊ꯭ꯔꯨ ꯖꯤꯁꯁ ꯈ꯭ꯔꯥꯏꯁ ꯑꯥꯗ ꯂꯤꯕꯔꯦꯁꯟ ꯐꯪꯒꯗꯧꯕ, ꯁꯦꯀꯦꯟ ꯀꯃꯤꯡ ꯉꯥꯏꯒꯗꯧꯕ, ꯑꯗꯨꯒ ꯃꯆꯥ ꯃꯅꯥꯏ ꯃꯔꯇꯂꯣꯛꯇ ꯄ꯭ꯔꯤꯊꯤꯕꯤꯗ ꯂꯩꯔꯤꯁꯤꯅ ꯄꯥꯞꯅ ꯇꯥꯔꯕ ꯐꯣꯔꯕꯤꯗꯟ ꯐ꯭ꯔꯨꯏꯠ ꯆꯥꯔꯨꯕꯒꯤ ꯃꯆꯥ ꯃꯁꯨ, ꯑꯥꯗꯥꯝ ꯏꯚꯀꯤ ꯃꯆꯥ ꯃꯁꯨꯅꯤꯅ ꯄꯨꯝꯅꯃꯛ ꯁꯔꯕꯅꯥꯁ ꯁꯥꯔꯕ, ꯅꯄꯥꯞ ꯀꯣꯛꯅꯕ, ꯀꯣꯛꯅꯕ, ꯀꯣꯛꯅꯕ ꯇꯤꯟꯊ꯭ꯔꯟ 47 ꯂꯨꯞꯄꯒ ꯀꯥꯔꯛꯎ, ꯑꯩ ꯉꯥꯏꯔꯝꯒꯦ ꯍꯥꯏꯕꯗꯨꯗꯤ ꯅꯠꯇꯦ꯫ ꯌꯥꯝ ꯐꯖꯅ ꯍꯥꯏꯌꯦ ꯑꯩꯅ ꯄꯥꯖꯔꯤꯁꯦ꯫ ꯈ꯭ꯔꯤꯁꯇꯤꯌꯥꯟ ꯒꯣꯗ ꯅꯠꯇꯦ ꯔꯕꯤꯟꯗ꯭ꯔꯅꯥꯊ ꯇꯦꯒꯣꯔꯒꯤꯗꯤ꯫ ꯃꯥꯗꯤ ꯄ꯭ꯔꯤꯊꯤꯕꯤꯁꯦ ꯄꯥꯞꯅ ꯊꯜꯂꯦꯁꯨ ꯁꯨꯡꯌꯥ ꯌꯥꯗꯦ꯫ So beautiful world, so beautiful nature, so beautiful humanity ꯍꯥꯏꯔꯤꯑꯕ꯫ ꯃꯤꯑꯣꯏꯕꯒꯤ ꯃꯒꯨꯟꯕꯨ, ꯃꯤꯑꯣꯏꯕꯒꯤ ꯃꯔꯝꯗ ꯃꯥꯅ ꯁꯩꯁꯛꯆꯕꯅꯤ, ꯁꯩꯊꯥꯖꯕꯅꯤ꯫ ꯑꯗꯨꯕꯨ ꯑꯩꯈꯣꯏꯅ ꯔꯕꯤꯟꯗ꯭ꯔꯅꯥꯊ ꯇꯦꯒꯣꯔꯒꯤ ꯐꯤꯂꯣꯁꯣꯐꯤ ꯇꯣꯉꯥꯟꯕ, ꯃꯥꯅ ꯐꯤꯂꯣꯁꯣꯐꯤ ꯑꯣꯏꯅ ꯏꯔꯝꯕ ꯄꯣꯠ ꯂꯩꯕ꯭ꯔꯥ? ꯂꯩꯇꯦ꯫ ꯃꯥꯒꯤ, he has no any positive philosophy. ꯑꯩꯗꯤ ꯁꯤꯅꯤꯀꯣ, ꯕꯨꯙꯗꯧꯅ, ꯒꯧꯇꯝ ꯕꯨꯙꯗꯧꯅ ꯂꯥꯏ ꯂꯩꯌꯨ ꯍꯥꯏꯔꯁꯨ ꯂꯩꯇꯦ, ꯑꯗꯨꯒꯨꯝꯕ ꯃꯤ ꯅꯠꯇꯦ꯫ ꯅꯣꯏ ꯈꯜꯍꯧꯔꯣ ꯍꯥꯏꯗꯅ ꯃꯥꯒꯤ ꯑꯏꯕ ꯊꯅꯝꯕꯅꯤ꯫ ꯑꯗꯨ ꯃꯥꯒꯤ ꯁꯩꯔꯦꯡ ꯃꯌꯥꯝ, ꯋꯥꯔꯦꯡ ꯃꯌꯥꯝ ꯄꯥꯔꯒ ꯃꯥꯅ ꯍꯥꯏ, ꯃꯥꯅ ꯄ꯭ꯔꯃꯥꯟ ꯒꯨꯍꯥ ꯍꯤꯠ ꯍꯥꯏꯕ ꯋꯥꯔꯦꯡꯁꯤꯗ ꯁꯨꯝꯅ ꯍꯥꯏꯔꯤ ꯔꯕꯤꯟꯗ꯭ꯔꯅꯥꯊ ꯇꯦꯒꯣꯔꯅ, "ꯁꯟꯅ ꯁꯖꯤꯛ ꯃꯇꯣꯟ ꯆꯥꯔꯒ ꯍꯤꯡꯉꯤ, ꯑꯣꯛꯅ ꯃꯔꯥ ꯆꯥꯔꯒ ꯍꯤꯡꯉꯤ, ꯑꯅꯤꯃꯛ ꯆꯞ ꯃꯥꯟꯅꯩ ꯍꯤꯡꯕ꯫ ꯑꯗꯨꯝ ꯅꯥꯄꯤꯗꯨꯗꯤ ꯑꯃꯠꯇꯅꯤ, ꯑꯃꯅ ꯃꯇꯣꯟ ꯆꯥꯔ ꯍꯤꯡꯕꯅꯤ, ꯑꯃꯅ ꯃꯔꯨ ꯆꯥꯔ ꯍꯤꯡꯕꯅꯤ꯫ ꯑꯗꯨ ꯑꯣꯏꯔꯕꯗꯤ ꯅꯣꯏ ꯃꯔꯨ ꯆꯥꯔꯒ ꯍꯤꯡꯕꯗꯨ ꯄꯥꯝꯗꯕ꯭ꯔꯥ? ꯃꯔꯨ ꯆꯥꯔꯗꯤ ꯗꯤꯞ ꯊꯤꯡꯀꯤꯡ ꯂꯩꯔꯅꯤ, ꯌꯥꯝ ꯐꯖꯅ ꯅꯣꯏ ꯂꯨꯗꯅ ꯈꯜꯂꯅꯤ" ꯍꯥꯏꯕ ꯃꯥꯅ ꯏꯔꯥꯏ ꯂꯥꯏꯕ ꯒꯨꯍꯥ ꯍꯤꯠ ꯍꯥꯏꯕ ꯋꯥꯔꯦꯡꯗ ꯄꯥꯖꯕꯗ ꯊꯦꯡꯅꯖꯕ꯫ ꯑꯗꯨꯅ ꯃꯥꯅ ꯍꯥꯏꯔꯤꯕꯅ ꯂꯥꯏꯁꯦ ꯏꯟꯗꯤꯌꯥꯒꯤ ꯎꯄꯅꯤꯁꯠ ꯄꯨꯝꯅꯃꯛ ꯄꯥꯔꯝꯃꯅꯤ ꯈꯜꯂꯤ꯫ ꯑꯩꯅ ꯃꯥꯒꯤ ꯎꯖꯕꯗ ꯑꯩꯒꯤ ꯃꯔꯨꯞ ꯂꯣꯀꯦꯜ ꯂꯦꯡꯖꯤꯟꯕꯤꯔꯤ꯫ ꯃꯥꯒꯤ ꯑꯣꯔꯊꯣꯗꯣꯛꯁ ꯁꯤꯁꯇꯦꯝ ꯇꯔꯨꯛ, ꯍꯦꯇꯦꯔꯣꯗꯣꯛꯁ ꯁꯤꯁꯇꯦꯝ ꯑꯍꯨꯝ ꯂꯣꯏ ꯄꯥꯔꯝꯒꯅꯤ, ꯎꯄꯅꯤꯁꯠ ꯄꯥꯔꯝꯒꯅꯤ, ꯑꯗꯒꯤ ꯕꯦꯗ ꯃꯔꯤ ꯄꯥꯔꯝꯒꯅꯤ꯫ ꯕꯦꯗꯁꯨ ꯑꯩꯅ ꯄꯥꯝꯖꯕꯁꯤꯗ ꯕꯦꯗꯒꯤ ꯊꯥꯛꯁꯤ ꯐꯤꯂꯣꯁꯣꯐꯤ ꯌꯧꯗ꯭ꯔꯤꯕꯅꯤ, ꯁꯨꯇ꯭ꯔꯒꯤ ꯊꯥꯛ ꯌꯧꯔꯛꯇ꯭ꯔꯗꯤ ꯌꯥꯗꯦ ꯍꯥꯏꯔꯤ꯫ ꯑꯗꯨꯗꯤ ꯎꯄꯅꯤꯁꯠ ꯌꯧꯔꯛꯏꯁꯦ ꯁꯤꯁꯇꯦꯝ ꯌꯧꯔꯛꯑꯀꯥꯟꯗ ꯐꯤꯂꯣꯁꯣꯐꯤꯅꯤ꯫ ꯑꯗꯨ ꯃꯍꯥꯛꯅ ꯂꯧꯖꯕꯗꯤ ꯃꯥꯒꯤ ꯃꯇꯥꯡ ꯑꯃꯗ ꯍꯥꯏ, ꯕꯦꯗꯥꯟꯇ, ꯕꯦꯗ ꯑꯔꯣꯏꯕ꯫ ꯕꯦꯗꯥꯟꯇ ꯍꯥꯏꯕꯁꯤꯗ ꯑꯃꯨꯛ ꯂꯥꯛꯏꯗꯅ, ꯕꯦꯗꯥꯟꯇꯁꯤ ꯋꯥꯍꯩ ꯁ꯭ꯂꯣꯛ ꯑꯃꯗ ꯂꯣꯏꯕ ꯌꯥꯏ, ꯕꯦꯗꯥꯟꯇ ꯗꯤꯐꯥꯏꯟ ꯇꯧꯕꯁꯦ꯫ ꯑꯗꯨꯒ ꯃꯅꯨꯡ ꯆꯪꯁꯤꯜꯂꯒꯗꯤ ꯕꯦꯗꯥꯟꯇꯁꯤꯁꯨ ꯑꯩꯈꯣꯏꯁꯨ ꯇꯝꯖꯔꯦ, ꯃꯔꯨꯞꯁꯨ ꯂꯦꯡꯖꯤꯟꯕꯤꯔꯤ꯫ ꯑꯗꯨꯝ ꯑꯅꯤ ꯊꯣꯛꯑꯝꯃꯤ, ꯑꯍꯨꯝ ꯊꯣꯛꯑꯝꯃꯤ꯫ ꯑꯗꯨꯅ ꯕꯦꯗꯥꯟꯇꯁꯤ ꯁ꯭ꯂꯣꯛ ꯑꯃꯗ ꯂꯣꯏꯒꯦ ꯍꯥꯏꯔꯗꯤ, "ꯁꯔꯕꯝ ꯈꯥꯂꯨ ꯏꯗꯝ ꯕ꯭ꯔꯍ꯭ꯃꯟ", ꯑꯣꯜ ꯏꯁ ꯕ꯭ꯔꯍ꯭ꯃꯟ, ꯂꯣꯏꯔꯦ꯫ ꯕꯦꯗꯥꯟꯇꯒꯤ ꯀꯦꯅꯟ, ꯁꯤꯅꯣꯞꯁꯤꯁꯅꯤ꯫ ꯄꯨꯝꯅꯃꯛ ꯕ꯭ꯔꯍ꯭ꯃꯗ ꯇꯤꯡꯉꯤ꯫ ꯕ꯭ꯔꯍ꯭ꯃ ꯍꯥꯏꯕꯁꯦ ꯄꯨꯝꯅꯃꯛ ꯏꯚꯔꯒ꯭ꯔꯤꯟꯅꯤ, ꯄꯨꯝꯅꯃꯛ ꯅꯣꯏ ꯑꯩꯈꯣꯏꯒꯤ ꯏꯊꯛꯇ ꯂꯩꯕꯅꯤ꯫ ꯑꯗ ꯖꯤꯕ ꯑꯥꯠꯃꯥ ꯄꯨꯝꯅꯃꯛꯁꯦ ꯁꯤꯔꯒ ꯁꯤꯕ ꯅꯠꯇꯦ, ꯄꯔꯃꯥꯇꯃꯥꯗ ꯇꯤꯟꯅꯕꯅꯤ, ꯕ꯭ꯔꯍ꯭ꯃꯗ ꯇꯤꯟꯅꯕꯅꯤ ꯍꯥꯏꯕꯅꯤ꯫ ꯁꯤꯒꯤ ꯋꯥꯍꯩ ꯏꯔꯤꯕ, ꯕ꯭ꯔꯍ꯭ꯃꯅ ꯂꯣꯏꯔꯦ ꯍꯥꯏꯔꯤꯕ ꯑꯁꯦ ꯁꯪꯀꯔꯥꯆꯥꯔꯖ ꯍꯥꯏꯔꯤꯕ ꯃꯨꯅꯤꯁꯤ ꯍꯥꯏꯕꯅꯤ꯫ ꯑꯗꯣ ꯃꯈꯣꯏꯁꯦ ꯑꯅꯤ ꯑꯃꯨꯛ ꯊꯣꯛꯂꯛꯑꯦ, ꯔꯥꯃꯥꯅꯨꯖꯒ ꯃꯈꯣꯏꯅꯤ ꯑꯃꯨꯛ ꯌꯥꯅꯗ꯭ꯔꯦ꯫ ꯕ꯭ꯔꯍ꯭ꯃꯗꯣ ꯑꯥꯗ ꯉꯥꯏꯍꯟꯒꯅꯨ, ꯀꯨꯝꯍꯜꯂꯣ ꯍꯥꯏ ꯔꯥꯃꯥꯅꯨꯖꯅ꯫ ꯗꯦꯠ ꯃꯤꯟꯁ ꯑꯩꯈꯣꯏꯅ ꯁꯪꯀꯔꯥꯆꯥꯔꯖꯅ ꯍꯥꯏꯔꯤꯕꯅ ꯃꯊꯛꯇ ꯕ꯭ꯔꯍ꯭ꯃ ꯂꯩꯔꯦ, ꯃꯥꯅ ꯏꯂꯨꯖꯟꯒꯤ ꯂꯥꯡ ꯑꯃ ꯊꯥꯗꯔꯛꯑꯦ, ꯃꯌꯥꯕꯥꯗ ꯀꯧꯏ꯫ ꯃꯁꯤ, ꯑꯗꯨꯅ ꯁꯃꯥꯖꯁꯤ, ꯁꯪꯁꯥꯔꯁꯤ ꯑꯩꯈꯣꯏꯅ ꯃꯌꯥꯗ ꯂꯩꯔꯤꯕꯅꯤ ꯍꯥꯏꯕ ꯑꯃ꯫ ꯑꯗꯩ ꯔꯥꯃꯥꯅꯨꯖꯅ ꯍꯥꯏꯅ ꯃꯌꯥꯕꯥꯗꯇꯣ ꯂꯥꯡ ꯅꯠꯇꯦ, ꯃꯦꯖꯤꯛ ꯄꯋꯥꯔ ꯅꯠꯇꯦ, ꯃꯗꯣ ꯕ꯭ꯔꯍ꯭ꯃꯟꯅ ꯃꯁꯥꯃꯛꯅ ꯃꯍꯤ ꯆꯦꯟꯊꯣꯛꯄꯒꯨꯝꯕꯅꯤ, ꯖꯤꯕ ꯈꯨꯗꯤꯡꯗ ꯕ꯭ꯔꯍ꯭ꯃꯟ ꯌꯥꯎꯔꯕꯅꯤ ꯍꯥꯏꯕ꯫ ꯁꯦꯜꯐꯀ ꯕ꯭ꯔꯍ꯭ꯃꯟꯒ ꯗꯤꯄꯦꯟ ꯇꯧꯔꯕ ꯑꯅꯤꯁꯦ ꯑꯁꯤ ꯔꯥꯃꯥꯅꯨꯖꯅ ꯀꯨꯝꯊꯍꯜꯂꯛꯄꯅꯤ꯫ ꯑꯗꯨꯅ ꯃꯦꯛꯁꯋꯦꯜꯅ ꯀꯔꯤ ꯍꯥꯏ? ꯖꯔꯃꯟꯒꯤ ꯐꯤꯂꯣꯁꯣꯐꯔꯁꯤꯅ, ꯄꯣꯂꯤꯊꯩꯖꯝ ꯅꯠꯇꯦ, ꯍꯦꯅꯣꯊꯩꯖꯝꯅꯤ, ꯍꯦꯅꯣ ꯌꯨ ꯑꯥꯔ꯫ ꯑꯗꯒꯤ ꯄꯥꯟꯊꯩꯖꯝ ꯅꯠꯇꯦ, ꯄꯥꯅꯦꯟꯊꯩꯖꯝꯅꯤ ꯑꯗꯨꯅ ꯍꯥꯏꯔꯝꯃꯤ꯫ ꯑꯁꯤ ꯑꯩꯅ ꯕꯦꯗꯥꯟꯇꯒꯤ ꯁꯝꯂꯞꯄ ꯍꯥꯏꯖꯕꯅꯤ꯫ ꯃꯁꯤꯒꯤ ꯏꯖꯝꯁꯦ ꯔꯥꯃꯥꯅꯨꯖꯅ ꯍꯥꯏꯔꯤꯕ ꯁꯣꯝꯗ ꯈꯔ ꯅꯛꯁꯤꯟꯅ ꯇꯦꯒꯣꯔꯅ ꯂꯧꯏ꯫ ꯇꯦꯒꯣꯔꯅ ꯍꯥꯏꯔꯤ, ꯃꯥꯂꯦꯝꯁꯦ ꯑꯔꯦꯝꯕ ꯅꯠꯇꯦ, ꯄꯨꯟꯁꯤ ꯃꯤꯑꯣꯏꯕ ꯑꯩꯈꯣꯏ ꯑꯔꯦꯝꯕ ꯅꯠꯇꯦ꯫ ꯑꯗꯣ ꯑꯩꯈꯣꯏ ꯄꯨꯝꯅꯃꯛ ꯑꯥꯔꯤ ꯕ꯭ꯔꯍ꯭ꯃꯟꯗꯨꯒꯤ ꯃꯉꯥꯜ ꯃꯁꯛꯅ ꯑꯣꯜꯂꯛꯄꯅꯤ꯫ ꯑꯗꯨꯅ ꯃꯥꯅ ꯁꯤꯕꯁꯤ ꯌꯦꯡꯉꯝꯗꯥꯏꯗ ꯄꯨꯟꯅ ꯌꯦꯡꯉꯛꯏ, ꯑꯔꯣꯏꯕꯗ, ꯑꯍꯥꯟꯕꯗꯗꯤ ꯇꯣꯈꯥꯏꯅ ꯌꯦꯡꯉꯝꯃꯤ꯫ ꯑꯗꯨꯅ ꯔꯕꯤꯟꯗ꯭ꯔꯅꯥꯊ ꯇꯦꯒꯣꯔꯒꯤ ꯂꯥꯏꯁꯤ ꯃꯥꯅꯕ ꯗꯦꯕꯇꯥ ꯑꯣꯏꯔꯕꯣꯏꯗꯤ ꯃꯥꯅ ꯑꯃꯨꯛ ꯍꯥꯏꯔꯦ, "ꯑꯩꯒꯤ ꯂꯥꯏꯗꯤ ꯃꯟꯗꯤꯔ ꯀꯥꯆꯤꯟꯗ ꯐꯝ ꯂꯩꯕ ꯅꯠꯇꯦ꯫ ꯑꯩꯒꯤ ꯂꯥꯏꯗꯤ ꯅꯣꯏꯅ ꯃꯁꯖꯤꯗꯇ, ꯇꯦꯝꯄꯜꯗ ꯆꯠꯂꯒ ꯎꯅꯔꯣꯏ꯫ ꯑꯩꯒꯤ ꯂꯥꯏꯗꯤ ꯅꯨꯡ ꯊꯨꯒꯥꯏꯔꯤꯕ ꯃꯔꯛꯇ, ꯂꯧ ꯎꯔꯤꯕ ꯃꯔꯛꯇ, ꯃꯤꯌꯥꯝ ꯃꯔꯛꯇ ꯂꯩꯒꯅꯤ꯫ ꯑꯗꯨꯒ ꯑꯩꯒꯤ ꯇꯨꯡꯐꯝꯗꯤ ꯍ꯭ꯌꯨꯃꯦꯟ ꯍꯥꯔꯠ, ꯃꯤꯑꯣꯏꯕꯒꯤ ꯊꯃꯣꯏꯗ ꯇꯨꯡꯒꯅꯤ ꯍꯥꯏꯕꯁꯤ ꯍꯥꯏꯔꯤ ꯔꯕꯤꯟꯗ꯭ꯔꯅꯥꯊ ꯇꯦꯒꯣꯔꯒꯤ ꯂꯥꯏꯟ ꯊꯤꯔꯛꯄꯗ꯫ ꯑꯗꯨꯅ ꯃꯍꯥꯛꯅ ꯁꯤꯗ ꯔꯕꯤꯟꯗ꯭ꯔꯅꯥꯊ ꯇꯦꯒꯣꯔꯒꯤ ꯂꯥꯏꯟꯁꯤ ꯑꯩꯈꯣꯏꯅ ꯃꯨꯟꯅ ꯌꯦꯡꯉꯛꯄ ꯃꯇꯝꯗ ꯑꯩꯈꯣꯏ ꯃꯁꯤꯗ ꯁꯤꯕꯗꯤ ꯌꯥꯎꯔꯛꯀꯗꯣꯏꯅꯤ꯫ ꯑꯗꯨꯅ ꯔꯕꯤꯟꯗ꯭ꯔꯅꯥꯊ ꯇꯦꯒꯣꯔꯒꯤ ꯄꯨꯟꯁꯤꯗ ꯌꯥꯝꯅ ꯆꯥꯎꯔꯕ ꯂꯩꯔꯤ꯫ ꯃꯍꯥꯛꯅ ꯃꯥꯒꯤ ꯃꯄꯨꯟꯁꯤꯗ ꯊꯦꯡꯅꯕ ꯑꯋꯥ ꯑꯅꯥ ꯀꯌꯥꯁꯤꯅ ꯃꯉꯣꯟꯗ ꯐꯣꯔꯁ ꯑꯣꯏꯅ ꯄꯤꯈꯤꯗꯅ ꯃꯥꯒꯤ ꯐꯤꯂꯣꯁꯣꯐꯤꯁꯦ ꯁꯦꯝꯃꯛꯄꯁꯨ ꯂꯩꯔꯤ꯫ ꯃꯃꯥ ꯆꯍꯤ 14ꯗ ꯃꯥꯡꯈꯤꯕ, ꯃꯇꯩꯃ ꯀꯥꯗꯝꯕꯤꯅꯤ ꯂꯩꯈꯤꯗꯕꯗꯒꯤ ꯃꯥ ꯑꯉꯛꯄꯗ ꯋꯥꯈꯤ, ꯑꯉꯛꯄꯗ ꯃꯥ ꯑꯁꯤꯕꯁꯤꯕꯨ ꯆꯩꯈꯤ꯫ ꯑꯁꯤꯕꯁꯤ ꯆꯩꯕꯗ ꯅꯠꯇꯦ, ꯃꯥꯗꯤ ꯀꯔꯤ ꯍꯥꯏ ꯃꯥꯅ? ꯗꯥꯀꯤꯅꯤ ꯔꯨꯄꯤ ꯔꯖꯅꯤ ꯀꯧꯏ ꯃꯥꯅ ꯑꯁꯤꯕꯁꯤ꯫ ꯗꯥꯀꯨ ꯗꯥꯀꯥꯅꯤ ꯀꯥꯏꯗꯅ ꯃꯥꯏ ꯗꯥꯀꯤꯅꯤ ꯔꯨꯄꯤ ꯔꯖꯅꯤ ꯀꯧꯏ꯫ ꯑꯗꯨꯒ ꯑꯃꯨꯛꯁꯨ ꯃꯥꯅ ꯍꯥꯏ, ꯀꯔꯤ ꯍꯥꯏ? ꯅꯪꯗꯤ ꯁꯔꯕꯚꯨꯛ, ꯄꯨꯝꯅꯃꯛ ꯆꯥꯕ, ꯁꯔꯕꯚꯨꯛ, ꯑꯁꯤꯕꯁꯦ ꯃꯥ ꯆꯩꯔꯤꯕꯅꯤ꯫ ꯁꯤꯒꯤ ꯁꯩꯔꯦꯡ ꯑꯃꯃꯝ ꯂꯣꯏ ꯂꯩ, ꯑꯩ ꯂꯣꯏꯅ ꯔꯤꯐꯔ ꯇꯧꯅꯤꯡꯕꯅꯤ, ꯑꯗꯨꯕꯨ ꯂꯦꯡꯁꯤꯟꯕꯤꯔꯤꯕ ꯃꯌꯥꯝꯅ ꯉꯥꯡꯒꯗꯧꯕ ꯃꯇꯝꯗ ꯑꯩꯅ ꯂꯧꯖꯅꯤꯡꯗꯦ꯫ ꯑꯗꯨꯅ ꯑꯁꯤꯕꯁꯤ ꯃꯍꯥꯛꯅ ꯄꯨꯝꯅꯃꯛ ꯂꯧꯔꯒ ꯑꯩꯈꯣꯏꯒꯤ ꯄꯨꯟꯁꯤꯗꯤ ꯀꯔꯤ ꯑꯣꯏꯅ ꯂꯧꯏ? ꯑꯩꯈꯣꯏꯒꯤ ꯄꯨꯟꯁꯤꯗꯤ ꯃꯥꯅ ꯂꯩꯉꯣꯏꯒꯤ ꯁꯥꯟꯅꯕ ꯑꯣꯏꯅ ꯂꯧꯏ꯫ ꯑꯍꯥꯟꯕꯒꯤꯅꯤ, ꯈꯥꯏꯗꯣꯛꯏꯉꯩꯒꯤ, ꯁꯤꯕꯁꯤ ꯇꯣꯉꯥꯟꯅ ꯌꯦꯡꯉꯤꯉꯩꯒꯤ꯫ ꯑꯁꯤꯕ ꯅꯪꯅ ꯗꯥꯀꯤꯅꯤ, ꯔꯨꯄꯤ ꯔꯖꯅꯤꯅꯤ, ꯑꯩꯗꯤ ꯑꯩꯈꯣꯏ ꯃꯤꯑꯣꯏꯕꯒꯤ ꯄꯨꯟꯁꯤꯅ ꯂꯩꯉꯣꯏꯒꯤ ꯁꯥꯟꯅꯕꯅꯤ꯫ ꯑꯁꯤ ꯃꯪꯒꯜ ꯒꯤꯠꯇ ꯏꯔꯦ, ꯑꯗꯒꯤ ꯆꯤꯔꯗꯤꯟꯗ ꯏꯔꯦ, ꯑꯛꯁꯃꯥꯍꯗ ꯏꯔꯦ꯫ ꯑꯁꯤ ꯔꯥꯍꯨꯜ ꯄ꯭ꯔꯦꯝ ꯀꯥꯏꯁꯤꯗ ꯃꯥꯅ ꯍꯥꯏꯔꯤꯁꯤ ꯏ꯫ ꯑꯗꯒꯤ ꯑꯃꯨꯛ ꯃꯥꯅ ꯑꯁꯤꯕꯁꯤ ꯅꯪꯅ ꯄꯨꯝꯅꯃꯛ ꯄꯨꯕ ꯉꯝꯃꯒꯗꯤ ꯅꯍꯥꯛꯀꯤ ꯅꯊꯃꯣꯏꯗ ꯃꯤꯒꯤ ꯄꯨꯟꯁꯤ ꯑꯃ ꯊꯕꯛ ꯊꯥꯗꯠꯄꯗ ꯀꯔꯤꯒꯤ ꯅꯄꯤ ꯇꯥꯗꯕꯅꯣ? ꯑꯁꯤꯕ ꯅꯪꯅ ꯑꯁꯤꯕꯗ ꯆꯦꯛꯁꯤꯟꯅꯤ ꯃꯥꯅ ꯈꯥꯏꯗꯣꯛꯏꯉꯩꯗ, ꯑꯁꯤꯕꯗ ꯇꯣꯉꯥꯟꯅ ꯌꯦꯡꯉꯤꯉꯩꯗ꯫ ꯇꯥꯏꯕꯪ ꯃꯤꯅ ꯁꯤꯔꯤꯕꯁꯤꯡꯁꯦ ꯅꯪ ꯌꯦꯡꯕ ꯄꯦꯜꯂꯕ꯭ꯔꯥ? ꯅꯪ ꯅꯃꯤꯠꯇ ꯅꯄꯤ ꯇꯥꯗꯕ ꯀꯔꯤꯅꯣ? ꯃꯥꯅ ꯑꯃꯨꯛ ꯆꯩꯈꯠꯂꯛꯏ꯫ ꯑꯗꯒꯤ ꯑꯃꯨꯛꯁꯨ ꯃꯍꯥꯛꯅ ꯃꯥꯂꯦꯝ ꯂꯩꯃꯗ ꯑꯃꯨꯛ ꯋꯥꯔꯧꯏ꯫ ꯃꯥꯂꯦꯝ ꯂꯩꯃ, ꯅꯪꯅ ꯅꯆꯥ ꯑꯃ, ꯅꯪꯒꯤ ꯅꯇꯨꯝꯕꯥꯜꯗ ꯆꯦꯟ ꯆꯣꯡꯖꯔꯕ ꯅꯆꯥ ꯑꯃ ꯁꯤꯈꯤꯕꯗ ꯅꯣꯡꯃꯇ ꯅꯪꯕꯨ ꯀꯞꯄ ꯎꯗꯦ, ꯅꯣꯛꯇꯅꯗꯤ ꯂꯩ꯫ ꯅꯪꯕꯨ ꯊꯃꯣꯏ ꯄꯥꯟꯗꯕ꯭ꯔꯥ? ꯃꯥꯒꯤ ꯋꯥꯔꯧꯗꯕ ꯃꯤ ꯂꯩꯔꯛꯇꯦ꯫ ꯑꯗꯨꯅ ꯁꯦꯂꯤꯅ ꯀꯤꯠ ꯁꯤꯕꯗ ꯃꯥꯒꯤ ꯃꯃꯥ ꯂꯥꯏꯔꯦꯝꯕꯤꯗꯨ ꯀꯩꯗꯧ ꯂꯩꯍꯧꯏ ꯍꯥꯏꯕ ꯑꯗꯨꯃꯥꯏꯅ, ꯃꯁꯤꯗ ꯃꯃꯥ ꯁꯤꯗꯩꯗ ꯁꯤꯟꯙꯨ ꯇꯔꯪꯒꯁꯤꯗ ꯃꯍꯥꯛꯅ ꯃꯥꯂꯦꯝ ꯂꯩꯃꯁꯦ ꯋꯥꯔꯧꯔꯛꯏ꯫ ꯃꯃꯥ ꯑꯃ ꯑꯣꯏꯅ ꯅꯪꯕꯨ ꯀꯜꯍꯧꯕ ꯌꯥꯗꯕ꯭ꯔꯥ ꯍꯥꯏꯔꯤ꯫ ꯌꯥꯝ ꯐꯖꯩ ꯁ꯭ꯋꯥꯏꯁꯤꯁꯨ꯫ ꯑꯗꯒꯤ ꯁꯪꯁꯥꯔ ꯍꯥꯏꯔꯦ, ꯁꯪꯁꯥꯔ ꯍꯥꯏꯗꯤ ꯑꯦꯟꯚꯥꯏꯔꯣꯟꯃꯦꯟ, ꯑꯩꯈꯣꯏꯒꯤ ꯁꯃꯥꯖ ꯍꯥꯏꯔꯦ꯫ ꯈꯨꯟꯅꯥꯏ ꯑꯣꯏꯔꯤꯕ ꯑꯩꯈꯣꯏꯅꯗꯤ ꯁꯤꯔꯒ ꯀꯔꯤꯒꯤꯗꯃꯛ ꯑꯩꯈꯣꯏꯅ ꯀꯩꯁꯨ ꯍꯣꯠꯅꯗꯕ ꯀꯔꯤꯒꯤꯅꯣ? ꯑꯩꯈꯣꯏꯅ ꯁꯤꯕꯒꯤ ꯀꯩꯁꯨ ꯋꯥꯗꯕ ꯀꯔꯤꯒꯤꯅꯣ? ꯌꯥꯝ ꯁꯤꯔꯦ ꯍꯟꯗꯛꯇꯁꯨ, ꯅꯣꯡꯉꯥꯜꯂꯒ ꯅꯣꯛꯏ꯫ ꯀꯔꯤꯒꯤꯅꯣ? ꯃꯣꯏ ꯃꯣꯏꯅ ꯊꯅꯝꯕ ꯂꯟꯗꯤ ꯂꯧꯏ꯫ ꯑꯗꯨꯅ ꯃꯤꯁꯦ ꯂꯟꯅ ꯍꯦꯟꯅ ꯃꯃꯜ ꯌꯥꯝꯃꯛꯑꯦ, ꯃꯤꯗꯒꯤ ꯂꯟꯅ ꯃꯃꯜ ꯌꯥꯝꯃꯦꯁꯦ ꯃꯥ ꯑꯗꯨꯐꯥꯎ ꯈꯜꯂꯤ꯫ ꯔꯕꯤꯟꯗ꯭ꯔꯅꯥꯊ ꯇꯦꯒꯣꯔꯅ ꯁꯤꯕꯁꯤ ꯇꯣꯈꯥꯏꯅ ꯌꯦꯡꯉꯤꯉꯩꯗ ꯃꯥꯅ ꯁꯨꯡꯄꯦꯟ ꯄꯦꯟꯗꯦ, ꯄꯪꯆꯩꯗ ꯆꯩ ꯋꯥꯔꯧꯏ꯫ ꯑꯗꯨꯅ ꯀꯔꯤ ꯍꯥꯏ ꯃꯥꯅ, "God is heartless." ꯂꯥꯏ ꯅꯪ ꯊꯃꯣꯏ ꯄꯥꯟꯗꯕ ꯃꯤꯅꯤ ꯀꯥꯏꯁꯦ ꯍꯥꯏ꯫ ꯑꯗꯨꯅ ꯃꯍꯥꯛꯅ ꯀꯔꯤ ꯍꯥꯏ ꯂꯥꯏꯁꯤꯗ, ꯃꯣꯏꯒꯤ ꯕꯦꯡꯒꯣꯂꯤ ꯂꯣꯟꯗ "ꯅꯥꯏ ꯇꯨꯃꯤ ꯚꯒꯋꯥꯟ, ꯅꯥꯏ ꯗꯌꯥ, ꯅꯥꯏ ꯄ꯭ꯔꯥꯟ", ꯊꯋꯥꯏ ꯊꯃꯣꯏ ꯄꯥꯟꯗꯦ, ꯗꯌꯥ ꯂꯩꯇꯦ ꯚꯒꯋꯥꯟ, ꯅꯥꯏ ꯇꯨꯃꯤ, ꯅꯪꯁꯨ ꯂꯩꯇꯦ, ꯂꯥꯏ ꯂꯩꯇꯦ ꯍꯥꯏꯕꯁꯤ ꯃꯥ ꯄꯨꯔꯥ ꯍꯥꯏ꯫ ꯁꯨꯃꯥꯏꯅ ꯆꯠꯊꯔꯛꯄꯁꯤꯅ ꯃꯇꯩꯃ ꯀꯥꯗꯝꯕꯤꯅꯤ ꯁꯤꯔꯛꯄ, ꯑꯗꯒꯤ ꯄꯨꯔꯤꯗ ꯇꯤꯔꯊ ꯖꯇ꯭ꯔꯥ ꯂꯥꯛꯄ ꯐꯦꯔꯤ ꯑꯅꯤ ꯂꯨꯞꯄꯗ ꯃꯤ 750 ꯄꯨꯂꯞ ꯁꯤꯈꯤ ꯍꯥꯏꯕ ꯑꯃ ꯏꯔꯤ, ꯁꯤꯔꯝꯕ ꯌꯥꯏ꯫ ꯑꯗꯒꯤ ꯃꯍꯥꯛꯅ ꯁꯤꯕ ꯃꯌꯥꯝꯁꯤ ꯌꯦꯡꯉꯀꯥꯟꯗ ꯃꯥꯅ ꯃꯥꯒꯤ ꯂꯤꯕꯔꯦꯁꯟ ꯒꯧꯇꯝ ꯕꯨꯙꯅ ꯈꯣꯡꯅꯥꯡ ꯃꯈꯣꯡꯗ ꯃꯉꯥꯜ ꯂꯥꯛꯄ ꯑꯗꯨꯃꯥꯏꯅ ꯃꯉꯣꯟꯗ ꯃꯉꯥꯜ ꯂꯥꯛꯈꯤ꯫ ꯃꯗꯨꯒꯤ ꯃꯉꯥꯜꯗꯨꯅꯤ ꯂꯧꯔꯤꯕꯁꯦ꯫ ꯑꯍꯥꯟꯕꯒꯤ ꯑꯁꯤꯕꯗ ꯃꯥꯅ ꯎꯔꯝꯃꯤꯕ ꯇꯣꯈꯥꯏꯅ ꯂꯧꯊꯣꯛꯑꯒ ꯁꯤꯔꯗꯤ ꯂꯣꯏꯔꯦ ꯍꯥꯏꯔꯝꯃꯤꯕ, ꯄꯨꯡꯃꯥꯡ ꯃꯥꯡꯉꯦ ꯁꯔꯕꯚꯨꯛ ꯍꯥꯏꯔꯝꯃꯤꯕ, ꯗꯥꯀꯤꯅꯤ ꯅꯨꯄꯤꯒ ꯍꯥꯏꯔꯝꯃꯤꯕꯗꯣ ꯑꯗꯨꯋꯥꯏꯗꯨꯗꯤ ꯃꯥꯏ ꯐꯤꯂꯣꯁꯣꯐꯤ ꯌꯧꯗ꯭ꯔꯤ꯫ ꯀꯣꯟꯊꯪꯗ ꯔꯤꯌꯦꯂꯥꯏꯁ ꯇꯧꯔꯛꯏ, ꯑꯩ ꯈꯜꯂꯨꯔꯤꯁꯦ ꯂꯥꯜꯂꯦꯅ꯫ ꯑꯗꯨꯏꯗꯤ ꯑꯦꯁ ꯍꯣꯟ ꯌꯦꯡꯉꯦ ꯃꯥꯅ꯫ ꯄꯣꯛꯄ ꯁꯤꯕ, ꯄꯨꯟꯁꯤ ꯁꯤꯕ, ꯃꯥꯂꯦꯝ ꯈꯣꯡꯆꯠꯁꯤꯒꯤ ꯑꯌꯨꯛ ꯅꯨꯡꯗꯥꯡ ꯎꯕꯅꯤꯅ ꯃꯥ ꯍꯥꯏꯔꯤꯁꯦ ꯌꯥꯝ ꯐꯖꯔꯤꯁꯦ꯫ ꯄꯨꯟꯁꯤ ꯃꯄꯨꯝ ꯑꯃ ꯁꯥꯕꯗ ꯍꯤꯡꯕ ꯉꯥꯛꯇꯅ ꯌꯥꯕ꯭ꯔꯥ? ꯁꯤꯕ ꯁꯨꯡꯌꯥꯎ ꯌꯥꯎꯔꯔꯣꯏ, ꯁꯃꯥꯖ ꯃꯥꯂꯦꯝ ꯂꯩꯒꯗ꯭ꯔꯥ? ꯑꯗꯨꯅ ꯀꯔꯤ ꯍꯥꯏ? ꯁꯤꯔꯤꯕꯁꯦ ꯄꯨꯟꯁꯤꯒꯤ ꯄꯥꯔꯠ ꯑꯃꯅꯤ, ꯑꯃꯟꯕ ꯁꯦꯡꯗꯣꯛꯄꯅꯤ, ꯑꯃꯟꯕ ꯎꯅꯥ ꯀꯦꯟꯕꯒꯨꯝꯕꯅꯤ, ꯑꯅꯧꯕ ꯌꯦꯅꯤꯡ ꯆꯣꯡꯒꯗꯕꯅꯤ, ꯊꯋꯥꯏ ꯍꯥꯏꯕ ꯄꯥꯃꯦꯟꯗꯨꯗꯤ ꯁꯤꯗꯦ, ꯍꯤꯡꯉꯤ ꯍꯥꯏꯕꯔꯣꯝꯗ ꯇꯥꯏ꯫ ꯑꯦꯖ ꯑꯦ ꯍꯣꯜ ꯎꯔꯛꯄ, ꯄꯣꯛꯄ ꯁꯤꯕ, ꯃꯇꯝꯒꯤ ꯈꯣꯡꯂꯩꯗ ꯀꯥꯂ ꯃ꯭ꯔꯤꯇ꯭ꯌꯨꯁꯤꯗ ꯎꯔꯨ ꯎꯔꯨꯉꯤꯕꯁꯤꯗ ꯃꯍꯥꯛꯅ ꯑꯗꯨꯃꯥꯏꯅ ꯎꯔꯛꯏ꯫ ꯃꯁꯤꯅꯤ ꯌꯥꯝ ꯐꯖꯔꯤꯕꯁꯦ꯫ ꯑꯗꯒꯤꯗꯤ ꯃꯥꯅ ꯀꯔꯤ ꯍꯥꯏꯔꯦ? ꯑꯁꯤꯕ ꯀꯤꯅ ꯂꯧꯔꯝꯗ꯭ꯔꯦ, ꯑꯁꯤꯕ ꯁꯥꯎꯅ ꯍꯥꯏꯔꯝꯗ꯭ꯔꯦ, ꯑꯁꯤꯕꯕꯨ ꯃꯥꯅ ꯀꯩꯁꯨ ꯑꯣꯏꯅ ꯅꯤꯟꯗꯥ ꯇꯧꯔꯛꯇ꯭ꯔꯦ꯫ ꯑꯣ, ꯅꯪꯁꯨ ꯅꯪꯒꯤ ꯅꯊꯧ ꯇꯧꯕꯅꯤ, ꯍꯤꯡꯕ ꯑꯩꯈꯣꯏꯁꯨ ꯍꯤꯡꯕꯒꯤ ꯊꯧ ꯇꯧꯕꯅꯤ, ꯑꯗꯨꯕꯨ ꯅꯪꯒꯤ ꯊꯣꯡꯁꯤ ꯂꯥꯟꯗꯅꯗꯤ ꯑꯩꯒꯤ ꯄꯨꯟꯁꯤꯁꯦ ꯂꯧꯊꯣꯛꯑꯣꯏꯗꯧꯔꯤ꯫ ꯑꯗꯨꯗꯤ ꯅꯪꯁꯦ ꯇꯉꯥꯏ ꯐꯗꯕ ꯇꯣꯔꯕꯥꯟ ꯑꯅꯤꯒꯨꯝꯕ ꯅꯠꯇ꯭ꯔꯒꯅ ꯑꯁꯤꯕ ꯅꯪꯅ ꯑꯃꯨꯛꯇꯪ ꯆꯥꯝꯊꯣꯛꯄꯤꯗ꯭ꯔꯗꯤ, ꯍꯥꯟꯅꯒꯤ ꯄꯥꯇ꯭ꯔꯁꯦ ꯏꯁꯤꯡ ꯊꯜꯂꯤꯕꯁꯦ ꯑꯃꯨꯛꯇ ꯍꯩꯗꯣꯛꯇ꯭ꯔꯗꯤ ꯑꯅꯧꯕ ꯏꯁꯤꯡ ꯍꯥꯞꯄ ꯌꯥꯔꯣꯏ꯫ ꯍꯥꯞꯄ ꯌꯥꯏ꯫ ꯃꯥꯅ ꯄ꯭ꯔꯃꯥꯟꯁꯦ ꯐꯖꯅ ꯐꯖꯅ ꯄꯤ꯫ ꯑꯁꯤꯕꯒ ꯍꯤꯡꯕꯒꯁꯦ ꯇꯉꯥꯏ ꯐꯗꯕ ꯉꯥꯛꯇꯅꯦꯁꯦ ꯃꯥꯅ ꯍꯥꯏ꯫ ꯑꯗꯒꯤ ꯑꯃꯨꯛ ꯃꯥꯅ ꯑꯁꯤꯕꯒ ꯑꯆꯝꯕꯒꯁꯦ ꯀꯔꯤ ꯍꯥꯏ? ꯃꯃꯥꯡꯒꯤ ꯈꯣꯝꯂꯥꯡ ꯑꯅꯤꯒꯨꯝꯕꯅꯦ ꯍꯥꯏ꯫ ꯑꯉꯥꯡꯁꯤꯅ ꯈꯣꯝꯂꯥꯡ ꯑꯃ ꯊꯛꯄꯗ ꯃꯆꯤꯟꯕꯥꯟꯗꯣ ꯁꯠ ꯆꯠꯊꯣꯛꯄꯗ ꯀꯞꯀꯅꯤ, ꯑꯃꯗ ꯑꯃꯨꯛ ꯃꯦꯟꯕꯗ ꯅꯣꯛꯂꯛꯀꯅꯤ꯫ ꯑꯗꯨꯅꯤ ꯑꯩꯈꯣꯏ ꯈꯣꯝꯂꯥꯡ ꯑꯃ ꯊꯛꯄ ꯂꯣꯏꯗꯅ ꯈꯣꯝꯂꯥꯡ ꯑꯃ ꯁꯛꯄꯅꯤ, ꯑꯗꯨ ꯑꯁꯤꯕꯅꯤ ꯍꯥꯏ꯫ ꯌꯥꯝ ꯐꯖꯈ꯭ꯔꯦ ꯃꯥꯅ ꯗꯨꯔꯥ ꯗꯨꯔꯥ ꯇꯥꯔꯛꯏꯁꯦ꯫ ꯑꯃꯨꯛꯅ ꯑꯍꯤꯡꯕ ꯄꯨꯟꯁꯤꯁꯤꯅ ꯀꯩꯅꯥꯅꯤ, ꯑꯁꯤꯕꯅ ꯕꯣꯔꯅꯤ꯫ ꯑꯗꯨꯅ ꯕꯣꯔ ꯑꯣꯏꯅ ꯂꯥꯛꯄꯗ ꯑꯩꯈꯣꯏꯅ ꯀꯔꯤꯒꯤ ꯂꯩ ꯍꯣꯏꯗꯧꯕꯅꯣ? ꯃꯗꯨꯗ ꯅꯪ ꯀꯞꯀꯗ꯭ꯔꯥ? ꯅꯪꯒꯤ ꯕꯣꯔ ꯂꯥꯛꯑꯒ ꯅꯣꯛꯅ ꯍꯣꯛꯎ ꯍꯥꯏꯕ꯫ ꯃꯥꯅ ꯃꯁꯤꯗ ꯃꯍꯥꯗꯦꯕꯒ ꯄꯥꯔꯕꯇꯤꯒ ꯂꯨꯍꯣꯡꯕ ꯄꯨꯔꯥ ꯄꯨꯁꯤꯜꯂꯛꯏ꯫ ꯃꯍꯥꯗꯦꯕꯒ ꯄꯥꯔꯕꯇꯤꯒ ꯂꯨꯍꯣꯡꯕꯗ ꯄꯥꯔꯕꯇꯤ ꯃꯃꯥ ꯃꯄꯥ ꯑꯃꯠꯇ ꯍꯔꯥꯎꯗꯦ꯫ ꯃꯪꯗ ꯎꯐꯨꯜ ꯋꯥꯏꯐꯨꯜ ꯇꯩꯕ ꯅꯨꯄꯥꯗꯨꯅ ꯕꯣꯔ ꯑꯣꯏꯅ ꯀꯣꯌꯦꯠ ꯐꯥꯎꯌꯦꯠꯇꯒꯤ ꯂꯥꯛꯑꯒ ꯀꯅꯥ ꯅꯨꯡꯁꯤꯗꯣꯏꯅꯣ? ꯑꯗꯨꯗ ꯀꯞꯄꯗꯣ, ꯃꯃꯥ ꯃꯄꯥꯅ "ꯏꯕꯦꯝꯃ ꯅꯪ ꯃꯥꯡꯉꯦꯗ ꯀꯣꯏꯗꯅ" ꯀꯞꯄꯗꯣ, ꯑꯗꯨꯅꯦꯕ ꯉꯁꯤ ꯍꯣꯏ ꯀꯞꯄꯤꯁꯦ, ꯃꯥ ꯍꯥꯏꯁꯦ꯫ ꯑꯗꯨꯕꯨ ꯕꯣꯔ ꯃꯣꯙꯨꯒꯤ ꯄ꯭ꯔꯃꯥꯟꯁꯦ ꯌꯥꯝ ꯐꯖꯈ꯭ꯔꯦ꯫ ꯕꯣꯔꯗꯨ ꯂꯥꯛꯄ ꯉꯥꯏꯔꯤꯕꯅꯤ꯫ ꯃꯣꯙꯨ ꯑꯣꯏꯔꯤꯕ ꯄꯨꯟꯁꯤ ꯑꯩꯈꯣꯏ, ꯀꯩꯅꯥ ꯑꯣꯏꯔꯤꯕ ꯑꯩꯈꯣꯏꯁꯦ, ꯑꯩꯈꯣꯏ ꯁꯥꯖꯦꯜ ꯇꯧꯕꯅꯤ꯫ ꯑꯗꯨꯕꯨ ꯑꯅꯤꯁꯦ ꯂꯥꯞꯅꯗꯕ ꯌꯥꯗꯦ꯫ ꯄꯣꯛꯄꯒ ꯁꯤꯕꯒ ꯍꯦꯛꯇ ꯇꯥꯏꯅꯕ ꯌꯥꯗꯦ꯫ ꯀꯔꯤꯒꯤꯅꯣ? ꯕꯣꯔꯒ ꯀꯩꯅꯥꯒ ꯑꯃꯨꯛꯇ ꯄꯨꯟꯅ ꯂꯩꯃꯤꯟꯅꯗꯦ꯫ ꯂꯥꯞꯅ ꯂꯩꯕꯗꯨ ꯂꯧꯅꯔꯒ ꯆꯠꯂꯒ ꯂꯧꯗꯣꯏꯅꯦꯕ꯫ ꯑꯗꯨꯅ ꯇꯥꯏꯝ ꯁ꯭ꯄꯥꯟ ꯂꯩ, ꯁ꯭ꯄꯦꯁ ꯇꯥꯏꯝ ꯂꯩ꯫ ꯑꯗꯨꯅ ꯃꯁꯤ ꯕꯣꯔ ꯂꯥꯛꯄꯗ ꯑꯩꯈꯣꯏꯅ ꯀꯔꯤꯒꯤ ꯆꯤꯟꯇꯥ ꯇꯧꯗꯣꯏꯅꯣ ꯍꯥꯏꯔꯤ꯫ ꯌꯥꯝ ꯐꯖꯈ꯭ꯔꯦ꯫ ꯑꯗꯨꯅ ꯄꯨꯟꯁꯤꯁꯤꯅ ꯀꯩꯅꯥ ꯑꯣꯏꯔꯕ, ꯁꯤꯕꯅ ꯕꯣꯔ ꯑꯣꯏꯔꯕ, ꯃꯁꯤꯗ ꯀꯕꯤꯁꯤ ꯑꯀꯣꯝꯗ ꯆꯪꯖꯔꯛꯑꯦ꯫ ꯁꯤꯕꯗ ꯀꯔꯝ ꯍꯥꯏꯔꯦ? ꯃꯥ ꯃꯁꯥꯁꯦ ꯀꯩꯅꯥ ꯑꯣꯏꯔꯦ, ꯑꯁꯤꯕꯗ ꯍꯥꯏꯔꯦ, "ꯍꯦ ꯑꯁꯤꯕ, ꯅꯪꯅ ꯕꯣꯔ ꯑꯣꯏꯅ ꯂꯥꯛꯄ ꯀꯥꯟꯗꯨꯗ, ꯍꯦ ꯑꯁꯤꯕ, ꯃꯇꯝ ꯑꯗꯨꯗ ꯅꯪꯅ ꯐꯃꯨꯡ ꯅꯥꯀꯟꯗ ꯂꯥꯛꯎ ꯕꯣꯔꯒꯤ ꯐꯤꯖꯣꯜꯗ, ꯑꯩꯒꯤ ꯊꯋꯥꯏ ꯀꯩꯅꯥꯅ ꯋꯥꯔꯕ ꯈꯨꯠ ꯇꯤꯡꯊꯣꯛꯇꯨꯅ ꯌꯥꯝꯅ ꯅꯨꯡꯁꯤꯅ ꯅꯍꯥꯛꯀꯤ ꯈꯨꯠ ꯄꯥꯏꯔꯛꯀꯦꯀꯣ꯫ ꯃꯇꯝꯗꯨꯗ ꯑꯩꯉꯣꯟꯗ ꯅꯪꯅ ꯃꯟꯇ꯭ꯔ ꯁꯣꯟꯕꯤꯌꯨ꯫ ꯅꯍꯥꯛꯀꯤ ꯇꯉꯥꯡꯂꯕ ꯆꯤꯟꯕꯥꯟꯗꯨꯅ ꯆꯨꯞꯄꯤꯗꯨꯅ ꯑꯩꯒꯤ ꯆꯤꯟꯕꯥꯟꯕꯨ ꯋꯥꯎꯊꯥꯡꯅꯍꯟꯕꯤꯌꯨ꯫" ꯃꯁꯤꯗ ꯃꯥ ꯍꯥꯏꯁꯦ, ꯑꯩꯒꯤ ꯆꯤꯟꯕꯥꯟ ꯋꯥꯎꯊꯥꯡꯅꯕꯤꯌꯨꯁꯦ ꯑꯁꯤꯕ ꯃꯤꯒꯤ ꯆꯤꯟꯕꯥꯟ ꯈꯛꯇ ꯉꯥꯡꯉꯔꯣꯏ꯫ ꯑꯗꯨ ꯃꯥꯅ ꯃꯁꯤꯗ ꯑꯩꯈꯣꯏꯗ ꯌꯥꯝ ꯐꯖꯅ ꯎꯠꯂꯤ꯫ ꯑꯗꯨꯅ ꯔꯥꯃꯥꯌꯟꯅ ꯃꯃꯩꯗꯗꯤ ꯀꯔꯤ ꯍꯥꯏꯒꯦꯕꯨ, ꯑꯁꯤꯕꯁꯦ ꯄꯥꯔꯃꯅꯦꯟ ꯅꯠꯇꯦ, ꯄꯨꯟꯁꯤꯁꯨ ꯄꯥꯔꯃꯅꯦꯟ ꯅꯠꯇꯦ, ꯊꯋꯥꯏꯁꯨ ꯆꯦꯟꯖ ꯌꯥꯝꯅ ꯄꯥꯝꯃꯤ꯫ ꯑꯟꯆꯦꯟꯖ ꯑꯣꯏꯕ ꯊꯋꯥꯏ ꯃꯁꯛ ꯍꯣꯡꯗꯕ ꯄꯥꯝꯗꯦ꯫ ꯑꯗꯨꯅ ꯃꯥꯅ ꯀꯔꯤ ꯍꯥꯏ? ꯑꯁꯤꯕꯗꯣ ꯔꯥꯍꯨꯒꯤ ꯃꯇꯧꯒꯨꯝꯅ ꯑꯁꯤꯕꯅ ꯃꯃꯤꯇꯃꯛ ꯇꯥꯍꯜꯂꯤ꯫ ꯑꯩꯈꯣꯏ ꯇꯥꯏꯕꯪ ꯃꯤꯅꯗꯤ ꯁꯤꯔꯦ, ꯂꯣꯏꯔꯦꯅ ꯀꯞꯄꯤꯕ, ꯍꯜꯂꯔꯣꯏꯗꯅ ꯏꯆꯥ ꯏꯁꯨ ꯃꯩ ꯊꯥꯈ꯭ꯔꯦꯅ꯫ ꯃꯗꯨ ꯃꯃꯤꯅꯤ ꯍꯥꯏ꯫ ꯔꯥꯍꯨꯅ ꯊꯥꯒꯨꯝꯕ ꯅꯠꯇꯦ, ꯈꯟꯖꯤꯟꯕꯅꯤ꯫ ꯑꯗꯨꯒꯨꯝꯅ ꯔꯥꯍꯨꯒꯤ ꯃꯇꯧꯒꯨꯝꯅ ꯑꯁꯤꯕꯅ ꯃꯃꯤꯇꯃꯛ ꯇꯥꯍꯜꯂꯤ꯫ ꯄꯨꯟꯁꯤꯒꯤ ꯁꯔꯒ ꯑꯣꯏꯕ ꯑꯃ꯭ꯔꯤꯇꯕꯨ ꯂꯥꯛꯁꯤꯟꯕ ꯉꯝꯗꯦ꯫ ꯄꯨꯟꯁꯤꯗꯤ ꯑꯃ꯭ꯔꯤꯇꯅꯤ꯫ ꯑꯗꯨꯒꯤ ꯑꯃ꯭ꯔꯤꯇꯗꯣ ꯑꯁꯤꯕꯅ ꯅꯦꯚꯔ ꯁ꯭ꯄꯣꯏꯜ ꯇꯧꯕ ꯉꯝꯗꯦ꯫ ꯃꯥꯅ ꯃꯇꯝ ꯈꯔ ꯈꯟꯕꯗꯅꯤ, ꯑꯅꯗꯔ ꯔꯤꯋꯥꯔꯗ ꯉꯥꯏ ꯂꯩꯔꯕꯅꯤ꯫ ꯑꯗꯨꯅ ꯑꯩꯗꯤ ꯀꯩꯁꯨ ꯋꯥꯗ꯭ꯔꯦ ꯍꯥꯏꯅ ꯃꯥ ꯁꯤꯕꯅꯤ꯫ ꯑꯩꯁꯨ ꯁꯤꯅꯤ, ꯅꯪꯁꯨ ꯁꯤꯅꯤ꯫ ꯄꯨꯝꯅꯃꯛ ꯆꯠꯊꯔꯤ ꯃꯇꯝ ꯄꯨꯝꯕꯗ ꯍꯣꯡꯂꯤ ꯈꯣꯡꯊꯥꯡꯗ꯫ ꯃꯗꯨꯅꯤ ꯃꯇꯝꯒꯤ ꯀꯥꯜ ꯙꯔꯃ, ꯃꯇꯝꯒꯤ ꯙꯔꯃ, ꯚꯔꯆꯨ ꯑꯣꯐ ꯇꯥꯏꯝꯁꯦ꯫ ꯁꯤꯕ ꯆꯪꯕ, ꯁꯤꯕ ꯆꯪꯕ ꯍꯥꯏꯁꯦ ꯂꯩꯕꯅꯤ꯫ ꯅꯣꯏ ꯉꯥꯛꯇꯪ ꯁꯤꯕꯗꯤ ꯅꯣꯏ ꯌꯥꯝ ꯋꯥꯔꯦ, ꯂꯩꯈꯠꯂꯛꯈꯤꯅꯦꯕ꯫ ꯌꯥꯝ ꯐꯖꯈ꯭ꯔꯦ꯫ ꯑꯗꯨꯅ ꯃꯥꯅ ꯃꯄꯨꯡ ꯑꯣꯏꯅ ꯌꯦꯡꯉꯛꯄꯗ ꯁꯤꯕꯁꯦ ꯔꯥꯍꯨꯒ ꯄ꯭ꯔꯃꯥꯟ ꯇꯧꯔꯦ, ꯉꯥꯏꯍꯥꯛꯇꯪ ꯆꯦꯟꯖ ꯇꯧꯕꯅꯤ ꯂꯧꯔꯦ꯫ ꯑꯗꯨꯅ ꯔꯕꯤꯟꯗ꯭ꯔꯅꯥꯊ ꯇꯦꯒꯣꯔꯒꯤ ꯃꯣꯠꯇ ꯁꯤꯕꯁꯦ ꯑꯍꯥꯟꯕꯗ ꯄ꯭ꯔꯂꯣꯏꯒꯤ ꯚꯥꯞꯇ ꯂꯩꯔꯝꯃꯤ꯫ ꯄ꯭ꯔꯂꯣꯏ ꯂꯩꯇꯅ ꯄ꯭ꯔꯀꯥꯁ ꯂꯩꯔꯣꯏ ꯍꯥꯏꯅ ꯀꯣꯟꯊꯪꯗ ꯇꯥꯔꯛꯏ꯫ ꯄ꯭ꯔꯂꯣꯏ ꯑꯃ ꯌꯥꯎꯗꯅ ꯄ꯭ꯔꯀꯥꯁ ꯂꯥꯛꯑꯣꯏ꯫ ꯍꯥꯟꯅꯒꯤ ꯇꯦꯡꯀꯣꯠꯇ ꯌꯥꯎꯔꯤꯕ ꯏꯁꯤꯡꯗꯣ ꯍꯩꯗꯣꯛꯇꯅ ꯑꯅꯧꯕ ꯍꯥꯞꯄ ꯌꯥꯔꯣꯏ꯫ ꯑꯁꯤꯕꯁꯦ ꯆꯦꯟꯖ ꯑꯃꯈꯛꯇꯅꯤ꯫ ꯐꯨꯔꯤꯠ ꯍꯣꯡꯕꯒꯨꯝꯕꯅꯤ꯫ ꯄꯥꯃꯦꯟꯅ ꯑꯔꯤꯕ ꯃꯅꯥ ꯀꯅꯥ ꯐꯥꯖꯤꯟ ꯊꯝꯃꯣꯏ, ꯀꯦꯜꯍꯜꯂꯛꯀꯅꯤ, ꯑꯅꯧꯕ ꯑꯃꯨꯛ ꯆꯣꯡꯈꯠꯂꯛꯀꯅꯤ꯫ ꯊꯋꯥꯏ ꯄꯥꯃꯦꯟꯗꯤ ꯍꯣꯡꯉꯣꯏ ꯍꯥꯏꯕꯁꯤꯗ ꯂꯣꯏꯁꯤꯜꯂꯤ꯫ ꯃꯍꯥꯛꯅ ꯑꯍꯥꯟꯕꯗ ꯁꯤꯡꯒꯜ ꯑꯥꯎꯠ ꯇꯧꯔꯒ ꯑꯁꯤꯕꯕꯨ ꯆꯩꯔꯝꯕꯗꯣ ꯄꯨꯟꯁꯤꯜꯂꯛꯑꯒꯗꯤ, ꯋꯥꯔꯜꯒꯤ ꯅꯦꯆꯔꯒꯤ ꯁꯤꯁꯇꯦꯝ ꯄꯨꯝꯅꯃꯛꯁꯤ ꯆꯦꯟꯁꯤꯜꯂꯛꯑꯒꯗꯤ, ꯑꯁꯤꯕꯁꯦ ꯑꯩꯈꯣꯏꯒꯤ ꯐꯦꯗ ꯑꯣꯏꯅ ꯂꯧꯔꯛꯏ꯫ ꯑꯗꯨꯅ ꯕꯦꯗꯥꯟꯇꯗ ꯍꯥꯏꯔꯒ ꯃꯍꯥꯛꯅ ꯔꯥꯃꯥꯅꯨꯖꯒꯤ ꯁꯣꯝꯗ ꯅꯛꯁꯤꯜꯂꯤ꯫ ꯈ꯭ꯔꯤꯁꯇꯥꯟ ꯒꯣꯗ ꯇꯧꯅ, ꯕ꯭ꯔꯍ꯭ꯃꯟ ꯁꯪꯀꯔꯥꯆꯥꯔꯌꯒꯤ ꯒꯣꯗ ꯇꯧꯅ, ꯕ꯭ꯔꯍ꯭ꯃꯟꯗꯧꯅ ꯑꯥꯗ ꯉꯥꯏ ꯂꯩꯕꯗꯨ ꯌꯥꯗꯦ꯫ ꯃꯥꯅ ꯍꯥꯏ, "World is meaningful." ꯃꯤꯑꯣꯏꯕ ꯑꯩꯈꯣꯏꯁꯦ ꯑꯩꯈꯣꯏꯒꯤ ꯃꯐꯝꯁꯤꯗ ꯂꯥꯏ ꯐꯪꯒꯗꯕꯅꯤ꯫ ꯃꯥꯏꯗꯤ ꯍ꯭ꯌꯨꯃꯦꯟ ꯒꯣꯗꯅꯤ꯫ ꯑꯗꯨꯅ ꯃꯥꯅ ꯀꯔꯤ ꯍꯥꯏ? ꯃꯥꯒꯤ ꯂꯥꯏꯁꯦ ꯀꯔꯤꯒꯨꯝꯕꯗ ꯅꯨꯄꯤ ꯑꯣꯏ, ꯀꯔꯤꯒꯨꯝꯕꯗ ꯅꯨꯄꯥ ꯑꯣꯏ, ꯃꯥꯒꯤ ꯂꯥꯏꯁꯦ꯫ ꯔꯕꯤꯟꯗ꯭ꯔꯅꯥꯊ ꯇꯦꯒꯣꯔꯒꯤ ꯐꯦꯟ ꯌꯥꯝꯈ꯭ꯔ ꯄꯣꯠꯅꯤ꯫ ꯃꯁꯤꯗ ꯃꯥꯒꯤ ꯃꯗꯨꯃꯅ ꯂꯣꯏꯔꯦ ꯂꯩꯇꯦ꯫ ꯑꯍꯥꯟꯕꯗ ꯃꯥꯒꯤ ꯍꯧꯔꯛꯄꯗ ꯁꯟꯙ꯭ꯌꯥ ꯁꯪꯒꯤꯠꯇ, ꯄ꯭ꯔꯚꯥꯠ ꯁꯪꯒꯤꯠꯇ, ꯃꯥꯅꯁꯇ, ꯁꯣꯅꯥꯔ ꯗꯤꯜꯗ ꯀꯔꯤ ꯍꯥꯏ? ꯃꯍꯥꯛꯁꯦ ꯂꯥꯏꯔꯦꯝꯕꯤ ꯑꯃ ꯑꯣꯏꯅ ꯑꯩꯈꯣꯏ ꯃꯥꯅ ꯃꯗꯨ ꯀꯔꯤ ꯍꯥꯏ? ꯀꯥꯏꯕ ꯂꯛꯁꯃꯤ ꯍꯥꯏ꯫ ꯑꯩꯈꯣꯏꯗ ꯍꯥꯏꯔꯒ ꯃ꯭ꯌꯨꯁ ꯍꯥꯏ ꯏꯪꯂꯤꯁꯇ꯫ ꯑꯗꯒꯤ ꯃꯥꯅ ꯐꯖꯕꯤ ꯑꯃ ꯑꯣꯏꯅ ꯂꯧꯏ꯫ ꯃꯗꯨ ꯀꯔꯤ ꯀꯧꯏ? ꯃꯗꯨ ꯃꯥꯅꯁ ꯁꯨꯟꯗꯔꯤ ꯀꯧꯏ, ꯑꯥꯏꯗꯤꯌꯦꯜ ꯕ꯭ꯌꯨꯇꯤ꯫ ꯈ꯭ꯋꯥꯏꯗꯒꯤ ꯀꯤꯠꯁꯅ ꯐꯖꯕꯗ ꯉꯥꯎꯈꯤ, ꯃꯥꯗꯤ ꯉꯥꯎꯕꯗꯅꯤ꯫ ꯂꯥꯏꯔꯦꯝꯕꯤ ꯑꯣꯏꯅ ꯄꯨꯊꯣꯛꯄ ꯉꯝꯗꯦ꯫ ꯔꯕꯤꯟꯗ꯭ꯔꯅꯥꯊ ꯇꯦꯒꯣꯔꯗꯤ ꯂꯥꯏꯔꯦꯝꯕꯤ ꯑꯣꯏꯅ ꯁꯥꯒꯠꯂꯛꯏ, ꯃꯥꯅꯁ ꯁꯨꯟꯗꯔꯤ ꯁꯥꯒꯠꯂꯛꯏ꯫ ꯃꯗꯣ ꯀꯔꯝꯕ ꯐꯦꯁꯇ ꯊꯝꯃꯤ? ꯂꯚ ꯂꯣꯔ ꯏꯃꯦꯖ ꯍꯥꯏ꯫ ꯅꯨꯡꯁꯤ ꯃꯩꯁꯥ ꯂꯥꯡꯉꯕ, ꯀꯥꯏꯅ ꯃꯩꯆꯥꯛ ꯂꯥꯡꯉꯕ ꯑꯗꯨꯒꯨꯝꯕ ꯐꯦꯁ ꯑꯃꯗ ꯂꯪꯈꯠꯂꯤ꯫ ꯑꯗꯨꯗꯤ ꯔꯕꯤꯟꯗ꯭ꯔꯅꯥꯊ ꯇꯦꯒꯣꯔꯅ ꯀꯟꯁꯤꯞ ꯇꯧꯔꯤꯕ ꯂꯥꯏ ꯃꯈꯜ, ꯒꯣꯗꯁꯦ ꯌꯥꯝꯈ꯭ꯔꯦꯕ꯫ ꯅꯨꯄꯤꯁꯨ ꯑꯃꯨꯛ ꯑꯣꯏ, ꯑꯗꯒꯤ ꯃꯃꯩꯗꯅ ꯏꯕꯨꯡꯉꯣ, ꯑꯗꯒꯤ ꯒꯤꯇꯥꯟꯖꯂꯤꯗꯗꯤ ꯏꯕꯨꯡꯉꯣꯃꯛꯇꯅꯤ꯫ ꯑꯗꯨꯅ ꯃꯥꯅ ꯍꯥꯏ, ꯃꯤꯑꯣꯏꯕ ꯃꯄꯣꯛꯁꯤꯗ ꯎꯅꯒꯗꯕꯅꯤ ꯂꯥꯏ ꯑꯗꯣ꯫ ꯑꯥꯗ ꯆꯠꯂꯒ ꯎꯅꯒꯗꯕ ꯅꯠꯇꯦ꯫ ꯑꯗꯨꯅ ꯃꯤꯑꯣꯏꯕ ꯃꯄꯣꯛꯁꯦ, ꯃꯁꯤ ꯕꯦꯗꯥꯟꯇꯒꯁꯨ ꯌꯥꯔꯤ꯫ ꯕꯦꯗꯥꯟꯇꯗ ꯑꯩꯅ ꯄꯥꯖꯈꯤꯕꯗ ꯃꯔꯨꯞ ꯂꯣꯀꯦꯁꯟꯁꯨ ꯏꯕꯤꯔꯤ꯫ ꯃꯄꯣꯛ ꯀꯌꯥ ꯂꯣꯏꯔꯒ ꯃꯤꯑꯣꯏꯕ ꯑꯩꯈꯣꯏ ꯌꯧꯔꯛꯏꯁꯦ ꯃꯣꯛꯁ ꯐꯪꯗꯧꯗ ꯉꯥꯏꯔꯕꯅꯤ꯫ ꯃꯄꯣꯛ ꯀꯌꯥ ꯆꯦꯜꯂꯛꯑꯕꯅꯤ꯫ ꯃꯤꯑꯣꯏꯕ ꯌꯧꯔꯛꯑꯕ ꯑꯩꯈꯣꯏ ꯅꯣꯏꯁꯦ ꯃꯄꯣꯛ ꯀꯌꯥ ꯂꯥꯛꯑꯕꯅꯤ꯫ ꯂꯥꯁ ꯃꯄꯣꯛꯅꯦꯕ, ꯂꯥꯁ ꯁ꯭ꯇꯦꯖꯅꯦꯕ꯫ ꯁꯤꯗꯒꯤꯗꯤ ꯅꯤꯔꯕꯥꯟ ꯐꯪꯉꯅꯤ, ꯃꯣꯛꯁ ꯐꯪꯉꯅꯤ, ꯂꯤꯕꯔꯦꯁꯟ ꯐꯪꯉꯅꯤ꯫ ꯀꯔꯤꯒꯤ ꯃꯇꯨꯡ ꯏꯟꯅ? ꯑꯩ ꯑꯩꯒꯤ ꯊꯕꯛꯀꯤ ꯃꯇꯨꯡ ꯏꯟꯅ꯫ ꯁꯤꯅꯤ ꯕꯦꯗꯥꯟꯇꯗ ꯍꯥꯏꯔꯤꯁꯦ꯫ ꯑꯗꯨ ꯔꯕꯤꯟꯗ꯭ꯔꯅꯥꯊ ꯇꯦꯒꯣꯔ ꯂꯧꯋꯦꯕ꯫ ꯃꯤ ꯑꯩꯈꯣꯏꯁꯦ ꯗꯦꯃꯤꯒꯣꯗꯅꯤ, ꯂꯥꯏ ꯇꯪꯈꯥꯏꯅꯤ, ꯃꯤ ꯇꯪꯈꯥꯏꯅꯤ꯫ ꯑꯗꯨꯅꯗꯤ ꯑꯩꯈꯣꯏ ꯀꯩꯗꯧꯅ ꯂꯥꯏ ꯑꯃꯨꯛ ꯊꯤ ꯆꯠꯇꯣꯏꯅꯣ? ꯑꯩꯈꯣꯏꯗ ꯂꯩꯔꯦ꯫ ꯀꯗꯥꯏꯗ ꯌꯦꯡꯉꯨ? ꯅꯪꯒꯤ ꯅꯨꯡꯗ ꯌꯦꯡꯉꯨ, ꯅꯪꯒꯤ ꯑꯥꯠꯃꯥꯗ ꯌꯦꯡꯉꯨ, ꯅꯪꯒꯤ ꯁꯦꯜꯐꯇ ꯌꯦꯡꯉꯨ꯫ ꯑꯗꯨꯗ ꯂꯩꯔꯦ꯫ ꯅꯪꯒꯤ ꯁꯦꯜꯐ ꯈꯪꯉꯕ ꯅꯨꯃꯤꯠꯇꯣ ꯅꯪ ꯂꯥꯏ ꯐꯪꯉꯕꯅꯤ꯫ ꯑꯗꯨꯅꯅꯦ ꯃꯥꯅ, "ꯏꯕꯨꯡꯉꯣ, ꯁꯥꯖꯦꯜ ꯂꯣꯏꯔꯦ, ꯂꯦꯡꯕꯤꯔꯛꯎ ꯀꯥꯏ ꯇꯧꯏ꯫ ꯃꯥꯒꯤ ꯏꯕꯨꯡꯉꯣꯁꯦ ꯍ꯭ꯌꯨꯃꯦꯟ ꯒꯣꯗꯅꯦ꯫ ꯃꯌꯥꯝꯅ ꯍꯥꯏꯔꯤꯕ ꯏꯁꯣꯔꯗꯤ ꯅꯠꯇꯦ, ꯀꯣꯁꯃꯤꯛ ꯒꯣꯗ ꯅꯠꯇꯦ, ꯈ꯭ꯔꯤꯁꯇꯤꯌꯥꯟ ꯒꯣꯗ ꯅꯠꯇꯦ꯫ ꯑꯗꯨꯅ ꯔꯕꯤꯟꯗ꯭ꯔꯅꯥꯊ ꯇꯦꯒꯣꯔꯒꯤ ꯂꯥꯏ ꯃꯁꯛ ꯈꯪꯗꯅꯗꯤ ꯔꯕꯤꯟꯗ꯭ꯔꯅꯥꯊ ꯇꯦꯒꯣꯔꯒꯤ ꯁꯤꯕ ꯆꯪꯕ ꯈꯪꯉꯣꯏ꯫ ꯑꯗꯨꯅ ꯑꯩꯅ ꯄꯥꯖꯕ ꯈꯔꯗꯨ ꯑꯗꯨꯅꯤ ꯑꯩꯅ ꯄꯥꯎꯗꯝꯖꯅꯤꯡꯉꯤꯕ꯫ ꯑꯗꯒꯤ ꯑꯃꯨꯛ ꯃꯥꯒꯤ ꯑꯅꯤ ꯌꯥꯎꯔꯤ꯫ ꯑꯩꯅ ꯂꯣꯏꯅꯃꯛ ꯉꯥꯡ ꯂꯩꯔꯒꯗꯤ ꯑꯣꯖꯥꯁꯤꯡꯅ ꯉꯥꯡꯕꯁꯨ ꯇꯥꯅꯤꯡꯉꯤ꯫ ꯑꯗꯨꯅ ꯃꯥꯒꯤ ꯀꯩꯅꯣꯁꯤ, ꯔꯕꯤꯟꯗ꯭ꯔ ꯁꯩꯔꯦꯡꯁꯤ, ꯔꯕꯤꯟꯗ꯭ꯔ ꯁꯩꯔꯦꯡꯁꯤꯗ ꯍꯥꯏꯔꯤꯕꯁꯤꯅ, ꯔꯕꯤꯟꯗ꯭ꯔꯒꯤ ꯁꯩꯔꯦꯡꯗꯤ ꯑꯌꯧꯕ ꯀꯂꯥꯒꯤ ꯃꯊꯣꯟ 700 ꯂꯣꯡꯕ ꯐꯨꯔꯥꯒꯤ ꯁꯛꯐꯝꯅꯦ, ꯁꯣꯚꯥ ꯁꯨꯔꯦꯟꯗ꯭ꯔꯖꯤꯅ ꯍꯥꯏꯔꯝꯃꯤ꯫ ꯔꯕꯤꯟꯗ꯭ꯔꯁꯤ ꯅꯩꯔꯕ ꯀꯕꯤ ꯑꯃꯅꯦꯕ ꯁꯨꯔꯦꯟꯗ꯭ꯔꯖꯤꯁꯦ꯫ ꯌꯥꯔꯒꯗꯤ ꯇꯦꯒꯣꯔ ꯑꯣꯜꯂꯒꯦ ꯍꯥꯏꯅ ꯈꯟꯖꯔꯝꯕ ꯑꯍꯜꯅꯦ꯫ ꯁꯨꯛ ꯅꯨꯡꯁꯤꯕ ꯂꯩꯇꯦ꯫ ꯑꯗꯨꯅ ꯃꯥꯅ ꯂꯣꯏꯅ ꯄꯥꯔꯒ ꯀꯔꯤ ꯍꯥꯏ? ꯔꯕꯤꯟꯗ꯭ꯔꯒꯤ ꯁꯩꯔꯦꯡꯗꯤ ꯑꯌꯧꯕ ꯀꯂꯥꯒꯤ ꯃꯊꯣꯟ 700 ꯂꯣꯡꯕ ꯐꯨꯔꯥꯒꯤ ꯁꯛꯇꯝꯅꯤ꯫ ꯀꯕꯤꯒꯤ ꯄꯨꯟꯁꯤꯒ ꯑꯃꯠꯇ ꯑꯣꯏꯅ ꯇꯤꯟꯈꯤꯕꯅ ꯃꯆꯥꯛ ꯈꯔ ꯄ꯭ꯔꯇꯤꯚꯥ ꯇꯣꯉꯥꯟꯅ ꯂꯥꯛꯑꯦ꯫ ꯃꯥꯒꯤ ꯃꯁꯥꯗ ꯌꯩꯔꯤꯕ ꯃꯇꯩꯃ ꯁꯤꯕ, ꯃꯃꯥ ꯁꯤꯕ, ꯃꯥꯒꯤ ꯑꯦꯔꯤꯌꯥꯗ ꯇꯤꯔꯊ ꯖꯥꯇ꯭ꯔꯤ ꯃꯌꯥꯝ ꯁꯤꯈꯤꯕ ꯃꯌꯥꯝ ꯑꯋꯥꯕꯅ ꯌꯩꯔꯛꯄꯗꯨꯅ ꯃꯉꯣꯟꯗꯒꯤ ꯊꯣꯛꯂꯛꯄ ꯈꯣꯟꯖꯦꯜꯗꯣ, ꯄ꯭ꯔꯇꯤꯚꯥꯗꯣ ꯇꯣꯉꯥꯟꯒꯅꯤ꯫ ꯃꯇꯝꯗꯨꯗ ꯃꯥ ꯊꯦꯡꯅꯈꯤꯔꯤꯁꯦ 19ꯁꯨꯕ ꯆꯥꯒꯤ ꯕ꯭ꯔꯍ꯭ꯃ ꯙꯔꯃꯒꯤ ꯑꯟꯗꯣꯂꯟ, ꯁꯃꯥꯖꯅ ꯄꯨꯗ꯭ꯔꯕ ꯁꯥꯒꯩꯒꯤ ꯄ꯭ꯔꯚꯥꯕ, ꯎꯄꯅꯤꯁꯗꯇꯒꯤ ꯐꯪꯕ ꯂꯥꯏꯔꯝꯂꯦꯟꯒꯤ ꯋꯥ, ꯃꯉꯣꯟꯗ ꯆꯪꯂꯤꯕ ꯀꯕꯤꯇ꯭ꯋꯁꯦ, ꯀꯕꯤꯒꯤ ꯃꯁꯥꯗ ꯆꯦꯟꯕ ꯏꯁꯩꯒꯤ ꯄ꯭ꯔꯇꯤꯚꯥꯒ ꯔꯕꯤꯟꯗ꯭ꯔꯒꯤ ꯁꯩꯔꯦꯡꯒꯤ ꯃꯤꯑꯣꯏꯕꯒꯤ ꯃꯄꯥꯜ ꯑꯃꯁꯨꯡ ꯃꯄꯥꯟ ꯅꯥꯏꯗꯕ ꯑꯅꯤ ꯄꯨꯟꯅ ꯁꯦꯝꯕꯅꯤ꯫ ꯁꯤ ꯁꯝꯐꯥ ꯁꯨꯔꯦꯟꯗ꯭ꯔꯖꯤꯁꯤꯅ ꯍꯥꯏꯔꯝꯕ ꯋꯥꯅꯤ꯫ ꯀꯩꯁꯨ ꯊꯣꯏꯗꯣꯛꯄ ꯅꯠꯇꯦ꯫ ꯔꯕꯤꯟꯗ꯭ꯔꯒꯤ ꯃꯤꯠꯌꯦꯡꯗ ꯄ꯭ꯔꯤꯊꯤꯕꯤ ꯑꯃꯁꯨꯡ ꯃꯤꯑꯣꯏꯕ ꯄꯨꯟꯁꯤ ꯑꯁꯤ ꯃꯌꯥ ꯅꯠꯇꯦ꯫ ꯁꯪꯀꯔꯥꯆꯥꯔꯌꯒꯤ ꯃꯌꯥꯕꯥꯗꯇꯨ ꯌꯥꯗꯦ꯫ ꯃꯥ, ꯑꯩꯈꯣꯏꯁꯦ ꯃꯌꯥꯅꯤ, ꯅꯪꯅ ꯎꯔꯤ ꯄꯣꯠꯁꯦ ꯃꯌꯥꯅꯤ, ꯏꯂꯨꯖꯟꯅꯤ, ꯊꯧꯔꯤꯕꯨ ꯅꯨꯡꯗꯥꯡꯗ ꯂꯤꯜ ꯑꯣꯏꯅ ꯎꯕꯗꯨꯒꯨꯝꯕꯅꯤ ꯀꯥꯏꯕ ꯏꯂꯨꯖꯅꯔꯤꯗꯨ ꯌꯥꯗꯦ ꯃꯥ꯫ ꯀꯔꯤ ꯍꯥꯏ? ꯏꯟꯗ꯭ꯔꯤꯒꯤ ꯊꯣꯡ ꯄꯨꯝꯅꯃꯛ ꯊꯤꯡꯖꯤꯟꯗꯨꯅ ꯙ꯭ꯌꯥꯟ ꯇꯧꯔꯒ ꯄ꯭ꯔꯤꯊꯤꯕꯤꯒꯤ ꯋꯥꯡꯃꯗ ꯑꯔꯥꯟ ꯈꯨꯕꯝ ꯇꯥꯟꯕ ꯃꯍꯥꯛ ꯌꯥꯗꯦ꯫ ꯖꯪꯒꯜꯗ ꯆꯠꯇꯅ ꯙ꯭ꯌꯥꯟ ꯇꯧꯕ, ꯑꯗꯒꯤ ꯏꯟꯗ꯭ꯔꯤ ꯃꯉꯥ ꯂꯩꯔꯤꯁꯦ ꯂꯣꯏꯅ ꯃꯦꯟꯁꯤꯜꯂꯒ ꯂꯥꯏ ꯅꯤꯡꯕ ꯑꯗꯨ ꯌꯥꯗꯦ꯫ ꯃꯥꯒꯤ ꯃꯤꯠꯌꯦꯡꯒꯤ ꯀꯕꯤꯇꯥ ꯃꯨꯛꯇꯤꯁꯤꯗ ꯐꯖꯅ ꯇꯥꯔꯦ꯫ ꯑꯗꯨꯅ ꯃꯥꯅ ꯃꯨꯛꯇꯤꯁꯤꯗ ꯁꯨꯃꯥꯏꯅ ꯏꯔꯝꯃꯤ: ꯊꯥꯗꯣꯛꯂꯒ ꯇꯥꯟꯕ ꯑꯔꯥꯟꯕ ꯈꯨꯗꯝ, ꯑꯔꯥꯟ ꯈꯨꯕꯝ ꯃꯗꯨ ꯑꯩꯒꯤ ꯅꯠꯇꯦ꯫ ꯃꯁꯤꯡ ꯅꯥꯏꯗ꯭ꯔꯕ ꯑꯐꯥ ꯄꯨꯟ ꯃꯔꯛꯇ ꯇꯝꯒꯅꯤ ꯍꯦꯟꯊꯣꯏꯅ ꯅꯨꯡꯉꯥꯏꯔꯕ ꯃꯨꯛꯇꯤꯒꯤ ꯃꯍꯥꯎ꯫ ꯃꯥꯗꯤ ꯑꯩꯈꯣꯏꯒꯤ ꯑꯋꯥ ꯑꯅꯥ ꯃꯔꯛꯁꯤꯗ ꯅꯨꯡꯉꯥꯏꯕ ꯃꯆꯤ ꯂꯧꯕ, ꯑꯥꯗ ꯄꯨꯝꯅꯃꯛ ꯎꯔꯔꯣꯏ ꯆꯠꯈꯤꯕ ꯅꯠꯇꯕ꯫ ꯑꯗꯨꯅ ꯃꯥꯒꯤ ꯏꯁꯩꯗꯤ ꯃꯍꯥꯃꯥꯅꯕꯅꯤ, ꯁꯨꯄ꯭ꯔꯤꯝ ꯃꯦꯟ ꯍꯥꯏꯅ ꯁꯨꯄꯔꯃꯦꯟꯗꯨ ꯊꯤꯕꯅꯤ꯫ ꯑꯗꯨꯅ ꯃꯥꯒꯤ ꯁꯩꯔꯦꯡꯗꯤ ꯔꯣꯃꯥꯟꯇꯤꯁꯤꯖꯝꯒ ꯔꯤꯌꯦꯂꯤꯖꯝꯒ ꯄꯨꯟꯕꯅꯤ꯫ ꯔꯣꯃꯥꯟꯇꯤꯁꯤꯖꯝ ꯃꯌꯥꯝ ꯈꯪꯕꯤꯔꯦ, ꯋꯥꯔꯗꯁꯋꯔꯊ ꯍꯣꯏ, ꯁꯦꯂꯤ ꯍꯣꯏ, ꯀꯤꯠꯁ ꯍꯣꯏ ꯂꯩꯈ꯭ꯔꯦ꯫ ꯑꯗꯨꯒ ꯔꯤꯌꯦꯂꯤꯖꯝꯁꯤꯃ ꯃꯥ ꯌꯥꯎꯗꯕ ꯌꯥꯗꯦ꯫ ꯗꯦꯠꯃꯦꯟ ꯄꯨꯟꯁꯤꯗ ꯄꯥꯟꯁꯤꯟꯗꯕ ꯌꯥꯗꯦ, ꯄꯨꯟꯁꯤꯒꯤ ꯋꯥꯃꯩ ꯀꯜꯄꯅꯥ ꯂꯩꯕꯗꯤ ꯌꯥꯗꯦ꯫ ꯑꯗꯨꯒꯤ ꯃꯊꯛꯇ ꯃꯉꯣꯟꯗ ꯕꯥꯏꯔꯣꯟꯒꯤ ꯄꯦꯁꯤꯃꯤꯖꯝꯒꯤ ꯃꯃꯤ ꯇꯥꯏ꯫ ꯑꯗꯨꯒ ꯖꯔꯃꯟꯒꯤ ꯔꯣꯃꯥꯟꯇꯤꯛꯁꯤꯡꯒꯤ ꯑꯣꯏꯕ ꯃꯦꯂꯥꯟꯀꯣꯂꯤꯛ ꯋꯥꯔꯜ ꯚ꯭ꯌꯨꯗꯣ, ꯑꯗꯨꯒꯤ ꯃꯃꯤꯁꯨ ꯈꯔ ꯇꯥꯏ ꯍꯥꯏꯔꯤ꯫ ꯑꯁꯤꯅ ꯔꯕꯤꯟꯗ꯭ꯔꯒꯤ ꯁꯩꯔꯦꯡꯗꯨꯒꯤ ꯑꯩ ꯄꯥꯎꯗꯝꯕ ꯑꯣꯏꯖꯒꯦ꯫ ꯕꯩꯁꯅꯕ ꯄꯗꯥꯕꯂꯤ ꯍꯥꯏꯕ ꯑꯃꯁꯨ ꯌꯥꯎꯔꯤ꯫ ꯃꯁꯤꯁꯨ ꯑꯩꯅ ꯍꯥꯏꯐꯦꯠ ꯈꯣꯠꯆꯤꯟꯖꯔꯛꯏ꯫ ꯂꯣꯏꯅꯃꯛ ꯄꯥ ꯂꯩꯔꯗꯤ ꯉꯁꯤ ꯂꯣꯏꯔꯣꯏ꯫ ꯕꯤꯁꯅꯨ ꯅꯤꯡꯕ ꯕꯩꯁꯅꯕ ꯀꯧꯏ꯫ ꯑꯗꯨꯅ ꯕꯩꯁꯅꯕ ꯀꯕꯤꯁꯤꯡꯅ ꯂꯦꯡꯕ ꯏꯁꯩꯕꯨ ꯕꯩꯁꯅꯕ ꯄꯗꯥꯕꯂꯤ ꯀꯧꯏ꯫ ꯄꯗꯥꯕꯂꯤ ꯑꯁꯤ ꯇꯣꯉꯥꯟ ꯇꯣꯉꯥꯟꯕ ꯂꯣꯟꯗ ꯏꯕ ꯃꯔꯝꯅ ꯑꯈꯟꯅꯕ ꯂꯣꯟ ꯑꯃꯈꯛꯀꯤ ꯁꯥꯍꯤꯇ꯭ꯌ ꯅꯠꯇꯦ꯫ ꯚꯥꯔꯠ ꯄꯨꯝꯕꯒꯤ ꯑꯣꯏꯕ ꯁꯥꯍꯤꯇ꯭ꯌꯅꯤ꯫ ꯌꯥꯝ ꯆꯨꯝꯈ꯭ꯔꯦ꯫ ꯕꯩꯁꯅꯕ ꯄꯗꯥꯕꯂꯤꯗ ꯌꯥꯎꯔꯤꯁꯦ ꯍꯤꯟꯗꯤꯁꯨ ꯌꯥꯎꯔꯦ, ꯄꯍꯥꯔꯤꯁꯨ ꯌꯥꯎꯔꯦ, ꯀꯔꯤꯁꯨ ꯌꯥꯎꯔꯦ꯫ ꯑꯗꯨꯅ ꯕꯪꯒꯥꯂꯤꯒꯤꯅꯤ ꯍꯥꯏ ꯌꯥꯗꯦ, ꯏꯪꯂꯤꯁꯀꯤꯅꯤ ꯍꯥꯏ ꯌꯥꯗꯦ꯫ ꯕꯩꯁꯅꯕ ꯁꯃꯥꯖꯗ ꯕꯩꯁꯅꯕ ꯀꯕꯤꯁꯤꯡꯕꯨ ꯃꯍꯥꯖꯣꯟ ꯀꯧꯏ꯫ ꯑꯗꯨꯅ ꯕꯩꯁꯅꯕ ꯄꯗꯥꯕꯂꯤꯕꯨ ꯃꯍꯥꯖꯣꯟ ꯄꯗꯥꯕꯂꯤ ꯍꯥꯏꯅꯁꯨ ꯈꯪꯅꯩ꯫ ꯁꯝꯐꯥ ꯁꯨꯔꯦꯟꯗ꯭ꯔꯖꯤꯠꯀꯤ ꯃꯣꯠꯅꯤ, ꯑꯩ ꯁꯝꯄꯠꯅ ꯏꯖꯔꯛꯄꯅꯤ꯫ ꯕꯩꯁꯅꯕ ꯄꯗꯥꯕꯂꯤ ꯏꯁꯩ ꯑꯣꯏꯅ ꯁꯛꯄ ꯌꯥꯕ ꯚꯛꯇꯤ ꯁꯥꯍꯤꯇ꯭ꯌꯅꯤ꯫ ꯑꯗꯨꯅ ꯃꯁꯤꯕꯨ ꯒꯤꯇꯤ ꯁꯥꯍꯤꯇ꯭ꯌꯁꯨ ꯍꯥꯏꯅꯩ꯫ ꯒꯤꯇꯤ ꯁꯥꯍꯤꯇ꯭ꯌꯁꯨ ꯆꯨꯝꯃꯦ꯫ ꯄꯨꯡꯂ, ꯁꯦꯜꯂ, ꯄꯦꯅꯥꯔ, ꯀꯩꯅꯣꯝꯃ ꯌꯥꯎꯔꯒ ꯖꯟꯇ꯭ꯔ ꯑꯃꯒ ꯒꯤꯇꯤ ꯇꯧꯒꯗꯕꯗꯨꯅꯤ꯫ ꯕꯩꯁꯅꯕ ꯄꯗꯥꯕꯂꯤꯗꯤ ꯊꯤꯅꯕ ꯅꯠꯇꯦ, ꯄꯥꯅꯕ ꯅꯠꯇꯦ, ꯁꯩꯔꯦꯡ ꯊꯤꯕꯒꯨꯝ ꯊꯤꯕ ꯌꯥꯄꯣꯠꯇꯦ꯫ ꯃꯥꯗꯤ ꯁꯛꯀꯗꯕꯅꯤ꯫ ꯑꯗꯨꯅ ꯀꯕꯤ ꯁꯨꯔꯦꯟꯗ꯭ꯔꯖꯤꯅ ꯋꯥꯔꯝꯕ ꯑꯃ ꯂꯩ꯫ ꯑꯗꯨꯕꯨ ꯉꯁꯤꯗꯤ ꯀꯔꯤ ꯆꯥꯎꯈꯠꯂꯛꯄꯒꯤ ꯃꯇꯨꯡ ꯏꯟꯅ ꯂꯌꯥꯔ ꯁꯤꯖꯤꯟꯅꯗ꯭ꯔꯦ, ꯖꯟꯇ꯭ꯔ ꯄꯥꯏꯗ꯭ꯔꯦ꯫ ꯑꯗꯨꯅ ꯍꯧꯖꯤꯛꯇꯤ ꯃꯨꯠꯂꯦ, ꯃꯨꯔꯂꯤꯒ ꯏꯁꯩꯒ ꯀꯥꯏꯅꯔꯦ, ꯂꯤꯔꯤꯛꯀ ꯂꯌꯥꯔꯒ ꯀꯥꯏꯅꯔꯦ꯫ ꯇꯁꯦꯡꯅꯃꯛꯇꯤ ꯂꯤꯔꯤꯛꯀꯤ ꯐꯤꯗꯥꯗ ꯊꯝꯂꯒ ꯕꯩꯁꯅꯕ ꯄꯗꯥꯕꯂꯤ ꯈꯟꯅꯕꯗꯤ ꯌꯥꯔꯣꯏ꯫ ꯉꯁꯤꯒꯤ ꯃꯇꯝꯒꯤ ꯏꯁꯩꯗ ꯃꯤꯅꯤꯠ 5ꯗ ꯂꯣꯏꯔꯤꯕ ꯁꯤꯒꯤ ꯂꯤꯔꯤꯛꯁ ꯃꯌꯥꯝꯁꯦ, ꯏꯁꯩ ꯃꯌꯦꯛꯁꯤꯡꯁꯦ, ꯁꯤꯒ ꯄꯗꯥꯕꯂꯤꯁꯨ ꯏꯁꯩ ꯃꯌꯦꯛꯅꯤ ꯍꯥꯏꯕꯗꯤ ꯌꯥꯔꯣꯏ꯫ ꯄꯗꯥꯕꯂꯤꯗꯤ ꯃꯤꯅꯤꯠ 2ꯗ 3ꯗ ꯂꯣꯏꯕ ꯁꯨꯡꯌꯥ ꯌꯥꯔꯣꯏ꯫ ꯖꯟꯇ꯭ꯔ ꯌꯥꯎꯒꯗꯕꯅꯤ, ꯑꯗꯨ ꯃꯥꯒꯤ ꯇꯣꯉꯥꯟꯕ ꯃꯁꯛ ꯑꯣꯏꯅ ꯄꯗꯥꯕꯂꯤꯗ ꯂꯩꯒꯅꯤ, ꯂꯤꯔꯤꯛ ꯅꯠꯇꯦ ꯍꯥꯏꯔꯤ꯫ ꯑꯗꯨꯒ ꯑꯩꯅ ꯁꯝꯊꯖꯗ꯭ꯔꯦ, ꯁꯚꯥ ꯁꯨꯔꯦꯟꯗ꯭ꯔꯖꯤꯒꯤ ꯑꯦꯁꯦꯁꯤꯗ ꯕꯩꯁꯅꯕ ꯄꯗꯥꯕꯂꯤꯒ ꯔꯣꯃꯥꯟꯇꯤꯛ ꯁꯥꯍꯤꯇ꯭ꯌꯒ ꯂꯩꯅꯕ ꯃꯔꯤ ꯏꯙꯔꯤ, ꯄꯥꯕꯤꯔ ꯈꯪꯕꯤꯔꯅꯤ꯫ ꯑꯗꯨꯒ ꯕꯩꯁꯅꯕ ꯄꯗꯥꯕꯂꯤꯁꯤꯒ ꯃꯤꯁꯇꯤꯁꯤꯖꯝꯒꯤ ꯊꯤꯑꯣꯔꯤꯒ ꯀꯔꯥꯏꯋꯥꯏꯗ ꯂꯥꯏꯒꯤ ꯇꯤꯟꯒꯤꯗ ꯔꯤꯆꯨꯋꯦꯜꯒ ꯀꯔꯤ ꯅꯛꯅꯔꯤ ꯍꯥꯏꯕ ꯃꯈꯥꯗ ꯏꯔꯤ꯫ ꯄꯨꯝꯅꯃꯛꯇꯨ ꯑꯩꯒꯤ ꯇꯦꯟꯈ꯭ꯔꯕ ꯃꯇꯝꯁꯤꯗ ꯑꯩ ꯁꯝꯊꯖꯔꯔꯣꯏ꯫ ꯑꯗꯨꯅ ꯑꯩ ꯂꯣꯏꯁꯤꯜꯂꯛꯄꯗ ꯑꯃꯨꯛꯀ ꯍꯟꯅ ꯑꯩꯅ ꯋꯥꯍꯩ ꯈꯔ ꯊꯝꯖꯕꯗ ꯃꯌꯥꯝꯅ ꯍꯔꯥꯎꯅ ꯇꯥꯕꯤꯕ, ꯑꯁꯣꯏ ꯑꯉꯥꯝ ꯌꯥꯎꯕ ꯐꯨꯝꯕꯤ ꯉꯥꯛꯄꯤꯌꯨ꯫ ꯌꯥꯝꯅ ꯂꯨꯈ꯭ꯔꯕ ꯁꯕꯖꯦꯛꯅꯤ꯫ ꯃꯁꯤꯗ ꯑꯩꯅ ꯉꯥꯡꯉꯤꯁꯦ ꯉꯥꯡꯗ ꯌꯥꯗꯕꯩ ꯉꯥꯡꯕꯅꯤ꯫ ꯇꯁꯦꯡꯕ ꯔꯥꯖꯀꯨꯃꯥꯔ ꯁꯨꯔꯦꯟꯗ꯭ꯔꯖꯤꯠꯇꯤ ꯑꯩ ꯉꯁꯤꯒꯤ ꯁ꯭ꯀꯣꯂꯔꯁꯤꯡꯗ ꯑꯩ ꯍꯥꯏꯅꯤꯡꯉꯤ, ꯅꯍꯥꯔꯣꯜ ꯍꯧꯔꯛꯏꯕꯁꯤꯗ ꯀꯔꯤꯒꯤ ꯀꯕꯤ ꯁ꯭ꯋꯥꯏꯒꯤ ꯃꯆꯥ ꯃꯁꯨ ꯇꯧ ꯂꯩꯕꯅꯣ? ꯁꯨꯔꯦꯟꯗ꯭ꯔꯖꯤꯠꯀꯤ ꯃꯔꯝꯗ ꯔꯤꯁꯥꯔꯆ ꯇꯧꯕ ꯌꯥꯝ ꯂꯩꯔꯤ꯫ ꯃꯥꯒꯤ ꯂꯥꯏꯔꯤꯛꯁꯤꯡꯁꯦ ꯃꯖꯥ ꯏꯕꯦꯝꯃ ꯂꯩꯔꯦ, ꯇꯧꯕꯤꯕ ꯌꯥꯏ꯫ ꯃꯍꯥꯛꯀꯤ ꯁꯩꯔꯦꯡ ꯅꯩꯅꯕꯗꯗ, ꯅꯩꯅꯕꯗꯗ ꯌꯥꯝꯅ ꯄꯨꯊꯣꯛꯅꯤꯡꯉꯥꯏ ꯂꯩꯔꯤ꯫ ꯇꯁꯦꯡꯅ ꯍꯥꯏꯔꯕꯗ ꯃꯥꯒꯤ ꯃꯇꯝꯅ ꯃꯤꯔꯥꯏꯕꯤꯈ꯭ꯔꯕ ꯀꯕꯤꯅꯤ ꯍꯥꯏꯅꯤꯡꯉꯤ꯫ ꯑꯗꯨꯅ ꯉꯁꯤ ꯑꯩꯒꯤ ꯇꯥꯡꯂꯕ ꯃꯇꯝꯁꯤꯗ ꯑꯩꯈꯣꯏꯒꯤ ꯋꯥꯍꯩ ꯈꯔꯗꯪ ꯊꯝꯖꯕꯒꯤ ꯈꯨꯗꯣꯡꯆꯥꯕ ꯄꯤꯕꯤꯕꯁꯦ ꯃꯥꯒꯤ ꯑꯥꯠꯃꯥꯅ ꯄꯦꯟꯕꯤꯁꯅꯨ, ꯃꯥꯒꯤ ꯑꯥꯁ꯭ꯔꯣꯏꯗ ꯑꯩꯅ ꯁꯦꯕꯥ ꯇꯧꯖꯕꯅꯤ ꯍꯥꯏꯅ ꯈꯟꯖꯒꯦ꯫ ꯁꯧꯒꯥꯗꯨꯅ ꯄꯦꯟꯕꯤꯅꯕꯁꯨ ꯑꯩ ꯄꯨꯝꯅꯃꯛ ꯈꯨꯔꯨꯝꯖꯔꯤ꯫ ꯊꯥꯒꯠꯆꯔꯤ ꯄꯥꯕꯨꯡ, ꯌꯥꯝꯅ ꯃꯔꯤꯛ ꯆꯨꯝꯕ ꯋꯥꯐꯝ ꯂꯥꯏꯔꯤꯛꯁꯤꯒꯤ ꯃꯇꯥꯡꯗ ꯊꯝꯕꯤꯔꯝꯕꯒꯤꯗꯃꯛ꯫ ꯃꯊꯪꯗ ꯂꯥꯏꯔꯤꯛꯁꯤꯒꯤ ꯀꯣꯚꯔ ꯗꯤꯖꯥꯏꯟ ꯇꯧꯕꯤꯈꯤꯕ ꯏꯀꯥꯏ ꯈꯨꯝꯅꯖꯔꯤꯕ ꯃꯅꯤꯄꯨꯔꯒꯤ ꯃꯃꯤꯡ ꯂꯩꯔꯕ ꯅꯍꯥ ꯑꯥꯔꯇꯤꯁ ꯀꯣꯟꯊꯧꯖꯝ ꯃꯥꯏꯀꯦꯜꯕꯨ ꯂꯥꯏꯔꯤꯛꯁꯤꯒꯤ ꯑꯦꯗꯤꯇꯔ ꯑꯣꯏꯕꯤꯔꯤꯕꯤ ꯑꯣꯖꯥ ꯔꯥꯖꯀꯨꯃꯥꯔꯤ ꯖꯣꯖꯤꯇꯥ ꯗꯦꯕꯤꯅ ꯂꯦꯡꯌꯥꯟ ꯑꯃꯇꯪ ꯈꯨꯗꯣꯜ ꯇꯝꯕꯤꯅꯕ ꯀꯧꯁꯤꯟꯖꯔꯤ꯫ ꯃꯊꯪꯗ ꯋꯥ ꯉꯥꯡꯕꯤꯒꯗꯕ ꯑꯩꯈꯣꯏꯒꯤ ꯏꯀꯥꯏ ꯈꯨꯝꯅꯖꯔꯤꯕ ꯑꯣꯖꯥꯁꯤꯡ ꯑꯁꯤ ꯃꯔꯤ ꯂꯩꯔꯤꯕ ꯃꯔꯝꯅ ꯑꯣꯖꯥꯁꯤꯡꯅ ꯈꯤꯇꯪ ꯇꯦꯟꯅ ꯊꯝꯕꯤꯅꯕ ꯅꯤꯡꯁꯤꯡꯖꯔꯤ꯫ ꯃꯊꯪꯗ ꯉꯁꯤꯒꯤ ꯑꯈꯟꯅꯕ ꯂꯦꯡꯕꯤꯔꯛꯄꯒꯤ ꯐꯝꯐꯝ ꯂꯥꯡ ꯂꯦꯡꯁꯤꯟꯕꯤꯔꯤꯕ ꯃꯤꯡ ꯑꯣꯏꯅ ꯍꯪꯒꯠꯆꯔꯕꯗ ꯏꯀꯥꯏ ꯈꯨꯝꯅꯖꯔꯤꯕ ꯑꯣꯖꯥ ꯗꯥꯛꯇꯔ ꯃꯣꯏꯔꯥꯡꯊꯦꯝ ꯄ꯭ꯔꯤꯌꯣꯕ꯭ꯔꯇꯕꯨ ꯋꯥꯐꯝ ꯈꯔꯗꯪ ꯊꯝꯕꯤꯅꯅꯕ ꯀꯧꯁꯤꯟꯖꯔꯤ꯫ ꯑꯍꯥꯟꯕꯗ ꯏꯁꯤꯡ ꯁꯚꯥꯒꯤ ꯂꯩꯇꯦꯝ ꯑꯣꯏꯔꯤꯕ ꯏꯂꯥꯏ ꯒꯨꯔꯨ ꯑꯍꯜ ꯂꯃꯟ ꯃꯔꯨꯞ ꯃꯄꯥꯡ ꯄꯨꯝꯅꯃꯛꯀꯤ ꯃꯐꯝꯗ ꯄꯣꯛꯂꯝꯖꯔꯦ꯫ ꯑꯣꯖꯥ ꯇꯣꯝꯕꯅ ꯂꯣꯏꯅꯃꯛ ꯐꯣꯡꯗꯣꯛꯄꯤꯈ꯭ꯔꯦ ꯍꯥꯏꯅ ꯈꯟꯖꯩ꯫ ꯈꯔ ꯁꯦꯔꯤꯌꯁꯂꯤ ꯂꯧꯖꯕꯅꯤ ꯑꯣꯖꯥ ꯇꯣꯝꯕꯅꯁꯨ꯫ ꯑꯗꯨ ꯄꯥꯔꯁꯣꯅꯦꯜ ꯏꯟꯇꯔꯦꯁꯁꯤꯡꯗꯨ ꯐꯣꯡꯗꯣꯛꯄꯤꯈ꯭ꯔꯦ꯫ ꯆꯞ ꯃꯥꯟꯅꯕ ꯋꯥꯈꯜꯂꯣꯟꯗꯨ ꯂꯩꯖꯕꯅꯤ꯫ ꯃꯔꯝꯗꯤ ꯃꯅꯤꯄꯨꯔꯤ ꯁꯥꯍꯤꯇ꯭ꯌꯒꯤ ꯐꯥꯗꯔ ꯐꯤꯒꯔ ꯑꯃꯒꯤ ꯑꯩꯈꯣꯏꯒꯤ ꯏꯆꯥ ꯏꯅꯥꯎꯁꯤꯡꯒꯤ ꯅꯠꯇꯕ, ꯑꯩꯈꯣꯏꯒꯤ ꯏꯃꯥꯟꯅꯕꯁꯤꯡꯒꯤ ꯅꯠꯇꯕ, ꯍꯧꯖꯤꯛ ꯍꯧꯖꯤꯛ ꯍꯤꯡꯉꯤꯕ ꯔꯥꯏꯇꯔ ꯑꯃꯒꯤ ꯅꯠꯇꯕ, ꯐꯥꯗꯔ ꯐꯤꯒꯔ ꯑꯃꯒꯤ꯫ ꯑꯗꯨꯒ ꯑꯩꯅ ꯁꯨꯝ ꯌꯦꯡꯖꯕ ꯃꯇꯝꯗ, 1922ꯗ ꯄꯣꯛꯄ, ꯉꯁꯤꯗꯒꯤꯅ ꯆꯍꯤ 103ꯃꯨꯛꯀꯤ ꯃꯃꯥꯡꯗ ꯄꯣꯛꯈꯤꯕ, 1982ꯗ ꯅꯣꯡꯗꯥꯈꯤꯕ, ꯆꯍꯤ 60ꯃꯨꯛ ꯂꯩꯔꯝꯃꯒ, ꯉꯁꯤꯗꯒꯤꯅ ꯆꯍꯤ 44ꯃꯨꯛꯀꯤ ꯃꯃꯥꯡꯗ ꯂꯩꯈꯤꯗ꯭ꯔꯕ ꯑꯏꯕ ꯐꯥꯗꯔ ꯐꯤꯒꯔ ꯍꯥꯏꯕꯁꯤꯒꯤ ꯃꯤꯅꯤꯡ ꯑꯇꯣꯞꯄ ꯑꯃꯅ ꯄꯥꯔꯁꯅꯦꯜ ꯑꯣꯏꯅ ꯑꯩꯈꯣꯏꯒꯤ ꯐꯥꯗꯔ ꯍꯣꯏꯒꯤ ꯂꯣꯡꯒꯥ, ꯑꯩꯅ ꯌꯦꯡꯖꯕ ꯃꯇꯝꯗ ꯑꯩꯈꯣꯏ ꯐꯥꯗꯔ ꯍꯣꯏꯒ ꯐꯥꯗꯔꯅ ꯂꯩꯈꯤꯗꯕ, ꯐꯥꯗꯔꯅ ꯄꯣꯛꯈꯤꯕ ꯑꯗꯨ ꯍꯥꯏꯐꯦꯠ ꯑꯗꯨꯝ ꯃꯥꯟꯅꯩ꯫ ꯑꯗꯨꯅ ꯑꯩꯈꯣꯏ ꯄꯨꯝꯅꯃꯛꯀꯤꯁꯨ, ꯃꯁꯤ ꯌꯦꯡꯕꯤꯔꯤꯕ ꯄꯨꯝꯅꯃꯛꯀꯤ ꯐꯥꯗꯔ ꯐꯤꯒꯔ ꯑꯃꯒꯤ ꯃꯔꯝꯗ ꯃꯆꯥ ꯃꯅꯥꯏ ꯑꯣꯏꯕ ꯑꯩꯈꯣꯏꯅ ꯀꯔꯤꯒꯨꯝꯕ ꯈꯔ ꯉꯥꯡꯖꯕꯁꯦ ꯗꯣꯁ ꯌꯥꯝꯅ ꯂꯪꯁꯤꯟꯒꯗꯕ, ꯄꯪꯍꯥꯏ ꯍꯥꯏꯕ ꯌꯥꯗꯕ, ꯌꯥꯝꯅ ꯂꯨꯕ ꯃꯇꯥꯡ ꯑꯃꯅꯤ ꯍꯥꯏꯕꯗꯨ ꯗꯥꯇꯣꯟꯅꯁꯨ ꯐꯣꯡꯗꯣꯛꯄꯤꯈ꯭ꯔꯦ꯫ ꯃꯗꯨꯃꯛ ꯑꯩꯉꯣꯟꯗꯁꯨ ꯐꯥꯎꯖꯕꯅꯤ꯫ ꯌꯥꯝ ꯁꯝꯅ ꯋꯥꯐꯝ ꯑꯃꯅꯤꯈꯛ ꯑꯩ ꯏꯝꯄ꯭ꯔꯦꯁꯟꯗꯨ ꯄꯤꯖꯔꯒ ꯂꯣꯏꯁꯤꯟꯖꯅꯕ ꯍꯣꯠꯅꯖꯒꯦ꯫ ꯑꯍꯥꯟꯕꯗ, ꯃꯁꯤꯁꯦ ꯑꯩꯒꯤꯗꯤ ꯌꯥꯝꯅ ꯂꯥꯏꯕꯛ ꯐꯕꯅꯤ꯫ ꯃꯔꯝꯗꯤ ꯑꯩꯈꯣꯏꯅ ꯀ꯭ꯂꯥꯁ 5ꯀꯨꯝꯕ ꯇꯝꯕ ꯃꯅꯤꯄꯨꯔꯤ ꯄꯥꯕ ꯉꯝꯃꯛꯄ 5, 6ꯀꯤ ꯑꯗꯨꯋꯥꯏꯗ ꯑꯩꯈꯣꯏꯒꯤ ꯕ꯭ꯔꯗꯔꯁꯤꯡꯅ ꯋꯥꯛꯆꯤꯡꯒꯤ ꯅꯣꯡꯁꯤ ꯄꯥꯔꯒ ꯇꯥꯍꯟꯕꯤꯈꯤ꯫ ꯃꯗꯨꯗ ꯐꯥꯎꯈꯤꯕ ꯄꯨꯛꯅꯤꯡꯒꯤ ꯏꯊꯤꯜ, ꯑꯩꯈꯣꯏꯗ ꯃꯣꯔꯦꯜ ꯃꯣꯇꯤꯚꯦꯁꯟ ꯑꯃ ꯄꯤꯈꯤꯕꯗꯣ ꯑꯗꯨꯝ ꯑꯉꯥꯡ ꯑꯣꯏꯔꯤꯉꯩ ꯃꯇꯝꯗ ꯑꯗꯨꯝ ꯀꯥꯎꯈꯤꯗꯕꯅꯤ꯫ ꯀꯔꯤꯒꯨꯝꯕ ꯄꯨꯟꯁꯤꯒꯤ ꯇꯥꯡꯀꯛ ꯑꯃꯗ ꯁꯨꯡꯀꯥꯎ ꯀꯥꯎꯕ ꯉꯝꯈꯤꯗꯕ ꯋꯥꯔꯦꯡ ꯑꯃ ꯑꯣꯏꯈꯤ꯫ ꯃꯥꯙꯕꯤꯅ ꯄꯤꯈꯤꯕ ꯏꯝꯄ꯭ꯔꯦꯁꯟ ꯃꯌꯥꯝ ꯄꯨꯝꯅꯃꯛ ꯂꯣꯏ ꯈꯪꯕꯤꯔꯝꯒꯅꯤ꯫ ꯀꯥꯎꯕ ꯉꯝꯈꯤꯗꯕꯅꯤ꯫ ꯃꯥꯙꯕꯤ ꯄꯥꯕ ꯃꯇꯝꯗ ꯑꯍꯥꯟꯕꯗ ꯏꯆꯦꯁꯤꯡꯅ ꯃꯌꯥꯝꯅ ꯂꯥꯏꯔꯤꯛ ꯄꯥꯎ, ꯂꯥꯏꯔꯤꯛ ꯄꯥꯎ, ꯂꯥꯏꯔꯤꯛ ꯄꯥꯎꯅ ꯇꯧꯔꯛꯄ ꯃꯇꯝꯗ ꯑꯩꯈꯣꯏꯅ ꯄꯥꯈꯤꯕ ꯈꯣꯠꯈꯤꯕ, ꯂꯤꯔꯕ ꯃꯇꯝꯒꯤ, ꯑꯩꯈꯣꯏꯅ ꯑꯉꯥꯡ ꯑꯣꯏꯔꯤꯉꯩ ꯃꯇꯝꯗ ꯁꯥꯍꯤꯇ꯭ꯌ ꯀꯩꯀꯥꯗ ꯄꯥꯝꯖꯅ ꯍꯧꯔꯛꯈꯤꯕ ꯃꯇꯝꯗ ꯈꯔ ꯁꯦꯟꯁꯤꯇꯤꯚ ꯑꯣꯏꯅ ꯑꯩꯈꯣꯏꯅ ꯂꯥꯛꯄꯁꯤꯗ ꯁꯨꯝ ꯅꯤꯡꯁꯤꯡꯉꯤ ꯑꯍꯟꯁꯤꯡꯁꯤꯅ ꯇꯧꯕꯤꯔꯝꯕ ꯈꯣꯠꯂꯝꯕꯗꯣ꯫ ꯑꯗꯨꯅ ꯈꯔ ꯆꯥꯎꯔꯛꯑꯕ ꯃꯇꯝꯗ, ꯃꯗꯨꯕꯨ 12ꯀ ꯑꯣꯏꯒꯗ꯭ꯔꯥ, ꯑꯩꯈꯣꯏꯅ ꯃꯇꯝꯗ ꯑꯩꯈꯣꯏꯗꯤ PUC ꯍꯥꯏꯔꯤ, ꯑꯗꯨ ꯄ꯭ꯔꯤꯁꯀ꯭ꯔꯥꯏꯕ ꯇꯧꯈꯤꯕ ꯄꯥꯕꯨꯡ ꯁꯨꯔꯦꯟꯗ꯭ꯔꯖꯤꯠꯀꯤ ꯁꯩꯔꯦꯡ ꯑꯃ, ꯕꯥꯁꯤꯒꯤ ꯊꯃꯣꯏ ꯏꯍꯧꯔꯣꯅ꯫ ꯕꯥꯁꯤꯅ ꯌꯥꯔꯕ ꯄꯟꯆꯖꯩꯅ ꯄꯥꯏꯈꯠꯂꯣ ꯍꯧꯖꯤꯛꯇꯤ ꯍꯥꯏ꯫ ꯍꯧꯖꯤꯛꯁꯨ ꯑꯗꯨꯝ ꯌꯨꯅꯤꯚꯔꯁꯦꯜ ꯊꯤꯝ ꯑꯃ, ꯌꯨꯅꯤꯚꯔꯁꯦꯜ ꯑꯥꯄꯤꯟ ꯑꯃ ꯑꯗꯨꯝ ꯄꯤꯕ, ꯃꯁꯤ ꯁꯩꯔꯦꯡꯁꯤꯁꯨ ꯀꯥꯎꯗꯕ꯫ ꯑꯗꯩ ꯋꯥꯛꯆꯤꯡꯒꯤ ꯅꯣꯡꯁꯤꯁꯨ ꯑꯩꯅ ꯀꯣꯟꯅ ꯑꯃꯨꯛ ꯈꯪꯉꯛꯄ ꯃꯇꯝꯗ ꯑꯁꯤꯒꯨꯝꯕ ꯔꯥꯏꯇꯔꯅ ꯏꯕꯅꯤꯅꯦ, ꯍꯥꯏꯗꯅ ꯀꯣꯟꯅ ꯁꯨꯃꯥꯏꯅ ꯁꯤꯡꯀ꯭ꯔꯣꯅꯥꯏꯖ ꯇꯧꯔꯛꯄ, ꯀꯣꯟꯅ ꯊꯦꯡꯅꯔꯤꯕ ꯁꯩꯔꯦꯡꯁꯤꯒ꯫ ꯁꯤ ꯌꯥꯝꯅ ꯔꯤꯚꯣꯂꯨꯁꯅꯔꯤ ꯑꯣꯏꯕ ꯔꯥꯏꯇꯔꯅꯤꯅ ꯍꯥꯏꯗꯅ ꯑꯩ ꯄꯨꯛꯅꯤꯡꯗ ꯀꯥꯎꯈꯤꯗꯕ꯫ ꯑꯗꯨꯅ ꯃꯔꯝ ꯑꯣꯏꯔꯒ ꯑꯩꯉꯣꯟꯗ ꯀꯌꯥꯝ ꯆꯥꯎꯕ ꯏꯝꯄꯦꯛ ꯂꯩꯈꯤꯒꯦꯕꯨ, ꯅꯣꯡꯊꯥꯡ ꯑꯃꯁꯨꯡ ꯕꯥꯁꯤ ꯀꯧꯕ ꯑꯩꯅ ꯁꯩꯔꯦꯡ ꯑꯃ ꯐꯣꯡꯈꯤ꯫ ꯉꯁꯥꯏꯒꯤꯗꯨꯒꯤ ꯏꯝꯄ꯭ꯔꯦꯁꯟꯗꯣ ꯑꯩꯉꯣꯟꯗ ꯀꯥꯎ ꯉꯝꯗꯅ ꯑꯣꯖꯥ ꯃꯦꯝꯆꯧꯕꯤ ꯅꯤꯡꯁꯤꯡꯕꯤꯔꯤ, ꯑꯣꯖꯥ ꯃꯦꯝꯆꯧꯕꯤꯒꯤ ꯏꯗꯨ ꯅꯤꯡꯊꯧ ꯐꯣꯡꯕ ꯃꯇꯝꯗ ꯑꯩꯒꯤꯁꯨ ꯄꯩꯁꯥ ꯈꯔ ꯄꯨꯊꯣꯛꯄ ꯉꯝꯃꯔꯣꯏ, ꯅꯞꯆꯍꯧꯔꯒꯦ, ꯅꯞꯆꯍꯧꯒꯦ, ꯍꯌꯦꯡ ꯁꯥꯍꯤꯇ꯭ꯌ ꯑꯦꯀꯥꯗꯃꯤꯒꯤ ꯊꯧꯔꯝ ꯑꯃ ꯂꯩꯕꯅꯤ ꯍꯥꯏꯅ, "ꯂꯥꯛꯑꯣ, ꯂꯥꯛꯑꯣ, ꯂꯥꯛꯑꯣ, ꯅꯪ ꯄ꯭ꯔꯚꯨ ꯂꯥꯛꯑꯣ, ꯄ꯭ꯔꯚꯨ ꯂꯥꯛꯑꯣ, ꯅꯪ ꯀꯩꯗꯧꯔꯤꯒꯦ?" ꯇꯧꯔꯒ ꯅꯞꯇꯅ ꯐꯣꯡꯍꯧꯕꯅꯦ꯫ ꯑꯗꯣ ꯍꯧꯖꯤꯛꯀꯤꯗꯣ ꯅꯣꯡꯊꯥꯡ ꯑꯃꯁꯨꯡ ꯕꯥꯁꯤꯁꯦ, ꯇꯥꯏꯇꯜꯁꯤꯃꯛ ꯉꯁꯥꯏꯒꯤ ꯄꯥꯕꯨꯡꯒꯤ ꯕꯥꯁꯤꯒꯤ ꯊꯃꯣꯏ ꯏꯍꯧꯔꯣ ꯍꯥꯏꯕꯁꯤꯗ ꯕꯥꯁꯤꯅ ꯌꯥꯔꯔꯣꯏ, ꯄꯟꯆꯖꯩꯅ ꯅꯠꯇ꯭ꯔꯗꯤ ꯌꯥꯔꯔꯣꯏ ꯀ ꯍꯥꯏꯁꯦ, ꯁꯤꯒꯤ ꯊꯤꯝꯅꯦꯕ, ꯃꯌꯥꯝ ꯊꯦꯡꯅꯕꯤꯔꯝꯒꯅꯤ꯫ ꯑꯗꯨꯅ ꯑꯉꯛꯄ, ꯌꯥꯝꯅ ꯌꯨꯅꯤꯛ ꯑꯣꯏꯕ, ꯌꯥꯝꯅ ꯌꯨꯅꯤꯛ ꯑꯣꯏꯕ ꯔꯥꯏꯇꯔ ꯑꯃꯅꯤ ꯍꯥꯏꯕꯁꯤꯃ ꯑꯍꯥꯟꯕꯗ ꯑꯩꯒꯤ ꯏꯝꯄ꯭ꯔꯦꯁꯟꯅꯤ꯫ ꯃꯅꯤꯄꯨꯔꯤ ꯁꯥꯍꯤꯇ꯭ꯌꯗ ꯌꯥꯝ ꯌꯨꯅꯤꯛ ꯑꯣꯏꯕ, ꯇꯣꯉꯥꯟꯅ ꯇꯣꯞ ꯇꯣꯞꯅ ꯇꯥꯕ ꯔꯥꯏꯇꯔ ꯑꯃꯅꯤ ꯍꯥꯏꯕꯁꯤꯃ ꯑꯩꯉꯣꯟꯗ ꯁꯦꯡꯅ ꯊꯃꯣꯏ ꯁꯦꯡꯅ ꯐꯥꯎꯖꯕꯅꯤ꯫ ꯀꯔꯤꯒꯨꯝꯕ ꯃꯇꯝꯗ ꯑꯁꯤꯒꯨꯝꯕ ꯋꯥꯐꯝ ꯑꯃ ꯊꯦꯡꯅꯈꯤ, ꯃꯌꯥꯝ ꯊꯦꯡꯅꯕꯤꯔꯝꯒꯅꯤ, ꯁꯦꯛꯁꯄꯤꯌꯔꯗꯤ ꯁꯦꯛꯁꯄꯤꯌꯔ ꯈꯛꯇ ꯆꯥꯡꯗꯝꯅꯒꯗꯕꯅꯤ꯫ ꯑꯗꯨꯃꯥꯏꯅ ꯁꯨꯔꯦꯟꯗ꯭ꯔꯖꯤꯠ, ꯔꯥꯖꯀꯨꯃꯥꯔ ꯁꯨꯔꯦꯟꯗ꯭ꯔꯖꯤꯠꯇꯤ ꯔꯥꯖꯀꯨꯃꯥꯔ ꯁꯨꯔꯦꯟꯗ꯭ꯔꯖꯤꯠ ꯈꯛꯇꯒ ꯆꯥꯡꯗꯝꯅꯒꯗꯕꯅꯤ꯫ ꯑꯇꯣꯞꯄ ꯑꯃ ꯆꯥꯡꯗꯝꯅꯕ ꯁꯨꯡꯌꯥ ꯌꯥꯔꯣꯏ꯫ ꯑꯗꯨꯅ ꯑꯩꯅ ꯌꯨꯅꯤꯛ ꯑꯣꯏꯕ ꯍꯥꯏꯖꯔꯤꯁꯤ꯫ ꯃꯍꯥꯛꯇꯤ ꯃꯍꯥꯛ ꯈꯛꯇꯒ ꯆꯥꯡꯗꯝꯅꯒꯗꯕꯅꯤ ꯍꯥꯏꯕꯁꯤꯃ ꯑꯩꯒꯤ ꯄꯨꯛꯅꯤꯡꯗ ꯐꯥꯎꯖꯕꯅꯤ꯫ ꯑꯗꯨꯅ ꯃꯥꯁꯦ ꯑꯣꯔꯗꯤꯅꯔꯤ ꯔꯥꯏꯇꯔ ꯑꯃ ꯅꯠꯇꯦ꯫ ꯉꯁꯥꯏ ꯑꯣꯖꯥ ꯇꯣꯝꯕꯅ ꯄꯟꯕꯗ, ꯑꯣꯖꯥ ꯇꯣꯝꯕꯅꯗꯤ ꯋꯥꯐꯝ ꯑꯁꯤ ꯀꯟꯅ ꯇꯧꯔꯝꯗ꯭ꯔꯦ, ꯑꯗꯨꯕꯨ ꯔꯥꯏꯇꯤꯡꯗ ꯑꯆꯨꯝꯕ ꯋꯥꯍꯩ ꯑꯃ ꯌꯥꯎꯏ ꯍꯥꯏꯕꯗ ꯄꯟꯈꯤꯕꯗꯣ ꯑꯩ ꯀꯟꯅ ꯐꯥꯎꯖꯕꯅꯤ꯫ ꯅꯩꯅꯁꯤ, ꯑꯗꯨꯕꯨ ꯀꯨꯏꯔꯕ ꯀꯕꯤꯅꯤꯅ ꯉꯁꯤꯈꯛ ꯑꯩꯅ ꯍꯦꯛꯇ ꯍꯥꯏꯕꯗꯨ ꯅꯠꯇꯦ꯫ ꯑꯩꯅ ꯃꯍꯥꯛꯀꯤ ꯃꯐꯝ ꯑꯃ ꯑꯩꯅ ꯍꯦꯛꯇ ꯐꯤꯗꯥ ꯑꯃ ꯍꯦꯛꯇ ꯀꯠꯂꯒ ꯄꯤꯁꯟꯕꯗꯨ ꯅꯠꯇꯦ꯫ ꯑꯩꯅ ꯑꯉꯥꯡ ꯑꯣꯏꯔꯤꯉꯩꯗꯒꯤ ꯐꯥꯎꯖꯔꯛꯄ ꯏꯝꯄ꯭ꯔꯦꯁꯟꯗꯨꯗ ꯑꯩꯅ ꯕꯦꯁ ꯇꯧꯔꯒ ꯍꯥꯏꯖꯅꯤꯡꯉꯤ꯫ ꯔꯥꯖꯀꯨꯃꯥꯔ ꯁꯨꯔꯦꯟꯗ꯭ꯔꯖꯤꯠ ꯃꯤꯁꯇꯤꯛ ꯄꯣꯏꯠ ꯑꯃꯅꯤ꯫ ꯉꯁꯥꯏ ꯑꯣꯖꯥ ꯇꯣꯝꯕꯅ ꯍꯥꯏꯔꯤꯕꯁꯤꯡꯗꯣ ꯂꯣꯏꯅ ꯁꯄꯣꯔꯠ ꯇꯧꯏ ꯑꯩꯒꯤ ꯋꯥꯐꯝꯁꯤꯗ꯫ ꯃꯤꯁꯇꯤꯛ ꯄꯣꯏꯠ ꯑꯃꯅꯤ꯫ ꯉꯁꯥꯏꯒꯤ ꯂꯥꯏꯒꯤ ꯇꯤꯟꯒꯤ ꯃꯥꯅ ꯎꯔꯤꯕ ꯚꯤꯖꯟ, ꯏꯁꯣꯔꯒꯤ ꯃꯌꯥꯝ ꯑꯃ ꯕꯩꯁꯅꯕ ꯄꯗꯥꯕꯂꯤꯒꯤ ꯀꯔꯤ ꯀꯔꯤ ꯇꯧꯈꯤꯕ, ꯁꯤꯕꯒꯤ ꯀꯟꯁꯦꯞ ꯑꯃ ꯑꯃ ꯇꯧꯈꯤꯕ ꯄꯨꯝꯅꯃꯛꯇꯣ, ꯄꯨꯝꯅꯃꯛ ꯂꯣꯏꯅꯃꯛ ꯑꯩꯒꯤ ꯍꯥꯏꯖꯔꯤꯕ ꯃꯤꯁꯇꯤꯛ ꯄꯣꯏꯠ, ꯃꯤꯁꯇꯤꯛ ꯔꯥꯏꯇꯔ ꯑꯃꯅꯤ ꯍꯥꯏꯕꯁꯤꯗ ꯂꯣꯏꯅ ꯁꯄꯣꯔꯠ ꯇꯧꯏ꯫ ꯁꯤ ꯋꯥꯛꯆꯤꯡꯒꯤ ꯅꯣꯡꯗ ꯑꯣꯏꯔꯣ, ꯍꯧꯖꯤꯛꯀꯤ ꯂꯩꯔꯤꯕ ꯑꯁꯤꯗ ꯂꯩꯔꯤꯁꯤꯡꯁꯤꯁꯨ ꯑꯩ ꯁꯤꯗ ꯁꯄꯣꯔꯠ ꯇꯧꯏ ꯈꯜꯂꯤ꯫ ꯑꯏꯕꯗ ꯆꯦꯟꯒꯗꯕ ꯒꯨꯟ ꯑꯅꯤꯈꯛ ꯂꯩ꯫ ꯃꯗꯨ ꯆꯦꯜꯂꯤ꯫ ꯑꯍꯥꯟꯕꯗ, one should be very, very religious to be a writer. ꯏꯒꯦ ꯍꯥꯏꯔꯒꯗꯤ ꯌꯥꯝ ꯔꯤꯂꯤꯖꯁ ꯑꯣꯏꯕ, ꯌꯥꯝꯅ ꯊꯃꯣꯏ ꯁꯦꯡꯕ, ꯏꯁꯣꯔ ꯅꯨꯡꯁꯤꯕ, ꯄ꯭ꯔꯀꯤꯇꯤ ꯅꯨꯡꯁꯤꯕ, ꯃꯤꯑꯣꯏꯕ ꯅꯨꯡꯁꯤꯕ, ꯄꯨꯛꯆꯦꯜ ꯁꯦꯡꯕ, ꯇꯔꯨ ꯇꯅꯥꯟꯕ ꯃꯤꯑꯣꯏꯕ ꯑꯃ ꯑꯣꯏꯒꯗꯕꯅꯤ꯫ One should be terribly religious. ꯁꯤꯃ ꯃꯉꯣꯟꯗ ꯂꯩ꯫ ꯑꯇꯣꯞꯄ ꯑꯃꯅ ꯃꯉꯣꯟꯗ ꯑꯦꯛꯁꯄ꯭ꯔꯦꯁꯟ ꯂꯩꯒꯗꯕꯅꯤ, ꯐꯣꯡꯗꯣꯛꯄ ꯉꯝꯒꯗꯕꯅꯤ, ꯀ꯭ꯔꯤꯌꯦꯇꯤꯚ ꯔꯥꯏꯇꯤꯡ꯫ ꯑꯅꯤꯁꯤ ꯈꯛꯇꯅꯤ ꯍꯥꯏꯕ꯫ ꯑꯅꯤꯁꯤꯗꯤ ꯃꯉꯣꯟꯗ ꯐꯨꯜꯂꯤ ꯑꯦꯟꯗꯣꯔꯁ ꯇꯧꯋꯦ꯫ ꯑꯗꯨꯅ ꯔꯤꯂꯤꯖꯁ ꯑꯣꯏꯕ ꯀꯩꯅꯣꯁꯤ ꯑꯩꯈꯣꯏꯗ ꯀꯌꯥ ꯌꯥꯝꯅ ꯂꯩ ꯅꯤꯡꯁꯤꯡꯕꯤꯔꯣ꯫ ꯑꯩꯈꯣꯏꯒꯤ ꯑꯅꯧꯕ ꯃꯣꯗꯔꯟ ꯃꯅꯤꯄꯨꯔꯤ ꯂꯤꯇꯔꯦꯆꯔꯁꯤ ꯂꯥꯟ ꯃꯇꯨꯡꯒꯤꯗꯤ ꯃꯣꯗꯔꯟ ꯑꯗꯨꯝ ꯀꯧꯔꯦ꯫ ꯁꯤꯗꯩꯗ ꯀꯃꯜ ꯆꯥꯎꯕ ꯑꯉꯥꯡꯍꯟꯒꯤ ꯐꯦꯖ ꯑꯃ ꯂꯩꯔꯦ, ꯃꯗꯨꯒꯤꯗꯒꯤ ꯑꯃꯨꯛ ꯂꯥꯛꯄ ꯃꯇꯝ ꯐꯥꯎꯕ ꯀꯩꯅꯣꯒꯤ, ꯁꯤꯇꯔꯟꯖꯤꯠ ꯍꯣꯏꯒꯤ ꯁꯤ ꯂꯥꯛꯏꯕ, RK ꯀꯩꯅꯣꯒꯤ ꯁꯨꯔꯦꯟꯗ꯭ꯔꯖꯤꯠ ꯍꯣꯏꯒꯤ ꯁꯤ ꯂꯥꯛꯑꯦ, ꯄꯥꯕꯨꯡ ꯀꯩꯅꯣ, ꯑꯩꯈꯣꯏꯒꯤ ꯄꯥꯕꯨꯡ ꯀꯩꯅꯣꯗꯣ, ꯑꯩꯈꯣꯏꯒꯤ ꯁꯔꯃꯗꯣ, ꯃꯣꯏꯒꯤ ꯄꯔꯦꯡ ꯑꯃ ꯂꯥꯛꯈ꯭ꯔꯦ, ꯗꯦꯕꯤ ꯁꯔꯃ ꯁꯥꯁꯇ꯭ꯔꯤ ꯍꯣꯏꯒꯤ꯫ ꯑꯗꯨꯗꯒꯤ ꯃꯣꯗꯔꯅꯤꯖꯝꯒꯤ ꯋꯥꯐꯝ ꯑꯃ ꯂꯥꯛꯈ꯭ꯔꯦ꯫ ꯁꯤꯗ ꯙꯔꯃꯒꯤ ꯑꯣꯏꯕ ꯄꯣꯠꯁꯤ ꯀꯌꯥ ꯌꯥꯝꯅ ꯀꯔꯝ ꯍꯥꯏꯅ ꯂꯥꯛꯀꯦ ꯍꯥꯏꯕꯗꯣ ꯑꯩꯈꯣꯏ ꯀꯩꯅꯣ ꯍꯣꯏ ꯂꯩꯔꯤ, ꯀꯨꯃꯥꯔꯤ ꯍꯣꯏ ꯅꯩꯅꯕ ꯌꯥꯕ ꯄꯣꯠ ꯑꯃ ꯂꯩꯔꯤꯕ ꯁꯤꯗ꯫ ꯃꯣꯗꯔꯅꯤꯖꯝ ꯑꯣꯏꯔꯒꯁꯨ, ꯔꯣꯃꯥꯟꯇꯤꯁꯤꯖꯝ ꯑꯣꯏꯔꯒꯁꯨ, ꯙꯔꯃꯁꯤ ꯀꯔꯝ ꯍꯥꯏꯅ ꯂꯥꯛꯀꯦ ꯍꯥꯏꯕꯁꯤ ꯃꯀꯣꯛꯇꯒꯤ ꯀꯃꯜꯒꯤ ꯃꯇꯝꯗꯒꯤ ꯃꯊꯪ ꯃꯊꯪ, ꯑꯗꯩ ꯁ꯭ꯔꯤ ꯕꯤꯔꯦꯟ ꯂꯥꯛꯄ ꯃꯇꯝꯗ ꯀꯝꯗꯧꯕ, ꯏꯕꯣꯝꯆꯥ, ꯏꯕꯣꯝꯁꯛꯀꯤ ꯃꯇꯝꯗ ꯀꯝꯗꯧꯕ, ꯍꯧꯖꯤꯛ ꯍꯧꯖꯤꯛ ꯍꯤꯡꯉꯤꯕ ꯌꯪ ꯔꯥꯏꯇꯔꯁꯤꯡꯒꯤ ꯃꯐꯝꯗꯅ ꯂꯥꯏꯒꯤ ꯙꯔꯃꯒꯤ ꯃꯇꯥꯡꯁꯤ ꯀꯔꯝꯍꯥꯏꯅ ꯇꯧꯔꯤ, ꯉꯁꯤꯒꯤ ꯊꯧꯔꯝꯁꯤꯕꯨ ꯃꯣꯏꯒꯤ ꯊꯃꯣꯏꯗ ꯆꯨꯕ ꯉꯝꯃꯤꯕ꯭ꯔꯥ, ꯂꯥꯏꯒꯤ ꯇꯤꯟꯒꯤ ꯋꯥꯐꯝꯁꯦ ꯍꯥꯏꯕꯅꯆꯤꯡꯕꯒꯤ ꯋꯥꯐꯝꯁꯤ ꯐꯖꯅ ꯅꯩꯅꯕ ꯌꯥꯕ ꯄꯣꯠ ꯑꯃ ꯂꯩ꯫ ꯑꯗꯨꯅ ꯑꯩꯅ ꯃꯤꯁꯇꯤꯛ ꯄꯣꯏꯠ ꯍꯥꯏꯔꯒ ꯉꯁꯥꯏ ꯈꯔ ꯊꯦꯡꯅꯖꯕꯗ ꯑꯩꯈꯣꯏ ꯀꯕꯤꯔ, ꯃꯌꯥꯝ ꯌꯥꯝ ꯈꯪꯕꯤꯔꯝꯗꯣꯏ, ꯖꯗꯨ ꯍꯣꯏ ꯈꯪꯕꯤꯔꯝꯒꯅꯤ꯫ ꯀꯕꯤꯔ, ꯑꯗꯒꯤ ꯇꯨꯀꯥꯔꯥꯝ ꯂꯩꯔꯦ, ꯑꯗꯒꯤ ꯇꯦꯒꯣꯔꯁꯤꯃ ꯃꯤꯁꯇꯤꯛ ꯄꯣꯏꯠꯅꯤ ꯍꯥꯏꯗꯅ ꯅꯩꯅꯩ꯫ ꯏꯪꯂꯤꯁꯇꯗꯤ ꯋꯤꯂꯤꯌꯝ ꯕ꯭ꯂꯦꯛꯁꯤ ꯑꯗꯨꯝ ꯔꯤꯐꯔ ꯇꯧ ꯂꯩꯔꯕꯅꯤ꯫ ꯋꯤꯂꯤꯌꯝ ꯕ꯭ꯂꯦꯛꯁꯦ ꯋꯥꯔꯗꯁꯋꯔꯠꯀꯤ ꯃꯃꯥꯡꯗ ꯂꯩꯔꯝꯕ ꯔꯣꯃꯥꯟꯇꯤꯁꯤꯖꯝꯒꯤ ꯑꯍꯥꯟꯕ ꯀꯕꯤꯅꯦꯅ ꯂꯩꯔꯤꯕ ꯋꯤꯂꯤꯌꯝ ꯕ꯭ꯂꯦꯛꯀꯤ ꯇꯥꯏꯒꯔꯒ ꯏꯔꯝꯃꯤꯕ ꯈꯣꯠꯂꯝꯃꯤꯕ ꯃꯌꯥꯝꯁꯦ, ꯁꯤꯁꯤ ꯂꯩ꯫ ꯋꯥꯛꯆꯤꯡꯒꯤ ꯅꯣꯡꯁꯨ ꯃꯌꯥꯝ ꯁꯦꯡꯅ ꯄꯥꯔꯕ꯭ꯔꯥ ꯄꯥꯗꯕ꯭ꯔꯥ ꯑꯩ ꯈꯪꯗꯦ꯫ ꯑꯣꯖꯥ ꯇꯣꯝꯅꯁꯨ ꯃꯌꯥꯝꯗꯒꯤ ꯈꯔ ꯄꯜꯂꯝꯃꯤ꯫ ꯑꯩ ꯃꯁꯤ ꯑꯃꯨꯛꯇꯪ ꯈꯖꯤꯛꯇꯪ ꯑꯩ ꯑꯃꯨꯛꯇꯪ ꯄꯥꯖꯒꯦ꯫ ꯄꯥꯔꯝꯗꯧꯁꯨ ꯃꯥꯟꯗꯦ, ꯃꯅꯤꯄꯨꯔꯁꯤ ꯄꯥꯒꯟꯗꯦ꯫ ꯑꯩꯒ ꯂꯣꯏꯅꯔꯤꯕ ꯑꯩꯒ꯭ꯌꯥ ꯄꯥꯔꯝꯗꯧ ꯃꯥꯟꯗꯦ꯫ ꯑꯗ ꯉꯁꯤꯃꯛꯁꯤ, ꯉꯁꯤ ꯐꯥꯎꯕꯗ ꯋꯥꯛꯆꯤꯡꯒꯤ ꯅꯣꯡꯁꯤꯗ ꯑꯩꯈꯣꯏꯅ ꯉꯁꯤꯗꯩꯅ ꯆꯍꯤ 50ꯒꯤ ꯃꯃꯥꯡꯗ ꯄꯥꯈꯤꯕꯁꯦ, ꯍꯧꯖꯤꯛ ꯐꯥꯎꯕꯗ ꯄꯥꯗꯕ ꯔꯥꯏꯇꯔꯁꯤꯡ ꯂꯩꯔꯤꯕ꯭ꯔꯥ? ꯑꯩ ꯆꯤꯡꯅꯩ ꯍꯥꯏꯕ꯫ ꯑꯩ ꯐꯨꯜ ꯑꯣꯏꯅ ꯑꯝꯇ ꯄꯥꯖꯒꯦ꯫ ꯌꯥꯝ ꯇꯦꯜꯂꯦ, ꯌꯥꯝ ꯇꯦꯜꯂꯦ, ꯃꯤꯅꯤꯠ 1ꯗ ꯂꯣꯏꯁꯤꯟꯒꯅꯤ꯫ ꯋꯥꯛꯆꯤꯡꯗ ꯇꯥꯕ ꯅꯣꯡꯗꯤ ꯄ꯭ꯔꯤꯊꯤꯕꯤꯒꯤ ꯁꯤꯗ ꯍꯤꯗꯥꯛꯅꯤ꯫ ꯄ꯭ꯔꯀꯤꯇꯤꯅ ꯑꯃꯨꯛ ꯑꯃꯨꯛ ꯃꯟꯊꯔꯛꯇꯨꯅ ꯄ꯭ꯔꯤꯊꯤꯕꯤꯁꯦ ꯑꯀꯪꯕ ꯎꯅꯥꯅ ꯀꯨꯞꯂꯕ ꯃꯇꯝꯗ ꯋꯥꯛꯆꯤꯡꯒꯤ ꯅꯣꯡꯅ ꯑꯃꯨꯛ ꯑꯃꯨꯛ ꯊꯤꯟꯒꯠꯍꯜꯂꯤ꯫ ꯋꯥꯛꯆꯤꯡꯒꯤ ꯅꯣꯡ ꯈꯤꯛꯈ꯭ꯔꯕ ꯃꯇꯨꯡꯗ ꯃꯥꯂꯦꯝ ꯄ꯭ꯔꯤꯊꯤꯕꯤ ꯃꯃꯤꯠ ꯃꯃꯥꯏ ꯄꯥꯡꯉꯤ꯫ ꯑꯣꯂꯥꯡꯊꯥꯒꯤ ꯅꯨꯡꯁꯥ ꯃꯩꯆꯥꯛ, ꯑꯁꯤꯠ ꯑꯋꯥꯊꯥꯒꯤ ꯎꯔꯤ ꯋꯥꯎꯔꯤ, ꯅꯤꯡꯊꯝꯊꯥꯒꯤ ꯊꯥꯔꯕ ꯎꯟ ꯃꯔꯛꯇ ꯑꯋꯥꯕ ꯀꯣꯡꯒꯥꯏ ꯅꯪꯂꯛꯂꯕꯤ ꯄ꯭ꯔꯤꯊꯤꯕꯤ ꯃꯣꯃꯣꯟ ꯅꯣꯛꯆꯩ꯫ ꯔꯤꯇꯨ ꯔꯥꯅꯤꯒꯤ ꯊꯧꯒꯜ ꯅꯪꯅꯕ ꯍꯩꯅꯧ ꯃꯄꯥꯟ ꯁꯥꯏ꯫ ꯃꯇꯝ ꯑꯁꯤꯗ ꯇꯦꯡꯕꯥꯡꯕ ꯑꯁꯦ ꯄꯨꯝꯂꯦꯡ ꯂꯦꯡꯉꯤ, ꯃꯊꯨꯝ ꯃꯔꯥꯡ ꯍꯧꯏ, ꯃꯕꯨꯛ ꯁꯟꯗꯅ ꯅꯣꯝ ꯅꯣꯝ ꯂꯥꯎꯒꯩ ꯀꯛꯍꯧꯏ꯫ ꯊꯃꯣꯏꯒ ꯊꯃꯣꯏꯒ ꯍꯥꯡꯗꯣꯛꯅꯩ, ꯌꯥꯎꯁꯪ ꯌꯥꯔꯣꯛꯂꯕꯗ ꯍꯔꯤ ꯍꯌꯨꯝ ꯍꯌꯥꯅꯩ, ꯁꯥꯕꯤ ꯁꯥꯅꯧ ꯍꯧꯗꯨꯅ ꯌꯥꯎꯁꯪ ꯆꯣꯡꯕꯤꯗ ꯎꯔꯥꯡꯅꯩ, ꯀꯥꯏꯗ ꯀꯥꯏꯗ ꯅꯣꯡꯃꯤꯟꯅꯩ, ꯋꯥꯍꯪ ꯀꯣꯀꯤꯜ ꯆꯤꯂꯣꯛꯅꯩ꯫ ꯕ꯭ꯔꯍ꯭ꯃꯥꯒꯤ ꯀꯃꯟꯗꯂꯨꯗꯒꯤ ꯆꯥꯏꯊꯔꯛꯄ ꯂꯥꯏꯖꯔꯥ, ꯇꯥꯏꯕꯪ ꯄꯣꯛꯄꯤꯅ ꯈꯤꯛꯊꯔꯛꯄ ꯑꯃ꯭ꯔꯤꯇꯔꯥ, ꯀꯨꯝꯒꯤ ꯅꯣꯡꯈꯣꯡ ꯑꯍꯥꯟꯕꯗꯤ ꯄꯟꯆꯖꯅ꯭ꯌꯒꯤ ꯈꯣꯟꯖꯦꯜꯅꯤ, ꯂꯥꯟꯕꯥꯎ ꯑꯅꯧꯕꯅꯤ, ꯀꯨꯝꯒꯤ ꯅꯣꯡꯖꯨ ꯑꯍꯥꯟꯕꯅꯤ, ꯑꯁꯤꯕ ꯂꯥꯟꯃꯤ ꯍꯤꯡꯒꯗꯕꯅꯤ꯫ ꯑꯩꯈꯣꯏꯒꯤ ꯍꯧꯖꯤꯛꯀꯤ ꯃꯅꯤꯄꯨꯔꯒꯤ ꯀꯟꯇꯦꯛꯁꯇ ꯂꯣꯏ ꯄꯨꯁꯤꯜꯂꯛꯄ ꯌꯥꯕ ꯉꯥꯛꯇꯅꯤꯀꯣ꯫ ꯄ꯭ꯔꯤꯊꯤꯕꯤꯗ ꯋꯥꯛꯆꯤꯡꯒꯤ ꯅꯣꯡꯗꯤ ꯆꯍꯤ ꯈꯨꯗꯤꯡꯒꯤ ꯈꯤꯛꯂꯤ, ꯂꯥꯟꯒꯤ ꯁꯥꯖꯣꯗꯤ ꯂꯣꯏꯔꯕ꯭ꯔꯥ? ꯂꯣꯏꯗ꯭ꯔꯤ꯫ ꯗꯗꯤꯇ ꯃꯨꯅꯤꯒꯤ ꯁꯔꯨ ꯂꯩꯇ꯭ꯔꯤ꯫ ꯑꯗꯨꯕꯨ ꯇꯉꯥꯏ ꯐꯗ꯭ꯔꯕꯗꯤ ꯂꯥꯟꯗꯤ ꯁꯣꯏꯕ ꯌꯥꯗꯦ꯫ ꯗꯣꯂꯥꯏ ꯁꯦꯝ ꯁꯥꯔꯦ, ꯁꯥꯇ꯭ꯔꯁꯨ ꯂꯦꯡꯉꯛꯇꯦ, ꯑꯔꯖꯨꯟꯗꯤ ꯂꯩꯇ꯭ꯔꯤ꯫ ꯑꯗꯨꯗꯤ ꯀꯝꯗꯧꯕ? ꯃꯄꯨꯒꯤ ꯊꯧꯔꯥꯡ ꯀꯥꯏꯒꯗꯧꯔꯤꯕ꯭ꯔꯥ? ꯋꯥꯛꯆꯤꯡꯒꯤ ꯅꯣꯡꯅꯕꯨ ꯆꯍꯤ ꯈꯨꯗꯤꯡꯒꯤ ꯇꯠꯇꯅ ꯈꯤꯛꯂꯕꯗꯤ ꯑꯔꯖꯨꯟ ꯂꯥꯛꯈꯤꯒꯅꯤ꯫ ꯖꯒꯅꯥꯊꯀꯤ ꯔꯊꯅꯕꯨ ꯂꯦꯞꯇ꯭ꯔꯕꯗꯤ ꯂꯥꯟ ꯁꯣꯏꯗ꯭ꯔꯕꯅꯤ, ꯄ꯭ꯔꯤꯊꯤꯕꯤꯒꯤ ꯀꯧꯔꯣꯞ ꯁꯥꯒꯩ ꯁꯣꯏꯗꯅ ꯇꯨꯝꯂꯈꯤꯒꯅꯤ꯫ ꯁꯤ ꯈꯛꯇꯅꯤ, ꯄꯦꯖ ꯑꯃꯈꯛꯇꯅꯤ꯫ ꯁꯤ ꯑꯦꯁꯦ ꯑꯃꯅꯤ ꯍꯥꯏꯔꯤꯕ꯫ ꯚꯦꯂꯦꯟ ꯂꯦꯇꯔ ꯍꯥꯏꯕ ꯌꯥꯏ, ꯑꯣꯖꯥ ꯅꯤꯜꯀꯥꯟꯇꯒꯤ ꯕꯁꯟꯇꯅ ꯀꯧꯔꯛꯂꯕꯗ ꯀꯥꯈꯠꯄꯒꯤ ꯃꯅꯨꯡꯗꯁꯨ ꯆꯟꯕ ꯌꯥꯏ, ꯉꯁꯥꯏ ꯑꯣꯖꯥꯅ ꯑꯦꯐꯣꯔꯤꯁꯇꯤꯛ ꯅꯣꯚꯦꯜ, ꯀꯩꯅꯣ, ꯑꯦꯁꯦꯒꯤ ꯃꯅꯨꯡ ꯆꯟꯒꯅꯤ ꯍꯥꯏꯕꯗꯨꯁꯨ ꯌꯥꯝꯅ ꯃꯔꯝ ꯆꯥꯕ ꯄꯣꯠ ꯑꯃꯅꯤ꯫ ꯃꯤꯁꯇꯤꯛ ꯄꯣꯏꯠꯇ ꯍꯧꯖꯤꯛꯀꯤꯁꯤꯗ ꯑꯩ ꯄꯥꯖꯔꯤꯁꯤ ꯃꯔꯝ ꯂꯩꯀꯣ꯫ ꯑꯩꯅ ꯃꯤꯁꯇꯤꯛ ꯄꯣꯏꯠꯅꯤ, ꯃꯤꯁꯇꯤꯛ ꯔꯥꯏꯇꯔꯅꯤ ꯍꯥꯏꯕꯁꯤ ꯁꯤꯗ ꯂꯣꯏꯅ ꯑꯦꯟꯗꯣꯔꯁ ꯇꯧꯋꯦꯕ꯫ ꯑꯍꯥꯟꯕꯗ ꯁ꯭ꯄꯤꯔꯤꯆꯨꯋꯦꯜ ꯊꯤꯝ ꯑꯣꯏꯒꯗꯕꯅꯤ꯫ ꯆꯨꯝꯃꯦꯀꯣ, ꯁ꯭ꯄꯤꯔꯤꯆꯨꯋꯦꯜ ꯊꯤꯝ ꯑꯣꯏꯒꯗꯕꯅꯤ꯫ ꯑꯗꯩ ꯏꯃꯣꯁꯅꯦꯜ ꯃꯥꯒꯤ ꯁꯇꯜꯇꯤ ꯁꯤꯃ ꯌꯥꯝ ꯋꯥꯡꯅ ꯂꯩꯒꯗꯕ꯫ ꯑꯗꯒꯤ ꯁꯤꯝꯕꯣꯂꯤꯛ ꯂꯦꯡꯒ꯭ꯋꯦꯖ ꯁꯤꯃ ꯐꯖꯅ ꯑꯣꯏꯔꯦ, ꯑꯣꯖꯥ ꯇꯣꯝꯅ ꯃꯌꯥꯝ ꯐꯖꯅ ꯁꯤꯗ ꯌꯥꯎꯔꯤꯕ ꯂꯦꯡꯒ꯭ꯋꯦꯖ ꯄꯨꯝꯅꯃꯛꯁꯤ ꯄꯨꯊꯣꯛꯄꯤꯔꯝꯃꯦ꯫ ꯃꯥꯒꯤ ꯏꯅꯔ ꯃ꯭ꯌꯨꯖꯤꯛꯁꯤ ꯌꯥꯝ ꯋꯥꯡꯅ ꯂꯩꯔꯦ꯫ ꯑꯗꯒꯤ ꯇ꯭ꯔꯥꯟꯁꯦꯟꯗꯦꯟꯇꯦꯜ ꯑꯣꯏꯕ ꯑꯦꯛꯁꯄꯔꯤꯌꯦꯟꯁꯁꯨ ꯂꯩꯒꯗꯕꯅꯤ꯫ ꯃꯥꯒꯤ ꯁꯝꯊꯤꯡ ꯒ꯭ꯔꯦꯇꯔ then himself, ꯃꯥꯒꯤ ꯃꯉꯣꯟꯗꯒꯤ ꯍꯦꯟꯕ ꯗ ꯒ꯭ꯔꯦꯠ ꯕꯤꯌꯣꯟ ꯁꯤ ꯑꯦꯗ꯭ꯔꯦꯁ ꯇꯧꯕ ꯄꯣꯠꯁꯨ ꯑꯣꯏꯒꯗꯕꯅꯤ꯫ ꯑꯗꯨꯅ ꯑꯩꯈꯣꯏꯅ ꯁꯤꯗꯩꯗ ꯄ꯭ꯔꯣꯐꯦꯇꯤꯛ ꯅꯣꯠꯁꯦ ꯑꯣꯖꯥ, ꯑꯩꯈꯣꯏꯒꯤ ꯀꯕꯤ ꯁꯨꯔꯦꯟꯗ꯭ꯔꯖꯤꯠꯀꯤ ꯃꯐꯝꯗ ꯄ꯭ꯔꯣꯐꯦꯇꯤꯛ ꯅꯣꯠꯁꯦ ꯑꯁꯨꯛꯀꯤ ꯃꯇꯤꯛ ꯐꯖꯈ꯭ꯔꯦ꯫ ꯁꯤꯗ ꯌꯥꯎꯔꯤꯁꯦ ꯄ꯭ꯔꯣꯐꯦꯇꯤꯛ ꯅꯣꯠꯁꯦ꯫ ꯄ꯭ꯔꯣꯐꯦꯇꯤꯛ ꯅꯣꯠꯁꯦ ꯑꯩꯈꯣꯏ ꯂꯩꯕ꯭ꯔꯥ? ꯑꯩꯈꯣꯏꯒꯤ ꯔꯥꯏꯇꯔꯁꯤꯡ ꯃꯌꯥꯝ ꯌꯥꯎꯔꯤ, ꯀꯕꯤ ꯃꯌꯥꯝ ꯌꯥꯎꯔꯤ꯫ ꯑꯩ ꯍꯪꯖꯅꯤꯡꯉꯤꯅꯤ, ꯄ꯭ꯔꯣꯐꯦꯇꯤꯛ ꯅꯣꯠꯁꯤ ꯂꯩꯕ꯭ꯔꯥ? ꯉꯁꯤꯗꯒꯤꯅ ꯆꯍꯤ 200ꯒꯤ ꯃꯇꯨꯡꯗ ꯊꯣꯛꯀꯗꯕ ꯊꯧꯗꯣꯛꯇꯣ ꯑꯩꯈꯣꯏ ꯍꯧꯖꯤꯛ ꯍꯥꯏꯕ ꯉꯝꯕ꯭ꯔꯥ? ꯀꯕꯤ ꯁꯨꯔꯦꯟꯗ꯭ꯔꯖꯤꯠꯅ ꯍꯥꯏꯕ ꯉꯝꯃꯤ꯫ ꯄ꯭ꯔꯣꯐꯦꯇꯤꯛ ꯅꯣꯠꯁꯤ ꯀꯩꯅꯣ ꯍꯥꯏꯕꯨ ꯑꯩꯈꯣꯏꯅ ꯀꯩꯅꯣꯒꯤ ꯁꯥꯏꯀꯣ ꯍꯤꯁꯇ꯭ꯔꯤꯗ ꯌꯥꯝ ꯐꯖꯅ ꯅꯩꯅꯩꯌꯦꯕ꯫ ꯁꯥꯏꯀꯣ ꯍꯤꯁꯇ꯭ꯔꯤ ꯅꯩꯅꯕ ꯀꯥꯡꯕꯨꯅ ꯌꯥꯝ ꯐꯖꯅ ꯅꯩꯅꯩ꯫ ꯃꯗꯨꯗ ꯑꯩꯈꯣꯏ ꯑꯣꯖꯥ ꯅꯤꯃꯥꯏꯁꯨ ꯌꯥꯎꯕꯤꯔꯤ, ꯈꯪꯕꯤꯔꯝꯒꯅꯤ, ꯍꯦꯟꯅ ꯈꯪꯕꯤꯔꯝꯒꯅꯤ꯫ ꯑꯗꯨꯗꯤ ꯀꯩꯅꯣꯕꯨ, ꯃꯁꯤ ꯅꯩꯅꯕ ꯃꯇꯝꯗ ꯍꯧꯖꯤꯛꯇ ꯊꯣꯛꯏꯕ ꯊꯧꯗꯣꯛꯁꯦ ꯆꯍꯤ ꯀꯌꯥꯒꯤ ꯃꯃꯥꯡꯗ ꯍꯥꯏꯕ ꯉꯝꯕ, ꯌꯥꯝꯅ ꯚꯤꯖꯅꯔꯤ ꯑꯣꯏꯕ, ꯃꯣꯏꯗꯤ ꯀꯕꯤꯁꯤꯡꯁꯦ ꯁꯤꯌꯔꯅꯤ ꯍꯥꯏꯗꯅ, ꯇꯨꯡꯗ ꯊꯣꯛꯀꯗꯕ ꯂꯣꯏꯅ ꯎꯕ ꯉꯝꯕ, ꯑꯗꯨꯅꯅꯤ ꯀꯕꯤ ꯆꯥꯎꯕꯅꯒ ꯂꯥꯏ ꯇꯣꯡꯕ ꯃꯥꯏꯕꯤ ꯀꯥꯏꯅ ꯄ꯭ꯔꯃꯥꯟ ꯇꯧꯔꯝꯃꯤꯗꯣ, ꯇꯨꯡꯗ ꯊꯣꯛꯀꯗꯕꯁꯨ ꯎꯕ ꯉꯝꯕ꯫ ꯑꯗꯨ ꯁꯤꯗ ꯍꯥꯏꯔꯝꯃꯤꯕꯁꯦ, ꯑꯗꯨ ꯇꯧꯔꯒꯗꯤ ꯔꯊꯒꯤ ꯖꯇ꯭ꯔꯥ, ꯀꯩꯅꯣꯗꯕꯨ, ꯀꯩꯅꯣꯒꯤ ꯖꯒꯅꯥꯊꯀꯤ ꯔꯊꯅꯕꯨ ꯂꯦꯞꯇ꯭ꯔꯕꯗꯤ ꯂꯥꯟꯗꯤ ꯁꯣꯏꯗ꯭ꯔꯕꯅꯤ ꯀꯥꯏꯅ ꯍꯥꯏꯔꯤꯕ ꯄ꯭ꯔꯣꯐꯦꯇꯤꯛ ꯅꯣꯠ ꯃꯌꯥꯝꯁꯦ, ꯁꯤ ꯀꯔꯤꯅꯣ ꯍꯥꯏꯕꯨ ꯑꯦꯄꯣꯀꯦꯂꯤꯞꯇꯤꯛ ꯑꯣꯏꯕ ꯄꯣꯠꯅꯤ ꯍꯥꯏꯕ, ꯑꯦꯄꯣꯀꯦꯂꯤꯞꯇꯤꯛ ꯔꯤꯚꯤꯂꯦꯁꯟ ꯑꯣꯏꯕ, ꯔꯤꯚꯤꯂꯤꯡ ꯑꯣꯏꯕ꯫ ꯔꯤꯚꯤꯂꯦꯁꯟꯁꯦ, ꯁꯦꯀꯦꯟ ꯀꯃꯤꯡ ꯑꯃꯨꯛ ꯂꯥꯛꯀꯅꯤ, ꯑꯗ ꯙꯔꯃꯅ ꯀꯩꯅꯣ, ꯑꯣꯙꯔꯃ ꯑꯣꯏꯔꯛꯄ ꯃꯇꯝꯗ ꯀꯥꯏꯅ ꯍꯥꯏꯔꯝꯃꯤꯕ ꯄꯨꯝꯅꯃꯛꯁꯦ ꯑꯃꯨꯛ ꯑꯃꯨꯛ ꯑꯕꯇꯥꯔ ꯇꯧꯔꯛꯀꯅꯤ ꯀꯥꯏꯅ, ꯁꯦꯀꯦꯟ ꯀꯃꯤꯡ ꯑꯅ ꯈ꯭ꯔꯤꯁꯇꯥꯟꯒꯤꯅ ꯂꯩꯗꯅ, ꯈ꯭ꯋꯥꯏꯗꯒꯤ ꯋꯥꯔꯕ, ꯈ꯭ꯋꯥꯏꯗꯒꯤ ꯃꯤꯁꯤ ꯐꯠꯇ꯭ꯔ ꯃꯇꯝꯗ ꯑꯃꯨꯛ ꯑꯃꯨꯛ ꯂꯥꯛꯀꯅꯤ, ꯄ꯭ꯔꯂꯣꯌ ꯑꯃꯨꯛ ꯂꯥꯛꯀꯅꯤꯒ ꯍꯥꯏꯕ, ꯁꯤꯒꯤ ꯄꯣꯠ, ꯑꯦꯄꯣꯀꯦꯂꯤꯞꯇꯤꯛ ꯑꯣꯏꯕ ꯄꯣꯠꯁꯦ ꯁꯤꯗ ꯌꯥꯝꯅ ꯌꯥꯎꯔꯤ꯫ ꯑꯗꯨꯅꯤ ꯑꯩꯅ ꯍꯥꯏꯖꯔꯤꯕ ꯁꯥꯏꯀꯣ ꯍꯤꯁꯇ꯭ꯔꯤ ꯌꯥꯝ ꯐꯖꯅ ꯈꯪꯕ, ꯃꯉꯣꯟꯗ ꯃꯗꯨꯒꯤ ꯃꯇꯤꯛ ꯃꯉꯥꯜ ꯌꯥꯝ ꯐꯖꯅ ꯆꯦꯟꯕ ꯑꯏꯕ ꯑꯃꯅꯤ ꯍꯥꯏꯅ ꯑꯩꯅ ꯂꯧꯖꯔꯤꯕꯁꯦ꯫ ꯑꯗꯨꯅ ꯑꯩꯅ ꯖꯣꯖꯤꯇꯥꯕꯨ ꯊꯥꯒꯠꯆꯩ꯫ ꯑꯣꯖꯥ ꯇꯣꯝꯅ ꯌꯥꯝ ꯐꯖꯕ, ꯌꯥꯝ ꯅꯨꯡꯁꯤꯕ ꯇꯤꯡ ꯂꯥꯎꯕ ꯋꯥ ꯑꯃ ꯍꯥꯏꯈꯤ꯫ ꯃꯥꯒꯤ ꯃꯇꯝꯗ ꯅꯥꯊꯩꯕꯤꯔꯕ ꯀꯕꯤ ꯑꯃꯅꯤ ꯍꯥꯏꯅ ꯃꯥ ꯉꯁꯥꯏ ꯍꯥꯏꯕꯗ ꯑꯩꯉꯣꯟꯗ ꯇꯤꯡ ꯂꯥꯎꯅ ꯁꯣꯛꯈꯤꯕ, ꯃꯗꯨ ꯌꯥꯝꯅ ꯆꯨꯝꯕ꯫ ꯃꯇꯝꯗꯤ ꯆꯪꯒꯅꯤ꯫ ꯈꯪꯕ ꯍꯥꯏꯕꯁꯤ ꯃꯇꯝ ꯌꯥꯝꯅ ꯂꯧꯕ ꯄꯣꯠ ꯑꯃꯅꯤ꯫ ꯄꯨꯔꯥ ꯈꯪꯕ ꯍꯥꯏꯕꯁꯤꯅ ꯑꯃꯨꯛ ꯌꯥꯝꯅ ꯑꯣꯏꯊꯣꯛꯀꯟꯗꯕ ꯄꯣꯠꯅꯤ꯫ But it's better to be late than never. ꯁꯨꯡꯇꯧ ꯇꯧꯗꯕꯗꯒꯤꯗꯤ ꯊꯦꯡꯉꯁꯨ ꯊꯦꯡꯅ ꯇꯧꯔꯤꯁꯤ ꯌꯥꯝꯅ ꯐꯔꯦ꯫ ꯑꯗ ꯈꯪꯅꯅꯕꯒꯤ, ꯑꯟꯗꯔꯁ꯭ꯇꯦꯟꯗꯤꯡ ꯇꯧꯅꯅꯕꯒꯤ꯫ ꯃꯔꯝꯗꯤ ꯑꯏꯕꯁꯤꯡꯅ, ꯑꯩ ꯁꯤ ꯄꯣꯏꯟꯠꯁꯤ ꯍꯥꯏꯔꯒ ꯑꯩ ꯇꯦꯟꯁꯤꯟꯖꯒꯦ꯫ ꯁꯥꯍꯤꯇ꯭ꯌ ꯇꯧꯕꯁꯤꯡꯅ ꯈꯪꯅ ꯑꯃꯁꯨꯡ ꯈꯪꯗꯅ ꯇꯥꯟꯖꯥ ꯌꯥꯝꯅ ꯐꯖꯕ ꯑꯃ, ꯑꯩꯈꯣꯏꯒꯤ ꯇꯥꯟꯖꯥ ꯑꯃꯈꯛ ꯐꯪꯉꯤ꯫ ꯃꯗꯨꯗꯤ ꯃꯈꯣꯏꯒꯤ ꯂꯩꯈꯤꯗ꯭ꯔꯕ ꯃꯇꯨꯡꯅ ꯍꯦꯟꯅ ꯑꯔꯊ ꯆꯦꯜꯂꯤ ꯃꯈꯣꯏꯒꯤ ꯄꯨꯟꯁꯤꯗ꯫ ꯑꯩꯅ ꯉꯁꯤ ꯀꯕꯤ ꯁꯨꯔꯦꯟꯗ꯭ꯔꯖꯤꯠꯀꯤ, ꯄꯥꯕꯨꯡ ꯁꯨꯔꯦꯟꯗ꯭ꯔꯖꯤꯠꯀꯤ ꯂꯥꯏꯔꯤꯛꯁꯤꯒꯤ ꯃꯇꯥꯡꯗ ꯅꯤꯡꯁꯤꯡꯉꯛꯏ꯫ ꯃꯗꯨꯗꯤ ꯑꯏꯕꯁꯤꯡꯗꯤ ꯃꯈꯣꯏꯅ ꯍꯤꯡꯂꯤꯉꯩꯗꯒꯤꯗꯤ ꯃꯈꯣꯏꯅ ꯂꯩꯈꯤꯗ꯭ꯔꯕ ꯃꯇꯝꯗꯅ ꯍꯦꯟꯅ ꯑꯔꯊ ꯆꯦꯜꯂꯤ, ꯃꯈꯣꯏꯅ ꯂꯩꯈꯤꯗ꯭ꯔꯕ ꯃꯇꯝꯗꯅ ꯍꯦꯟꯅ ꯈꯟꯅ ꯅꯩꯅꯕꯤꯕ, ꯗꯤꯁꯀꯁ ꯇꯧꯕꯤꯕ ꯃꯁꯤ ꯍꯦꯜꯂꯤ꯫ ꯑꯗꯨꯒꯤ ꯄ꯭ꯔꯤꯚꯤꯂꯦꯖꯇꯨꯅꯤ ꯉꯁꯤ ꯂꯧꯕ ꯍꯧꯔꯛꯏꯁꯤ꯫ ꯃꯥꯒꯤ ꯃꯇꯝꯗ ꯅꯥꯊꯩꯕꯤꯔꯒꯁꯨ, ꯊꯦꯡꯉꯁꯨ ꯊꯦꯡꯅ ꯍꯧꯔꯛꯏꯁꯤ ꯌꯥꯝꯅ ꯐꯩ꯫ ꯃꯤꯜꯇꯟꯅ ꯂꯤꯁꯤꯗꯥꯁꯇ ꯃꯁꯤ ꯍꯥꯏꯔꯝꯃꯕꯅꯤ꯫ ꯃꯤꯜꯇꯟꯅ ꯂꯤꯁꯤꯗꯥꯁ ꯏꯕ ꯃꯇꯝꯗ ꯃꯥꯅ ꯁꯤꯕꯒꯤ ꯃꯇꯝꯗ ꯃꯁꯥꯅ ꯁꯦꯂꯦꯕ꯭ꯔꯦꯠ ꯇꯧꯔꯝꯃꯕꯅꯤ꯫ ꯌꯥꯝꯅ ꯐꯖꯕ ꯃꯔꯝꯗ ꯑꯟꯗꯔꯂꯥꯏꯟ ꯌꯥꯎꯔꯤ꯫ ꯍꯥꯏꯔꯤꯕꯁꯤꯃꯛ ꯒ꯭ꯔꯦꯅ, ꯔꯤꯆꯔꯗ ꯀꯟꯁꯤꯁꯁꯤꯗ ꯇꯣꯃꯥꯁ ꯒ꯭ꯔꯦꯅ ꯏꯔꯝꯕꯁꯦ, ꯃꯥꯅ ꯁꯤꯔꯕ ꯃꯇꯝꯗ ꯃꯥꯅ ꯇꯦꯟꯊꯥꯖꯔꯝꯃꯕꯅꯦ ꯌꯥꯝ ꯐꯖꯅ꯫ ꯑꯗꯨꯗꯒꯤ ꯋꯥꯔꯗꯁꯋꯔꯠꯅꯁꯨ ꯇꯤꯟꯇꯟ ꯑꯦꯕꯤꯗ ꯃꯁꯤ, ꯃꯥꯒꯤ ꯇꯤꯟꯇꯟ ꯑꯦꯕꯤꯒꯤ ꯑꯔꯣꯏꯕ ꯁꯔꯨꯛꯇꯨ ꯌꯦꯡꯕꯤꯌꯨ, ꯀꯣꯟꯅꯗꯤ ꯑꯩꯅ ꯁꯤꯈ꯭ꯔꯕ ꯃꯇꯨꯡꯗ ꯍꯥꯏꯗꯅ, ꯅꯨꯃꯤꯠ ꯊꯥ ꯊꯋꯥꯟꯃꯤꯆꯥꯛꯁꯤ ꯎꯕ ꯃꯇꯝꯗ ꯅꯪꯒ ꯂꯦꯞꯃꯤꯟꯅꯕ ꯃꯇꯝ ꯑꯩ ꯅꯤꯡꯁꯤꯡꯒꯗ꯭ꯔꯅꯦ ꯀꯥꯏꯅꯒ ꯃꯥꯅ ꯂꯩꯈꯤꯗ꯭ꯔꯕ ꯃꯇꯝꯗꯗꯤ ꯍꯥꯏꯔꯤꯕ ꯋꯥꯐꯝꯁꯦ ꯑꯗꯨꯝ꯫ ꯑꯗ ꯁꯦꯂꯤꯒꯤ ꯑꯣꯗ ꯇꯨ the west ꯋꯤꯟꯗ ꯑꯩꯒꯤ ꯏꯁꯩꯁꯤꯡꯁꯦ ꯃꯤꯑꯣꯏꯕꯒꯤ ꯆꯤꯟꯗ ꯉꯥꯡꯕꯤꯍꯧꯕ ꯑꯗꯨ ꯈꯛꯇꯅ ꯑꯩꯒꯤ ꯂꯥꯏꯅꯤꯡ ꯀꯥ ꯍꯥꯏꯅ꯫ ꯑꯗꯒꯤ ꯖꯣꯟ ꯀꯤꯠꯁꯅꯁꯨ ꯑꯣꯗ ꯇꯨ the ꯅꯥꯏꯇꯤꯡꯒꯜ, ꯅꯥꯏꯇꯤꯡꯒꯜ ꯑꯁꯤ ꯀꯤꯠꯁꯅ ꯏꯔꯤꯁꯦ ꯃꯥ ꯃꯁꯥꯕꯨꯅꯦꯕ ꯅꯥꯏꯇꯤꯡꯒꯜꯁꯦ꯫ ꯅꯥꯏꯇꯤꯡꯒꯜ ꯃꯥꯒꯤ ꯊꯋꯥꯏꯗ ꯃꯥꯅ ꯀꯧꯔꯒ ꯏꯖꯕꯅꯦꯕ꯫ ꯑꯣꯗ ꯇꯨ the ꯅꯥꯏꯇꯤꯡꯒꯜꯁꯦ ꯃꯁꯥꯅ ꯃꯁꯥꯗ ꯀꯧꯔꯒ ꯃꯥꯅ ꯁꯤꯔꯕ ꯃꯇꯝꯗ ꯃꯥꯅ ꯇꯦꯟꯊꯥꯒꯗꯕꯗꯣ, ꯃꯤꯑꯣꯏꯕꯅ ꯇꯦꯟꯊꯥꯒꯗꯕ ꯃꯥꯅ ꯇꯦꯟꯊꯥꯔꯝꯕꯅꯦꯕ꯫ Ode to the Nightingale is an ode to himself. ꯃꯥ ꯃꯁꯥꯗ ꯏꯖꯕ ꯄꯣꯠ꯫ ꯑꯗꯨꯅ ꯄꯥꯕꯨꯡ ꯁꯨꯔꯦꯟꯗ꯭ꯔꯖꯤꯠꯁꯨ ꯍꯧꯖꯤꯛ ꯈꯟꯅꯕ ꯅꯩꯅꯕ ꯍꯧꯔꯤꯕꯁꯦ ꯑꯁꯨꯛꯀꯤ ꯃꯇꯤꯛ ꯂꯥꯏꯕꯛ ꯐꯔꯕꯅꯤ, ꯊꯦꯡꯃꯜꯂꯕꯅꯤ꯫ ꯍꯧꯔꯤꯕꯁꯦ ꯑꯁꯤꯒꯨꯝꯕ ꯈꯣꯡꯊꯥꯡꯁꯦ ꯑꯃꯨꯛ ꯍꯟꯅ ꯂꯦꯞꯃꯤꯟꯅꯗꯕ ꯌꯥꯒꯗ꯭ꯔꯥ? ꯃꯌꯥꯝꯗ ꯔꯤꯀ꯭ꯋꯦꯁ ꯇꯧꯖꯔꯤ꯫ Thank you. ꯊꯥꯒꯠꯆꯔꯤ꯫ ꯃꯊꯪ ꯑꯁꯤꯗꯤ ꯉꯁꯤꯒꯤ ꯊꯧꯔꯝ ꯑꯁꯤꯒꯤ ꯑꯈꯟꯅꯕ ꯂꯦꯡꯕꯤꯔꯛꯄꯒꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ ꯑꯣꯖꯥ, ꯃꯤꯡ ꯑꯣꯏꯅ ꯍꯥꯏꯒꯠꯆꯔꯕꯗ ꯑꯣꯖꯥ ꯗꯥꯛꯇꯔ ꯊꯣꯛꯆꯣꯝ ꯏꯕꯣꯍꯟꯕꯤ ꯁꯤꯡꯍꯕꯨ ꯋꯥꯐꯝ ꯈꯔꯗꯪ ꯊꯝꯕꯤꯅꯕꯒꯤꯗꯃꯛ ꯀꯧꯁꯤꯟꯖꯔꯤ꯫ ꯏꯀꯥꯏ ꯈꯨꯝꯅꯖꯔꯤꯕ ꯉꯁꯤ ꯔꯥꯖꯀꯨꯃꯥꯔ ꯁꯨꯔꯦꯟꯗ꯭ꯔꯖꯤꯠꯅ ꯏꯔꯝꯕ ꯋꯥꯔꯦꯡꯁꯤꯡ ꯐꯣꯡꯕꯒꯤ ꯊꯧꯔꯝꯁꯤꯗ ꯑꯊꯣꯏꯕ ꯑꯇꯤꯊꯤ ꯑꯣꯏꯅ ꯂꯦꯡꯁꯤꯟꯕꯤꯔꯤꯕ ꯇꯥꯃꯣ ꯅꯟꯖꯟ ꯖꯣꯏꯁꯤꯡ ꯁꯤꯡꯍ, ꯃꯅꯤꯄꯨꯔꯤ ꯁꯥꯍꯤꯇ꯭ꯌ ꯄꯔꯤꯁꯠꯀꯤꯁꯨ ꯁꯚꯥꯄꯇꯤ ꯑꯣꯏꯕꯤꯕ ꯁ꯭ꯔꯤ ꯅꯥꯎꯔꯣꯏꯕꯝ ꯏꯟꯗ꯭ꯔꯃꯅꯤ ꯁꯤꯡꯍ, ꯅꯍꯥꯔꯣꯜ ꯁꯥꯍꯤꯇ꯭ꯌ ꯄ꯭ꯔꯦꯃꯤ ꯁꯃꯤꯇꯤꯒꯤꯁꯨ ꯁꯚꯥꯄꯇꯤꯅꯤ, ꯉꯁꯤꯒꯤ ꯊꯧꯔꯝꯁꯤꯒꯤꯁꯨ ꯁꯚꯥꯄꯇꯤ, ꯑꯗꯨꯒ ꯗꯥꯛꯇꯔ ꯃꯣꯏꯔꯥꯡꯊꯦꯝ ꯄ꯭ꯔꯤꯌꯣꯕ꯭ꯔꯇ ꯁꯤꯡꯍ, ꯃꯁꯥꯃꯛ ꯀ꯭ꯔꯤꯇꯤꯛꯅꯤ, ꯑꯗꯨꯒ ꯅꯣꯚꯦꯜꯁꯨ ꯏꯕꯅꯤ, ꯏꯝꯐꯥꯜ ꯀꯣꯂꯦꯖꯀꯤ ꯄ꯭ꯔꯤꯟꯁꯤꯄꯥꯜ ꯑꯣꯏꯔꯒ ꯔꯤꯇꯥꯌꯔ ꯇꯧꯕ ꯑꯣꯖꯥ, ꯍꯧꯖꯤꯛ ꯌꯥꯝꯅ ꯃꯔꯤꯛ ꯆꯨꯝꯅ ꯊꯋꯥꯏ ꯌꯥꯎꯅ ꯋꯥ ꯉꯥꯡꯕꯤꯔꯤꯕ ꯑꯣꯖꯥ ꯁꯂꯥꯝ ꯇꯣꯝꯕ, ꯃꯌꯥꯝ ꯄꯨꯝꯅꯃꯛꯅ ꯈꯪꯕꯤꯔꯦ, ꯌꯥꯝ ꯐꯖꯅ ꯉꯥꯡꯕꯤꯔꯦ꯫ ꯃꯁꯥꯃꯛꯁꯨ ꯐꯤꯂꯣꯁꯣꯐꯤ ꯇꯝꯃꯛꯄꯅꯤ꯫ ꯑꯗꯨꯅ ꯉꯁꯤꯒꯤ ꯋꯥ ꯉꯥꯡꯕꯁꯤꯗꯁꯨ ꯌꯥꯝ ꯆꯨꯅꯅ ꯊꯣꯛꯑꯦꯅ ꯂꯧꯖꯩ꯫ ꯂꯩꯈꯤꯗ꯭ꯔꯕ ꯑꯣꯖꯥ ꯔꯥꯖꯀꯨꯃꯥꯔ ꯁꯨꯔꯦꯟꯗ꯭ꯔꯖꯤꯠꯀꯤ ꯏꯔꯝꯕꯁꯤꯡ ꯑꯁꯤ ꯐꯣꯡꯒꯅꯤ ꯍꯥꯏꯗꯅ ꯃꯆꯥ ꯏꯕꯦꯝꯃ ꯑꯥꯔ.ꯀꯦ. ꯖꯣꯖꯤꯇꯥꯅ ꯍꯣꯠꯅꯔꯛꯄꯁꯤ ꯆꯍꯤ ꯐꯅꯌꯥꯝ ꯌꯥꯝꯃꯦ ꯍꯥꯏꯅ ꯈꯟꯖꯩ꯫ ꯑꯩꯒꯁꯨ ꯋꯥꯔꯤ ꯁꯥꯟꯅꯖꯩ꯫ ꯀꯣꯏꯆꯦꯟ ꯆꯦꯟꯗꯨꯅ ꯌꯥꯝ ꯋꯥꯅ ꯈꯣꯝꯖꯤꯟꯗꯨꯅ ꯇꯧꯕꯅꯤ꯫ ꯇꯧꯕꯇꯗꯤ ꯋꯥꯔꯦꯡꯁꯤꯡ ꯑꯁꯤꯒꯤ ꯃꯔꯝꯗ ꯋꯥꯍꯧꯗꯣꯛ ꯏꯕꯤꯅꯕ ꯀꯣꯏꯊꯤ ꯊꯤꯖꯕꯅꯤ꯫ ꯏꯔꯣꯏ ꯂꯣꯏꯕꯗ ꯑꯩꯉꯣꯟꯗ ꯇꯥꯕ ꯍꯥꯏꯕ ꯇꯥꯔꯦ꯫ ꯑꯩꯉꯣꯟꯗ ꯍꯥꯏꯕꯁꯤꯗ ꯃꯔꯝꯗꯤ ꯍꯧꯖꯤꯛ ꯍꯥꯏꯕꯤꯈ꯭ꯔꯤꯕꯗꯨꯅꯤ, ꯔꯥꯖꯀꯨꯃꯥꯔ ꯁꯨꯔꯦꯟꯗ꯭ꯔꯖꯤꯠ ꯍꯥꯏꯕꯁꯦ ꯕꯦꯡꯒꯣꯂꯤ ꯁꯥꯍꯤꯇ꯭ꯌꯒꯤ ꯕꯦꯛꯒ꯭ꯔꯥꯎꯟ ꯌꯥꯝ ꯆꯥꯎꯅ ꯂꯩ꯫ ꯃꯁꯥꯃꯛ ꯕꯦꯡꯒꯣꯂꯤꯁꯨ ꯌꯥꯝ ꯃꯨꯟꯅ ꯈꯪꯕ ꯃꯤꯁꯛ ꯑꯃꯅꯤ꯫ ꯑꯗꯨꯅ ꯃꯍꯥꯛꯀꯤ ꯁꯥꯍꯤꯇ꯭ꯌ ꯑꯁꯤ ꯅꯩꯅꯕꯗ ꯁꯩꯔꯦꯡꯕꯨ ꯑꯣꯏꯔꯦ, ꯋꯥꯔꯦꯡꯕꯨ ꯑꯣꯏꯔꯦ, ꯅꯩꯅꯔꯛꯄ ꯃꯇꯝꯗ ꯕꯪꯂꯥ ꯁꯥꯍꯤꯇ꯭ꯌꯒꯤ ꯄ꯭ꯔꯚꯥꯕ ꯑꯣꯖꯥ ꯅꯤꯂꯀꯥꯟꯇꯅ ꯔꯥꯖꯀꯨꯃꯥꯔ ꯁꯨꯔꯦꯟꯗ꯭ꯔꯖꯤꯠꯀꯤ ꯁꯩꯔꯦꯡ ꯍꯥꯏꯗꯨꯅ ꯅꯩꯅꯕꯤꯔꯝꯃꯤ꯫ ꯑꯩ ꯌꯥꯝ ꯐꯖꯅ ꯄꯥꯖꯔꯦ꯫ ꯑꯗꯨꯅ ꯃꯅꯤꯄꯨꯔꯤ ꯁꯥꯍꯤꯇ꯭ꯌꯗ ꯕꯪꯂꯥ ꯁꯥꯍꯤꯇ꯭ꯌꯒꯤ ꯇꯦꯒꯣꯔꯒꯤ ꯋꯥꯈꯜ ꯑꯃꯁꯨꯡ ꯃꯍꯥꯛꯀꯤ ꯁꯩꯔꯦꯡ ꯄ꯭ꯔꯚꯥꯕ ꯈ꯭ꯋꯥꯏꯗꯒꯤ ꯌꯥꯝꯅ ꯇꯥꯕ ꯃꯤꯁꯛ ꯑꯃ ꯍꯥꯏꯕ ꯇꯥꯔꯕꯗꯤ ꯑꯥꯔ.ꯀꯦ. ꯁꯨꯔꯦꯟꯗ꯭ꯔꯖꯤꯠꯅꯤ ꯍꯥꯏ꯫ ꯑꯗꯨꯅ ꯄ꯭ꯔꯚꯥꯕ ꯌꯥꯝꯅ ꯇꯥꯕ ꯍꯥꯏꯕꯁꯦ ꯃꯁꯤ ꯌꯥꯝ ꯈꯪꯕ ꯃꯤꯅ ꯍꯥꯏꯔꯛꯏ꯫ ꯑꯩꯒꯨꯝꯕ ꯕꯪꯂꯥꯒꯤ ꯃꯔꯝꯗ ꯀꯔꯤꯝꯇ ꯍꯩꯇꯕ ꯑꯃꯅ ꯇꯥꯔꯤꯕ ꯄ꯭ꯔꯚꯥꯕꯇꯨ ꯃꯨꯟꯅ ꯈꯪꯐꯝ ꯊꯣꯛꯏ꯫ ꯑꯗꯨꯅ ꯑꯣꯖꯥꯅ ꯍꯥꯏꯔꯤꯕ ꯑꯁꯤꯅ ꯑꯩꯈꯣꯏ ꯑꯗꯨꯝ ꯈꯪꯉꯤ꯫ ꯑꯗꯣ ꯃꯁꯤꯗꯤ ꯋꯥꯍꯧꯗꯣꯛ ꯑꯃ ꯏꯌꯨ ꯍꯥꯏꯅ ꯑꯩꯉꯣꯟꯗ ꯍꯥꯏꯕꯤꯔꯛꯄꯁꯤꯗ ꯑꯩꯉꯣꯟꯗ ꯌꯥꯝꯅ ꯆꯤꯡꯅꯖꯩ꯫ ꯑꯩ ꯑꯍꯥꯟꯕꯗꯗꯤ ꯌꯥꯝ ꯍꯪꯒꯣꯏꯕ ꯑꯃ ꯄꯣꯛꯏ꯫ ꯃꯔꯝꯗꯤ ꯑꯣꯖꯥ ꯔꯥꯖꯀꯨꯃꯥꯔ ꯁꯨꯔꯦꯟꯗ꯭ꯔꯖꯤꯠꯀꯤ ꯋꯥꯔꯦꯡꯁꯤꯡ ꯑꯁꯤꯁꯨ ꯑꯩꯈꯣꯏ ꯁ꯭ꯋꯥꯏꯗ ꯂꯩꯔꯤꯕ ꯏꯆꯝ ꯆꯝꯕ ꯋꯥꯔꯦꯡ ꯈꯛꯇ ꯅꯠꯇꯦ꯫ ꯌꯥꯝ ꯌꯨꯅꯤꯛ ꯑꯣꯏꯕ ꯍꯥꯏꯅ ꯑꯣꯖꯥ ꯇꯣꯝꯕꯅ ꯍꯥꯏꯕ ꯌꯥꯝ ꯆꯨꯝꯃꯤ꯫ ꯕꯁꯣꯄꯥꯗ꯭ꯌꯥꯒꯤ ꯃꯔꯝꯗ ꯐꯖꯔꯤꯕ ꯋꯥꯔꯦꯡ ꯑꯃꯠꯇ ꯑꯩꯈꯣꯏꯒꯤ ꯃꯔꯛꯇ ꯂꯩꯇꯦ꯫ ꯑꯣꯖꯥ ꯁꯨꯔꯦꯟꯗ꯭ꯔꯖꯤꯠꯅ ꯏꯍꯥꯟ ꯍꯥꯟꯅ ꯔꯕꯤꯟꯗ꯭ꯔ ꯁꯩꯔꯦꯡꯒꯤ ꯃꯔꯝꯗ ꯐꯖꯅ ꯏꯕ ꯑꯦꯁꯦ ꯑꯃꯇ ꯃꯅꯤꯄꯨꯔꯗ ꯂꯩꯇꯦ꯫ ꯑꯣꯖꯥ ꯁꯨꯔꯦꯟꯗ꯭ꯔꯖꯤꯠꯅ ꯏꯍꯥꯟ ꯍꯥꯟꯅ꯫ ꯑꯗꯒꯤ ꯇꯦꯒꯣꯔꯒꯤ ꯔꯕꯤꯟꯗ꯭ꯔꯒꯤ ꯃꯤꯠꯌꯦꯡꯗ ꯁꯤꯕ ꯍꯥꯏꯕꯁꯦ ꯏꯅꯧꯅ ꯄꯨꯊꯣꯛꯄꯅꯤ꯫ ꯃꯃꯥꯡꯒꯤ ꯑꯅꯤꯁꯤꯡꯗ ꯑꯩ ꯁꯥꯇ꯭ꯔ ꯑꯣꯏꯔꯤꯉꯩꯗ ꯀꯩꯗꯧꯔꯤꯉꯩꯗ ꯃꯃꯥꯡꯒꯤ ꯄꯥꯖꯔꯦ꯫ ꯔꯕꯤꯟꯗ꯭ꯔꯒꯤ ꯃꯤꯠꯌꯦꯡꯗ ꯁꯤꯕ ꯍꯥꯏꯁꯤꯁꯨ ꯃꯦꯅꯨꯁꯀ꯭ꯔꯤꯞ ꯑꯣꯏꯅ ꯂꯩꯔꯝꯕꯗꯒꯤ ꯃꯆꯥ ꯏꯕꯦꯝꯅ ꯈꯣꯝꯖꯤꯜꯂꯦꯔꯒ ꯇꯥꯛꯁꯜꯂꯦꯔꯒ ꯂꯥꯏꯔꯤꯛ ꯑꯣꯏꯅ ꯐꯣꯡꯅꯤꯡꯕꯖꯥꯠꯅꯤ꯫ ꯀꯣꯇꯦꯁꯟꯁꯤ ꯌꯥꯝꯈ꯭ꯔꯕꯖꯥꯠꯅꯤ ꯍꯥꯞꯄꯤꯕꯁꯤ꯫ ꯃꯍꯥꯛꯅ ꯕꯪꯂꯥꯗ ꯄꯥꯔꯛꯄ ꯉꯁꯥꯏꯒꯤ ꯒꯤꯇꯥꯟꯖꯂꯤꯗꯒꯤ, ꯁꯣꯅꯥꯔ ꯇꯣꯔꯤꯗꯒꯤ, ꯑꯗꯒꯤ ꯂꯝꯀꯣꯏ ꯋꯥꯔꯤ ꯌꯥꯝꯈ꯭ꯔꯦ꯫ ꯃꯥꯒꯤ ꯄꯨꯟꯁꯤ ꯋꯥꯔꯤ, ꯖꯤꯕꯣꯟ ꯁ꯭ꯃ꯭ꯔꯤꯇꯤ ꯀꯔꯤ ꯄꯨꯝꯅꯃꯛꯁꯤꯗꯒꯤ ꯈꯣꯝꯖꯤꯜꯂꯒ ꯍꯥꯏꯔꯤꯕ ꯌꯥꯝꯅꯁꯨ ꯐꯤꯂꯣꯁꯣꯐꯤꯀꯦꯜ ꯑꯣꯏꯈ꯭ꯔꯕ ꯔꯕꯤꯟꯗ꯭ꯔꯒꯤ ꯃꯤꯠꯌꯦꯡꯗ ꯁꯤꯕ ꯍꯥꯏꯕ ꯌꯥꯝꯅꯁꯨ ꯋꯥꯈꯜ ꯈꯟꯅꯤꯡꯉꯥꯏ ꯑꯣꯏꯕ ꯂꯥꯏꯔꯤꯛ ꯃꯆꯥ ꯑꯃ ꯑꯣꯏꯅ ꯐꯣꯡꯕ ꯌꯥꯕꯅꯤ꯫ ꯀꯔꯤꯒꯨꯝꯕ ꯀꯨꯏꯅ ꯍꯤꯡꯉꯨꯔꯒꯗꯤ ꯂꯥꯏꯔꯤꯛ ꯃꯆꯥ ꯑꯃ ꯐꯣꯡꯒꯦꯅ ꯈꯜꯂꯝꯕꯁꯨ ꯌꯥꯏ꯫ ꯍꯥꯏꯐꯦꯠ ꯁꯥꯡꯕ ꯋꯥꯔꯦꯡ꯫ ꯃꯁꯤ ꯂꯩꯈꯤꯗ꯭ꯔ ꯃꯇꯨꯡꯗ ꯐꯣꯡꯕꯅꯤꯅ ꯑꯄꯦꯟ ꯄꯦꯟꯗꯁꯨ ꯈꯔ ꯁꯣꯏꯗꯅ ꯂꯩꯒꯅꯤ꯫ ꯃꯁꯤ ꯄꯨꯝꯅꯃꯛꯀꯤ ꯃꯔꯝꯗ ꯋꯥꯔꯦꯡ ꯑꯃ ꯏꯖꯈ꯭ꯔꯦ꯫ ꯃꯗꯨꯗ ꯑꯩꯒꯤ ꯍꯥꯏꯖꯒꯗꯕ, ꯑꯩꯅ ꯈꯪꯖꯕ ꯈꯔꯗꯤ ꯍꯥꯏꯖꯈ꯭ꯔꯦ꯫ ꯃꯁꯤ ꯃꯇꯥꯡꯗ ꯑꯩ ꯊꯣꯏꯗꯣꯛꯄ ꯍꯥꯏꯖꯔꯣꯏ꯫ ꯍꯧꯖꯤꯛ ꯑꯣꯖꯥ ꯔꯥꯖꯀꯨꯃꯥꯔ ꯁꯨꯔꯦꯟꯗ꯭ꯔꯖꯤꯠꯁꯤ ꯑꯩ 1979ꯗ ꯃꯅꯤꯄꯨꯔꯤ ꯁꯥꯍꯤꯇ꯭ꯌ ꯄꯔꯤꯁꯠꯀꯤ ꯑꯦꯛꯖꯤꯀ꯭ꯌꯨꯇꯤꯚ ꯃꯦꯝꯕꯔ ꯑꯣꯏ꯫ ꯃꯁꯤꯗ ꯑꯩꯁꯤ ꯀꯁꯥꯔꯗ, ꯁꯤꯜꯆꯔꯗ ꯆꯠꯂꯤ, ꯁꯥꯍꯤꯇ꯭ꯌ ꯄꯔꯤꯁꯠꯅ ꯄꯨꯕꯤꯗꯅ꯫ ꯃꯁꯤꯗ ꯑꯩ ꯑꯦꯛꯖꯤꯀ꯭ꯌꯨꯇꯤꯚ ꯃꯦꯝꯕꯔꯁꯨ ꯑꯣꯏ ꯆꯍꯤꯁꯤꯗ꯫ ꯆꯍꯤꯁꯤꯗ 1979ꯗ ꯃꯍꯥꯛꯀꯤ ꯕꯁꯟꯇꯒꯤ ꯕꯥꯁꯤꯁꯨ ꯑꯣꯏꯔꯝꯒꯗ꯭ꯔꯥ ꯍꯥꯏꯅ ꯈꯜꯂꯤ꯫ ꯂꯥꯜꯂꯕꯁꯨ ꯃꯗꯨ ꯃꯌꯥꯝꯅ ꯆꯨꯝꯊꯣꯛꯄꯤꯔꯣ ꯀꯣꯟꯅ꯫ ꯖꯃꯤꯅꯤꯁꯨꯟꯗꯔ ꯒꯣꯍꯔ ꯒꯣꯜ ꯃꯦꯗꯜ ꯄꯤꯈꯤ 1979ꯗ ꯃꯅꯤꯄꯨꯔꯤ ꯁꯥꯍꯤꯇ꯭ꯌ ꯄꯔꯤꯁꯠ꯫ ꯑꯗꯨꯗꯒꯤ ꯑꯃꯅ ꯑꯩꯅ ꯅꯨꯡꯉꯥꯏꯇꯕ, ꯃꯁꯤ ꯏꯃꯨꯡ ꯃꯅꯨꯡꯅ ꯀꯔꯤꯅꯗꯤ ꯃꯁꯤ ꯑꯩꯅ ꯍꯥꯏꯔꯤꯁꯤ ꯋꯥꯔꯧꯕꯤꯒꯅꯨ꯫ ꯑꯃꯈꯛ ꯂꯩ, ꯑꯩꯅ ꯌꯥꯝ ꯑꯉꯥꯡ ꯑꯣꯏꯅ ꯁꯥꯍꯤꯇ꯭ꯌ ꯄꯔꯤꯁꯠꯀꯤ ꯑꯍꯜ ꯂꯃꯟꯒꯤ ꯆꯥꯎꯔ ꯆꯥꯎꯔꯕ ꯂꯥꯏꯔꯤꯛ ꯍꯩꯈ꯭ꯔꯕ ꯃꯌꯥꯝꯒꯤ ꯃꯔꯛꯇ ꯄꯤꯁꯛ ꯄꯤꯛꯅ ꯑꯩꯅ ꯇꯥꯁꯜꯂꯒ ꯑꯦꯛꯖꯤꯀ꯭ꯌꯨꯇꯤꯚꯀꯤ ꯃꯤꯇꯤꯡꯗ ꯐꯛ ꯃꯆꯤ ꯑꯃꯗ ꯑꯩꯅ ꯐꯝꯖꯕꯁꯦ, ꯎꯄꯥꯙꯤ ꯄꯤꯕꯒꯤ ꯂꯥꯎꯊꯣꯛꯈ꯭ꯔꯦ꯫ ꯔꯥꯖꯀꯨꯃꯥꯔ ꯁꯨꯔꯦꯟꯗ꯭ꯔꯖꯤꯠꯇ ꯃꯗꯨꯒꯤ ꯎꯄꯥꯙꯤꯗꯣ ꯑꯩ ꯀꯨꯏꯃꯜꯂꯗꯅ ꯁꯥꯍꯤꯇ꯭ꯌ ꯚꯨꯁꯟꯂ ꯑꯗꯨꯒ ꯄꯗꯃ ꯚꯨꯁꯟ ꯍꯥꯏꯕꯁꯤꯗꯤ ꯑꯩ ꯇꯁꯦꯡꯅ ꯀꯥꯎꯔꯦ꯫ ꯚꯨꯁꯟ, ꯚꯨꯁꯟ꯫ ꯔꯠꯅꯗꯤ ꯅꯠꯇꯦ꯫ ꯃꯁꯤ ꯑꯣꯖꯥ ꯁꯨꯔꯦꯟꯗ꯭ꯔꯖꯤꯠꯁꯤ ꯆꯍꯤ 60 ꯄꯨꯟꯁꯤ ꯍꯥꯏꯕꯁꯤꯁꯨ ꯑꯩ ꯉꯔꯥꯡ ꯅꯍꯥꯟꯗ ꯈꯪꯕꯅꯤ꯫ ꯑꯩꯈꯣꯏꯒꯤ ꯃꯤꯠꯇꯗꯤ ꯌꯥꯝ ꯑꯍꯟ ꯑꯣꯏꯅ ꯎꯏꯌꯦꯕ꯫ ꯑꯗꯨ ꯁꯤꯕꯗꯤ 1982ꯗ ꯂꯩꯈꯤꯗ꯭ꯔꯦ꯫ 82ꯒꯤ ꯃꯇꯨꯡꯗ ꯐꯝꯃꯛꯄ ꯑꯦꯅꯨꯋꯦꯜ ꯁꯦꯁꯟꯒꯤ ꯑꯦꯛꯖꯤꯀ꯭ꯌꯨꯇꯤꯚ ꯃꯤꯇꯤꯡꯁꯤꯗ ꯁꯥꯍꯤꯇ꯭ꯌ ꯚꯨꯁꯟ ꯅꯠꯇ꯭ꯔꯒ ꯄꯗꯃ ꯚꯨꯁꯟ ꯄꯤꯅ ꯂꯥꯎꯊꯣꯛꯄꯅꯤꯗ꯫ ꯃꯁꯤꯗ ꯏꯃꯨꯡꯒꯤ ꯃꯥꯏꯒꯤ ꯑꯃ ꯍꯥꯏꯕ ꯇꯥꯔꯦ, ꯑꯣꯖꯥꯒꯤ ꯂꯣꯏꯅꯕꯤꯁꯤꯅ ꯆꯤꯊꯤ ꯑꯃ ꯏꯔꯛꯏ ꯁꯥꯍꯤꯇ꯭ꯌ ꯄꯔꯤꯁꯠ꯫ ꯑꯩꯒꯤ ꯏꯄꯨꯔꯣꯏꯕꯅ ꯍꯤꯡꯉꯤꯉꯩꯗ ꯑꯩꯅ ꯂꯩꯈꯤꯗ꯭ꯔꯕ ꯃꯇꯨꯡꯗ ꯄꯤꯕ ꯀꯔꯤꯒꯨꯝꯕ ꯃꯅꯥ ꯃꯊꯨꯝ ꯑꯝꯇ ꯂꯧꯒꯅꯨ ꯍꯥꯏ ꯍꯥꯏꯗꯅ ꯌꯥꯝꯅ ꯅꯨꯡꯉꯥꯏꯇꯅ ꯂꯩ꯫ ꯑꯗꯨꯅ ꯃꯌꯥꯝ ꯄꯨꯝꯅꯃꯛꯁꯨ ꯄꯨꯛꯅꯤꯡꯗ ꯊꯨꯛ ꯂꯥꯎꯕ ꯑꯃ ꯄꯣꯛꯈꯤ꯫ ꯑꯗꯨꯕꯨ ꯉꯁꯤ ꯑꯩꯅ ꯑꯃꯨꯛ ꯅꯧꯅ ꯂꯥꯏꯔꯤꯛꯁꯤ ꯄꯥꯖꯔꯒ ꯄꯨꯟꯁꯤ ꯋꯥꯔꯤ, ꯑꯥꯔ ꯀꯦ ꯖꯣꯖꯤꯇꯥꯒꯤ ꯄꯨꯟꯁꯤ ꯋꯥꯔꯤꯁꯤ ꯄꯥꯖꯕ ꯃꯇꯝꯗꯗꯤ ꯑꯣꯖꯥꯅ ꯂꯩꯈꯤꯗꯕꯁꯤꯗꯤ ꯆꯍꯤ 60ꯗ ꯂꯩꯈꯤꯗꯕꯅꯤ꯫ ꯆꯍꯤ 60ꯒꯤ ꯃꯃꯥꯡꯁꯤꯗ ꯑꯣꯖꯥꯗꯤ ꯐꯥꯎꯕ ꯌꯥꯕ ꯐꯥꯎꯔꯕꯅꯤ꯫ ꯋꯥꯛꯆꯤꯡꯒꯤ ꯀꯕꯤꯇꯥꯁꯤ ꯑꯩꯈꯣꯏꯁꯨ ꯇꯝꯃꯛꯑꯦꯕ, ꯄꯥꯔꯛꯑꯦ꯫ ꯃꯁꯤ ꯆꯨꯝꯅꯒꯤ ꯀꯩꯅꯣ ꯅꯠꯇꯦꯕ, ꯃꯌꯥꯝ ꯄꯨꯝꯅꯃꯛ ꯏꯈꯪ ꯈꯪꯅꯖꯥꯠꯅꯤ ꯋꯥꯛꯆꯤꯡ ꯀꯕꯤꯇꯥ ꯍꯥꯏ, ꯑꯥꯔ ꯀꯦ ꯁꯨꯔꯦꯟꯗ꯭ꯔꯖꯤꯠ ꯍꯥꯏ꯫ ꯃꯥꯙꯕꯤ ꯍꯥꯏꯔꯒ ꯀꯣꯃꯣꯜ ꯈꯪꯅꯕꯗꯧꯅ, ꯂꯩ ꯄꯔꯦꯡ ꯍꯥꯏꯔ ꯀꯣꯃꯣꯜ ꯈꯪꯅꯕꯗꯧꯅ ꯈꯪꯅꯩꯕ꯫ ꯑꯗꯨꯅ ꯑꯣꯖꯥꯒꯤ ꯋꯥꯛꯆꯤꯡꯒꯤ ꯀꯕꯤꯇꯥꯗꯤ ꯍꯟꯕꯤꯅꯤꯡꯕ ꯑꯥꯔꯊꯗ ꯍꯟꯕꯤꯕ ꯌꯥꯏ꯫ ꯃꯁꯤꯅꯤ ꯐꯖꯕ ꯁꯥꯍꯤꯇ꯭ꯌ ꯍꯥꯏꯕꯕꯨ ꯑꯃꯅ ꯑꯃ ꯂꯧꯕ, ꯑꯃꯅ ꯑꯃ ꯂꯧꯕꯁꯤꯁꯨ ꯁꯥꯍꯤꯇ꯭ꯌꯒꯤ ꯐꯖꯕ ꯒꯨꯟ ꯑꯃꯅꯤ꯫ ꯑꯗꯣ ꯑꯩꯅ ꯃꯁꯤ ꯋꯥꯔꯦꯡꯁꯤ ꯄꯥꯕ ꯃꯇꯝꯗ ꯑꯩꯉꯣꯟꯗ ꯐꯤꯜ ꯇꯧꯕ ꯑꯃ ꯄꯤ ꯕꯤ ꯁꯦꯂꯤꯒꯤ ꯋꯦꯁ ꯋꯤꯡ꯫ ꯋꯦꯁ ꯋꯤꯡꯁꯤꯗꯤ ꯋꯦꯁꯇꯤꯡꯁꯤ ꯃꯦꯇꯥꯐꯣꯔ ꯑꯣꯏꯅ ꯁꯤꯖꯤꯟꯅꯕꯅꯤ꯫ ꯊꯨꯒꯥꯏꯕꯒꯤ ꯗꯦꯁꯇ꯭ꯔꯛꯇꯤꯚ ꯑꯣꯏꯕ ꯗꯦꯁꯇ꯭ꯔꯛꯁꯟꯁꯨ ꯌꯥꯎꯔꯦ, ꯑꯃꯨꯛ ꯁꯦꯝꯒꯠꯄ, ꯑꯅꯧꯕ ꯌꯦꯅꯤꯡ ꯊꯨꯡꯍꯟꯕꯒꯤ ꯔꯤꯅ꯭ꯌꯨꯋꯦꯜꯒꯤ ꯀꯩꯅꯣꯁꯨ ꯌꯥꯎꯔꯦ꯫ ꯁꯨꯃꯥꯏꯅ ꯇꯧꯗꯅ ꯑꯥꯔ ꯀꯦ ꯁꯨꯔꯦꯟꯗ꯭ꯔꯖꯤꯠꯀꯤ ꯋꯥꯛꯆꯤꯡꯒꯤ ꯀꯕꯤꯇꯥ, ꯋꯥꯛꯆꯤꯡꯒꯤ ꯀꯩꯅꯣꯁꯦ, ꯋꯥꯛꯆꯤꯡꯒꯤ ꯂꯣꯟꯁꯦ, ꯃꯁꯤꯒꯤ ꯃꯦꯇꯥꯐꯣꯔ ꯑꯃ ꯑꯣꯏꯅ ꯃꯍꯥꯛꯁꯨ ꯀꯔꯤ ꯍꯥꯏꯅꯤ, ꯁꯤꯗꯩꯗ ꯃꯤꯑꯣꯏꯕꯒꯤ ꯄꯨꯟꯁꯤ ꯑꯁꯦ ꯃꯥꯡ ꯇꯥꯛꯀꯗꯕ ꯐꯠꯇ꯭ꯔꯕ ꯏꯚꯤꯜꯒ ꯒꯨꯗ ꯑꯦꯟ ꯏꯚꯤꯜꯒꯤ ꯑꯀꯟꯕ ꯁ꯭ꯇ꯭ꯔꯒꯜꯁꯤꯗ ꯋꯥꯛꯆꯤꯡꯒꯤ ꯅꯣꯡꯒꯨꯝꯅ ꯇꯥ ꯂꯩꯔꯕꯗꯤ ꯃꯤꯑꯣꯏꯕꯒꯤ ꯂꯥꯏꯐ, ꯃꯤꯑꯣꯏꯕꯒꯤ ꯄꯨꯟꯁꯤꯁꯤꯗ ꯌꯥꯝꯅ ꯑꯥꯁꯥ ꯇꯧꯅꯤꯡꯉꯥꯏ ꯂꯩꯕ, ꯑꯗꯨꯒꯨꯝꯅ ꯌꯥꯝ ꯑꯣꯞꯇꯤꯃꯤꯁꯇꯤꯛ ꯑꯣꯏꯕ ꯚ꯭ꯌꯨ, ꯃꯥꯒꯤ ꯄꯣꯏꯇꯤꯛ ꯚꯤꯖꯟ ꯑꯃꯈꯛ ꯌꯥꯝꯅ ꯁꯦꯡꯅ ꯎꯠꯈ꯭ꯔꯕ, ꯀꯥꯞꯃꯨꯛꯇ ꯁꯥꯡꯕ ꯋꯥꯔꯦꯡ ꯐꯣꯡꯗ꯭ꯔꯤꯕ, ꯑꯗꯨꯝꯗꯤ ꯑꯣꯏꯔꯒ ꯌꯥꯝꯅ ꯃꯄꯥꯡꯒꯜ ꯀꯟꯕ, ꯐꯣꯔꯁꯐꯨꯜ ꯑꯣꯏꯕ ꯄꯣꯠ ꯑꯃꯈꯛ ꯌꯥꯎꯔꯤꯕ ꯀꯕꯤꯇꯥ ꯑꯃ ꯇꯧꯕ꯫ ꯑꯗꯨꯅ ꯃꯁꯤꯕꯨ ꯀꯨꯏꯅ ꯂꯩꯔꯤꯕꯅꯤ꯫ ꯑꯩ ꯊꯣꯏꯗꯣꯛꯅ ꯁꯥꯡꯅ ꯉꯥꯡꯖꯔꯣꯏ꯫ ꯑꯗꯨꯒ ꯋꯥꯐꯝ ꯑꯃꯇꯪꯒ ꯍꯥꯏꯖꯅꯤꯡꯉꯤ꯫ ꯑꯥꯔ ꯀꯦ ꯁꯨꯔꯦꯟꯗ꯭ꯔꯖꯤꯠ, ꯑꯩꯈꯣꯏꯒꯤ ꯏꯅꯔꯤꯕ ꯔꯥꯏꯇꯔ ꯍꯥꯏꯅ ꯂꯩꯔꯤꯕ ꯃꯌꯥꯝꯁꯦ, ꯔꯥꯏꯇꯔꯁꯤꯗ ꯀꯅꯥꯒꯨꯝꯕꯅ ꯌꯥꯝ ꯀ꯭ꯔꯤꯌꯦꯇꯤꯚ ꯑꯣꯏꯕ, ꯀ꯭ꯔꯤꯌꯦꯇꯤꯚꯤꯇꯤ, ꯀ꯭ꯔꯤꯌꯦꯇꯤꯚ ꯃꯥꯏꯟꯗ ꯌꯥꯝ ꯂꯩ꯫ ꯀꯅꯥꯒꯨꯝꯕꯅ ꯀ꯭ꯔꯤꯇꯤꯀꯦꯜ ꯃꯥꯏꯟꯗ ꯌꯥꯝ ꯂꯩ꯫ ꯑꯅꯤꯁꯤ ꯄꯨꯟꯅꯗꯤ ꯈꯔ ꯈꯔꯗꯤ ꯂꯣꯏ ꯂꯩꯅꯕ ꯉꯥꯛꯇꯅꯤ ꯔꯥꯏꯇꯔ ꯈꯨꯗꯤꯡꯃꯛꯇ꯫ ꯑꯗꯨꯕꯨ ꯑꯊꯣꯏ ꯑꯍꯦꯟꯗꯤ ꯌꯥꯎꯋꯦ꯫ ꯀꯅꯥꯒꯨꯝꯕꯅ ꯀ꯭ꯔꯤꯇꯤꯀꯦꯜ ꯃꯥꯏꯟ ꯌꯥꯝ ꯂꯩ꯫ ꯃꯣꯏꯅ ꯏꯔꯛꯄꯁꯤ ꯑꯦꯁꯦꯗ ꯀꯔꯤꯗ ꯏꯔꯛꯁꯤ ꯋꯥꯈꯜ ꯌꯥꯝ ꯊꯣꯛꯑꯦ꯫ ꯄꯥꯎꯔꯒ ꯌꯥꯝ ꯅꯨꯡꯉꯥꯏꯈ꯭ꯔꯦ꯫ ꯑꯣꯖꯥ ꯔꯟꯕꯤꯔꯅ ꯏꯕ ꯇꯦꯟꯈ꯭ꯔꯕ ꯋꯥꯔꯦꯡ ꯀꯕꯤꯇꯥ ꯍꯥꯏꯗꯨ ꯄꯥꯕ ꯌꯥꯝ ꯅꯨꯡꯉꯥꯏ꯫ ꯃꯔꯝꯗꯤ ꯃꯈꯣꯏꯗ ꯌꯥꯝ ꯀ꯭ꯔꯤꯇꯤꯀꯦꯜ ꯃꯥꯏꯟ ꯂꯩꯕ, ꯌꯥꯝ ꯗꯦꯞ ꯂꯩꯕ, ꯏꯟꯇꯦꯂꯦꯛꯆꯨꯋꯦꯜ ꯑꯣꯏꯕ꯫ ꯑꯗꯨꯕꯨ ꯑꯅꯤꯃꯛ ꯄꯨꯟꯅ ꯆꯥꯡ ꯃꯥꯟꯅꯅ ꯌꯥꯎꯕꯁꯤꯗꯤ ꯏꯔꯩ ꯂꯩꯇꯦ꯫ ꯑꯩꯅ ꯈꯟꯖꯕꯗ ꯔꯥꯖꯀꯨꯃꯥꯔ ꯁꯨꯔꯦꯟꯗ꯭ꯔꯖꯤꯠꯇꯤ ꯑꯅꯤꯃꯛꯁꯤ ꯑꯊꯣꯏ ꯑꯍꯦꯟꯗꯤ ꯀꯕꯤꯇꯥꯒꯤ, ꯀꯕꯤꯒꯤ ꯃꯥꯒꯤ ꯄꯣꯏꯇꯤꯛ ꯐꯦꯀꯜꯇꯤ ꯍꯦꯟꯕ ꯌꯥꯏ, ꯑꯗꯨꯕꯨ ꯃꯉꯣꯟꯗ ꯀ꯭ꯔꯤꯇꯤꯀꯦꯜ ꯃꯥꯏꯟꯁꯨ ꯌꯥꯝꯅ ꯐꯖꯅ ꯂꯩꯕ ꯃꯤꯁꯛꯅꯤ꯫ ꯑꯅꯤꯃꯛꯁꯤ ꯄꯨꯟꯕ ꯑꯁꯤꯗ ꯃꯉꯣꯟꯗꯁꯨ ꯇꯣꯞ ꯇꯣꯞꯄ ꯐꯖꯕ ꯈꯔꯁꯨ ꯑꯩꯈꯣꯏ ꯎꯕ ꯐꯪꯉꯤ꯫ ꯑꯗꯨꯒ ꯃꯍꯥꯛꯀꯤ ꯄꯥꯛ ꯆꯥꯎꯔꯕ ꯕꯪꯂꯥꯒꯤ ꯕꯦꯛꯒ꯭ꯔꯥꯎꯟ ꯑꯃ ꯂꯩꯕꯁꯤꯅꯁꯨ, ꯑꯗꯨꯒꯤꯁꯨ ꯃꯊꯛꯇ ꯔꯣꯃꯥꯟꯇꯤꯛ ꯄꯣꯏꯠꯁꯤꯡꯒꯤ ꯏꯪꯒ꯭ꯔꯥꯖꯤ ꯁꯥꯍꯤꯇ꯭ꯌꯒꯤ ꯁꯝꯅꯕꯁꯤꯅꯁꯨ ꯃꯍꯥꯛꯀꯤ ꯋꯥꯔꯦꯡ, ꯃꯍꯥꯛꯀꯤ ꯀꯕꯤꯇꯥꯁꯤꯡ ꯑꯁꯦ ꯍꯧꯖꯤꯛꯐꯥꯎ ꯍꯤꯡꯅ ꯂꯩꯔꯤꯕꯅꯤ꯫ ꯁꯤ ꯍꯥꯏꯔꯒ ꯂꯣꯏꯁꯤꯟꯖꯔꯒꯦ꯫ ꯊꯥꯒꯠꯆꯔꯤ ꯑꯣꯖꯥ꯫ ꯃꯊꯪꯗ ꯉꯁꯤꯒꯤ ꯊꯧꯔꯝ ꯑꯁꯤꯒꯤ ꯑꯊꯣꯏꯕ ꯂꯦꯡꯕꯤꯔꯛꯄꯒꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ ꯃꯤꯡ ꯑꯣꯏꯅ ꯍꯟꯗꯣꯛꯆꯔꯕꯗ ꯄꯥꯕꯨꯡ ꯁ꯭ꯔꯤ ꯅꯣꯡꯗ꯭ꯔꯝ ꯖꯣꯏꯆꯟꯗꯕꯨ ꯋꯥꯔꯣꯜ ꯈꯔ ꯊꯝꯕꯤꯅꯕꯒꯤꯗꯃꯛ ꯀꯧꯁꯤꯟꯖꯔꯤ꯫ ꯂꯦꯡꯕꯤꯔꯛꯂꯤꯕ ꯃꯌꯥꯝ ꯇꯤꯟꯕꯤꯔꯤꯕ ꯄꯨꯝꯅꯃꯛꯇ ꯅꯣꯜꯂꯨꯛꯆꯕꯒ ꯂꯣꯏꯅꯅ ꯑꯩ ꯈꯣꯡ ꯂꯣꯟꯅ ꯈꯨꯔꯨꯝꯖꯔꯤ꯫ ꯉꯁꯤꯁꯤ ꯂꯩꯈꯤꯗ꯭ꯔꯕ ꯃꯅꯤꯄꯨꯔꯒꯤ ꯑꯩꯈꯣꯏ ꯌꯥꯝꯅ ꯃꯔꯨ ꯑꯣꯏꯕ ꯑꯏꯕ ꯑꯗꯨꯒ ꯀꯕꯤ ꯑꯃꯒꯤ ꯃꯥꯒꯤ ꯈꯣꯝꯖꯤꯟꯕ ꯁꯔꯨꯛ ꯑꯃ, ꯃꯥꯒꯤ ꯋꯥꯔꯦꯡꯁꯤꯡꯒꯤ ꯈꯣꯝꯖꯤꯟꯕ ꯑꯗꯨꯒꯤ ꯏꯃꯨꯡ ꯃꯅꯨꯡꯅ ꯄꯨꯊꯣꯛꯄꯤꯗꯅ ꯇꯧꯔꯤꯕꯁꯦ ꯌꯥꯝꯅ ꯃꯔꯨ ꯑꯣꯏꯕ ꯑꯃꯅꯤ꯫ ꯃꯁꯤꯒꯨꯝꯕ ꯌꯥꯝꯅ ꯃꯔꯨ ꯑꯣꯏꯕ ꯊꯧꯔꯝ ꯑꯁꯤꯗ ꯉꯁꯤ ꯁ꯭ꯇꯦꯖ ꯃꯊꯛꯇ ꯂꯦꯡꯁꯤꯟꯕꯤꯔꯤꯕ ꯑꯌꯥꯝꯕꯅ ꯃꯔꯨꯞ ꯃꯄꯥꯡ ꯉꯥꯛꯇ ꯑꯣꯏꯅ ꯇꯧꯔꯦ꯫ ꯑꯩꯈꯣꯏꯒꯤ ꯄ꯭ꯔꯁꯤꯗꯦꯟ ꯑꯣꯏꯕꯤꯔꯤꯕ ꯑꯣꯖꯥ ꯏꯟꯗ꯭ꯔꯃꯅꯤ, ꯑꯗꯨꯒ ꯂꯥꯏꯔꯤꯛ ꯑꯁꯤꯒꯤ ꯃꯔꯝꯗ ꯌꯥꯝꯅ ꯑꯀꯨꯞꯄ ꯃꯔꯣꯜ ꯄꯤꯕꯤꯈꯤꯕ ꯑꯩꯈꯣꯏꯒꯤ ꯃꯔꯨꯞ, ꯑꯩꯈꯣꯏꯒꯤ ꯀꯟꯇꯦꯝꯄꯣꯔꯔꯤ ꯑꯣꯖꯥ ꯇꯣꯝꯕ, ꯑꯗꯨꯒ ꯌꯥꯝꯅ ꯃꯅꯤꯄꯨꯔꯒꯤ ꯂꯤꯇꯔꯦꯆꯔꯒꯤ ꯃꯥꯏꯀꯩꯗ ꯑꯆꯧꯕ ꯊꯧꯗꯥꯡ ꯂꯧꯔꯤꯕ, ꯃꯥꯒꯤ ꯀꯟꯇ꯭ꯔꯤꯕ꯭ꯌꯨꯁꯟꯁꯨ ꯇꯧꯕꯤꯔꯤꯕ ꯑꯩꯈꯣꯏꯒꯤ ꯗꯥꯛꯇꯔ ꯄ꯭ꯔꯤꯌꯣꯕ꯭ꯔꯇꯁꯨ ꯂꯩꯕꯤꯔꯤ꯫ ꯄꯨꯝꯅꯃꯛ ꯑꯁꯤꯒꯤ ꯃꯥꯡꯗ ꯁꯤꯒꯤ ꯃꯔꯨꯑꯣꯏꯕ ꯑꯩꯅ ꯎꯖꯕ ꯃꯔꯨꯞ ꯃꯄꯥꯡꯁꯤꯡ, ꯑꯗꯨꯒ ꯑꯇꯩ ꯏꯕꯨꯡꯉꯣ ꯏꯕꯦꯝꯃ ꯃꯌꯥꯝ ꯑꯃ, ꯃꯅꯤꯄꯨꯔꯤ ꯁꯥꯍꯤꯇ꯭ꯌꯒꯤ ꯃꯁꯛ ꯅꯥꯏꯔꯕ ꯃꯌꯥꯝ ꯑꯃꯁꯨ ꯇꯤꯟꯕ ꯑꯗꯨꯒꯨꯝꯕ ꯁꯚꯥ ꯑꯃ ꯑꯣꯏꯔꯤ꯫ ꯃꯔꯨꯑꯣꯏꯅ ꯑꯩꯅ ꯄꯟꯖꯅꯤꯡꯕꯁꯤ ꯑꯇꯩ ꯐꯪꯁꯟ ꯀꯌꯥꯗ ꯎꯗꯦ, ꯑꯗꯨ ꯃꯥꯡꯗ ꯂꯦꯡꯁꯤꯟꯕꯤꯔꯤꯕ ꯗꯥꯛꯇꯔ ꯁꯣꯌꯥꯝ ꯂꯣꯀꯦꯟꯗ꯭ꯔꯖꯤꯠꯁꯤ ꯑꯩ ꯃꯥꯡꯗ ꯑꯩꯒꯤ ꯃꯔꯨꯞꯅꯤ, ꯑꯗꯨꯅ ꯑꯩ ꯃꯉꯣꯟꯗꯗꯤ ꯑꯩꯅ ꯀꯥꯎꯗꯅ ꯑꯩ ꯔꯤꯐꯔ, ꯑꯩ ꯉꯥꯡꯖꯕꯁꯦ ꯁꯤꯗ ꯑꯩ ꯇꯧꯖꯅꯤꯡꯉꯤ꯫ ꯑꯩꯈꯣꯏꯁꯤ ꯄꯨꯟꯅ ꯁꯥꯟꯇꯤꯅꯤꯀꯦꯇꯟꯗ ꯂꯥꯏꯔꯤꯛ ꯇꯝꯃꯤꯟꯅꯔꯛꯄꯅꯤ꯫ ꯗꯥꯛꯇꯔ ꯂꯣꯀꯦꯟꯗ꯭ꯔꯖꯤꯠ, ꯃꯥꯅ ꯐꯤꯂꯣꯁꯣꯐꯤꯒꯤ ꯁꯥꯇ꯭ꯔꯅꯤ, ꯑꯩꯅ ꯏꯪꯒ꯭ꯔꯥꯖꯤ ꯂꯤꯇꯔꯦꯆꯔꯒꯤ ꯁꯥꯇ꯭ꯔꯅꯤ꯫ ꯑꯗꯨꯗꯒꯤ ꯊꯣꯔꯛꯑꯦ ꯍꯥꯏꯔꯒ ꯃꯥꯏ ꯃꯥꯒꯤ ꯇꯣꯉꯥꯟ ꯇꯣꯉꯥꯟꯕ ꯐꯤꯜꯁꯤꯡꯗ ꯑꯗꯨꯝ ꯆꯠꯅꯗꯅ ꯇꯧꯈꯤꯕꯅꯤ꯫ ꯑꯩꯅ ꯎꯖꯈꯤꯕ ꯃꯇꯝꯗ ꯁꯝꯈꯥ ꯁꯨꯔꯦꯟꯗ꯭ꯔꯖꯤꯠꯁꯤ ꯑꯩꯅ ꯃꯇꯝ ꯑꯗꯨꯗ ꯁꯥꯇ꯭ꯔ ꯑꯣꯏꯖꯔꯤꯉꯩꯒꯤ ꯃꯇꯝꯗ ꯎꯖꯈꯤꯕꯁꯦ ꯑꯩꯈꯣꯏꯒꯤ ꯃꯔꯨꯞ ꯗꯥꯛꯇꯔ ꯁꯣꯌꯥꯝ ꯂꯣꯀꯦꯟꯗ꯭ꯔꯖꯤꯠꯀꯤ ꯏꯃꯨꯡꯗ, ꯃꯇꯝ ꯑꯗꯨꯗ ꯗꯥꯛꯇꯔ ꯂꯣꯀꯦꯟꯗ꯭ꯔꯖꯤꯠꯀꯤ ꯕꯕꯥꯁꯨ ꯂꯩꯔꯤ꯫ ꯑꯗꯨꯒ ꯑꯩꯅ ꯑꯣꯖꯥꯁꯤ ꯅꯣꯡꯃ ꯆꯥꯛ ꯆꯥꯕ ꯑꯃꯗ ꯗꯥꯛꯇꯔ ꯁꯣꯌꯥꯝ ꯂꯣꯀꯦꯟꯗ꯭ꯔꯖꯤꯠꯀꯤ ꯏꯃꯨꯡꯗ ꯑꯩ ꯏꯍꯥꯟ ꯍꯥꯟꯅ ꯑꯩ ꯑꯣꯖꯥꯁꯤ ꯎꯖꯈꯤ꯫ ꯑꯣꯖꯥꯁꯨ ꯑꯗꯨꯗꯒꯤ ꯑꯩ ꯑꯣꯖꯥꯒꯤ ꯃꯥꯒꯤ ꯅꯦꯆꯔ ꯀꯔꯤ ꯀꯔꯤ ꯑꯩꯈꯣꯏ ꯃꯇꯝ ꯑꯗꯨꯗ ꯑꯩꯈꯣꯏꯁꯨ ꯌꯥꯝ ꯅꯧꯔꯤꯕꯅꯤꯅ ꯌꯥꯝ ꯀꯨꯞꯅ ꯈꯪꯕꯒꯤ ꯈꯨꯗꯣꯡꯆꯥꯕꯗꯤ ꯂꯩꯈꯤꯗꯦ꯫ ꯑꯗꯨꯕꯨ ꯇꯦꯒꯣꯔꯒꯤ ꯀꯔꯤꯒꯤ ꯁꯥꯟꯇꯤꯅꯤꯀꯦꯇꯟꯒꯤ ꯋꯥꯔꯤ ꯋꯥꯇꯥꯏ ꯃꯌꯥꯝꯁꯦ ꯑꯗꯨꯝ ꯇꯧꯅꯕ ꯃꯇꯝꯗ ꯑꯩꯈꯣꯏꯁꯨ ꯃꯗꯨꯒꯤ ꯃꯍꯥꯎ ꯈꯔ ꯐꯪꯖꯔꯦ ꯍꯥꯏꯔꯒ ꯑꯩꯈꯣꯏ ꯂꯥꯏꯔꯤꯛ ꯂꯥꯏꯁꯨ ꯇꯝꯖꯔꯛꯄꯅꯤꯅ ꯇꯦꯒꯣꯔꯒꯤ ꯀꯔꯤꯒꯤ ꯃꯥꯒꯤ ꯏꯗꯤꯜ ꯏꯋꯥꯏꯗꯨ ꯍꯛꯆꯥꯡꯗꯁꯨ ꯈꯔ ꯌꯩꯈꯤꯕ ꯇꯥꯟꯖꯥ ꯑꯗꯨꯗ ꯑꯣꯖꯥ ꯁꯨꯔꯦꯟꯗ꯭ꯔꯖꯤꯠꯀꯤ ꯋꯥꯈꯜꯁꯤ ꯈꯔ ꯑꯩꯈꯣꯏꯅ ꯐꯥꯎꯕ ꯎꯖꯈꯤ, ꯃꯃꯤ ꯁꯥꯃꯤ ꯑꯣꯏꯅ ꯐꯥꯎꯕ ꯎꯖꯈꯤ꯫ ꯑꯗꯨꯕꯨ ꯃꯍꯥꯛ ꯂꯩꯈꯤꯗ꯭ꯔꯕ ꯃꯇꯨꯡꯗ ꯉꯁꯤ ꯆꯍꯤ ꯀꯌꯥꯒꯤ ꯃꯇꯨꯡꯁꯤꯗꯩꯁꯤꯗ ꯃꯥꯒꯤ ꯏꯃꯨꯡ ꯃꯅꯨꯡꯅ, ꯃꯔꯨꯑꯣꯏꯅ ꯃꯥꯒꯤ ꯃꯆꯥꯅꯨꯄꯤ ꯏꯕꯦꯝꯃ ꯖꯣꯖꯤꯇꯥꯅ ꯑꯆꯧꯕ ꯊꯧꯗꯥꯡ ꯂꯧꯕꯤꯔꯦ ꯍꯥꯏꯔꯒ, ꯏꯗꯤꯠ ꯇꯧꯕꯤꯔꯦ ꯍꯥꯏꯔꯒ, ꯑꯗꯨꯒ ꯏꯃꯨꯡ ꯃꯅꯨꯡꯒꯤ ꯃꯧꯄ꯭ꯋꯥꯁꯤꯡ, ꯑꯗꯨꯒ ꯏꯕꯦꯝꯃ ꯖꯣꯖꯤꯇꯥꯒꯤ ꯑꯩꯈꯣꯏꯒꯤ ꯏꯕꯨꯡꯉꯣ ꯂꯩꯔꯤꯕ ꯃꯌꯥꯝꯁꯤ, ꯏꯃꯨꯡ ꯃꯅꯨꯡꯁꯤ ꯄꯨꯟꯁꯤꯜꯂꯦ ꯍꯥꯏꯔꯒ ꯂꯩꯈꯤꯗ꯭ꯔꯕ ꯑꯣꯖꯥꯒꯤ ꯑꯄꯨꯟꯕ ꯂꯥꯔꯣꯜ ꯑꯃ, ꯃꯗꯨꯁꯨ ꯄ꯭ꯔꯣꯁꯀꯤ ꯁꯔꯨꯛ ꯈꯛꯇꯪ ꯑꯣꯏꯕ, ꯑꯇꯩꯁꯨ ꯂꯩꯔꯤ, ꯁꯣꯏꯗꯅ ꯇꯞꯅ ꯇꯞꯅ ꯐꯣꯡꯕꯒꯤ ꯇꯥꯟꯖꯥꯗꯨ ꯂꯥꯛꯀꯅꯦꯅ ꯑꯩ ꯈꯟꯖꯩ꯫ ꯁꯩꯔꯦꯡꯒꯤ, ꯑꯗꯨꯒ ꯑꯇꯩ ꯑꯇꯩ ꯗ꯭ꯔꯃꯥꯒꯤ ꯃꯌꯥꯝ ꯑꯃ ꯐꯣꯡꯂꯛꯄꯒꯤ ꯇꯥꯟꯖꯥꯁꯤ ꯁꯣꯏꯗꯅ ꯂꯥꯛꯀꯅꯤ꯫ ꯑꯗꯨꯅ ꯑꯣꯖꯥ ꯁꯨꯔꯦꯟꯗ꯭ꯔꯖꯤꯠ ꯑꯃꯨꯛ ꯍꯟꯅ ꯑꯩꯈꯣꯏꯒꯤ ꯏꯔꯛꯇ ꯍꯤꯡꯉꯦ ꯍꯥꯏꯗꯅ ꯑꯩꯈꯣꯏ ꯃꯇꯝ ꯑꯗꯨꯗꯁꯨ ꯈꯟꯖꯒꯅꯤ꯫ ꯑꯗꯣ ꯉꯁꯤꯁꯨ ꯑꯗꯨꯃꯥꯏꯅ ꯃꯌꯥꯝ ꯁꯚꯥꯁꯤꯒꯤ ꯃꯔꯛꯁꯤꯗꯩꯁꯤꯗ ꯑꯩꯅ ꯂꯧꯖꯔꯤ꯫ ꯑꯣꯖꯥ ꯇꯣꯝꯕꯅ ꯉꯁꯥꯏ, ꯄ꯭ꯔꯣꯐꯦꯁꯔ ꯇꯣꯝꯕꯅ ꯌꯥꯝ ꯐꯖꯅ ꯂꯥꯏꯔꯤꯛ ꯑꯁꯤꯒꯤ ꯃꯔꯝꯗ, ꯑꯗꯨꯒ ꯑꯣꯖꯥ ꯁꯨꯔꯦꯟꯗ꯭ꯔꯖꯤꯠꯀꯤ ꯃꯔꯝꯗ, ꯑꯗꯨꯗꯒꯤ ꯑꯃꯨꯛ ꯁꯝꯖꯤꯜꯂꯦ ꯍꯥꯏꯔꯒ, ꯃꯃꯥꯡꯗ ꯋꯥ ꯉꯥꯡꯕꯤꯈꯤꯕ ꯗꯥꯛꯇꯔ ꯔꯣꯕꯔꯠꯇ, ꯑꯗꯨꯒꯅꯁꯨ ꯌꯥꯝ ꯐꯖꯅ ꯑꯣꯖꯥ ꯁꯨꯔꯦꯟꯗ꯭ꯔꯖꯤꯠꯀꯤ ꯃꯔꯝꯗ ꯏꯈ꯭ꯔꯦ, ꯉꯥꯡꯕꯤꯈ꯭ꯔꯦ꯫ ꯑꯗꯨꯅ ꯃꯗꯨꯗ ꯑꯩꯅ ꯑꯃꯨꯛ ꯍꯟꯖꯤꯜꯂꯕꯒ, ꯃꯗꯨꯗ ꯑꯩꯈꯣꯏꯒꯤ ꯌꯥꯝ ꯔꯤꯗꯟꯗꯦꯟ ꯑꯣꯏꯗꯅ ꯃꯌꯥꯝ ꯇꯥꯕꯤꯒꯗꯧꯔꯤꯕ ꯃꯌꯥꯝꯁꯤꯒꯤꯁꯨ ꯗꯣꯁ ꯑꯃ ꯄꯨꯅꯦꯅ ꯑꯩ ꯈꯟꯖꯕꯗꯒꯤ ꯑꯩ ꯑꯇꯣꯞꯄꯔꯣꯝꯗ ꯑꯩ ꯄꯨꯊꯣꯛꯆꯔꯦ ꯍꯥꯏꯔꯒ ꯑꯩ ꯌꯥꯝ ꯁꯝꯕ ꯃꯁꯛ ꯑꯃꯇꯪꯗꯤ ꯑꯩꯅ ꯁꯚꯥꯁꯤꯗꯩꯁꯤꯗ ꯃꯌꯥꯝꯒꯤ ꯃꯥꯡꯗ ꯊꯧꯒꯜ ꯇꯧꯖꯔꯨꯕꯒꯤ ꯈꯨꯗꯣꯡꯆꯥꯕꯁꯤ ꯂꯧꯖꯔꯒ ꯑꯩ ꯊꯝꯖꯒꯦ꯫ ꯑꯗꯨꯒ ꯗꯥꯛꯇꯔ ꯏꯕꯣꯍꯟꯕꯤꯒꯤꯗꯃꯛꯇꯗꯤ ꯃꯥꯅ ꯌꯥꯝ ꯇꯦꯟꯅ ꯐꯖꯅ ꯍꯥꯏꯈꯤꯕꯗꯣ ꯑꯩ ꯑꯦꯄ꯭ꯔꯤꯁꯤꯌꯦꯠ ꯇꯧꯖꯩ꯫ ꯃꯔꯝꯗꯤ ꯃꯥꯅ ꯍꯥꯏꯒꯗꯕ ꯄꯨꯝꯅꯃꯛ ꯂꯥꯏꯔꯤꯛꯁꯤꯒꯤ ꯋꯥꯍꯧꯗꯣꯛ ꯏꯔꯤꯕꯅꯤꯅ, ꯋꯥꯍꯧꯗꯣꯛ ꯁꯤꯗꯩꯁꯤꯗ ꯃꯥꯒꯤ ꯍꯥꯏꯒꯗꯕ ꯄꯨꯝꯅꯃꯛꯇꯨ ꯂꯣꯏꯅ ꯍꯥꯏꯔꯕꯅꯤ꯫ ꯗꯥꯛꯇꯔ ꯏꯕꯣꯍꯟꯕꯤꯁꯤ ꯏꯆꯝ ꯆꯝꯕ ꯅꯠꯇꯦ꯫ ꯃꯅꯤꯄꯨꯔꯒꯤ ꯀ꯭ꯔꯤꯇꯤꯀꯦꯜ ꯔꯥꯏꯇꯤꯡꯒꯤ ꯁꯥꯍꯤꯇ꯭ꯌ ꯑꯦꯀꯥꯗꯃꯤꯒꯤ ꯑꯦꯋꯥꯔꯗ ꯏꯍꯥꯟ ꯍꯥꯟꯅ ꯐꯪꯕ ꯃꯅꯤꯄꯨꯔꯤꯁꯤꯡꯒꯤ ꯃꯔꯛꯇ ꯗꯥꯛꯇꯔ ꯏꯕꯣꯍꯟꯕꯤꯅ ꯑꯍꯥꯟꯕꯅꯤ꯫ ꯑꯗꯨꯅ ꯃꯥꯅ ꯄꯤꯕ ꯃꯥꯒꯤ ꯏꯟꯇ꯭ꯔꯣꯗꯛꯁꯟ, ꯑꯗꯨꯒ ꯃꯥꯒꯤ ꯌꯥꯝ ꯀ꯭ꯔꯤꯇꯤꯀꯦꯜ ꯚ꯭ꯌꯨꯁꯦ, ꯃꯁꯤ ꯃꯌꯥꯝ ꯄꯥꯕꯤꯌꯨ꯫ ꯂꯥꯏꯔꯤꯛꯁꯤ ꯀꯩꯅꯣ ꯇꯧꯕ ꯃꯇꯝꯗ, ꯂꯥꯏꯔꯤꯛꯁꯤ ꯂꯣꯏꯅ ꯄꯥꯗ꯭ꯔꯒꯁꯨ ꯃꯥꯒꯤ ꯏꯟꯇ꯭ꯔꯣꯗꯛꯁꯟꯁꯤ ꯄꯥꯕ ꯃꯇꯝꯗ ꯗꯥꯛꯇꯔ ꯑꯩꯈꯣꯏꯒꯤ ꯑꯣꯖꯥ ꯁꯨꯔꯦꯟꯗ꯭ꯔꯖꯤꯠ ꯀꯅꯥꯅꯣ, ꯔꯥꯖꯀꯨꯃꯥꯔ ꯁꯨꯔꯦꯟꯗ꯭ꯔꯖꯤꯠ ꯀꯅꯥꯅꯣ ꯍꯥꯏꯕꯁꯤ ꯁꯣꯏꯗꯅ ꯑꯩ ꯐꯥꯎꯒꯅꯦꯅ ꯑꯩ ꯃꯌꯥꯝꯅ ꯈꯪꯕꯒꯤ ꯀꯩꯅꯣꯁꯦ ꯑꯩ ꯂꯩꯒꯅꯦꯅ ꯑꯩ ꯈꯟꯖꯩ꯫ ꯄꯨꯝꯅꯃꯛꯁꯤ ꯑꯩꯅ ꯇꯦꯟꯁꯤꯟꯖꯔꯦ ꯍꯥꯏꯔꯒ ꯑꯩꯈꯣꯏꯒꯤ ꯂꯩꯈꯤꯗ꯭ꯔꯕ ꯑꯩꯈꯣꯏꯒꯤ ꯔꯥꯖꯀꯨꯃꯥꯔ ꯁꯨꯔꯦꯟꯗ꯭ꯔꯖꯤꯠꯀꯤ ꯃꯔꯝꯗ ꯑꯩ ꯌꯥꯝ ꯇꯦꯟꯇꯛꯅ ꯋꯥꯐꯝ ꯈꯤꯇꯪꯗꯤ ꯑꯩ ꯊꯝꯖꯒꯦ꯫ ꯑꯌꯥꯝꯕꯗꯤ ꯂꯣꯏꯅ ꯍꯥꯏꯈ꯭ꯔꯕ ꯉꯥꯛꯇꯅꯤ꯫ ꯑꯁꯤꯗ ꯑꯩꯅ ꯑꯃꯨꯛ ꯍꯟꯅ ꯊꯣꯛꯆꯜꯂꯨꯕꯒꯤ ꯊꯣꯏꯗꯣꯛꯄ ꯑꯩ ꯗꯔꯀꯥꯔ ꯂꯩꯇꯦꯅ ꯈꯟꯖꯩ꯫ ꯔꯥꯖꯀꯨꯃꯥꯔ ꯁꯨꯔꯦꯟꯗ꯭ꯔꯖꯤꯠꯁꯤ ꯀꯅꯥꯅꯣ ꯍꯥꯏꯅ ꯑꯩꯈꯣꯏꯗ ꯍꯪꯕꯤꯔꯛꯑꯒꯗꯤ, ꯑꯩꯈꯣꯏ ꯃꯅꯤꯄꯨꯔꯤ ꯁꯥꯍꯤꯇ꯭ꯌꯗ ꯆꯦꯟꯖꯕ, ꯃꯅꯤꯄꯨꯔꯤ ꯁꯥꯍꯤꯇ꯭ꯌꯗ ꯑꯩꯈꯣꯏꯒꯤ ꯊꯧꯒꯜ ꯇꯧꯖꯕ, ꯃꯅꯤꯄꯨꯔꯤ ꯁꯥꯍꯤꯇ꯭ꯌꯕꯨ ꯊꯧꯒꯜ ꯇꯧꯖꯕ, ꯃꯁꯤꯗ ꯌꯦꯡꯖꯕ ꯃꯤ ꯑꯃ ꯑꯣꯏꯅ ꯑꯩꯈꯣꯏꯗ ꯍꯪꯕꯤꯔꯛꯑꯕ, ꯔꯥꯖꯀꯨꯃꯥꯔ ꯁꯨꯔꯦꯟꯗ꯭ꯔꯖꯤꯠ ꯀꯅꯥꯅꯣ ꯍꯥꯏꯅ, ꯃꯍꯥꯛꯁꯤ ꯀꯕꯤꯅꯤ ꯍꯥꯏꯗꯅ, ꯃꯁꯤꯗꯒꯤ ꯍꯦꯟꯅ ꯆꯥꯎꯕ ꯑꯩꯈꯣꯏꯒꯤ ꯑꯟꯁꯔꯁꯦ ꯑꯩ ꯂꯩꯇꯦꯅ ꯑꯩ ꯈꯟꯖꯩ꯫ ꯃꯍꯥꯛꯁꯤ ꯆꯨꯝꯅ ꯌꯥꯝꯅ ꯋꯥꯍꯩ ꯋꯥꯇꯥꯗ ꯈꯪꯗꯦ, ꯃꯥꯒꯤ ꯂꯝꯆꯠ ꯁꯥꯖꯠꯇ ꯈꯪꯗꯦ, ꯃꯥꯒꯤ ꯋꯥꯈꯜꯗ ꯈꯪꯗꯦ, ꯂꯣꯏꯅꯃꯛ ꯀꯕꯤꯗ ꯀꯕꯤ ꯑꯗꯣ, ꯑꯗꯨꯒꯤ ꯁꯛꯄꯥꯟꯕ ꯃꯥꯒꯤ ꯃꯁꯛꯇꯨꯅꯤ꯫ ꯁꯨꯔꯦꯟꯗ꯭ꯔꯖꯤꯠ ꯀꯅꯥꯅꯣ ꯍꯥꯏꯔꯗꯤ ꯃꯥꯁꯤ ꯃꯅꯤꯄꯨꯔꯒꯤ ꯀꯕꯤꯅꯤ ꯍꯥꯏꯗꯅ ꯑꯩꯈꯣꯏ ꯑꯗꯨꯃꯥꯏꯅ ꯑꯩ ꯄꯤꯖꯅꯤꯡꯉꯤ꯫ ꯑꯗꯨꯅ ꯃꯁꯤꯒꯤ ꯃꯥꯒꯤ ꯄꯣꯏꯇꯤꯛ ꯇꯦꯂꯦꯟꯁꯦ, ꯃꯁꯤꯅ ꯂꯣꯏꯅꯃꯛ, ꯁꯤ ꯂꯣꯏꯅꯃꯛ ꯗꯣꯃꯤꯅꯦꯠ ꯇꯧꯋꯦꯅ ꯍꯥꯏꯕ ꯇꯥꯏ꯫ ꯃꯥꯅ ꯋꯥꯔꯦꯡꯕꯨ ꯏꯊꯣꯔꯛꯑꯒꯁꯨ, ꯗꯔꯃꯥꯕꯨ ꯏꯊꯣꯔꯛꯑꯒꯁꯨ, ꯑꯗꯒꯤ ꯏꯁꯩꯕꯨ ꯏꯊꯣꯔꯛꯑꯒꯁꯨ, ꯑꯉꯥꯡꯒꯤ ꯂꯥꯏꯔꯤꯛ, ꯑꯉꯥꯡꯒꯤ ꯃꯔꯝꯗ ꯇꯧꯕ ꯃꯔꯤ ꯂꯩꯅꯕ ꯋꯥꯔꯦꯡ ꯁꯩꯔꯦꯡ ꯃꯌꯥꯝ ꯑꯃ ꯏꯔꯒꯁꯨ, ꯃꯉꯣꯟꯗ ꯌꯥꯎꯔꯤꯕ ꯄꯣꯏꯇꯤꯛ ꯇꯦꯂꯦꯟꯁꯦ ꯑꯁꯤꯅ ꯂꯣꯏꯅ ꯗꯣꯃꯤꯅꯦꯠ ꯇꯧꯋꯤ꯫ ꯑꯗꯨꯅ ꯃꯗꯨꯒꯤ ꯃꯁꯛꯇꯨꯅꯤ ꯑꯩꯈꯣꯏꯒꯤ ꯃꯥꯒꯤ ꯄ꯭ꯔꯣꯁꯁꯤꯗꯁꯨ ꯑꯩꯈꯣꯏꯅ ꯎꯔꯤꯕꯁꯦ ꯑꯩ ꯍꯥꯏꯖꯅꯤꯡꯉꯤ꯫ ꯃꯥꯁꯤ ꯌꯥꯝꯅ ꯍꯥꯏꯕ ꯌꯥꯏ, ꯑꯗꯨꯕꯨ ꯃꯥ ꯇꯦꯒꯣꯔ ꯉꯥꯛꯇꯗ ꯃꯥꯅ ꯎꯈꯤꯕꯗꯤ ꯅꯠꯇꯦ꯫ ꯃꯥꯁꯤ ꯌꯥꯝꯅ ꯕ꯭ꯔꯣꯗ ꯁ꯭ꯄꯦꯛꯇ꯭ꯔꯝ ꯍꯥꯏꯅ ꯍꯥꯏꯕ ꯇꯥꯏ, ꯌꯥꯝꯅ ꯃꯜꯇꯤ ꯐꯦꯁꯦꯇꯦꯗ ꯑꯣꯏꯕ ꯃꯥꯒꯤ ꯀꯩꯅꯣꯗꯁꯨ, ꯃꯥꯒꯤ ꯇꯝꯃꯛꯄ ꯑꯦꯖꯨꯀꯦꯁꯟ, ꯑꯗꯨꯒ ꯃꯥꯅ ꯁꯝꯅꯔꯛꯄ ꯈꯣꯠꯄ ꯃꯌꯥꯝꯁꯤ ꯌꯦꯡꯕ ꯃꯇꯝꯗ ꯏꯟꯗꯤꯌꯥꯒꯤ ꯀꯔꯤꯒꯤ ꯏꯁꯇꯔꯟꯒꯤ ꯀꯩꯅꯣꯁꯤꯗ ꯐꯤꯂꯣꯁꯣꯐꯤ, ꯑꯗꯨꯒ ꯃꯗꯨꯒꯤ ꯀꯩꯅꯣꯁꯤ ꯉꯥꯛꯇꯗ ꯂꯨꯞꯄ ꯑꯗꯨꯒꯨꯝꯕ ꯃꯤꯗꯤ ꯅꯠꯇꯦ꯫ ꯃꯥ ꯋꯦꯁꯇꯔꯟꯒꯤ ꯀꯔꯤꯒꯤ ꯃꯌꯥꯝꯁꯤꯁꯨ ꯃꯨꯟꯅ ꯃꯁꯛ ꯈꯪꯉꯦ ꯍꯥꯏꯔꯒ ꯑꯩ ꯂꯥꯛꯈꯤꯕ ꯑꯗꯨꯒꯨꯝꯕ ꯃꯤꯁꯛꯅꯦꯅ ꯑꯩ ꯈꯟꯖꯩ꯫ ꯃꯉꯣꯟꯗ ꯎꯔꯤꯕꯁꯦ ꯑꯩ ꯀꯣꯟꯅ ꯇꯦꯒꯣꯔꯒꯤ ꯀꯔꯤꯒꯤ ꯋꯥꯐꯝꯗꯨꯁꯨ ꯂꯩꯁꯅꯨ, ꯑꯗꯨꯒ ꯃꯉꯣꯟꯗ ꯑꯍꯥꯟꯕ ꯁꯔꯨꯛꯇ ꯍꯧꯔꯛꯄꯗ ꯑꯩꯈꯣꯏꯅ ꯊꯦꯡꯅꯔꯤꯕꯁꯤꯗꯤ ꯏꯪꯒ꯭ꯔꯥꯖꯤꯒꯤ ꯔꯣꯃꯥꯟꯇꯤꯛ ꯀꯩꯅꯣꯒꯤ ꯃꯁꯛꯇꯣ ꯃꯉꯣꯟꯗ ꯆꯞ ꯆꯥꯅ ꯌꯥꯎꯋꯦꯅ ꯈꯟꯖꯩ꯫ ꯔꯣꯃꯥꯟꯇꯤꯛ ꯀꯩꯅꯣꯁꯤ ꯌꯥꯝ ꯄꯥꯛ ꯆꯥꯎꯈ꯭ꯔꯦ, ꯃꯗꯨ ꯑꯩꯅ ꯃꯌꯥꯝ ꯃꯥꯡꯗ ꯍꯪꯒꯠꯆꯔꯨꯕꯒꯤ ꯊꯣꯏꯗꯣꯛꯄ ꯀꯥꯟꯅꯗꯦ꯫ ꯑꯗꯨꯕꯨ ꯔꯣꯃꯥꯟꯇꯤꯛ ꯄꯣꯏꯠꯁꯤꯡꯁꯤꯒꯤ ꯃꯔꯛꯇ ꯑꯅꯤꯈꯛꯇꯪ ꯃꯉꯣꯟꯗ ꯑꯆꯧꯕ ꯏꯟꯐ꯭ꯂꯨꯌꯦꯟꯁ ꯍꯥꯏꯒꯗ꯭ꯔꯥ, ꯃꯉꯣꯟꯗ ꯑꯆꯧꯕ ꯏꯝꯄꯦꯛ ꯑꯃ ꯑꯩ ꯄꯤꯈꯤꯕ꯭ꯔꯥ ꯍꯥꯏꯅ ꯈꯜꯂꯤ꯫ ꯑꯃꯅ ꯋꯥꯔꯗꯁꯋꯔꯊ, ꯋꯤꯂꯤꯌꯝ ꯋꯥꯔꯗꯁꯋꯔꯊꯅꯦ, ꯑꯗꯒꯤ ꯑꯃꯅ P.B. ꯁꯦꯂꯤ꯫ ꯑꯅꯤꯁꯤꯒꯤ ꯏꯝꯄꯦꯛꯁꯦ ꯑꯩ ꯃꯉꯣꯟꯗ ꯑꯇꯩ ꯀꯕꯤꯗꯒꯤ ꯑꯅꯤꯁꯤꯅ ꯃꯉꯣꯟꯗ ꯄꯤꯕ ꯏꯝꯄꯦꯛꯁꯤꯅ ꯑꯩ ꯌꯥꯝꯅ ꯍꯦꯜꯂꯦꯅ ꯈꯜꯂꯤ꯫ ꯑꯗꯨ ꯃꯔꯨꯑꯣꯏꯅ ꯋꯥꯔꯗꯁꯋꯔꯊꯅ ꯄ꯭ꯔꯀꯤꯇꯤ, ꯅꯦꯆꯔꯁꯤꯕꯨ ꯃꯥꯅ ꯑꯍꯤꯡꯕ ꯄꯣꯠꯁꯛꯄꯨ ꯇꯧꯅ ꯃꯥꯅ ꯎꯖꯕ, ꯅꯦꯆꯔꯒꯤ ꯍꯣꯂꯤ ꯄ꯭ꯂꯥꯟ ꯑꯃ, ꯌꯨꯅꯤꯚꯔꯁꯁꯤꯗ ꯄꯪꯇꯧ ꯇꯧꯕ ꯅꯠꯇꯦ꯫ ꯁꯥꯠꯂꯤꯕ ꯂꯩ, ꯑꯗꯒꯤ ꯍꯧꯔꯤꯕ ꯄꯥꯝꯕꯤ, ꯑꯗꯒꯤ ꯇꯨꯔꯦꯜ, ꯆꯤꯡ ꯃꯥꯟ, ꯂꯩꯔꯤꯕ ꯃꯤꯑꯣꯏꯕ, ꯖꯤꯕ, ꯁꯥ ꯉꯥ, ꯎꯆꯦꯛ ꯋꯥꯌꯥ ꯂꯣꯏꯅꯃꯛꯁꯦ ꯄꯪꯇꯧꯗ ꯇꯧꯁꯤꯟꯕ ꯄꯣꯠ ꯅꯠꯇꯦ꯫ ꯌꯥꯝꯅ ꯏꯟꯇꯦꯂꯤꯖꯦꯟ ꯗꯤꯖꯥꯏꯟ ꯑꯃꯒ ꯂꯣꯏꯅꯅ ꯑꯩꯈꯣꯏꯒꯤ ꯁꯦꯝꯕꯤꯕꯗ ꯊꯥꯖꯔꯒꯁꯨ ꯊꯥꯖꯗ꯭ꯔꯒꯁꯨ ꯌꯥꯝꯅ ꯏꯟꯇꯦꯂꯤꯖꯦꯟ ꯗꯤꯖꯥꯏꯟ ꯑꯃꯒ ꯂꯣꯏꯅꯅ ꯄ꯭ꯔꯤꯊꯤꯕꯤꯁꯦ ꯃꯥꯒꯤ ꯁꯤꯁꯇꯦꯝꯁꯤ ꯀꯥꯏꯗꯅ ꯆꯠꯂꯤꯕ ꯑꯗꯨꯒꯨꯝꯕ ꯄꯣꯠꯁꯛꯅꯦ ꯍꯥꯏꯕꯁꯦ ꯋꯥꯔꯗꯁꯋꯔꯠꯁꯅ ꯃꯇꯝ ꯆꯨꯞꯄꯗ ꯃꯥ ꯔꯣꯃꯥꯟꯇꯤꯛ ꯑꯣꯏꯖꯔꯒꯁꯨ ꯃꯥꯅ ꯃꯇꯝ ꯆꯨꯞꯄꯗ ꯃꯁꯤ ꯃꯥꯅ ꯊꯥꯖꯩ꯫ ꯑꯗꯨꯅ ꯅꯦꯆꯔꯁ ꯃꯥꯒꯤ ꯂꯣꯟꯗꯥꯗ ꯅꯦꯆꯔꯁ ꯍꯣꯂꯤ ꯄ꯭ꯂꯥꯟ ꯍꯥꯏꯅ ꯅꯦꯆꯔꯅ ꯄ꯭ꯔꯤꯊꯤꯕꯤꯁꯤꯗꯩꯁꯤꯗ ꯑꯩꯈꯣꯏꯒꯤ ꯌꯨꯅꯤꯚꯔꯁꯁꯤꯗꯩꯁꯤꯗ ꯃꯥꯒꯤ ꯄ꯭ꯂꯥꯟ ꯑꯃ ꯂꯩ, ꯌꯥꯝꯅ ꯍꯣꯂꯤ ꯑꯣꯏꯕ ꯄ꯭ꯂꯥꯟ ꯑꯃ ꯂꯩ꯫ ꯑꯗꯨꯅ ꯃꯗꯨꯒꯤ ꯀꯩꯅꯣꯁꯤꯗꯒꯤ ꯃꯤꯑꯣꯏꯕꯁꯦ, ꯃꯤꯑꯣꯏꯕꯅ ꯍꯧꯖꯤꯛꯀꯤ ꯃꯇꯝꯗ ꯑꯋꯥ ꯑꯅꯥ ꯃꯌꯥꯝ ꯐꯪꯉꯤꯕ ꯀ꯭ꯔꯥꯏꯁꯤꯁ, ꯁꯤꯚꯤꯂꯥꯏꯖꯦꯁꯟꯒꯤ ꯀ꯭ꯔꯥꯏꯁꯤꯁ ꯃꯌꯥꯝ ꯑꯩꯈꯣꯏ ꯊꯦꯡꯅꯔꯤꯕꯁꯦ ꯑꯇꯩ ꯑꯝꯇ ꯅꯠꯇꯦ, ꯋꯥꯔꯗꯁꯋꯔꯠꯀꯤ ꯃꯥꯒꯤ ꯏꯟꯇꯔꯄ꯭ꯔꯤꯇꯦꯁꯟꯅꯤ꯫ ꯃꯔꯝꯗꯤ ꯑꯩꯈꯣꯏ ꯅꯦꯆꯔꯗꯒꯤ ꯅꯣꯡꯃ ꯅꯣꯡꯃꯒꯤ ꯑꯩꯈꯣꯏ ꯊꯥꯞꯇꯣꯔꯛꯑꯦ꯫ ꯅꯦꯆꯔꯁꯤꯗꯒꯤ ꯑꯩꯈꯣꯏ ꯅꯛꯁꯤꯟꯅꯕ ꯉꯝꯗ꯭ꯔꯦ꯫ ꯅꯦꯆꯔꯁꯤ ꯑꯩꯈꯣꯏꯅ ꯗꯤꯐꯤꯠ ꯇꯧꯔꯦ ꯍꯥꯏꯔꯒ, ꯅꯦꯆꯔꯁꯦ ꯑꯩꯈꯣꯏꯅ ꯊꯨꯒꯥꯏꯔꯦ ꯍꯥꯏꯔꯒ, ꯃꯥꯒꯤ ꯁꯤꯁꯇꯦꯝꯁꯦ, ꯃꯥꯒꯤ ꯗꯤꯖꯥꯏꯟꯁꯦ, ꯏꯁꯣꯔꯅ ꯁꯦꯝꯃꯛꯏꯕ ꯃꯥꯒꯤ ꯗꯤꯖꯥꯏꯟꯁꯦ ꯊꯨꯒꯥꯏꯔꯦ ꯍꯥꯏꯔꯒ ꯑꯩꯈꯣꯏꯅ ꯆꯠꯅꯅꯕ ꯍꯣꯠꯅꯔꯦ ꯃꯤꯑꯣꯏꯕꯅ ꯍꯥꯏꯕꯒꯤ ꯀꯩꯅꯣꯁꯤ, ꯁꯤꯅ ꯄ꯭ꯔꯤꯊꯤꯕꯤꯁꯤꯗ ꯑꯋꯥ ꯑꯅꯥ ꯑꯣꯏꯔꯛꯅꯕꯒꯤ ꯃꯔꯝꯅꯦ꯫ ꯁꯤ ꯋꯥꯔꯗꯁꯋꯔꯠꯁꯅ ꯃꯥꯒꯤ ꯔꯣꯃꯥꯟꯇꯤꯛ ꯀꯩꯅꯣꯁꯤꯗ ꯌꯥꯝꯅ ꯆꯍꯤ ꯀꯌꯥꯒꯤ ꯃꯃꯥꯡꯗ, 19th ꯁꯦꯟꯆꯨꯔꯤꯒꯤ ꯃꯇꯝꯗ ꯃꯥꯅ ꯐꯖꯅ ꯍꯥꯏꯈ꯭ꯔꯕꯅꯤ꯫ ꯑꯗꯨꯕꯨ ꯑꯩꯅ ꯁꯨꯝ ꯎꯖꯕꯗ ꯁꯨꯔꯦꯟꯗ꯭ꯔꯖꯤꯠꯀꯤ ꯃꯥꯒꯤ ꯋꯥꯈꯜꯂꯣꯟꯁꯨ ꯌꯦꯡꯕꯤꯌꯨ, ꯃꯥꯒꯤ ꯁꯩꯔꯦꯡꯗ, ꯑꯗꯨꯒ ꯃꯥꯒꯤ ꯂꯩꯔꯤꯕ ꯄ꯭ꯔꯣꯁꯀꯤ ꯀꯔꯤꯁꯤꯗ ꯅꯦꯆꯔꯗꯒꯤ ꯑꯩꯈꯣꯏꯅ ꯑꯋꯥꯕ ꯇꯥꯔꯛꯏꯕ ꯍꯧꯖꯤꯛꯀꯤ ꯍ꯭ꯌꯨꯃꯦꯟ ꯁꯣꯁꯥꯏꯇꯤꯁꯦ ꯅꯣꯡꯃ ꯅꯣꯡꯃꯒꯤ ꯑꯦꯟꯇꯤ ꯍ꯭ꯌꯨꯃꯦꯅꯤꯁ, ꯁꯝꯅ ꯍꯥꯏꯔꯕꯗ ꯃꯥꯒꯤ ꯂꯣꯟꯗꯥꯗ ꯑꯦꯟꯇꯤ ꯍ꯭ꯌꯨꯃꯦꯅꯤꯁ ꯇ꯭ꯔꯦꯟ ꯃꯌꯥꯝ ꯑꯃ ꯑꯩꯈꯣꯏ ꯂꯥꯛꯏꯁꯦ, ꯑꯩꯈꯣꯏꯅ ꯍ꯭ꯌꯨꯃꯦꯅꯤꯁꯇꯤꯛ ꯑꯦꯇꯤꯆꯨꯠ ꯑꯃ ꯑꯩꯈꯣꯏꯅ ꯈꯨꯗꯤꯡꯃꯛꯇ ꯃꯗꯨꯗꯒꯤ ꯂꯥꯞꯊꯣꯔꯛꯑꯒ ꯍꯤꯡꯅꯅꯕ ꯃꯤꯑꯣꯏꯕꯅ ꯍꯣꯠꯅꯔꯛꯏꯕꯁꯦ, ꯃꯁꯤ ꯑꯇꯩ ꯀꯔꯤꯝꯇ ꯅꯠꯇꯦ ꯍꯥꯏꯕꯒꯤ, ꯅꯦꯆꯔꯗꯒꯤ ꯑꯩꯈꯣꯏꯅ ꯍꯟꯗꯣꯔꯛꯄꯅꯦ ꯍꯥꯏꯕꯒꯤ ꯋꯥꯐꯝꯁꯦ ꯃꯁꯤ ꯁꯨꯔꯦꯟꯗ꯭ꯔꯖꯤꯠꯅꯁꯨ ꯃꯥꯒꯤ ꯑꯌꯥꯝꯕ ꯋꯥꯔꯦꯡꯁꯤꯡꯗ, ꯃꯥꯒꯤ ꯁꯩꯔꯦꯡꯁꯤꯡꯗ ꯃꯁꯤꯒꯤ ꯃꯁꯛꯁꯦ ꯃꯥ ꯌꯥꯝ ꯐꯖꯅ ꯑꯩ ꯇꯧꯔꯝꯕ꯭ꯔꯥ ꯍꯥꯏꯅ ꯈꯜꯂꯤ꯫ ꯑꯗꯨꯗꯒꯤ ꯑꯇꯣꯞꯄ ꯃꯥꯒ ꯑꯩꯈꯣꯏꯒꯤ ꯔꯣꯃꯥꯟꯇꯤꯛ ꯄꯣꯏꯟꯠ ꯃꯔꯨꯑꯣꯏꯕ ꯑꯃ ꯑꯣꯏꯔꯤꯕ ꯁꯦꯂꯤꯒ ꯃꯥꯒ ꯅꯛꯁꯤꯟꯅꯕ ꯁꯔꯨꯛ ꯑꯃ ꯑꯩꯅ ꯎꯖꯕ ꯑꯃꯅ, ꯁꯦꯂꯤꯁꯤ ꯌꯥꯝꯅ ꯃꯌꯥꯝꯅꯗꯤ ꯍꯥꯏꯅꯩ, ꯃꯉꯣꯟꯗ ꯌꯥꯝꯅ ꯔꯣꯃꯥꯟꯇꯤꯛ ꯀꯩꯅꯣ ꯑꯣꯏꯔꯒꯁꯨ ꯁꯦꯂꯤꯗ ꯑꯩꯈꯣꯏꯅ ꯎꯔꯤꯕꯁꯦ ꯃꯤꯁꯇꯤꯀꯦꯜ ꯑꯦꯂꯤꯃꯦꯟꯠ, ꯃꯁꯤ ꯃꯉꯣꯟꯗ ꯔꯣꯃꯥꯟꯇꯤꯁꯤꯖꯝ ꯄ꯭ꯂꯁ ꯃꯤꯁꯇꯤꯀꯦꯜ ꯑꯦꯂꯤꯃꯦꯟꯠ ꯑꯃ ꯃꯉꯣꯟꯗ ꯌꯥꯝ ꯀꯟꯅ ꯌꯥꯎꯏ꯫ ꯑꯗꯨꯅꯅꯦ ꯇꯦꯒꯣꯔꯁꯦ ꯃꯇꯝ ꯑꯃꯗ ꯑꯩꯈꯣꯏꯒꯤ ꯕꯦꯡꯒꯣꯜꯒꯤ ꯁꯦꯂꯤꯅꯦꯅ ꯑꯌꯥꯝꯕ ꯀ꯭ꯔꯤꯇꯤꯛꯁꯤꯡꯅ ꯑꯗꯨꯃꯥꯏꯅ ꯗꯤꯁꯀ꯭ꯔꯥꯏꯕ ꯇꯧꯔꯤꯕꯅꯤ꯫ ꯃꯈꯣꯏꯗ ꯑꯦꯐꯥꯏꯅꯤꯇꯤ ꯈꯔ ꯃꯥꯒꯤ ꯂꯩꯕ ꯄꯣꯠ ꯃꯌꯥꯝ ꯑꯃ ꯂꯩ꯫ ꯃꯗꯨꯒꯤ ꯃꯔꯝꯗ ꯂꯥꯏꯔꯤꯛ ꯃꯌꯥꯝ ꯑꯃꯁꯨ ꯂꯩ꯫ ꯑꯩꯈꯣꯏꯒꯤ ꯇꯦꯒꯣꯔꯒ ꯁꯦꯂꯤꯒ ꯑꯅꯤꯁꯤ ꯀꯝꯄꯤꯌꯔ ꯇꯧꯔꯦ ꯍꯥꯏꯕ, ꯁꯦꯂꯤꯅ ꯃꯥꯅ ꯎꯔꯤꯕꯁꯤ ꯑꯇꯩ ꯀꯔꯤꯝꯇ ꯅꯠꯇꯦ꯫ ꯃꯥꯅ ꯔꯣꯃꯥꯟꯇꯤꯁꯤꯖꯝꯒꯤ ꯋꯥꯈꯜꯂꯣꯟꯁꯤꯒꯤ ꯌꯥꯝ ꯐꯖꯕ ꯁꯩꯔꯦꯡꯁꯤꯗ ꯃꯥꯅ ꯋꯥꯈꯜꯂꯣꯟ ꯑꯃ ꯍꯥꯏꯔꯤ꯫ ꯄꯔꯦꯡ ꯑꯃꯈꯛ ꯑꯩ ꯍꯥꯏꯖꯒꯦ, ꯑꯩ ꯌꯥꯝꯅ ꯁꯥꯡꯅꯁꯨ ꯑꯩ ꯀꯣꯠ ꯇꯧꯖꯔꯣꯏ꯫ ꯁꯦꯂꯤꯅ ꯀꯔꯤ ꯍꯥꯏꯒꯦ ꯑꯗꯨ, ꯑꯩꯈꯣꯏ ꯔꯣꯃꯥꯟꯇꯤꯛ, ꯑꯩꯈꯣꯏꯁꯦ, ꯔꯣꯃꯥꯟꯇꯤꯛ ꯀꯕꯤ ꯑꯩꯈꯣꯏꯁꯦ, we look before and after and pine for what is not ꯍꯥꯏꯅ꯫ ꯃꯁꯤꯁꯨ ꯃꯥꯒꯤ ꯃꯤꯁꯇꯤꯀꯦꯜ ꯑꯦꯂꯤꯃꯦꯟꯠ, ꯑꯗꯨꯒ ꯃꯥꯒꯤ ꯀꯩꯅꯣꯁꯦ, ꯃꯁꯤ ꯁꯦꯂꯤꯅ ꯌꯥꯝꯅ ꯐꯖꯅ ꯐꯣꯡꯗꯣꯛꯑꯦ꯫ ꯑꯩꯈꯣꯏꯗꯤ ꯍꯧꯈꯤꯕ ꯃꯇꯝꯗꯣ, we look before, ꯑꯩꯈꯣꯏ ꯍꯧꯈꯤꯕ ꯃꯇꯝ, ꯄꯥꯁ ꯂꯥꯏꯐꯇꯣ, ꯑꯗꯨꯅꯦꯕ ꯑꯩꯈꯣꯏꯅ ꯌꯦꯡꯉꯒ ꯃꯗꯨꯗ ꯅꯨꯡꯉꯥꯏꯖꯔꯤꯕ ꯏꯁꯩ ꯁꯛꯏꯕꯁꯦ꯫ We look before and after. ꯑꯗꯨꯒ ꯇꯨꯡꯗ ꯑꯣꯏꯔꯛꯀꯗꯧꯕꯗꯣ ꯑꯗꯨꯕꯨ ꯌꯦꯡꯉꯦ ꯍꯥꯏꯔꯒ, ꯑꯗꯨꯕꯨ ꯁꯩꯊꯥꯖꯔꯦ ꯍꯥꯏꯔꯒ, ꯏꯁꯩ ꯁꯛꯄꯗ ꯄꯦꯟꯖꯕ, ꯁꯩꯔꯦꯡ ꯏꯕꯗ ꯄꯦꯟꯖꯕ, ꯑꯗꯨꯒꯨꯝꯕ ꯑꯩꯈꯣꯏ ꯀꯥꯡꯂꯨꯞꯅꯤ, ꯑꯩꯈꯣꯏ ꯔꯣꯃꯥꯟꯇꯤꯛ ꯑꯁꯦ꯫ And pine for what is not. ꯐꯪꯉꯔꯣꯏ ꯈꯪꯉꯕ ꯄꯣꯠꯁꯛꯇꯣ, ꯑꯗꯨꯒ ꯍꯟꯅ ꯍꯟꯅ ꯇꯥꯟꯅꯕ ꯍꯥꯏꯕꯁꯦ, ꯃꯁꯤ ꯔꯣꯃꯥꯟꯇꯤꯛ ꯗ꯭ꯔꯤꯝ ꯑꯃꯅꯤ, ꯔꯣꯃꯥꯟꯇꯤꯛ ꯑꯦꯝꯕꯤꯁꯟ ꯑꯃꯅꯤ, ꯑꯗꯨꯒ ꯔꯣꯃꯥꯟꯇꯤꯛ ꯏꯗꯤꯌꯣꯂꯣꯖꯤ ꯑꯃꯅꯤꯅ ꯃꯥꯅ ꯌꯥꯝ ꯐꯖꯅ ꯍꯥꯏꯔꯤꯕꯅꯤ, and pine for what is not ꯍꯥꯏ꯫ ꯑꯗꯨꯕꯨ ꯃꯁꯤ ꯇꯦꯒꯣꯔꯒꯤ ꯃꯥꯒꯤ ꯐꯤꯂꯣꯁꯣꯐꯤꯗꯁꯨ ꯃꯥꯅ ꯍꯟꯅ ꯍꯟꯅ ꯃꯁꯤ ꯑꯩꯈꯣꯏ ꯇꯧꯕ, ꯃꯥꯅ ꯐꯣꯡꯗꯣꯛꯈ꯭ꯔꯕꯅꯤ꯫ ꯇꯦꯒꯣꯔꯒꯤ ꯑꯩ ꯏꯪꯒ꯭ꯔꯥꯖꯤꯗ ꯑꯩꯈꯣꯏꯒꯤ ꯗꯥꯛꯇꯔ ꯂꯣꯀꯦꯟꯅꯗꯤ ꯑꯩꯈꯣꯏꯒꯤ ꯀꯩꯅꯣꯗꯣ, ꯕꯪꯒꯥꯂꯤꯗꯨ ꯃꯨꯟꯅ ꯈꯪꯉꯝꯒꯅꯤ꯫ ꯑꯩꯅ ꯃꯗꯨꯒꯤ ꯃꯍꯨꯠꯇ ꯑꯩ ꯏꯪꯒ꯭ꯔꯥꯖꯤꯗ ꯑꯣꯏꯅ ꯍꯥꯏꯖꯒꯦ꯫ Not here, not here, but in the bosom of the past away, in the bosom of the past, beyond. Not here, but not here, not here, but in the bosom of the far away. ꯑꯩꯈꯣꯏꯅ ꯊꯤꯔꯤꯕꯁꯦ, ꯑꯩꯈꯣꯏ ꯃꯤꯑꯣꯏꯕꯅ, ꯑꯩꯈꯣꯏꯅ ꯇꯥꯏꯕꯪꯁꯤꯗ ꯊꯤꯔꯤꯕꯁꯦ, ꯃꯁꯤ ꯁꯤꯗ ꯅꯠꯇꯦꯕ, ꯃꯥꯡꯗ ꯎꯔꯤꯕ ꯄꯣꯠꯁꯛ ꯃꯌꯥꯝꯁꯤꯗ ꯅꯠꯇꯦꯕ ꯑꯩꯈꯣꯏꯅ ꯊꯤꯔꯤꯕꯁꯦ꯫ ꯑꯩꯈꯣꯏꯅ ꯂꯥꯡꯇꯛꯅꯔꯤꯕ, ꯑꯩꯈꯣꯏꯒꯤ ꯄꯨꯛꯅꯤꯡꯕꯨ ꯊꯥꯗꯣꯛꯍꯟꯗ꯭ꯔꯤꯕ, ꯈꯨꯗꯨꯝ ꯆꯜꯂꯤꯕꯁꯦ ꯃꯥꯡꯗ ꯂꯩꯔꯤꯕ ꯄꯣꯠꯁꯛꯁꯤꯗ ꯅꯠꯇꯦꯕ, but in the bosom of the far away, beyond the horizon, ꯑꯩꯈꯣꯏꯅ ꯎꯗꯕ ꯋꯥꯡꯃꯗ ꯂꯩꯕ ꯑꯗꯨꯒꯨꯝꯕ ꯄꯣꯠꯁꯛꯇꯨꯗꯅꯦ꯫ ꯑꯗꯨꯅ ꯇꯦꯒꯣꯔꯅ ꯃꯥꯒꯤ ꯏꯟꯅꯔ ꯖꯔꯅꯤ ꯑꯃ ꯃꯥꯅ ꯁꯨꯝ ꯇꯧꯔꯦ ꯍꯥꯏꯔꯒ, ꯃꯗꯨꯗ ꯃꯥꯅ ꯗꯤꯁꯀꯣꯚꯔ ꯇꯧꯖꯕ ꯄꯣꯠꯁꯛ ꯃꯌꯥꯝ ꯑꯃ ꯀꯕꯤꯇꯥ ꯑꯣꯏꯅ ꯃꯥꯒꯤ ꯋꯥꯈꯜꯒꯤ ꯖꯒꯠ ꯑꯃ ꯃꯥꯅ ꯃꯗꯨ ꯁꯥꯒꯠꯅꯕ ꯍꯣꯠꯅꯖꯔꯝꯕꯅꯤ꯫ ꯑꯩ ꯃꯁꯤꯒꯤ ꯃꯁꯛꯁꯦ ꯑꯩ ꯁꯨꯔꯦꯟꯗ꯭ꯔꯖꯤꯠꯀꯤ ꯃꯥꯒꯤ ꯀꯩꯅꯣꯁꯤꯗ ꯑꯩꯈꯣꯏꯒꯤ ꯑꯣꯖꯥ ꯇꯣꯝꯕꯅꯁꯨ ꯌꯥꯝ ꯐꯖꯅ ꯑꯦꯛꯁꯄ꯭ꯂꯦꯟ ꯇꯧꯕꯤꯈ꯭ꯔꯦ꯫ ꯑꯩꯅ ꯁꯨꯝ ꯐꯥꯎꯖꯕꯗ ꯃꯁꯤꯒꯤ ꯃꯁꯛꯁꯦ ꯃꯥ ꯌꯥꯝ ꯐꯖꯅ ꯑꯩ ꯐꯣꯡꯗꯣꯛꯑꯦꯅ ꯑꯩ ꯈꯟꯖꯩ꯫ ꯑꯗꯨꯕꯨ ꯃꯉꯣꯟꯗ ꯂꯣꯏꯔꯛꯄ ꯐꯥꯎꯕꯗ, ꯃꯥꯒꯤ ꯄꯨꯟꯁꯤ ꯂꯣꯏꯔꯝꯗꯥꯏ ꯐꯥꯎꯕꯗ ꯃꯉꯣꯟꯗ ꯄꯦꯁꯤꯃꯤꯁꯇꯤꯛ ꯀꯩꯅꯣꯁꯦ ꯁꯨꯡꯂꯩ ꯂꯩꯈꯤꯗꯦ꯫ ꯀꯩꯅꯣꯗ, ꯍꯧꯖꯤꯛꯀꯤ ꯋꯥꯛꯆꯤꯡꯒꯤ ꯅꯣꯡ ꯈꯪꯗꯦ, ꯑꯃ ꯈꯪꯗꯦ, ꯑꯗꯒꯤ ꯂꯩꯔꯤꯕ ꯃꯥꯒꯤ ꯁꯩꯔꯦꯡꯒꯤ ꯂꯩꯔꯤꯕ ꯏꯔꯩꯕ ꯃꯌꯥꯝꯁꯤꯗꯅꯦ, ꯑꯔꯣꯏꯕꯗ ꯍꯣꯞ ꯑꯃꯗꯤ, ꯃꯥꯒꯤ ꯍꯣꯞ ꯑꯃꯗꯤ ꯃꯥꯒꯤ ꯂꯣꯏꯔꯦ ꯍꯥꯏꯔꯒ ꯃꯥꯒꯤ ꯃꯁꯛ ꯑꯃꯗꯤ ꯃꯥ ꯄꯤꯅꯅꯕ ꯑꯩ ꯍꯣꯠꯅꯩꯅ ꯑꯩ ꯈꯟꯖꯩ꯫ ꯑꯗꯨ ꯃꯁꯤꯒꯤ ꯐꯖꯕ ꯁꯔꯨꯛꯁꯦ, ꯃꯁꯤ ꯁꯨꯔꯦꯟꯗ꯭ꯔꯖꯤꯠꯀꯤ ꯃꯥꯒꯤ ꯋꯥꯈꯜꯂꯣꯟꯗ, ꯑꯗꯨꯒ ꯃꯥꯒꯤ ꯁꯩꯔꯦꯡꯗ, ꯑꯗꯨꯒ ꯃꯥꯒꯤ ꯈꯨꯏ ꯈꯨꯗꯤꯡꯃꯛꯇ ꯃꯁꯤꯒꯤ ꯃꯁꯛꯁꯦ ꯑꯩ ꯌꯥꯝꯅ ꯐꯖꯅ ꯑꯩ ꯃꯃꯤ ꯇꯥꯏ ꯍꯥꯏꯅ ꯑꯩ ꯑꯗꯨꯃꯥꯏꯅ ꯑꯩ ꯂꯧꯖꯩ꯫ ꯑꯗꯨꯅ ꯑꯩꯈꯣꯏꯒꯤ ꯁꯦꯂꯤꯅ ꯁꯛꯈꯤꯕꯁꯦ ꯑꯩꯈꯣꯏ ꯁꯨꯔꯦꯟꯗ꯭ꯔꯖꯤꯠꯁꯨ ꯌꯥꯝ ꯅꯨꯡꯁꯤꯅ ꯃꯁꯤ ꯃꯥꯅ ꯌꯥꯝꯅ ꯃꯐꯝ ꯃꯇꯥꯡ ꯆꯥ ꯆꯥꯅ ꯃꯥ ꯀꯣꯠ ꯇꯧꯔꯝꯃꯤ꯫ "If winter comes, can spring be far behind?" ꯍꯥꯏꯅ꯫ ꯑꯩꯈꯣꯏ ꯅꯥꯀꯦꯟ ꯊꯥ ꯂꯥꯛꯑꯒ ꯕꯁꯟꯇꯅ ꯀꯌꯥꯝ ꯀꯨꯏꯅ ꯃꯥ ꯆꯣꯟꯊꯗꯅ ꯂꯩꯕ ꯉꯝꯒꯗꯧꯔꯤꯕꯅꯣ? ꯁꯤ ꯅꯦꯆꯔꯒꯤ ꯃꯥꯒꯤ ꯄ꯭ꯔꯣꯁꯦꯁ ꯑꯃ ꯃꯥ ꯇꯧꯔꯛꯏꯕꯅꯤ, ꯃꯤꯑꯣꯏꯕꯒꯤ ꯀꯩꯅꯣꯁꯤꯗ, ꯅꯦꯆꯔꯒꯤ꯫ ꯑꯗꯨꯅ ꯏꯐ ꯋꯤꯟꯇꯔ ꯀꯝꯁ, ꯅꯥꯀꯦꯟꯊꯥ ꯂꯥꯛꯑꯕ ꯃꯇꯝꯁꯤꯗ, ꯕꯠ ꯑꯩꯈꯣꯏꯒꯤ, ꯀꯦꯟ ꯁ꯭ꯄ꯭ꯔꯤꯡ ꯕꯤ ꯐꯥꯔ ꯕꯤꯍꯥꯏꯟ? ꯌꯦꯅꯤꯡꯊꯥꯅ ꯑꯃꯨꯛ ꯀꯌꯥꯝ ꯀꯨꯏꯅ ꯃꯥꯅ ꯄꯟꯊꯗꯅ ꯃꯥ ꯂꯩꯕ ꯉꯝꯒꯗꯧꯔꯤꯕꯅꯣ ꯍꯥꯏꯁꯦ? ꯃꯁꯤꯒꯤ ꯊꯥꯖꯕꯁꯦ, ꯃꯁꯤꯒꯤ ꯀꯩꯅꯣꯁꯦ, ꯃꯁꯤꯒꯤ ꯕꯤꯂꯤꯐ, ꯃꯁꯤꯒꯤ ꯀꯟꯐꯤꯗꯦꯟꯁ, ꯃꯁꯤꯒꯤ ꯀꯩꯅꯣꯁꯦ ꯁ꯭ꯄꯤꯔꯤꯆꯨꯋꯦꯜ ꯀꯩꯅꯣꯅꯤ, ꯃꯁꯦ ꯁ꯭ꯄꯤꯔꯤꯆꯨꯋꯦꯜ ꯁ꯭ꯇꯔꯦꯡꯊ ꯑꯃꯅꯤ, ꯁ꯭ꯄꯤꯔꯤꯆꯨꯋꯦꯜ ꯕꯤꯂꯤꯐ ꯑꯃꯅꯤ꯫ ꯃꯁꯦ ꯑꯩꯈꯣꯏꯅ ꯑꯇꯩ ꯑꯇꯩꯗ ꯔꯣꯃꯥꯟꯇꯤꯛ ꯄꯣꯏꯠꯁꯤꯡꯗ ꯎꯔꯤꯕ, ꯇꯦꯒꯣꯔꯗ ꯎꯔꯤꯕ ꯃꯥꯒꯤ ꯃꯁꯛꯁꯦ ꯑꯩꯈꯣꯏꯅ ꯃꯤꯁꯇꯤꯀꯦꯜ ꯍꯥꯏꯅ ꯍꯥꯏꯁꯤ, ꯑꯗꯨꯒ ꯇꯣꯉꯥꯟ ꯇꯣꯉꯥꯟꯕ ꯂꯣꯟꯗ ꯑꯩꯈꯣꯏꯅ ꯍꯥꯏꯁꯤ, ꯑꯗꯨꯕꯨ ꯃꯁꯤꯒꯤ ꯊꯥꯖꯕ ꯁ꯭ꯄꯤꯔꯤꯆꯨꯋꯦꯜ ꯁ꯭ꯇꯔꯦꯡꯊꯁꯦ, ꯁ꯭ꯄꯤꯔꯤꯆꯨꯋꯦꯜ ꯕꯤꯂꯤꯐꯁꯦ, ꯃꯁꯤ ꯑꯩ ꯔꯥꯖꯀꯨꯃꯥꯔ ꯁꯨꯔꯦꯟꯗ꯭ꯔꯖꯤꯠꯇꯁꯨ ꯑꯩ ꯃꯁꯤ ꯑꯩ ꯆꯞ ꯆꯥꯅ ꯂꯩꯌꯦꯅ ꯈꯟꯖꯩ꯫ ꯑꯩꯅ ꯑꯔꯣꯏꯕꯗ ꯑꯩꯈꯣꯏꯒꯤ ꯃꯥꯒꯤ ꯁꯤꯕꯁꯤꯒꯤ ꯃꯇꯥꯡꯗ ꯑꯣꯖꯥ ꯇꯣꯝꯕꯅꯁꯨ ꯌꯥꯝ ꯐꯖꯅ ꯄꯟꯕꯤꯈ꯭ꯔꯦ꯫ ꯑꯩꯅ ꯋꯥꯍꯩ ꯑꯃꯅꯤꯗꯪ ꯑꯩ ꯍꯥꯏꯖꯅꯤꯡꯉꯤ꯫ ꯁꯤꯕ ꯁꯤꯒꯤ ꯃꯇꯥꯡꯁꯤꯗꯩꯁꯤꯗ ꯁꯤ ꯑꯩꯈꯣꯏꯒꯤ ꯔꯥꯖꯀꯨꯃꯥꯔ ꯁꯨꯔꯦꯟꯗ꯭ꯔꯖꯤꯠꯅ, ꯑꯩꯈꯣꯏ ꯁꯪꯕꯥ ꯁꯨꯔꯦꯟꯗ꯭ꯔꯖꯤꯠꯅ ꯍꯤꯡꯉꯤꯉꯩꯒꯤ ꯃꯇꯝꯗꯗꯤ ꯃꯁꯤ ꯃꯥ ꯃꯉꯥꯜ ꯎꯕ ꯐꯪꯈꯤꯗ꯭ꯔꯦ ꯐꯣꯡꯕꯒꯤ꯫ ꯑꯗꯨꯕꯨ ꯃꯆꯥꯅꯨꯄꯤ ꯃꯖꯥꯏꯕꯦꯝꯃ ꯖꯣꯖꯤꯇꯥ, ꯑꯗꯨꯒ ꯏꯃꯨꯡ ꯃꯅꯨꯡꯅ ꯃꯁꯤ ꯈꯟꯅꯕꯤꯔꯦ ꯍꯥꯏꯔꯒ ꯃꯥꯅ ꯑꯣꯖꯥꯅ ꯊꯅꯝꯕꯗ ꯆꯤꯊꯔꯝꯕ ꯃꯦꯅꯨꯁꯀ꯭ꯔꯤꯞꯇ ꯑꯋꯥꯠ ꯑꯄꯥ ꯃꯌꯥꯝꯁꯤꯁꯨ ꯍꯥꯞꯆꯤꯟꯕꯤ ꯍꯥꯏꯔꯒ ꯃꯄꯨꯡ ꯐꯥꯕ ꯂꯥꯏꯔꯤꯛ ꯑꯃ, ꯃꯄꯨꯡ ꯐꯥꯕ ꯑꯥꯔꯇꯤꯀꯜ ꯑꯃ ꯑꯣꯏꯅ, ꯑꯦꯁꯦ ꯑꯃ ꯑꯣꯏꯅ ꯉꯁꯤ ꯐꯣꯡꯕꯗ ꯌꯥꯎꯔꯤꯕꯁꯦ ꯑꯩ ꯃꯃꯜ ꯌꯥꯝꯃꯦꯅ ꯈꯜꯂꯤ꯫ ꯑꯇꯩ ꯋꯥꯛꯆꯤꯡꯒꯤ ꯅꯣꯡ ꯈꯪꯗꯦ, ꯑꯗꯒꯤ ꯕꯩꯁꯅꯣ ꯄꯗꯥꯕꯂꯤ ꯈꯪꯗꯦ, ꯑꯗꯒꯤ ꯇꯦꯒꯣꯔꯒꯤ, ꯔꯕꯤꯟꯗ꯭ꯔꯅꯥꯊꯀꯤ ꯁꯩꯔꯦꯡ ꯈꯪꯗꯦ, ꯑꯌꯥꯝꯕ ꯂꯣꯏꯅ ꯄꯥꯕꯤꯔꯝꯕꯅꯦꯅ ꯑꯩ ꯈꯟꯖꯩ꯫ ꯃꯅꯤꯄꯨꯔꯤ ꯂꯤꯇꯔꯦꯆꯔꯗ ꯅꯛꯅꯕꯤꯕ, ꯑꯗꯨꯒ ꯁꯥꯇ꯭ꯔ ꯁꯥꯇ꯭ꯔꯤ, ꯑꯗꯨꯒ ꯔꯤꯁꯥꯔꯆ ꯇꯧꯕꯤꯕ ꯏꯕꯨꯡꯉꯣ ꯏꯕꯦꯝꯃ ꯃꯌꯥꯝꯅ ꯃꯁꯤ ꯊꯦꯡꯅꯕꯤꯔꯝꯒꯅꯦꯅ ꯈꯜꯂꯤ꯫ ꯑꯗꯨꯕꯨ ꯔꯕꯤꯟꯗ꯭ꯔꯅꯥꯊꯀꯤ ꯃꯇꯥꯡꯗ ꯃꯥꯅ ꯏꯟꯇꯔꯄ꯭ꯔꯤꯠ ꯇꯧꯔꯝꯃꯤꯕ ꯁꯤꯕꯁꯦ, ꯁꯤꯕꯁꯤ ꯀꯔꯤꯅꯣ ꯍꯥꯏꯕꯒꯤ ꯃꯥꯒꯤ ꯑꯃ ꯄꯤꯔꯝꯃꯤꯕꯁꯦ, ꯃꯁꯤꯗꯤ ꯑꯩ ꯑꯅꯧꯕꯅꯦꯅ ꯈꯟꯖꯩ꯫ ꯃꯁꯤ ꯑꯩꯈꯣꯏꯒꯤ ꯍꯟꯗꯛ ꯐꯣꯡꯕꯁꯤꯗꯩꯁꯤꯗ ꯐꯦꯃꯤꯂꯤꯅ ꯍꯥꯞꯆꯤꯟꯕꯤꯗꯅ ꯃꯌꯥꯝ ꯃꯄꯨꯡ ꯐꯥꯕ ꯁꯪꯕꯥ ꯁꯨꯔꯦꯟꯗ꯭ꯔꯖꯤꯠꯀꯤ ꯌꯥꯝ ꯃꯄꯨꯡ ꯐꯥꯕ ꯚꯣꯂꯨꯝ ꯑꯃ ꯁꯥꯒꯠꯄꯤꯕꯁꯦ, ꯃꯁꯤ ꯑꯩ ꯌꯥꯝ ꯃꯃꯜ ꯌꯥꯝꯃꯦꯅ ꯑꯩ ꯈꯟꯖꯩ꯫ ꯑꯗꯨꯅ ꯋꯥꯍꯩ 5-10ꯗꯪ ꯁꯤꯗꯩꯁꯤꯗ ꯑꯩꯅ ꯊꯝꯖꯅꯤꯡꯉꯤ꯫ ꯑꯩ ꯌꯥꯝ ꯁꯥꯡꯅꯁꯨ ꯂꯧꯖꯅꯤꯡꯗꯕꯅꯦ, ꯑꯗꯨꯕꯨ ꯍꯦꯛꯇ ꯁꯥꯡꯗꯣꯛꯈꯤ ꯈꯪꯗꯦ꯫ ꯑꯗꯣ ꯋꯥꯍꯩ ꯑꯃꯅꯤꯗꯪꯗꯤ ꯑꯩ ꯍꯥꯏꯖꯒꯦ, ꯃꯥꯒꯤ ꯁꯤꯕꯁꯤꯒꯤ ꯃꯔꯝꯗ꯫ ꯁꯤꯕꯒꯤ ꯃꯔꯝꯗ ꯏꯗꯕ ꯑꯩꯈꯣꯏꯒꯤ ꯃꯔꯨꯑꯣꯏꯕ ꯑꯆꯧꯕ ꯀꯕꯤ ꯑꯝꯇ ꯑꯩ ꯂꯩꯇꯦꯅ ꯑꯩ ꯈꯜꯂꯤ꯫ ꯃꯔꯨꯑꯣꯏꯅ ꯁꯦꯛꯁꯄꯤꯌꯔꯒꯤ ꯃꯥꯒꯤ ꯗ꯭ꯔꯃꯥꯁꯤꯡꯗꯣ ꯃꯨꯟꯅ ꯑꯝꯇ ꯄꯥꯕꯤꯌꯨ꯫ ꯁꯤ ꯃꯦꯛꯕꯦꯠ, ꯈꯨꯗꯝ ꯑꯣꯏꯅ ꯃꯦꯛꯕꯦꯠ꯫ ꯃꯦꯛꯕꯦꯠꯁꯤ ꯑꯩꯈꯣꯏꯒꯤ ꯃꯥꯅ ꯑꯩꯈꯣꯏꯒꯤ ꯗꯟꯀꯥꯟ ꯅꯤꯡꯊꯧꯁꯤ ꯃꯥꯒꯤ ꯃꯌꯨꯝꯗ ꯆꯥꯛꯀꯧꯔꯦ꯫ ꯆꯥꯛꯀꯧꯕꯁꯤꯗ ꯃꯥꯒꯤ ꯅꯨꯄꯤꯒ ꯂꯧꯇꯨꯅꯔꯦ ꯍꯥꯏꯔꯒ, ꯂꯦꯗꯤ ꯃꯦꯛꯕꯦꯠꯁꯤꯒ ꯂꯧꯇꯨꯅꯔꯦ ꯍꯥꯏꯔꯒ ꯗꯟꯀꯥꯟꯁꯦ ꯍꯥꯠꯂꯦ꯫ ꯑꯗꯨꯒ ꯃꯥꯒꯤ ꯁ꯭ꯀꯣꯠꯂꯦꯟꯒꯤ ꯅꯤꯡꯊꯧ ꯑꯣꯏꯅꯅꯕꯒꯤ ꯃꯪꯁꯤꯗꯩꯁꯤꯗ ꯃꯗꯨꯗ ꯁꯥꯒꯠꯂꯦ꯫ ꯍꯥꯠꯈꯤꯕ ꯅꯨꯃꯤꯠꯇꯒꯤ ꯃꯥꯁꯦ ꯂꯩꯇꯥꯅ ꯃꯥꯁꯤ ꯂꯩꯕ ꯉꯝꯃꯛꯇ꯭ꯔꯦ꯫ ꯃꯥꯒꯤ ꯁ꯭ꯄꯤꯔꯤꯆꯨꯋꯦꯜ ꯀꯩꯅꯣꯁꯤ ꯃꯥ ꯗꯤꯁꯇꯔꯕ ꯇꯧꯔꯛꯑꯦꯕ, ꯃꯥꯒꯤ ꯋꯥꯈꯜꯁꯦ ꯀꯔꯤꯁꯦ ꯂꯣꯏꯅꯃꯛ꯫ ꯃꯔꯝꯗꯤ ꯃꯥꯅ ꯃꯔꯥꯜ ꯂꯩꯖꯗꯕ ꯃꯤ ꯑꯃ, ꯅꯤꯡꯊꯧ ꯑꯃ ꯍꯥꯠꯂꯨꯕꯗꯣ, ꯃꯥꯒꯤ ꯒꯦꯁ ꯑꯣꯏꯔꯤꯕ ꯑꯗꯨꯁꯨ, ꯃꯗꯨꯗꯒꯤ ꯃꯥꯅ ꯃꯇꯝꯗꯨꯗ ꯑꯁꯤꯕꯁꯤ ꯃꯥꯅ ꯀꯔꯤꯁꯨ ꯂꯩꯇꯅ ꯃꯥꯅ ꯎꯔꯛꯏ꯫ ꯌꯥꯝ ꯐꯖꯈ꯭ꯔꯕ ꯀꯩꯅꯣꯁꯤ ꯁꯦꯛꯁꯄꯤꯌꯔꯅ, ꯁꯦꯛꯁꯄꯤꯌꯔꯁꯤꯗꯤ ꯌꯥꯝꯅ ꯑꯩꯅ ꯃꯄꯥꯟꯒꯤ ꯊꯥꯒꯠꯆꯕꯒꯤ ꯋꯥ ꯅꯠꯇꯦ, ꯁꯦꯛꯁꯄꯤꯌꯔꯁꯤꯗꯤ ꯍ꯭ꯌꯨꯃꯦꯟ ꯅꯦꯆꯔꯁꯦ ꯑꯁꯨꯛꯀꯤ ꯃꯇꯤꯛ ꯈꯪꯕ, ꯑꯁꯨꯛꯀꯤ ꯃꯇꯤꯛ ꯅꯛꯁꯤꯟꯅꯕ, ꯑꯁꯨꯛꯀꯤ ꯃꯇꯤꯛ ꯁ꯭ꯇꯗꯤ ꯇꯧꯕ ꯑꯗꯨꯒꯨꯝꯕ ꯄ꯭ꯂꯦ ꯔꯥꯏꯠ ꯑꯃꯅꯦ, ꯑꯏꯕ ꯑꯃꯅꯤ꯫ ꯑꯗꯨꯅ ꯃꯥꯅ ꯁꯤꯁꯦ ꯃꯦꯛꯕꯦꯠꯀꯤ ꯃꯔꯝꯗ ꯃꯥꯅ ꯍꯥꯏꯔꯤꯕꯁꯤ ꯑꯝꯇ ꯌꯦꯡꯕꯤꯌꯨ꯫ ꯃꯦꯛꯕꯦꯠꯁꯤ ꯃꯥ ꯄꯨꯝꯅꯃꯛꯁꯤ, ꯃꯥꯒꯤ ꯅꯤꯡꯉꯝꯕ ꯄꯨꯝꯅꯃꯛꯁꯤ ꯂꯣꯏꯅ ꯇꯥꯏꯑꯣꯟꯅꯔꯕ ꯃꯇꯝꯗ ꯑꯁꯤꯕꯁꯤ ꯃꯥꯅ ꯄꯥꯝꯃꯛꯑꯦꯕ ꯃꯇꯝꯁꯤꯗ ꯑꯔꯣꯏꯕꯗ꯫ Out, out, brief candle, life is a tale told by an idiot, full of sound and fury, signifying nothing. ꯂꯥꯏꯐꯁꯤ ꯀꯔꯤꯁꯨ ꯅꯠꯇꯦ, full of sound and fury꯫ ꯉꯥꯏꯍꯥꯛ ꯁ꯭ꯇꯦꯖꯗ ꯊꯣꯛꯄ ꯗ꯭ꯔꯃꯥ ꯇꯧꯕ ꯅꯤꯄꯥ ꯑꯃꯅ ꯃꯥꯅ ꯍꯪꯒꯠ ꯍꯟꯗ ꯁ꯭ꯇꯦꯖꯗ ꯆꯠꯂꯦ ꯍꯥꯏꯔꯒ ꯃꯥꯅ ꯂꯥꯎ ꯈꯣꯡꯉꯝꯕ, ꯚꯥꯕꯣꯛꯄꯨ ꯄꯦꯟꯅꯅꯕ ꯍꯣꯠꯅꯔꯝꯕ, ꯃꯌꯥꯝꯕꯨ ꯁꯨꯝꯍꯠꯅꯕ ꯍꯣꯠꯅꯔꯝꯕ, ꯋꯥꯉꯥꯡ ꯃꯌꯥꯝ ꯑꯃ, ꯏꯁꯩ ꯃꯌꯥꯝ ꯑꯃ ꯁꯛꯑꯦ ꯍꯥꯏꯔꯒ ꯍꯣꯠꯅꯔꯝꯕ ꯑꯗꯨꯒꯨꯝꯕ ꯗ꯭ꯔꯃꯥ ꯇꯧꯕ ꯅꯤꯄꯥ ꯑꯃꯅꯤ꯫ ꯑꯗꯨꯅ ꯄꯨꯟꯁꯤ ꯍꯥꯏꯕꯁꯦ ꯀꯩꯁꯨ ꯅꯠꯇꯦ꯫ It is a tale told by an idiot. ꯑꯉꯥꯎꯕ ꯑꯃꯅ ꯆꯣꯏꯔꯣꯜ ꯂꯣꯜꯂꯛꯄ ꯑꯗꯨꯒ ꯆꯞ ꯃꯥꯟꯅꯕꯅꯤ, signifying nothing꯫ ꯑꯩꯈꯣꯏꯅ ꯄꯨꯟꯁꯤꯁꯤꯗ ꯇꯧꯔꯤꯕꯁꯦ ꯀꯩꯁꯨ ꯅꯠꯇꯦꯅ ꯃꯦꯇꯦꯟ ꯑꯀꯣꯟꯕꯗ ꯃꯥꯒꯤ ꯔꯤꯌꯦꯂꯥꯏꯖꯦꯁꯟ ꯑꯃ ꯇꯧꯔꯛꯏ꯫ ꯃꯇꯝ ꯑꯗꯨꯗ ꯑꯁꯤꯕꯁꯦ ꯑꯁꯤꯕ ꯅꯠꯇ꯭ꯔꯦ꯫ ꯑꯁꯤꯕ ꯍꯥꯏꯕꯁꯦ ꯃꯉꯣꯟꯗ ꯑꯀꯤꯕ ꯑꯣꯏꯅ ꯃꯥꯅ ꯐꯥꯎꯔꯛꯇ꯭ꯔꯦ꯫ ꯑꯔꯣꯏꯕ ꯃꯥꯒꯤ ꯅꯤꯡꯖꯔꯤꯕ ꯃꯌꯥꯝ, ꯃꯥꯒꯤ ꯆꯩꯅꯥ ꯃꯌꯥꯝ, ꯃꯥꯒꯤ ꯑꯦꯝꯕꯤꯁꯟ ꯃꯌꯥꯝ, ꯃꯗꯨꯗꯒꯤ ꯃꯨꯛꯇꯤ ꯐꯪꯒꯗꯕ ꯑꯗꯨꯒꯨꯝꯕ ꯄꯣꯠꯁꯛ ꯑꯣꯏꯅ ꯁꯦꯛꯁꯄꯤꯌꯔꯅ ꯍ꯭ꯌꯨꯃꯦꯟ ꯅꯦꯆꯔ ꯃꯁꯤꯁꯦ ꯇꯧꯔꯦ ꯍꯥꯏꯔꯒ ꯌꯥꯝ ꯐꯖꯅ ꯎꯔꯦ꯫ ꯑꯇꯣꯞꯄ ꯑꯃꯈꯛꯇꯪꯒ ꯑꯩ ꯌꯥꯝ ꯍꯥꯏꯅꯤꯡꯉꯥꯏ ꯂꯩ, ꯑꯗꯨꯕꯨ ꯍꯥꯏꯖꯔꯣꯏ꯫ ꯑꯇꯣꯞꯄ ꯑꯃꯈꯛꯇꯪꯒ ꯁꯦꯛꯁꯄꯤꯌꯔꯅ ꯍꯥꯏꯔꯛꯄ ꯃꯇꯝꯗ ꯑꯦꯟꯇꯣꯅꯤ ꯀ꯭ꯂꯤꯑꯣꯄꯥꯇ꯭ꯔꯥꯒꯤ ꯀꯩꯅꯣꯁꯤ ꯅꯤꯡꯁꯤꯡꯕꯤꯌꯨ꯫ ꯑꯦꯟꯇꯣꯅꯤꯒ ꯀ꯭ꯂꯤꯑꯣꯄꯥꯇ꯭ꯔꯥꯒꯤ ꯃꯔꯤꯁꯤ ꯑꯁꯨꯛꯀꯤ ꯃꯇꯤꯛ ꯍꯤꯁꯇ꯭ꯔꯤꯗ ꯀꯔꯤꯗ ꯑꯩꯈꯣꯏꯒꯤ ꯅꯨꯡꯁꯤ ꯅꯨꯡꯉꯣꯜꯒꯤ ꯔꯣꯃꯥꯟꯁꯀꯤ ꯀꯔꯤꯒꯤ ꯃꯔꯝꯗ ꯊꯥꯔꯛꯄ ꯃꯇꯝꯗ ꯑꯩꯈꯣꯏ ꯅꯤꯡꯁꯤꯡꯅꯔꯤꯕꯅꯤ, ꯄꯟꯅꯔꯤꯕꯅꯤ꯫ ꯁꯦꯛꯁꯄꯤꯌꯔꯅ ꯃꯥꯒꯤ ꯑꯦꯟꯇꯣꯅꯤ ꯑꯦꯟ ꯀ꯭ꯂꯤꯑꯣꯄꯥꯇ꯭ꯔꯥ ꯍꯥꯏꯕ ꯃꯇꯝ ꯂꯥꯏꯔꯤꯛ ꯃꯥꯒꯤ ꯗ꯭ꯔꯃꯥꯁꯤ ꯏꯔꯛꯄ ꯃꯇꯝꯁꯤꯗ ꯑꯦꯟꯇꯣꯅꯤꯁꯤ ꯁꯤꯈ꯭ꯔꯕ ꯃꯇꯝꯗ ꯃꯕꯥꯅꯤ ꯌꯥꯝꯅ ꯃꯔꯤ ꯂꯩꯅꯔꯝꯕꯗꯒꯤ ꯑꯦꯟꯇꯣꯅꯤꯁꯤ ꯁꯤꯈ꯭ꯔꯦ꯫ ꯑꯦꯟꯇꯣꯅꯤꯁꯤ ꯁꯤꯈ꯭ꯔꯕ ꯃꯇꯝꯗ ꯀ꯭ꯂꯤꯑꯣꯄꯥꯇ꯭ꯔꯥꯁꯤ ꯃꯥ ꯑꯁꯤꯕꯁꯤ ꯃꯥ ꯀꯩꯁꯨ ꯑꯣꯏꯗꯅ ꯃꯥ ꯈꯜꯂꯦ, ꯃꯥ ꯍꯤꯡꯕ ꯄꯥꯝꯃꯛꯇ꯭ꯔꯦꯕ꯫ ꯑꯗꯨꯅ ꯃꯥꯅ ꯀꯔꯤ ꯍꯥꯏꯅ ꯎꯔꯛꯄꯒꯦ ꯍꯥꯏꯕꯗꯣ, ꯑꯁꯤꯕ ꯍꯥꯏꯕꯁꯦ ꯁꯤꯕ ꯅꯠꯇꯦ, ꯃꯁꯤꯗꯤ ꯏꯃꯣꯔꯇꯦꯂꯤꯇꯤ ꯑꯃ, ꯌꯥꯝꯅ ꯅꯨꯡꯉꯥꯏꯕ ꯀꯩꯅꯣ ꯑꯃ, ꯂꯝꯕꯤ ꯑꯃꯗ, ꯖꯔꯅꯤ ꯑꯃꯗ ꯃꯥꯁꯤ ꯆꯠꯄꯅꯤ, ꯏꯃꯣꯔꯇꯦꯂꯤꯇꯤ ꯐꯪꯒꯗꯧꯔꯤꯕꯅꯤ ꯍꯥꯏꯗꯅ ꯑꯦꯟꯇꯣꯅꯤꯁꯤ ꯁꯤꯈ꯭ꯔ ꯃꯇꯨꯡꯗ ꯃꯥꯁꯤ ꯁꯤꯕꯒꯤ ꯀꯩꯅꯣꯁꯤ ꯃꯥ ꯂꯧꯔꯛꯏꯕꯅꯤ꯫ ꯑꯗꯨꯅ ꯃꯥꯅ ꯑꯩꯈꯣꯏꯒꯤ ꯃꯥꯒꯤ ꯃꯤꯅꯥꯏ ꯃꯌꯥꯝꯒ ꯆꯥꯡꯌꯦꯡ ꯇꯧꯔꯦ ꯍꯥꯏꯔꯒ ꯑꯩꯈꯣꯏꯒꯤ ꯍꯨꯁꯦ ꯈ꯭ꯋꯥꯏꯗꯒꯤ ꯑꯈꯥꯕ ꯍꯨꯁꯤ ꯄꯤꯊꯛꯑꯦ ꯍꯥꯏꯔꯒ ꯃꯥꯒꯤ ꯃꯤꯅꯥꯏ ꯅꯨꯄꯤ ꯃꯌꯥꯝꯁꯤꯗ ꯆꯥꯡꯌꯦꯡ ꯇꯧꯔꯦ ꯍꯥꯏꯔꯒ ꯈ꯭ꯋꯥꯏꯗꯒꯤ ꯅꯨꯡꯉꯥꯏꯕ ꯃꯤꯁꯤꯗꯣ ꯃꯥꯅ ꯀꯔꯝꯕꯅ ꯑꯣꯏꯒꯗꯒꯦ, ꯀꯔꯝꯕꯅ ꯍꯥꯏꯗꯅ ꯃꯥ ꯈꯜꯂꯛꯏ꯫ ꯃꯇꯝ ꯑꯗꯨꯗ ꯁꯦꯛꯁꯄꯤꯌꯔꯅ ꯃꯥꯒꯤ ꯂꯣꯟꯗ, ꯃꯥꯒꯤ ꯁꯤꯔꯝꯗꯥꯏꯒꯤ ꯃꯇꯝꯁꯦ ꯁꯦꯛꯁꯄꯤꯌꯔꯅ ꯍꯥꯏꯔꯛꯏꯕ ꯂꯣꯟꯁꯦ ꯑꯝꯇ ꯌꯦꯡꯕꯤꯌꯨ꯫ ꯑꯩ ꯋꯥꯍꯩ ꯑꯃꯅꯤꯁꯤꯗꯪ ꯍꯥꯏꯖꯔꯒ ꯑꯩ ꯇꯦꯟꯁꯤꯟꯖꯒꯦ꯫ "Give me my robe." ꯑꯩꯈꯣꯏꯒꯤ ꯀ꯭ꯂꯤꯑꯣꯄꯥꯇ꯭ꯔꯥꯅ ꯍꯥꯏꯔꯛꯏꯅꯦ ꯃꯥꯅ ꯁꯤꯔꯝꯗꯥꯏꯗ ꯃꯥꯏ ꯃꯅꯥꯏ ꯅꯨꯄꯤ ꯃꯌꯥꯝꯗꯣ, "Give me my robe." ꯑꯩꯒꯤ ꯐꯤꯔꯣꯜ ꯃꯌꯥꯝꯗꯣ ꯄꯤꯔꯛꯑꯣ꯫ "Put on my crown." ꯑꯩꯒꯤ ꯂꯨꯍꯨꯞꯇꯣ ꯅꯣꯏ ꯍꯨꯞꯆꯤꯜꯂꯣ ꯑꯩꯒꯤ ꯀꯣꯛꯊꯛꯇ꯫ "I have immortal longings in me." ꯑꯩꯉꯣꯟꯗ ꯏꯃꯣꯔꯇꯦꯂꯤꯇꯤꯒꯤ ꯋꯥꯈꯜ ꯑꯃ ꯑꯩ ꯀꯟꯅ ꯐꯥꯎꯔꯦ ꯑꯩ ꯉꯁꯤꯗꯤ꯫ ꯑꯦꯟꯊꯣꯅꯤ ꯁꯤꯈ꯭ꯔꯕ ꯃꯇꯨꯡ, ꯃꯥ ꯁꯤꯔꯝꯗꯥꯏꯗꯅꯤ ꯃꯥ ꯍꯥꯏꯁꯦ, "No more the Jews of Egypt's grave shall moisten his lip. Methinks I hear Antony call." ꯃꯥꯅ ꯁꯤꯕꯁꯦ ꯀꯩꯁꯨ ꯂꯩꯇꯅ ꯃꯥ ꯈꯜꯂꯛꯑꯦꯕ꯫ ꯑꯗꯨ ꯃꯇꯝꯗꯨꯗ ꯃꯥꯅ ꯍꯨ ꯊꯛꯑꯦ ꯍꯥꯏꯔꯒ ꯃꯥ ꯁꯤꯖꯈ꯭ꯔꯦ꯫ ꯃꯊꯟꯇ ꯍꯨ ꯊꯛꯑꯦ ꯍꯥꯏꯔꯒ ꯃꯥ ꯁꯤꯈꯤꯕꯅꯤ ꯇꯥꯟꯖꯥꯁꯦ꯫ ꯑꯗꯨꯃꯥꯏꯅ ꯃꯤꯑꯣꯏꯕꯅ ꯑꯩꯈꯣꯏꯅ ꯄꯨꯟꯁꯤꯁꯦ ꯍꯤꯡꯉꯤ ꯃꯇꯝꯗ ꯃꯥꯒꯤ ꯌꯥꯝ ꯊꯤꯟ ꯑꯣꯏꯕ ꯂꯥꯏꯟ ꯑꯃꯅ ꯃꯗꯨꯅ ꯑꯩꯈꯣꯏ ꯄꯨꯟꯁꯤꯅꯤ ꯍꯥꯏꯗꯅ ꯑꯩꯈꯣꯏꯕꯨ ꯈꯥꯖꯤꯟꯗꯨꯅ ꯂꯩꯕꯒꯤ ꯋꯥꯅꯤ꯫ ꯃꯗꯨꯒꯤ ꯂꯥꯏꯟꯗꯨꯗꯒꯤ ꯋꯥꯡꯃ ꯂꯥꯟꯅ ꯑꯩꯈꯣꯏꯅ ꯆꯠꯄ ꯉꯝꯃꯕ ꯃꯇꯝꯗꯗꯤ ꯀꯩꯁꯨ ꯅꯠꯇꯦ, ꯑꯁꯤꯕ ꯍꯥꯏꯕꯁꯤ ꯀꯩꯁꯨ ꯅꯠꯇꯦ ꯍꯥꯏꯕꯁꯦ ꯃꯁꯤ ꯍꯟꯅ ꯍꯟꯅ ꯑꯩꯈꯣꯏꯒꯤ ꯑꯆꯧꯕ ꯔꯥꯏꯇꯔꯁꯤꯡꯅ ꯀꯌꯥ ꯀꯌꯥ ꯃꯁꯤ ꯏꯈ꯭ꯔꯕꯅꯤ꯫ ꯃꯥꯏ ꯁ꯭ꯄꯤꯔꯤꯆꯨꯋꯦꯜ ꯖꯔꯅꯤ ꯑꯃꯅꯤ ꯍꯥꯏꯕꯁꯤ ꯑꯗꯨꯒꯤ ꯀꯩꯅꯣꯅꯤ꯫ ꯉꯁꯥꯏ ꯑꯣꯖꯥ ꯑꯩꯅ ꯂꯣꯏꯁꯤꯟꯖꯔꯛꯄꯗ ꯑꯩꯈꯣꯏꯒꯤ ꯇꯦꯒꯣꯔꯅ ꯃꯥꯒꯤ ꯀꯩꯅꯣꯁꯤꯗꯁꯨ, ꯃꯥꯒꯤ ꯒꯤꯇꯥꯟꯖꯂꯤꯁꯤꯗ, ꯃꯔꯨꯑꯣꯏꯅ ꯒꯤꯇꯥꯟꯖꯂꯤꯁꯤꯗꯅꯤ ꯃꯥꯅ ꯑꯁꯤꯕꯒꯤ ꯃꯔꯝꯗ ꯃꯥꯒꯤ ꯌꯥꯝ ꯐꯖꯅ ꯃꯥꯅ ꯍꯥꯏꯔꯛꯏꯁꯦ꯫ ꯁꯤ ꯑꯩ ꯏꯪꯒ꯭ꯔꯥꯖꯤꯁꯤꯃ ꯍꯥꯏꯖꯒꯦ꯫ ꯑꯩꯈꯣꯏꯒꯤ ꯀꯩꯅꯣꯁꯤ ꯇꯦꯒꯣꯔꯅ ꯃꯥꯒꯤ ꯒꯤꯇꯥꯟꯖꯂꯤꯗ ꯍꯥꯏꯔꯛꯏꯁꯤ, "O thou, the last fulfilment of life, death, my death, come and whisper to me all that I am, that I have, that I hope, and all my love have ever flowed towards thee in the depth of secrecy. One final glance from thine eyes, and my life will be ever thine own. The flowers have been woven, and the garland is ready for the bridegroom. After the wedding, the bride shall leave her home and meet her Lord alone in the solitude of night." ꯉꯁꯥꯏ ꯑꯣꯖꯥ ꯇꯣꯝꯕꯅ ꯍꯥꯏꯈꯤꯗꯣ, ꯑꯩꯈꯣꯏꯒꯤ ꯁꯤꯕꯁꯦ ꯑꯩꯈꯣꯏꯒꯤ ꯀꯩꯅꯥ ꯑꯃꯅ ꯂꯨꯍꯣꯡꯕ ꯂꯣꯏꯔꯦ ꯍꯥꯏꯔꯒ ꯃꯌꯨꯝꯗ, ꯕꯣꯔꯒꯤ ꯃꯌꯨꯝꯗ ꯊꯤꯜꯂꯝꯗꯥꯏꯒꯤ ꯃꯇꯝꯗ ꯃꯥꯅ ꯐꯣꯡꯂꯛꯄ ꯋꯥꯈꯜꯗꯣ, ꯃꯗꯨꯒꯤ ꯅꯨꯡꯉꯥꯏꯕ ꯂꯥꯡꯇꯛꯅꯕ ꯃꯌꯥꯝꯗꯣ, ꯃꯗꯨꯅꯦꯕ ꯑꯩꯈꯣꯏꯅ ꯁꯪꯁꯥꯔꯁꯤꯗꯒꯤ ꯑꯩꯈꯣꯏꯅ ꯑꯁꯤꯕꯁꯤꯒꯤ ꯀꯩꯅꯣꯁꯤ ꯆꯠꯀꯅꯤ ꯍꯥꯏꯅ, ꯑꯁꯤꯕꯁꯤ ꯃꯥꯌꯣꯛꯅꯅꯤ ꯍꯥꯏꯅ ꯈꯜꯂꯛꯄ ꯃꯇꯝꯗ, ꯀꯩꯅꯥ ꯑꯃꯅ ꯃꯥꯒꯤ ꯕꯣꯔꯒꯤ ꯌꯨꯝꯗ ꯊꯤꯜꯂꯝꯗꯥꯏꯒꯤ ꯃꯇꯝꯗ ꯐꯥꯎꯔꯛꯄ ꯃꯌꯥꯝꯗꯣ, ꯑꯗꯨꯅ ꯑꯩ ꯂꯩ ꯄꯔꯦꯡ ꯄꯥꯏꯔꯦ ꯍꯥꯏꯔꯒ ꯑꯩꯒꯤ ꯏꯕꯨꯡꯉꯣ ꯑꯣꯏꯒꯗꯧꯔꯤꯕ ꯑꯩꯈꯣꯏꯒꯤ ꯀꯩꯅꯣꯁꯦ, ꯕꯣꯔꯁꯦ, ꯑꯁꯤꯒꯤ ꯌꯨꯝꯗ ꯑꯩ ꯆꯠꯂꯅꯤ ꯍꯥꯏꯕꯒꯤ ꯅꯨꯡꯉꯥꯏꯕꯗꯣ, ꯑꯗꯨꯅꯤ ꯃꯥꯒꯤ ꯒꯤꯇꯥꯟꯖꯂꯤꯁꯤꯗꯩꯁꯤꯗ ꯑꯁꯤꯕꯁꯤꯒꯤ ꯃꯔꯝꯗ ꯃꯥꯅ ꯍꯥꯏꯔꯛꯄ ꯃꯇꯝꯗ ꯑꯁꯤꯕꯁꯦ ꯑꯁꯤꯕ ꯅꯠꯇꯦ ꯍꯥꯏꯗꯅ ꯃꯥꯒꯤ ꯀꯩꯅꯣꯁꯤꯗ ꯍꯥꯏꯔꯛꯑꯦ꯫ ꯑꯗꯨꯅ ꯑꯩꯅ ꯁꯨꯝ ꯈꯟꯖꯕꯗ ꯌꯥꯝꯅ ꯍꯥꯏꯅꯤꯡꯉꯥꯏ ꯂꯩꯈ꯭ꯔꯦ꯫ ꯑꯩꯈꯣꯏꯒꯤ ꯁꯨꯔꯦꯟꯗ꯭ꯔꯖꯤꯠꯀꯤ ꯃꯔꯝꯗ ꯃꯥꯁꯦ ꯑꯩꯅ ꯍꯪꯒꯠꯆꯔꯤꯕꯗꯨꯅꯤ ꯃꯌꯥꯝꯗ, ꯃꯥꯁꯤ ꯆꯨꯝꯅꯒꯤ ꯇꯦꯒꯣꯔꯒꯤ ꯀꯔꯤꯒꯤ ꯁꯥꯟꯇꯤꯅꯤꯀꯦꯇꯟꯒꯤ ꯁꯥꯇ꯭ꯔ ꯑꯣꯏꯔꯛꯄꯒꯤ ꯇꯦꯒꯣꯔ ꯂꯤꯇꯔꯦꯆꯔꯗ, ꯇꯦꯒꯣꯔꯤꯌꯟ ꯐꯤꯂꯣꯁꯣꯐꯤꯗ, ꯃꯗꯨꯗ ꯌꯥꯝꯅ ꯂꯨꯞꯄ ꯃꯩ ꯌꯥꯕ ꯃꯤꯁꯛ ꯑꯃ ꯑꯣꯏꯕꯗ ꯅꯠꯇꯅ ꯋꯦꯁꯇꯔꯟꯒꯤ ꯔꯣꯃꯥꯟꯇꯤꯛ ꯀꯕꯤꯁꯤꯡꯁꯦ ꯑꯁꯤꯗꯁꯨ ꯃꯥ ꯆꯞ ꯆꯥꯅ ꯃꯗꯨꯒꯤ ꯃꯩꯐꯝꯗ ꯆꯥꯎꯔꯛꯄ ꯑꯗꯨꯒꯨꯝꯕ ꯀꯩꯅꯣꯅꯤ ꯍꯥꯏꯕꯁꯦ꯫ ꯃꯁꯤꯃꯗꯤ ꯅꯣꯡꯄꯣꯛ ꯅꯣꯡꯆꯨꯞꯀꯤ ꯃꯥꯒꯤ ꯎꯅꯕꯒꯤ ꯃꯁꯛꯁꯦ, ꯃꯁꯤ ꯃꯥꯅ ꯃꯅꯤꯄꯨꯔꯤ ꯁꯥꯍꯤꯇ꯭ꯌꯗ ꯌꯥꯝꯅ ꯐꯖꯕ ꯀꯟꯇ꯭ꯔꯤꯕ꯭ꯌꯨꯁꯟ ꯑꯃ ꯔꯥꯖꯀꯨꯃꯥꯔ ꯁꯨꯔꯦꯟꯗ꯭ꯔꯖꯤꯠꯀꯤ ꯀꯔꯤꯅꯣ ꯍꯥꯏꯅ ꯍꯪꯕ ꯇꯥꯔꯒꯗꯤ, ꯃꯉꯣꯟꯗ ꯄꯣꯏꯇꯤꯛ ꯇꯦꯂꯦꯟꯠ ꯑꯃ, ꯃꯗꯣ ꯁꯩꯔꯦꯡꯗꯁꯨ, ꯑꯗꯨꯒ ꯃꯥꯒꯤ ꯀꯩꯅꯣꯗꯁꯨ, ꯈꯨꯗꯤꯡꯃꯛꯇ ꯑꯩꯈꯣꯏꯅ ꯎꯔꯤꯕꯁꯦ, ꯃꯁꯤ ꯑꯩꯈꯣꯏ ꯇꯔꯥꯏꯅ ꯑꯩꯈꯣꯏ ꯂꯧꯐꯝ ꯊꯣꯛꯇꯦꯅ ꯑꯩꯈꯣꯏ ꯈꯟꯖꯩ꯫ ꯑꯗꯣ ꯃꯤꯑꯣꯏꯕꯒꯤ ꯄꯨꯟꯁꯤ ꯍꯥꯏꯕꯁꯤ ꯍꯤꯡꯉꯤꯉꯩ ꯃꯇꯝꯗ ꯀꯌꯥ ꯑꯃ ꯑꯩꯈꯣꯏꯒꯤ ꯈꯨꯗꯣꯡꯆꯥꯕ ꯀꯌꯥ ꯑꯃꯁꯨ ꯅꯥꯟꯊꯣꯛꯈꯤ, ꯑꯗꯨꯒ ꯃꯌꯥꯝꯒꯤ ꯅꯨꯡꯁꯤꯕ ꯃꯌꯥꯝ ꯑꯃꯁꯨ ꯑꯩꯈꯣꯏꯒꯤ ꯃꯥꯡꯈꯤ, ꯑꯗꯨꯒ ꯈꯪꯗꯅ ꯀꯦꯝꯈꯤꯕ ꯈꯣꯠꯈꯤꯕ, ꯃꯁꯤ ꯃꯤꯑꯣꯏꯕꯒꯤ ꯄꯨꯟꯁꯤꯗ ꯊꯦꯡꯅꯈꯤꯕ ꯉꯥꯛꯇꯅꯤ꯫ ꯏꯚꯟ ꯇꯦꯒꯣꯔ ꯃꯁꯥꯃꯛꯅ ꯍꯥꯏꯔꯝꯃꯤꯕꯅꯤ, ꯃꯌꯥꯝꯅ ꯕꯦꯡꯒꯥꯂꯤꯁꯤꯡꯅ ꯑꯩꯕꯨ ꯃꯁꯛ ꯈꯪꯕꯤꯔꯤꯁꯦ, ꯑꯩꯅ ꯑꯩꯈꯣꯏ ꯅꯣꯕꯦꯜ ꯄ꯭ꯔꯥꯏꯖ ꯐꯪꯉꯀꯥꯟꯗꯗꯅꯦ ꯃꯌꯥꯝꯅ ꯑꯩꯕꯨ ꯃꯁꯛ ꯈꯪꯉꯤꯕꯁꯦ꯫ ꯍꯥꯟꯅꯒꯤ ꯇꯦꯒꯣꯔꯁꯦ ꯑꯩ ꯑꯗꯨꯝ ꯑꯣꯏꯗꯨꯅ ꯂꯩꯔꯤ꯫ ꯅꯣꯕꯦꯜ ꯄ꯭ꯔꯥꯏꯖ ꯐꯪꯉꯕ ꯃꯇꯨꯡꯒꯤ ꯇꯦꯒꯣꯔꯁꯨ, ꯑꯗꯨꯒ ꯅꯣꯕꯦꯜ ꯄ꯭ꯔꯥꯏꯖ ꯐꯪꯗ꯭ꯔꯤꯉꯩꯒꯤ ꯃꯃꯥꯡꯒꯤ ꯇꯦꯒꯣꯔꯁꯨ ꯑꯩ ꯆꯞ ꯃꯥꯟꯅꯅ ꯇꯦꯒꯣꯔ ꯑꯣꯏꯅ ꯑꯗꯨꯝ ꯂꯩꯔꯤꯕꯅꯤ꯫ ꯑꯗꯨꯕꯨ ꯍꯥꯏꯗꯅ ꯃꯥꯅ ꯕꯦꯡꯒꯥꯂꯤꯁꯤꯡꯒꯤ ꯃꯔꯛꯇ ꯐꯥꯎꯕ ꯃꯥꯅ ꯋꯥꯔꯧꯖꯈꯤꯕ ꯃꯌꯥꯝ ꯑꯃ ꯂꯩ꯫ ꯑꯗꯨꯅ ꯄꯨꯟꯁꯤ ꯁꯩꯁꯤꯗ ꯑꯩꯈꯣꯏꯅ ꯐꯪꯒꯦ ꯍꯥꯏꯅ ꯈꯜꯂꯝꯕ ꯄꯣꯠ ꯀꯌꯥ ꯃꯔꯨꯝ ꯈꯨꯠꯇꯒꯤ ꯅꯥꯟꯊꯣꯛꯈꯤ꯫ ꯑꯗꯣ ꯊꯥꯖꯗꯕ ꯀꯌꯥ ꯑꯃ ꯏꯁꯣꯔꯅ ꯑꯩꯈꯣꯏꯗ ꯄꯤꯔꯛꯄꯁꯨ ꯌꯥꯎꯏ꯫ ꯑꯗꯨꯅ ꯃꯁꯤ ꯄꯨꯝꯅꯃꯛ ꯌꯦꯡꯉꯦ ꯍꯥꯏꯔꯒ ꯑꯩꯈꯣꯏꯅ ꯔꯥꯖꯀꯨꯃꯥꯔ ꯁꯨꯔꯦꯟꯗ꯭ꯔꯖꯤꯠꯀꯤ ꯉꯁꯤ ꯐꯣꯡꯉꯛꯏꯕꯁꯤꯗꯒꯤ ꯃꯍꯥꯛꯄꯨ ꯑꯃꯨꯛ ꯍꯟꯅ ꯍꯟꯒꯠꯅ ꯌꯦꯡꯖꯕ, ꯃꯍꯥꯛꯄꯨ ꯑꯃꯨꯛ ꯔꯤꯚ꯭ꯌꯨ ꯇꯧꯖꯕ, ꯔꯤꯑꯦꯁꯦꯁ ꯇꯧꯖꯕꯒꯤ ꯇꯥꯟꯖꯥ ꯑꯃ ꯐꯪꯖꯕꯁꯦ ꯑꯩꯈꯣꯏ ꯄꯨꯝꯅꯃꯛꯀꯤ ꯂꯥꯏꯕꯛ ꯐꯕꯅꯤ꯫ ꯃꯁꯤꯒꯤ ꯈꯨꯗꯣꯡꯆꯥꯕꯁꯤ ꯏꯃꯨꯡ ꯃꯅꯨꯡꯅ ꯂꯥꯏꯔꯤꯛꯁꯤ ꯐꯣꯡꯉꯛꯄꯒ ꯂꯣꯏꯅꯅ ꯑꯩꯈꯣꯏꯗ ꯄꯤꯔꯦ ꯍꯥꯏꯕ ꯋꯥꯐꯝꯁꯤꯒ ꯂꯣꯏꯅꯅ ꯑꯩꯅ ꯑꯩꯈꯣꯏꯒꯤ ꯁꯪꯕꯥ ꯁꯨꯔꯦꯟꯗ꯭ꯔꯖꯤꯠꯀꯤ ꯐꯦꯃꯤꯂꯤ ꯇ꯭ꯔꯁ, ꯑꯗꯨꯒ ꯃꯗꯨꯗ ꯂꯣꯏꯅꯔꯤꯕ ꯏꯃꯨꯡ ꯃꯅꯨꯡꯒꯤ ꯃꯤꯑꯣꯏꯁꯤꯡ, ꯃꯔꯨꯞ ꯃꯄꯥꯡꯒꯤ ꯃꯤꯑꯣꯏ ꯈꯨꯗꯤꯡꯃꯛꯄꯨ ꯑꯩꯅ ꯉꯝꯈꯩ ꯂꯩꯇꯅ ꯊꯥꯒꯠꯄ ꯐꯣꯡꯗꯣꯛꯆꯔꯤ꯫ ꯋꯥꯐꯝ ꯑꯁꯤ ꯑꯩ ꯍꯥꯏꯖꯔꯦ ꯍꯥꯏꯔꯒ ꯃꯌꯥꯝꯕꯨ ꯑꯃꯨꯛꯀꯁꯨ ꯍꯟꯅ ꯈꯨꯔꯨꯝꯖꯔꯤ꯫ ꯊꯥꯒꯠꯆꯔꯤ ꯄꯥꯕꯨꯡ, ꯅꯍꯥ ꯑꯣꯏꯔꯤꯕ ꯁ꯭ꯀꯣꯂꯔ, ꯅꯧꯅ ꯃꯍꯩ ꯃꯁꯤꯡ ꯇꯝꯊꯖꯔꯤꯕ, ꯁꯥꯍꯤꯇ꯭ꯌꯒꯤ ꯂꯝꯗ ꯅꯧꯅ ꯆꯪꯁꯤꯟꯖꯔꯤꯕ ꯑꯩꯈꯣꯏꯒꯤ ꯏꯐꯝꯗꯗꯤ ꯉꯁꯤꯒꯤ ꯑꯣꯖꯥꯁꯤꯡ ꯑꯁꯤꯅ ꯊꯝꯕꯤꯔꯝꯂꯤꯕ ꯋꯥꯔꯣꯜꯁꯤꯡ ꯑꯁꯤ ꯌꯥꯝꯅ ꯄꯨꯛꯅꯤꯡ ꯂꯧꯁꯤꯡ ꯑꯣꯏꯕ, ꯑꯩꯈꯣꯏꯅ ꯄꯥꯕꯗ ꯌꯧꯕ ꯉꯝꯂꯣꯏꯗꯕ ꯋꯥꯐꯝꯁꯤꯡ ꯑꯗꯨ ꯐꯣꯡꯗꯣꯛꯄꯤꯗꯨꯅ ꯀꯕꯤ ꯁꯨꯔꯦꯟꯗ꯭ꯔꯖꯤꯠꯀꯤ ꯃꯥꯒꯤ ꯁꯥꯍꯤꯇ꯭ꯌꯒꯤ ꯃꯁꯛ ꯇꯥꯛꯄꯤꯔꯝꯕ ꯑꯁꯤꯒꯤꯗꯃꯛꯇꯁꯨ ꯑꯃꯨꯛ ꯍꯟꯅ ꯊꯥꯒꯠꯆꯔꯤ꯫ ꯑꯗꯨꯒ ꯔꯥꯖꯀꯨꯃꯥꯔ ꯁꯨꯔꯦꯟꯗ꯭ꯔꯖꯤꯠ ꯃꯦꯃꯣꯔꯤꯌꯦꯜ ꯇ꯭ꯔꯁꯀꯤ ꯃꯥꯏꯀꯩꯗꯒꯤ ꯊꯝꯖꯅꯤꯡꯕ ꯋꯥꯐꯝꯗꯤ, ꯉꯁꯤ ꯐꯣꯡꯖꯔꯤꯕ ꯋꯥꯔꯦꯡꯒꯤ ꯑꯅꯤꯁꯨꯕ ꯂꯥꯔꯣꯟ ꯑꯁꯤꯒꯤ ꯃꯇꯨꯡꯗ ꯑꯇꯣꯞꯄ ꯁꯩꯔꯦꯡꯒꯤ ꯑꯗꯩ ꯑꯇꯩ ꯑꯇꯩꯒꯤ ꯂꯥꯔꯣꯟꯁꯤꯡꯁꯨ ꯐꯣꯡꯅꯅꯕ ꯊꯧꯔꯥꯡ ꯇꯧꯖꯔꯤ꯫ ꯃꯗꯨꯒꯤ ꯃꯇꯨꯡꯗ ꯑꯃꯨꯛ ꯀꯕꯤ ꯑꯁꯤꯒꯤ ꯃꯁꯛ, ꯃꯥꯒꯤ ꯁꯥꯍꯤꯇ꯭ꯌ ꯑꯃꯁꯨꯡ ꯃꯥꯒꯤ ꯄꯨꯟꯁꯤꯒꯤ ꯃꯁꯛ ꯂꯦꯞꯄ ꯉꯝꯖꯅꯕꯒꯤꯗꯃꯛ ꯃꯅꯤꯄꯨꯔꯒꯤ ꯁ꯭ꯀꯣꯂꯔꯁꯤꯡ ꯑꯃꯁꯨꯡ ꯀꯕꯤꯒ ꯅꯛꯅ ꯇꯤꯟꯅꯖꯍꯧꯕ ꯀꯥꯡꯕꯨꯁꯤꯡꯗꯁꯨ ꯑꯩꯈꯣꯏꯅ ꯋꯥꯔꯦꯡꯁꯤꯡ ꯏꯍꯟꯖꯔꯒ ꯃꯗꯨ ꯑꯃꯨꯛ ꯂꯥꯏꯔꯤꯛ ꯑꯣꯏꯅ ꯐꯣꯡꯗꯣꯛꯅꯕꯒꯤ ꯄꯥꯟꯗꯝ ꯑꯃꯁꯨ ꯑꯩꯈꯣꯏ ꯑꯊꯨꯕ ꯃꯇꯝꯗ ꯁꯤꯟꯖꯅꯕ ꯍꯥꯏꯗꯨꯅ ꯇꯧꯖꯔꯤ꯫ ꯑꯗꯨꯒꯨꯝꯕ ꯊꯧꯔꯥꯡ ꯑꯗꯨꯗ ꯃꯅꯤꯄꯨꯔꯤ ꯁꯥꯍꯤꯇ꯭ꯌꯕꯨ ꯅꯨꯡꯁꯤꯕꯤꯕ ꯈ꯭ꯋꯥꯏ ꯈꯤꯕꯤꯛꯅ ꯑꯩꯈꯣꯏꯒꯤ ꯄꯨꯛꯅꯤꯡ ꯊꯧꯒꯠꯄꯤꯕ ꯑꯃꯗꯤ ꯀꯣꯑꯣꯄꯔꯦꯁꯟ ꯄꯤꯕꯤꯅꯕꯒꯤꯗꯃꯛ ꯇ꯭ꯔꯁꯀꯤ ꯃꯥꯏꯀꯩꯗꯒꯤ ꯅꯣꯜꯂꯨꯛꯅ ꯍꯪꯒꯠꯆꯔꯤ꯫ ꯉꯁꯤꯒꯤ ꯊꯧꯔꯝ ꯑꯁꯤꯒꯤ ꯊꯧꯔꯝ ꯃꯄꯨꯒꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ ꯃꯤꯡ ꯑꯣꯏꯅ ꯍꯪꯒꯠꯆꯔꯕꯗ ꯑꯣꯖꯥ ꯁ꯭ꯔꯤ ꯅꯥꯎꯔꯩꯕꯝ ꯏꯟꯗ꯭ꯔꯃꯅꯤ ꯁꯤꯡ, ꯁꯚꯥꯄꯇꯤ, ꯅꯍꯥꯔꯣꯜ ꯁꯥꯍꯤꯇ꯭ꯌ ꯄ꯭ꯔꯦꯃꯤ ꯁꯃꯤꯇꯤꯕꯨ ꯋꯥꯐꯝ ꯈꯔꯗꯪ ꯊꯝꯕꯤꯔꯅꯕ ꯀꯧꯁꯤꯟꯖꯔꯤ꯫ ꯔꯥꯖꯀꯨꯃꯥꯔ ꯁꯨꯔꯦꯟꯗ꯭ꯔꯖꯤꯠ ꯃꯦꯃꯣꯔꯤꯌꯦꯜ ꯇ꯭ꯔꯁꯅ ꯂꯥꯏ ꯑꯣꯏꯈ꯭ꯔꯕ ꯀꯕꯤ ꯁꯨꯔꯦꯟꯗ꯭ꯔꯖꯤꯠꯀꯤ ꯃꯥꯅ ꯏꯖꯔꯝꯕ ꯋꯥꯔꯦꯡ ꯈꯔ ꯀꯝꯄꯥꯏꯜ ꯇꯧꯔꯒ ꯐꯣꯡꯗꯣꯛꯄꯒꯤ ꯁꯤꯒꯨꯝꯕ ꯊꯧꯔꯝꯁꯤꯗ ꯉꯁꯤꯒꯤ ꯑꯊꯣꯏꯕ ꯊꯣꯡꯕꯦꯜ ꯑꯣꯏꯅ ꯅꯤꯡꯁꯤꯡꯕꯤꯔꯤꯕ ꯑꯣꯖꯥ ꯖꯣꯏꯆꯟꯗ꯭ꯔ, ꯁꯚꯥꯄꯇꯤ, ꯃꯅꯤꯄꯨꯔ ꯁꯥꯍꯤꯇ꯭ꯌ ꯄꯔꯤꯁꯠ, ꯑꯍꯥꯟꯕꯃꯛꯇꯗ ꯑꯩ ꯏꯀꯥꯏ ꯈꯨꯝꯅꯖꯔꯤ꯫ ꯑꯗꯨꯒ ꯑꯈꯟꯅꯕ ꯂꯦꯡꯕꯤꯔꯛꯄꯁꯤꯡ ꯑꯣꯏꯅ ꯃꯃꯜ ꯌꯥꯝꯂꯕ ꯋꯥꯔꯣꯜꯁꯤꯡ ꯊꯝꯕꯤꯈꯤꯕꯁꯤꯡ, ꯃꯤꯡ ꯑꯣꯏꯅ ꯄꯟꯖꯔꯕꯗ ꯗꯥꯛꯇꯔ ꯊꯣꯛꯆꯣꯝ ꯈꯨꯡꯒꯣꯝꯕꯤ ꯁꯤꯡ, ꯍꯥꯟꯅꯒꯤ ꯄ꯭ꯔꯤꯟꯁꯤꯄꯥꯜ, DM college Imphal, ꯏꯀꯥꯏ ꯈꯨꯝꯅꯖꯔꯤ꯫ ꯃꯊꯪꯗ ꯑꯩꯈꯣꯏꯒꯤ ꯗꯥꯛꯇꯔ ꯃꯣꯏꯔꯥꯡꯊꯦꯝ ꯄ꯭ꯔꯤꯌꯣꯕ꯭ꯔꯇ ꯁꯤꯡ, ꯍꯥꯟꯅꯒꯤ ꯄ꯭ꯔꯤꯟꯁꯤꯄꯥꯜ, ꯏꯝꯐꯥꯜ ꯀꯣꯂꯦꯖ ꯏꯝꯐꯥꯜ, ꯑꯣꯖꯥꯅꯁꯨ ꯃꯃꯜ ꯌꯥꯝꯂꯕ ꯇꯦꯟꯇꯛꯄ ꯋꯥꯔꯣꯜ ꯊꯝꯕꯤꯔꯝꯕ ꯑꯗꯨꯝ ꯊꯥꯒꯠꯆꯔꯤ꯫ ꯂꯣꯏꯅꯅ ꯈ꯭ꯋꯥꯏꯗꯒꯤ ꯃꯔꯨꯑꯣꯏꯅ ꯉꯁꯤ ꯐꯣꯡꯂꯤꯕ ꯂꯥꯏꯔꯤꯛꯁꯤꯒꯤ ꯃꯔꯝꯗ ꯌꯥꯝꯅ ꯃꯔꯤꯛ ꯆꯨꯝꯕ ꯅꯩꯅ ꯋꯥꯔꯣꯜ ꯃꯌꯥꯝ ꯊꯝꯕꯤꯈꯤꯕ ꯏꯀꯥꯏ ꯈꯨꯝꯅꯖꯔꯕ ꯑꯣꯖꯥ ꯇꯣꯝꯕ ꯑꯣꯖꯥꯕꯨꯁꯨ ꯑꯩ ꯏꯀꯥꯏ ꯈꯨꯝꯅꯖꯔꯤ꯫ ꯂꯣꯏꯅꯅ ꯃꯥꯡꯗ ꯁꯥꯡꯈ꯭ꯔꯕ ꯄꯨꯡ 3ꯃꯨꯛꯀꯤ ꯈꯣꯡꯖꯦꯜ ꯑꯁꯤꯕꯨ ꯃꯄꯨꯡ ꯐꯥꯍꯟꯕꯤꯅꯕꯒꯤꯗꯃꯛꯇ ꯂꯦꯡꯁꯤꯟꯕꯤꯔꯤꯕ ꯃꯥꯡꯖꯤꯜ ꯑꯣꯖꯥ ꯂꯣꯀꯦꯜ, ꯑꯣꯖꯥ ꯈꯣꯡꯖꯣꯝ ꯆꯠꯂꯦ, ꯃꯔꯨꯞ ꯃꯄꯥꯡꯁꯤꯡ, ꯂꯥꯏꯔꯤꯛ ꯂꯝꯗꯝꯁꯤꯒꯤ ꯑꯏꯕ ꯏꯕꯤ ꯄꯨꯝꯅꯃꯛꯄꯨ ꯑꯩꯅ ꯑꯍꯥꯟꯕꯃꯛꯇꯗ ꯈꯨꯔꯨꯝꯖꯔꯤ꯫ ꯌꯥꯝ ꯅꯨꯡꯉꯥꯏ, ꯑꯩ ꯇꯦꯟꯖꯒꯦ꯫ ꯂꯣꯏꯁꯤꯜꯂꯛꯄ ꯃꯇꯝꯁꯤꯗ ꯌꯥꯝ ꯁꯥꯡꯅ ꯉꯥꯡꯕ ꯍꯥꯏꯁꯦ ꯃꯌꯥꯝꯅꯁꯨ ꯅꯨꯡꯉꯥꯏꯔꯣꯏ꯫ ꯑꯗꯨꯕꯨ ꯑꯩꯅ R.K. ꯁꯨꯔꯦꯟꯗ꯭ꯔꯖꯤꯠꯇ ꯉꯁꯥꯏꯒꯤ ꯉꯥꯡꯉꯤꯕꯁꯤꯡ ꯑꯁꯤꯒꯤꯗꯒꯤ ꯈꯤꯇꯪ ꯇꯣꯛꯊꯣꯛꯑꯒ ꯑꯩꯅ ꯈꯪꯖꯕ ꯋꯥꯔꯣꯜ ꯈꯤꯇꯪ ꯑꯩꯅ ꯁꯕꯃꯤꯠ ꯇꯧꯖꯅꯤꯡꯕꯁꯦ, ꯃꯍꯥꯛꯁꯦ ꯑꯩꯈꯣꯏꯒꯤ ꯃꯌꯥꯝ ꯇꯥꯕꯤꯔꯝꯃꯅꯤ, ꯁꯅꯥ ꯆꯍꯤ 3ꯅꯦ꯫ ꯃꯇꯝ ꯑꯃ ꯑꯩꯈꯣꯏꯒꯤ ꯕ꯭ꯔꯤꯇꯤꯁꯀꯤ ꯔꯦꯖꯤꯝ ꯂꯩꯔꯤꯉꯩ ꯃꯇꯝꯗ ꯁꯤꯄꯣꯏ ꯃ꯭ꯌꯨꯇꯤꯅꯤ ꯍꯥꯏꯕ ꯑꯃꯈꯛ ꯍꯧꯈꯤ꯫ ꯕ꯭ꯔꯤꯇꯤꯁꯀꯤ ꯃꯈꯥꯗ ꯊꯕꯛ ꯇꯧꯕ ꯑꯩꯈꯣꯏꯒꯤ ꯏꯟꯗꯤꯌꯥꯒꯤ ꯍꯤꯟꯗꯨ ꯂꯥꯟꯃꯤꯁꯤꯡꯁꯤꯅ ꯃꯈꯣꯏꯅ ꯍꯧꯕ ꯑꯩꯈꯣꯏꯒꯤ ꯅꯣꯡꯃꯩ ꯃꯔꯨ ꯁꯤꯗꯩꯁꯤꯗꯩꯗ ꯑꯩꯈꯣꯏꯒꯤ ꯁꯟꯒꯤ ꯊꯥꯎ ꯀꯩ ꯇꯩꯁꯟꯗꯅ ꯃꯌꯥꯅ ꯆꯤꯛꯄ ꯌꯥꯗꯕ ꯑꯗꯨꯒꯨꯝꯕ ꯑꯃ ꯇꯧꯕꯗꯒꯤ ꯑꯆꯧꯕ ꯔꯤꯄꯣꯔꯠ ꯑꯃ ꯂꯥꯛꯈꯤ꯫ ꯃꯁꯤ ꯁꯤꯄꯣꯏ ꯃ꯭ꯌꯨꯇꯤꯅꯤ ꯀꯧꯋꯦ꯫ ꯃꯁꯤꯅ ꯁꯟꯗꯣꯔꯛꯇꯅ ꯑꯩꯈꯣꯏꯒꯤ ꯑꯋꯥꯡ ꯅꯣꯡꯄꯣꯛ ꯂꯝꯗꯝꯗ ꯑꯩꯈꯣꯏꯒꯤ ꯆꯤꯗꯥꯒꯣꯡ ꯍꯤꯜ ꯀꯦꯝꯞ ꯍꯥꯏꯗꯅ ꯕ꯭ꯔꯤꯇꯤꯁꯀꯤ ꯑꯆꯧꯕ ꯀꯝꯄꯅꯤ ꯑꯃ ꯂꯩ꯫ ꯃꯗꯨꯗꯁꯨ ꯂꯥꯟꯃꯤꯁꯤꯡꯁꯤꯅ ꯑꯃ ꯑꯩꯈꯣꯏꯒꯤ ꯁꯤꯄꯣꯏ ꯃ꯭ꯌꯨꯇꯤꯅꯤꯒꯤ ꯄꯥꯔꯠ ꯑꯃ ꯑꯣꯏꯅ ꯍꯧꯕ꯫ ꯕꯔꯥꯛ ꯚꯦꯂꯤꯒꯤ ꯑꯦꯔꯤꯌꯥꯁꯤꯗ ꯍꯧꯕꯁꯤꯡꯁꯤꯒꯤ ꯂꯤꯗꯁꯤ ꯑꯩꯈꯣꯏꯒꯤ ꯁꯅꯥꯁꯍꯤ ꯑꯣꯏꯅ ꯂꯤꯗ ꯇꯧꯋꯤ꯫ ꯃꯁꯤ ꯑꯥꯔ.ꯀꯦ. ꯁꯨꯔꯦꯟꯗ꯭ꯔꯖꯤꯠꯀꯤꯗꯤ ꯃꯕꯨꯙꯧꯁꯤꯡꯅꯤ, ꯃꯥꯒꯤ ꯃꯆꯥ ꯃꯁꯨꯒꯤ ꯂꯥꯏꯟꯅꯤ꯫ ꯑꯩꯈꯣꯏꯒꯤ ꯁꯅꯥꯁꯍꯤ ꯑꯍꯨꯝꯒꯤ ꯀꯩꯅꯣꯁꯦ, ꯃꯆꯥ ꯀꯩꯅꯣꯁꯦ, ꯃꯆꯥ ꯃꯁꯨꯁꯤꯡꯅꯦ꯫ ꯑꯗꯨꯅ ꯃꯥꯁꯤ, ꯃꯥꯏ ꯃꯃꯤꯡꯁꯤ ꯁꯅꯥꯒꯤ ꯆꯍꯤ 3 ꯀꯧꯔꯤꯁꯤ ꯀꯔꯤꯒꯤꯅꯣ ꯍꯥꯏꯕ, ꯃꯃꯥꯒꯤ ꯄꯨꯛꯅꯤꯡ ꯆꯍꯤ 3 ꯅꯧꯊꯣꯛꯑꯦꯅ ꯍꯥꯏ꯫ ꯊꯥꯖꯕ ꯌꯥꯕ ꯌꯥꯗꯕ ꯇꯣꯉꯥꯟꯕ ꯍꯟꯗꯛꯀꯤ ꯀꯣꯏꯁꯟ ꯑꯃꯅꯦꯕ꯫ ꯃꯗꯨꯅ ꯃꯥꯏ ꯃꯃꯤꯡꯁꯤ ꯑꯩꯈꯣꯏꯒꯤ ꯁꯪꯒꯥꯏ ꯈꯨꯃꯥꯡꯗꯗꯤ ꯃꯥꯁꯦ ꯔꯟꯖꯤꯠ ꯍꯥꯏꯅ ꯆꯜꯂꯦ꯫ ꯑꯗꯨꯒ ꯃꯥꯒꯤ ꯃꯃꯤꯡꯁꯤ ꯅꯔꯦꯟꯗ꯭ꯔꯖꯤꯠ ꯍꯥꯏꯅ ꯑꯌꯥꯝꯕ ꯈꯪꯅꯩ꯫ ꯃꯥꯏ ꯃꯃꯤꯡꯁꯦ ꯑꯅꯤ ꯂꯩ꯫ ꯑꯗꯨꯅ ꯃꯥꯁꯤꯅ ꯂꯤꯗ ꯇꯧꯔꯒ ꯀꯔꯤꯒꯤꯅꯣ ꯍꯥꯏꯕꯨ ꯆꯣꯔꯖꯤꯠꯀꯤ ꯃꯆꯥꯅꯤ꯫ ꯆꯣꯔꯖꯤꯠꯁꯤ ꯑꯩꯈꯣꯏꯒꯤ ꯆꯍꯤ ꯀꯩꯅꯣꯗ, ꯑꯩꯈꯣꯏꯒꯤ ꯆꯍꯤ 7 ꯀꯥ ꯃꯅꯨꯡꯁꯦ ꯆꯣꯔꯖꯤꯠꯁꯤ ꯍꯩꯂꯥꯀꯥꯟꯗꯤꯗ ꯃꯥꯒꯤ ꯂꯩ, ꯃꯥꯅ ꯀꯣꯅꯨꯡ ꯑꯣꯏꯅ꯫ ꯒꯝꯚꯤꯔꯁꯤꯡ ꯃꯥꯔꯖꯤꯡ ꯃꯣꯏꯁꯤ ꯂꯣꯏꯅꯃꯛ ꯑꯁꯥꯝꯒꯤ ꯀꯁꯥꯔꯒꯤ ꯚꯦꯂꯤꯁꯤ ꯑꯩꯈꯣꯏꯒꯤ ꯃꯣꯏꯅ ꯅꯤꯡꯊꯧ ꯑꯣꯏꯔꯒ ꯄꯥꯟꯕ ꯃꯇꯝꯅꯤ꯫ ꯑꯗꯨꯅ ꯍꯩꯂꯥꯀꯥꯟꯗꯤꯗ ꯃꯥꯅ ꯀꯣꯅꯨꯡ ꯑꯣꯏꯔꯝꯕ ꯖꯒꯥꯁꯦ ꯆꯠꯆꯔꯨꯔꯦ꯫ ꯃꯗꯨꯗ ꯂꯥꯏꯁꯪ ꯑꯃꯈꯛ ꯂꯩꯍꯧꯔꯤ, ꯃꯥꯅ ꯇꯨꯝꯕꯅꯦꯅ꯫ ꯃꯗꯨ ꯃꯥꯒꯤ ꯃꯆꯥꯅꯤꯄꯥ ꯃꯁꯨꯁꯤꯡ ꯅꯤꯄꯥ ꯂꯩꯇꯗꯅ ꯅꯨꯄꯤ ꯑꯃꯅ ꯂꯥꯛꯍꯧꯔꯤ ꯂꯥꯏꯁꯪ꯫ ꯑꯗꯒꯤ ꯑꯃꯨꯛ ꯁꯅꯥ ꯆꯍꯤ 3ꯁꯤꯅ ꯃꯥꯁꯦ ꯑꯩꯈꯣꯏꯒꯤ ꯅꯣꯡꯖꯥꯝꯕ ꯂꯣꯃꯥꯁꯤꯡ ꯍꯥꯏꯅ ꯖꯦꯅꯔꯦꯜ ꯂꯣꯃꯥꯁꯤꯡꯁꯤꯅ ꯃꯥꯁꯦ ꯆꯟꯗ꯭ꯔꯒꯤꯔꯤꯒꯤ ꯃꯇꯝꯗ ꯃꯥꯁꯦ ꯐꯥꯏ꯫ ꯁꯅꯥ ꯆꯍꯤ 3 ꯐꯥꯏ꯫ ꯑꯗꯨꯒ ꯃꯥꯁꯦ ꯑꯟꯗꯃꯥꯟ ꯅꯤꯀꯣꯕꯔꯗ ꯃꯥꯁꯦ ꯗꯤꯄꯣꯔꯠ ꯇꯧꯈꯤ꯫ ꯑꯗꯨꯅ ꯑꯩꯈꯣꯏꯒꯤ ꯃꯆꯥ ꯃꯁꯨꯁꯤꯡꯁꯤꯅ, ꯂꯩꯍꯧꯔꯤꯕ ꯃꯁꯤ ꯃꯤꯔꯣꯟꯁꯤꯡꯁꯤꯅ ꯑꯟꯗꯃꯥꯟ ꯅꯤꯀꯣꯕꯔꯗ ꯆꯠꯂꯒ ꯃꯥꯒꯤꯗꯃꯛꯇ ꯍꯩ ꯑꯃ ꯀꯠꯂꯨꯕꯗꯨꯁꯨ ꯌꯥꯝꯅ ꯅꯨꯡꯉꯥꯏꯒꯅꯦꯅ ꯑꯩ ꯑꯥꯁꯥ ꯇꯧꯖꯩ꯫ ꯑꯗꯨꯅ ꯃꯥꯁꯤ ꯊꯥꯗꯣꯛꯂꯛꯄ ꯃꯇꯝꯗꯗꯤ ꯃꯅꯤꯄꯨꯔꯗ ꯆꯪꯕ ꯌꯥꯗꯕ꯫ ꯑꯗꯨꯅ ꯃꯥꯁꯤ ꯑꯩꯈꯣꯏꯒꯤ ꯇ꯭ꯔꯤꯄꯨꯔꯥꯗ, ꯑꯒꯔꯇꯂꯥꯗ ꯃꯥꯒꯤ ꯂꯩꯐꯝ, ꯑꯩ ꯃꯃꯤꯡ ꯀꯥꯎꯔꯦ꯫ ꯑꯩꯈꯣꯏ ꯆꯠꯄ ꯃꯇꯝꯗ R.K. ꯖꯤꯇꯦꯟꯗ꯭ꯔꯖꯤꯠ ꯍꯥꯏꯗꯅ ꯑꯃ ꯂꯩꯍꯧꯋꯤ꯫ ꯃꯥ ꯀꯨꯏꯗ꯭ꯔꯤ ꯃꯥ ꯂꯩꯈꯤꯗꯕꯁꯦ꯫ ꯑꯩꯈꯣꯏꯒꯁꯨ ꯌꯥꯝ, ꯑꯩꯒꯁꯨ ꯌꯥꯝ ꯈꯪꯅꯖꯩ꯫ ꯑꯗ ꯃꯥꯒꯤ ꯃꯌꯨꯝꯗ, ꯃꯥꯏ ꯁꯪꯒꯣꯜꯁꯤꯗꯩꯗ ꯁꯅꯥꯆꯍꯤꯕꯨꯡꯒꯤ ꯂꯥꯏꯁꯪ ꯑꯃ ꯂꯩꯍꯧꯋꯤ꯫ ꯂꯥꯏꯁꯪꯁꯤꯒꯤ ꯃꯅꯨꯡꯗ ꯁꯅꯥꯆꯍꯤꯕꯨꯡꯅ ꯁꯦꯠꯂꯝꯕ ꯐꯤꯔꯣꯜ, ꯃꯥꯅ ꯁꯤꯖꯤꯟꯅꯔꯝꯕꯁꯤꯡ ꯂꯣꯏ ꯊꯝꯃꯦ꯫ ꯑꯗ ꯑꯩꯅ ꯑꯣꯖꯥ ꯖꯤꯇꯦꯟꯗ꯭ꯔꯗ, "ꯑꯣꯖꯥ, ꯊꯣꯡꯁꯦ ꯑꯝꯇ ꯍꯥꯡꯗꯣꯛꯄꯤꯌꯨ, ꯑꯩ ꯄꯣꯠꯂꯝꯁꯤꯡꯗꯣ ꯐꯣꯇꯣ ꯑꯝꯇ ꯀꯥꯞꯆꯒꯦ"ꯅ ꯍꯥꯏꯕꯗ ꯌꯥꯗꯦ꯫ ꯀꯩꯅꯣ, ꯑꯇꯣꯞꯄ ꯅꯨꯃꯤꯠ ꯑꯃ ꯂꯩꯕꯖꯥꯠꯅꯤ, ꯊꯣꯡ ꯍꯥꯡꯗꯦ꯫ ꯑꯗꯨꯅ ꯃꯔꯝ ꯑꯣꯏꯔꯒ ꯑꯩ ꯐꯣꯇꯣ ꯀꯥꯞꯄ ꯐꯪꯉꯛꯈꯤꯗꯦ꯫ ꯁꯦꯀꯦꯟ ꯇꯥꯏꯝ ꯑꯃꯨꯛ ꯆꯠꯄꯒꯤ ꯆꯥꯟꯁ ꯐꯪꯈꯤꯗ꯭ꯔꯦ꯫ ꯃꯁꯤ ꯁ꯭ꯇꯤꯜ ꯍꯧꯖꯤꯛꯁꯨ ꯂꯥꯏꯁꯪ ꯃꯅꯨꯡꯗꯨꯗ ꯁꯅꯥꯆꯍꯤꯕꯨꯡꯅ ꯁꯤꯖꯤꯟꯅꯔꯝꯕ ꯐꯤꯔꯣꯜ, ꯃꯥꯒꯤ ꯈꯨꯔꯨꯝ ꯐꯥꯔꯨꯝ ꯀꯔꯤ ꯀꯔꯥ ꯂꯣꯏ ꯂꯩꯕꯅꯤ꯫ ꯃꯗꯨ ꯑꯩꯈꯣꯏꯒꯤ ꯉꯁꯤ ꯂꯩꯍꯧꯔꯤꯕ ꯃꯥꯒꯤ ꯃꯆꯥ ꯃꯁꯨꯁꯤꯡꯁꯤꯅ ꯅꯣꯂꯦꯖ ꯂꯩꯕ ꯂꯩꯇꯕ ꯍꯥꯏꯗꯨ ꯈꯪꯖꯗ꯭ꯔꯦꯀꯣ꯫ ꯑꯩꯗꯤ ꯑꯃꯨꯛꯇꯪ ꯆꯠꯂꯒ ꯑꯃꯨꯛꯇꯪ ꯃꯗꯨ ꯌꯦꯡꯍꯟꯅꯤꯡꯉꯤ꯫ ꯑꯗꯨꯅ ꯍꯥꯏꯔꯤꯕ ꯈꯔꯁꯤ ꯑꯩꯅ ꯇꯦꯟꯇꯛꯅ, ꯑꯩꯅ ꯌꯥꯝ ꯁꯥꯡꯅ ꯃꯇꯝ ꯂꯧꯔꯒꯗꯤ ꯁꯥꯡꯂꯕ ꯐꯪꯁꯟꯁꯤꯃ ꯁꯤꯜꯂꯛꯄꯁꯤꯗ ꯅꯨꯡꯉꯥꯏꯔꯣꯏ꯫ ꯑꯩꯈꯣꯏ 5, 10ꯁꯤꯅ ꯊꯝꯖꯅꯤꯡꯕꯒꯤ ꯋꯥꯗꯅꯤ꯫ ꯑꯗꯨꯅ ꯑꯔꯣꯏꯕ ꯑꯣꯏꯅ ꯑꯩꯅ ꯈꯤꯇꯪ ꯊꯝꯖꯅꯤꯡꯕꯁꯤ, ꯑꯩꯈꯣꯏꯒꯤ ꯂꯥꯏꯔꯤꯛꯁꯤꯒꯤ ꯑꯦꯗꯤꯇꯔ ꯑꯣꯏꯅ ꯌꯥꯝ ꯀꯟꯅ ꯑꯆꯧꯕ ꯊꯧꯗꯥꯡ ꯂꯧꯕꯤꯔꯤꯕ ꯑꯩꯈꯣꯏꯒꯤ R.K. ꯖꯤꯇꯦꯟꯗ꯭ꯔꯖꯤꯠꯇ ꯑꯩꯒꯤꯁꯨ ꯍꯥꯟꯅ ꯌꯥꯝ ꯈꯪꯅꯖꯕꯅꯤ꯫ ꯑꯗꯨꯅ ꯉꯁꯥꯏꯒꯤ ꯃꯥꯒꯤ ꯐꯥꯗꯔꯒꯤ ꯁꯤꯒꯨꯝꯕ ꯃꯥꯒꯤ ꯋꯥꯔꯛ ꯃꯌꯥꯝꯁꯦ ꯃꯁꯤ ꯀꯝꯄꯥꯏꯜ ꯇꯧꯔꯒ ꯁꯤꯅ ꯚꯣꯂꯨꯝ ꯑꯅꯤꯁꯨꯕꯅꯦꯅ ꯍꯥꯏꯕꯤꯕꯁꯤ ꯌꯥꯝ ꯅꯨꯡꯉꯥꯏ ꯇꯥꯕꯗ꯫ ꯑꯗꯩ ꯃꯈꯥꯗꯁꯨ, ꯃꯈꯥ ꯇꯥꯅꯁꯨ ꯑꯃꯨꯛ ꯃꯊꯪ ꯃꯊꯪ ꯐꯣꯡꯗꯔꯛꯄ ꯌꯥꯕꯒꯤ ꯂꯩꯕꯅꯤꯅ ꯃꯗꯨꯁꯨ ꯐꯣꯡꯗꯣꯛꯍꯟꯅꯤꯡꯉꯤ꯫ ꯑꯗ ꯑꯩꯈꯣꯏꯒꯤ ꯃꯣꯗꯔꯟ ꯂꯤꯇꯔꯦꯆꯔꯗꯁꯦ ꯑꯩꯈꯣꯏꯅ ꯄꯨꯊꯔꯛꯇꯕꯅꯤꯅ, ꯁꯨꯔꯦꯟꯗ꯭ꯔꯖꯤꯠꯀꯤ ꯋꯥꯔꯛꯁꯤꯡꯁꯦ ꯑꯩꯈꯣꯏꯒꯤ ꯀꯌꯥ ꯏꯁꯥꯒꯤ ꯑꯣꯏꯅꯗꯤ ꯀꯌꯥ ꯈꯪꯖꯗꯕ꯫ ꯑꯗꯨꯕꯨ ꯉꯁꯤ ꯑꯣꯖꯥ ꯏꯕꯣꯕꯤ ꯍꯣꯏ, ꯑꯣꯖꯥ ꯏꯕꯣꯕꯤ ꯍꯣꯏꯅ, ꯑꯗꯒꯤ ꯑꯣꯖꯥ ꯇꯣꯝꯕꯅ ꯉꯥꯡꯕꯤꯕ ꯃꯌꯥꯝꯁꯤ ꯇꯥꯖꯔꯨꯔꯒꯗꯤ ꯁꯨꯔꯦꯟꯗ꯭ꯔꯖꯤꯠꯁꯤ ꯏꯆꯝ ꯆꯝꯕ ꯃꯤꯗꯤ ꯑꯣꯏꯔꯝꯗ꯭ꯔꯦ꯫ ꯑꯩꯅ ꯈꯪꯖꯗꯕ ꯍꯥꯏꯇꯥꯔꯦ꯫ ꯃꯤꯡꯗꯤ ꯑꯗꯨꯝ ꯇꯥꯖꯕ꯫ ꯃꯥꯏ ꯋꯥꯔꯛꯁꯤꯗꯤ ꯑꯩꯈꯣꯏꯅ ꯁꯣꯝꯗ ꯆꯪꯁꯟꯗꯕꯅꯤꯅ ꯑꯩꯈꯣꯏꯅ ꯃꯥꯏ ꯋꯥꯔꯛꯁꯤ ꯀꯔꯤ ꯀꯔꯤ ꯂꯩꯒꯦꯁꯤ ꯈꯪꯗꯕ ꯍꯥꯏꯇꯥꯔꯦ꯫ ꯑꯩꯈꯣꯏ ꯁꯣꯝ ꯅꯥꯀꯜ ꯂꯝꯗ ꯆꯠꯆꯕ ꯑꯩꯈꯣꯏ ꯁꯥꯏꯁꯦ꯫ ꯑꯗꯨꯅ ꯁꯤꯒꯨꯝꯕ ꯉꯁꯤꯒꯤ ꯌꯥꯝ ꯆꯤꯡ ꯂꯦꯝꯕ ꯁꯤꯒꯨꯝꯕ ꯌꯥꯝ ꯃꯔꯨꯑꯣꯏꯕ ꯈꯣꯡꯖꯪ ꯑꯁꯤꯗ ꯑꯩꯕꯨ ꯊꯧꯔꯝ ꯃꯄꯨ ꯑꯣꯏꯅ ꯐꯝꯍꯟꯕꯤꯗꯅ ꯁꯔꯨꯛ ꯌꯥꯕ ꯈꯣꯡꯖꯪ ꯑꯁꯦ ꯉꯁꯤ ꯌꯥꯝ ꯅꯨꯡꯉꯥꯏꯖꯩ꯫ ꯑꯣꯔꯒꯅꯥꯏꯖꯔ ꯀꯥꯡꯕꯨꯕꯨ ꯑꯩ ꯍꯥꯏꯅꯤꯡꯉꯥꯏ ꯂꯩꯇꯅ ꯊꯥꯒꯠꯆꯩ꯫ ꯑꯗꯨꯒ ꯀꯣꯡꯒ꯭ꯔꯦꯁ ꯊꯝꯖꯔꯒ ꯃꯌꯥꯝꯗꯒꯤ ꯑꯩ ꯇꯦꯟꯖꯒꯦ꯫ ꯃꯌꯥꯝ ꯄꯨꯝꯅꯃꯛ ꯊꯥꯒꯠꯆꯔꯤ꯫ Thank you. ꯉꯁꯤꯒꯤ ꯊꯧꯔꯝ ꯑꯁꯤ ꯂꯣꯏꯁꯤꯜꯂꯛꯄꯒꯤ ꯄꯨꯡꯐꯝ ꯑꯗꯨ ꯌꯧꯁꯤꯜꯂꯛꯄꯒ ꯂꯣꯏꯅꯅ ꯏꯀꯥꯏ ꯈꯨꯝꯅꯖꯔꯤꯕꯤ ꯏꯆꯦ, ꯃꯤꯡ ꯑꯣꯏꯅ ꯍꯟꯒꯠꯆꯔꯕꯗ ꯄ꯭ꯔꯣꯐꯦꯁꯔ ꯀꯨꯃꯥꯔꯤ ꯆꯅꯨꯕꯨ ꯉꯁꯤꯒꯤ ꯊꯧꯔꯝ ꯑꯁꯤꯒꯤ ꯊꯥꯒꯠ ꯋꯥꯔꯣꯜ ꯄꯤꯕꯤꯅꯕꯒꯤꯗꯃꯛ ꯀꯧꯈꯠꯆꯔꯤ꯫ ꯐꯝꯕꯥꯛ ꯃꯊꯛꯇ ꯂꯦꯡꯁꯤꯟꯕꯤꯔꯤꯕ ꯑꯣꯖꯥ ꯒꯨꯔꯨ, ꯏꯀꯥꯏ ꯈꯨꯝꯅꯖꯔꯤꯕ, ꯂꯣꯏꯅꯅ ꯃꯥꯡꯗ ꯂꯦꯡꯁꯤꯟꯕꯤꯔꯤꯕ ꯃꯅꯤꯄꯨꯔꯤ ꯈꯨꯔꯤꯔꯣꯜꯕꯨ ꯅꯨꯡꯁꯤꯕꯤꯕ ꯑꯣꯖꯥ ꯒꯨꯔꯨ, ꯑꯩꯒꯤ ꯁꯥꯇ꯭ꯔ ꯃꯍꯩꯔꯣꯏ ꯄꯨꯝꯅꯃꯛꯀꯤ ꯃꯐꯝꯗ ꯃꯔꯨꯑꯣꯏꯅ ꯏꯀꯥꯏ ꯈꯨꯝꯅꯕ ꯎꯠꯆꯔꯤ꯫ ꯉꯁꯤ ꯑꯁꯤ ꯃꯅꯤꯄꯨꯔꯤ ꯁꯥꯍꯤꯇ꯭ꯌꯒꯤ ꯑꯣꯟꯊꯣꯛꯅ ꯅꯨꯡꯉꯥꯏꯖꯕ ꯑꯗꯨꯒꯨꯝꯕ ꯄꯨꯡꯐꯝ ꯑꯃꯅꯤ ꯍꯥꯏꯗꯅ ꯂꯧꯖꯩ꯫ ꯂꯥꯏꯑꯣꯏꯈ꯭ꯔꯕ ꯑꯏꯕ ꯔꯥꯖꯀꯨꯃꯥꯔ ꯁꯨꯔꯦꯟꯗ꯭ꯔꯖꯤꯠ ꯁꯤꯡꯍꯒꯤ ꯃꯍꯥꯛꯅ ꯍꯤꯡꯂꯤꯉꯩ ꯃꯇꯝꯗ ꯏꯕꯤꯔꯝꯕ, ꯐꯣꯡꯗꯣꯛꯄꯤꯔꯝꯕ ꯋꯥꯔꯦꯡ ꯈꯔꯒ ꯐꯣꯡꯗꯣꯛꯄꯤꯔꯝꯗꯕ ꯋꯥꯔꯦꯡ ꯈꯔꯒ ꯄꯨꯟꯁꯤꯟꯅ ꯋꯥꯔꯦꯡ ꯃꯔꯤꯒꯤ ꯈꯣꯝꯖꯤꯟꯕ ꯂꯥꯏꯔꯤꯛ ꯑꯃ ꯑꯣꯖꯥ ꯏꯕꯦꯝꯃ, ꯑꯣꯖꯥ ꯑꯥꯔ ꯀꯦ ꯁꯨꯖꯤꯇꯥꯅ ꯏꯗꯤꯠ ꯇꯧꯔꯒ ꯄꯨꯊꯣꯛꯄꯤꯔꯤꯕ ꯂꯥꯏꯔꯤꯛ ꯑꯁꯤꯒꯤ ꯐꯣꯡꯗꯣꯛꯄꯒꯤ ꯊꯧꯔꯝ ꯑꯁꯤꯗ ꯑꯊꯣꯏꯕ ꯃꯤꯊꯨꯡꯂꯦꯟ ꯑꯣꯏꯅ ꯂꯦꯡꯁꯤꯟꯕꯤꯔꯤꯕ, ꯏꯀꯥꯏ ꯈꯨꯝꯅꯖꯔꯤꯕ, ꯑꯩꯈꯣꯏ ꯈ꯭ꯋꯥꯏꯅ ꯏꯀꯣꯛ ꯅꯣꯟꯖꯔꯤꯕ ꯑꯣꯖꯥ ꯂꯣꯡꯖꯝ ꯖꯣꯏꯆꯟꯗ꯭ꯔ, ꯍꯧꯖꯤꯛ ꯍꯧꯖꯤꯛ ꯁꯥꯍꯤꯇ꯭ꯌ ꯄꯔꯤꯁꯠ ꯏꯝꯐꯥꯜꯒꯤ ꯄ꯭ꯔꯁꯤꯗꯦꯟꯠ ꯑꯣꯏꯅꯁꯨ ꯄꯨꯕꯤꯔꯤꯕ ꯑꯣꯖꯥꯅ ꯃꯃꯜ ꯌꯥꯝꯂꯕ ꯋꯥꯔꯣꯜ ꯀꯌꯥ ꯊꯝꯕꯤꯔꯝꯗꯨꯅ ꯑꯩꯈꯣꯏꯒꯤ ꯂꯥꯏꯑꯣꯏꯈ꯭ꯔꯕ ꯑꯏꯕ ꯑꯁꯤꯒꯤ ꯑꯅꯧꯕ ꯃꯥꯏꯊꯣꯡ ꯑꯃ ꯍꯥꯡꯗꯣꯛꯄꯤꯔꯝꯕ, ꯍꯥꯟꯅꯅ ꯁꯤꯟꯐꯝꯅ ꯃꯔꯝ ꯑꯣꯏꯔꯒ ꯑꯩꯈꯣꯏꯒꯤ ꯂꯥꯏꯑꯣꯏꯈ꯭ꯔꯕ ꯑꯣꯖꯥꯁꯤꯡ, ꯑꯁꯥꯝꯒ ꯑꯁꯥꯝ ꯃꯥꯏꯀꯩꯔꯣꯝꯒ ꯈꯔ ꯍꯦꯟꯅ ꯑꯦꯁꯣꯁꯤꯌꯦꯠ ꯇꯧꯕꯤꯔꯛꯈꯤꯕꯗꯨ ꯌꯦꯡꯁꯤꯟꯕꯤꯔꯤꯕ ꯄꯨꯝꯅꯃꯛꯅ ꯍꯦꯟꯅ ꯈꯪꯕꯤꯕꯅꯤ꯫ ꯑꯣꯖꯥꯁꯤꯡꯒꯤ ꯃꯔꯝꯗ PhD, doctorate degree ꯐꯪꯈ꯭ꯔꯕ ꯑꯗꯨꯒꯨꯝꯕ ꯁ꯭ꯀꯣꯂꯥꯔꯁꯤꯡ ꯃꯄꯨꯡ ꯑꯣꯏꯅ ꯑꯁꯥꯝ ꯃꯥꯏꯀꯩꯗꯒꯤꯅꯤ ꯍꯥꯏꯕꯁꯤ ꯑꯁꯥꯝꯗꯒꯤ ꯅꯤꯡꯕꯤꯔꯛꯄ ꯑꯩꯈꯣꯏ ꯑꯣꯖꯥ ꯀꯃꯂꯥꯁꯨ ꯂꯦꯡꯁꯤꯟꯕꯤꯔꯤ꯫ ꯑꯗꯨꯒ ꯑꯩꯈꯣꯏ ꯑꯣꯖꯥ ꯅꯨꯡꯂꯦꯝꯕ ꯂꯦꯡꯁꯤꯟꯕꯤꯔꯤ꯫ ꯑꯣꯖꯥ ꯑꯅꯤꯅ ꯍꯦꯟꯅ ꯈꯪꯕꯤꯕꯗꯨꯅꯤ꯫ ꯁꯤꯒꯨꯝꯕ ꯑꯣꯖꯥꯁꯤꯒꯤ ꯑꯅꯧꯕ ꯃꯥꯏꯊꯣꯡ ꯑꯃ ꯍꯥꯡꯗꯣꯛꯄꯤꯗꯨꯅ ꯋꯥꯔꯦꯡꯁꯤꯡ ꯑꯁꯤꯕꯨ ꯑꯩꯈꯣꯏ ꯈ꯭ꯋꯥꯏꯒꯤ ꯃꯤꯠ ꯃꯥꯏ ꯑꯣꯏꯅꯅꯕ ꯍꯥꯏꯗꯅ ꯊꯝꯕꯤꯔꯝꯕꯗ ꯉꯁꯤꯒꯤ ꯑꯊꯣꯏꯕ ꯃꯤꯊꯨꯡꯒꯤ ꯋꯥꯐꯝꯗ ꯄꯟꯕꯤꯔꯝꯂꯤꯕ ꯅꯣꯡꯄꯣꯛ ꯑꯃꯗꯤ ꯅꯣꯡꯆꯨꯞ ꯑꯅꯤꯒꯤ ꯑꯄꯨꯟꯕ ꯃꯁꯛ ꯑꯃ ꯔꯥꯖꯀꯨꯃꯥꯔ ꯁꯨꯔꯦꯟꯗ꯭ꯔꯖꯤꯠꯀꯤ ꯉꯁꯤ ꯄꯤꯕ ꯂꯥꯏꯔꯤꯛꯁꯤꯗ ꯌꯨꯝꯐꯝ ꯑꯣꯏꯔꯒ ꯑꯇꯣꯞꯄ ꯃꯍꯥꯛꯀꯤ ꯂꯥꯏꯔꯤꯛꯁꯤꯡ ꯌꯦꯡꯖꯕ ꯃꯇꯝꯗ ꯎꯕ ꯐꯪꯅꯤ ꯍꯥꯏꯗꯅ ꯃꯄꯨꯡ ꯑꯣꯏꯕ ꯋꯥꯔꯣꯜ ꯊꯝꯕꯤꯔꯝꯕ, ꯂꯣꯏꯅꯅ ꯊꯧꯔꯝ ꯑꯁꯤ ꯍꯦꯛ ꯍꯧꯕꯗꯒꯤꯅ ꯂꯣꯏꯕ ꯐꯥꯎꯕ ꯂꯦꯡꯁꯤꯟꯕꯤꯗꯨꯅ ꯃꯄꯨꯡ ꯐꯥꯍꯟꯕꯤꯕꯒꯤꯗꯃꯛꯇ ꯁꯤꯟꯖ ꯂꯥꯡꯖꯔꯤꯕꯁꯤꯡꯒꯤ ꯃꯍꯨꯠ ꯁꯤꯟꯖꯔꯒ ꯉꯁꯤꯒꯤ ꯑꯊꯣꯏꯕ ꯃꯤꯊꯨꯡ ꯑꯣꯏꯅ ꯂꯦꯡꯁꯤꯟꯕꯤꯔꯤꯕ ꯑꯣꯖꯥ ꯏꯃꯧꯒꯤ ꯃꯐꯝꯗ ꯏꯀꯥꯏ ꯈꯨꯝꯅꯕ ꯎꯠꯆꯔꯤ, ꯊꯥꯒꯠꯄ ꯐꯣꯡꯗꯣꯛꯆꯔꯤ꯫ ꯂꯣꯏꯅꯅ ꯉꯁꯤꯒꯤ ꯊꯧꯔꯝ ꯑꯁꯤꯕꯨ ꯄ꯭ꯔꯤꯁꯥꯏꯗ ꯇꯧꯕꯤꯔꯤꯕ ꯍꯧꯖꯤꯛ ꯍꯧꯖꯤꯛ ꯅꯍꯥꯔꯣꯜ ꯁꯥꯍꯤꯇ꯭ꯌ ꯄ꯭ꯔꯦꯃꯤ ꯁꯃꯤꯇꯤ ꯏꯝꯐꯥꯜꯒꯤ ꯄ꯭ꯔꯁꯤꯗꯦꯟꯠ ꯑꯣꯏꯅ ꯊꯧ ꯄꯨꯕꯤꯔꯤꯕ ꯑꯩꯈꯣꯏ ꯈ꯭ꯋꯥꯏꯒꯤ ꯃꯅꯤꯄꯨꯔꯤ ꯀꯜꯆꯔꯒꯤ, ꯃꯅꯤꯄꯨꯔꯤ ꯅꯥꯠ ꯑꯗꯨꯒꯨꯝꯕ ꯁꯪꯁꯀ꯭ꯔꯤꯇꯤ ꯁꯤꯒꯤ ꯎꯀꯩ ꯁꯦꯟꯅꯕꯤꯔꯤꯕ ꯑꯗꯨꯒꯨꯝꯕ ꯑꯀꯥꯏꯕꯁꯤ ꯑꯃ ꯑꯣꯏꯅ, ꯑꯗꯨꯒꯨꯝꯕ ꯍꯤꯁꯇꯣꯔꯤꯌꯥꯟ ꯑꯃ ꯑꯣꯏꯅ ꯑꯩꯈꯣꯏꯅ ꯅꯣꯜꯂꯨꯛꯆꯔꯤꯕ ꯑꯣꯖꯥ ꯏꯕꯨꯡꯉꯣ, ꯑꯣꯖꯥ ꯅꯥꯎꯔꯤꯕꯝ ꯏꯟꯗ꯭ꯔꯃꯅꯤ ꯑꯣꯖꯥꯅꯁꯨ ꯂꯥꯏꯑꯣꯏꯈ꯭ꯔꯕ ꯑꯏꯕ ꯑꯁꯤꯒꯤ ꯄꯥꯔꯤ ꯄꯨꯔꯤꯒꯤ ꯈꯣꯡꯒꯨꯜ ꯂꯤꯕꯤꯗꯨꯅ ꯑꯩꯈꯣꯏ ꯈ꯭ꯋꯥꯏꯅ ꯏꯇꯤꯍꯥꯁꯀꯤ ꯇꯥꯡꯀꯛ ꯑꯃꯗ ꯌꯥꯝꯅ ꯃꯔꯨ ꯑꯣꯏꯕ ꯃꯤꯁꯛꯅꯤ ꯍꯥꯏꯗꯅ ꯂꯧꯖꯔꯤꯕ ꯁꯅꯥ ꯆꯍꯤ 3ꯒꯤ ꯑꯁꯨꯛ ꯁꯨꯊꯥꯡꯅꯤ ꯍꯥꯏꯗꯅ ꯂꯥꯏꯑꯣꯏꯈ꯭ꯔꯕ ꯑꯏꯕ ꯃꯌꯥꯝ ꯃꯐꯝꯗ ꯊꯝꯕꯤꯔꯝꯕ ꯃꯔꯨ ꯃꯔꯨ ꯑꯣꯏꯕ ꯋꯥꯐꯝꯁꯤꯡ ꯊꯝꯕꯤꯔꯝꯕꯒꯤꯗꯃꯛꯇ ꯑꯣꯖꯥ ꯅꯥꯎꯔꯤꯕꯝ ꯏꯟꯗ꯭ꯔꯃꯅꯤꯒꯤ ꯃꯐꯝꯗꯁꯨ ꯏꯀꯣꯛ ꯅꯣꯟꯖꯔꯤ, ꯏꯀꯥꯏ ꯈꯨꯝꯅꯕ ꯎꯠꯆꯔꯤ, ꯊꯥꯒꯠꯄ ꯐꯣꯡꯗꯣꯛꯆꯔꯤ꯫ ꯂꯣꯏꯅꯅ ꯉꯁꯤꯒꯤ ꯊꯧꯔꯝ ꯑꯁꯤꯗ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯑꯣꯖꯥ ꯑꯅꯤ, ꯑꯣꯖꯥ ꯃꯣꯏꯔꯥꯡꯊꯦꯝ ꯄ꯭ꯔꯤꯌꯣꯕ꯭ꯔꯇ, ꯍꯥꯟꯅꯅ ꯏꯝꯐꯥꯜ ꯀꯣꯂꯦꯖꯀꯤ ꯄ꯭ꯔꯤꯟꯁꯤꯄꯥꯜ ꯑꯣꯏꯕꯤꯔꯝꯕ, ꯑꯗꯨꯒ ꯃꯁꯛ ꯅꯥꯏꯅ ꯋꯥꯔꯤ ꯃꯆꯥꯒꯤ ꯂꯝꯗ, ꯁꯩꯔꯦꯡꯒꯤ ꯂꯝꯗ, ꯅꯣꯚꯦꯜꯒꯤ ꯂꯝꯗ, ꯑꯗꯨꯒ ꯔꯦꯗꯤꯑꯣ ꯂꯤꯂꯥ ꯃꯌꯥꯝ ꯑꯃ ꯏꯕꯤꯗꯅ, ꯅꯩꯅꯕꯒꯤ ꯃꯔꯨ ꯃꯔꯨ ꯑꯣꯏꯕ ꯂꯥꯏꯔꯤꯛ ꯃꯌꯥꯝ ꯑꯃ ꯄꯨꯊꯣꯛꯄꯤꯗꯅ ꯑꯩꯈꯣꯏꯒꯤ ꯃꯤꯠ ꯃꯥꯏ ꯑꯣꯏꯖꯔꯤꯕ ꯑꯣꯖꯥꯅ ꯑꯩꯈꯣꯏꯒꯤ ꯉꯁꯤꯒꯤ ꯂꯥꯏꯔꯤꯛ ꯄꯨꯊꯣꯛꯆꯔꯤꯕ ꯂꯥꯏꯔꯤꯛ ꯀꯕꯤ, ꯔꯥꯏꯇꯔ ꯑꯁꯤꯕꯨ ꯃꯦꯇꯥꯐꯤꯖꯤꯀꯦꯜ ꯄꯣꯏꯠ ꯑꯃꯅꯤ ꯍꯥꯏꯗꯅ ꯃꯌꯥꯝꯒꯤ ꯃꯃꯥꯡꯗ ꯃꯌꯦꯛ ꯁꯦꯡꯅ ꯄꯟꯕꯤꯔꯝꯕ ꯁꯤꯒꯤꯗꯃꯛꯇ, ꯂꯣꯏꯅꯅ ꯊꯧꯔꯝ ꯑꯁꯤꯕꯨ ꯀꯣꯛꯇꯒꯤꯅ ꯂꯣꯏꯕ ꯐꯥꯎꯕ ꯂꯦꯡꯁꯤꯟꯕꯤꯗꯨꯅ ꯁꯔꯨꯛ ꯌꯥꯕꯤꯕꯒꯤꯗꯃꯛꯇ ꯑꯣꯖꯥꯕꯨ ꯅꯣꯂꯨꯛꯆꯔꯤ, ꯏꯀꯥꯏ ꯈꯨꯝꯅꯖꯔꯤ, ꯊꯥꯒꯠꯄ ꯐꯣꯡꯗꯣꯛꯆꯔꯤ꯫ ꯂꯣꯏꯅꯅ ꯉꯁꯤ ꯄꯨꯊꯣꯛꯆꯔꯤꯕ ꯂꯥꯏꯔꯤꯛ ꯑꯁꯤꯒꯤ ꯐꯣꯔꯋꯥꯔꯗ ꯑꯃꯁꯨꯡ ꯏꯕꯤꯔꯤꯕ DM college of ꯑꯥꯔꯠꯁꯀꯤ ꯃꯅꯤꯄꯨꯔꯤ ꯗꯤꯄꯥꯔꯠꯃꯦꯟꯠꯀꯤ ꯍꯦꯗ ꯑꯣꯏꯅꯁꯨ ꯊꯧ ꯄꯨꯕꯤꯔꯝꯕ, ꯑꯗꯨꯒ ꯑꯩꯃꯛꯄꯨꯁꯨ ꯏꯕꯦꯝꯃ ꯍꯥꯏꯗꯅ ꯌꯥꯝꯅ ꯅꯨꯡꯁꯤꯅ ꯇꯥꯛꯄꯤ ꯇꯝꯕꯤꯔꯝꯈꯤꯕ ꯑꯗꯨꯒꯨꯝꯕ ꯑꯩꯒꯤ ꯑꯣꯖꯥ ꯊꯣꯛꯆꯣꯝ ꯏꯕꯣꯍꯟꯕꯤ, ꯉꯁꯤꯒꯤ ꯂꯥꯏꯔꯤꯛꯁꯤꯒꯤ ꯃꯔꯝꯗ ꯑꯣꯖꯥꯒꯤ ꯑꯀꯨꯞꯄ ꯑꯗꯨꯒꯨꯝꯕ ꯐꯣꯔꯋꯥꯔꯗ ꯑꯃꯁꯨ ꯏꯕꯤꯔꯦ꯫ ꯂꯣꯏꯅꯅ ꯑꯩꯈꯣꯏꯒꯤ ꯉꯁꯤ ꯄꯨꯊꯣꯛꯂꯤꯕ ꯂꯥꯏꯔꯤꯛꯁꯤꯗꯩꯁꯤꯗ ꯅꯣꯡꯆꯨꯞꯀꯤ ꯀꯕꯤꯁꯤꯡ, ꯔꯕꯤꯟꯗ꯭ꯔꯅꯥꯊ ꯈꯛ ꯅꯠꯇꯅ ꯅꯣꯡꯆꯨꯞꯀꯤ ꯀꯕꯤꯁꯤꯡ, ꯃꯄꯨꯡ ꯑꯣꯏꯅ ꯁꯦꯂꯤꯒꯤ ꯗ ꯋꯦꯁ ꯋꯤꯡ ꯑꯣꯖꯥꯅ ꯄꯟꯕꯤꯔꯝꯃꯤ꯫ ꯃꯁꯤ ꯂꯤꯡꯛ ꯑꯃ ꯊꯝꯕꯤꯗꯨꯅ ꯇꯥꯖꯔꯤꯕ ꯑꯩꯈꯣꯏ ꯈ꯭ꯋꯥꯏꯒꯤ ꯃꯤꯠ ꯃꯥꯏ ꯑꯣꯏꯍꯟꯕꯤꯕꯒꯤꯗꯃꯛꯇ ꯑꯣꯖꯥꯒꯤ ꯃꯈꯨꯠꯇꯁꯨ ꯇꯣꯝꯕꯤꯕ ꯈꯪꯗꯣꯛꯆꯔꯤ꯫ ꯂꯣꯏꯅꯅ ꯉꯝꯈꯩ ꯑꯣꯖꯥꯕꯨ ꯊꯥꯒꯠꯆꯔꯤ꯫ ꯂꯣꯏꯅꯅ ꯉꯁꯤ ꯊꯧꯔꯝ ꯑꯁꯤ ꯌꯥꯝꯅ ꯃꯄꯨꯡ ꯑꯣꯏꯕ ꯗꯥꯏꯇ꯭ꯋ ꯃꯗꯨꯗ ꯂꯧꯕꯤꯔꯤꯕ ꯑꯣꯖꯥ ꯁꯂꯥꯝ ꯇꯣꯝꯕ, ꯇ꯭ꯔꯥꯟꯁꯂꯦꯁꯟꯒꯤ ꯂꯝꯗ ꯃꯁꯛ ꯅꯥꯏꯅ ꯈꯨꯠ ꯊꯥꯕꯤꯕ, ꯇꯣꯉꯥꯟ ꯇꯣꯉꯥꯟꯕ ꯈꯨꯔꯤꯔꯣꯜꯒꯤ ꯈꯨꯊꯥ ꯃꯌꯥꯝ ꯑꯃꯈꯛꯇ ꯆꯣꯛꯊꯕ ꯂꯩꯇꯅ ꯈꯨꯠ ꯊꯥꯕꯤꯔꯤꯕ ꯑꯣꯖꯥ ꯏꯕꯨꯡꯉꯣꯅ ꯉꯁꯤ ꯄꯨꯊꯣꯛꯄꯤꯔꯤꯕ ꯋꯥꯔꯦꯡ, ꯂꯥꯏꯔꯤꯛ ꯑꯁꯤꯗ ꯌꯥꯎꯔꯤꯕ ꯋꯥꯔꯦꯡ ꯃꯔꯤꯁꯤꯒꯤ ꯃꯔꯝꯗ ꯑꯣꯟꯊꯣꯛꯅ ꯃꯆꯥ ꯇꯥꯅ, ꯇꯦꯟꯇꯛ ꯇꯦꯟꯇꯛꯅ, ꯃꯔꯤꯛ ꯆꯨꯝꯅ ꯊꯝꯕꯤꯔꯝꯂꯤꯕ ꯋꯥꯐꯝꯁꯤꯡ ꯑꯁꯤ ꯑꯩꯈꯣꯏꯅ ꯇꯥꯁꯤꯟꯖꯕ, ꯈꯣꯝꯖꯤꯟꯖꯕ ꯃꯇꯝꯗ ꯑꯣꯟꯊꯣꯛꯅ ꯄꯨꯛꯅꯤꯡ ꯄꯦꯟꯖꯕ, ꯅꯨꯡꯉꯥꯏꯖꯕ ꯑꯃ ꯐꯥꯎꯖꯔꯦ꯫ ꯑꯣꯖꯥꯅ ꯁꯨꯃꯥꯏꯅ ꯂꯥꯏꯔꯤꯛ ꯑꯁꯤꯒꯤ ꯃꯔꯝꯗ ꯑꯩꯈꯣꯏ ꯃꯤꯠ ꯃꯥꯏ ꯑꯣꯏꯍꯟꯕꯤꯕꯁꯤꯒꯤꯗꯃꯛꯇ ꯑꯣꯖꯥꯕꯨ ꯊꯥꯒꯠꯆꯔꯤ꯫ ꯁꯤꯟꯖ ꯂꯥꯡꯖꯔꯤꯕꯁꯤꯡꯒꯤ ꯃꯍꯨꯠ ꯁꯤꯜꯂꯒ ꯑꯣꯖꯥꯒꯤ ꯃꯐꯝꯗ ꯇꯧꯕꯤꯃꯜ ꯈꯪꯗꯣꯛꯆꯔꯤ꯫ ꯂꯣꯏꯅꯅ ꯃꯥꯡꯗ ꯂꯦꯡꯁꯤꯟꯕꯤꯔꯤꯕꯁꯤꯡ ꯑꯁꯤꯒꯤ ꯃꯔꯛꯇ ꯑꯩꯅ ꯑꯃꯃꯝꯇꯪ ꯄꯟꯗꯨꯅ ꯏꯀꯥꯏ ꯈꯨꯝꯅꯕ ꯎꯠꯆꯕ, ꯊꯥꯒꯠꯄ ꯐꯣꯡꯗꯣꯛꯆꯕꯗ ꯂꯣꯏꯕ ꯈꯪꯕ ꯅꯥꯏꯔꯔꯣꯏꯗꯕ ꯑꯗꯨꯒꯨꯝꯕ ꯁꯛꯂꯣꯟ ꯄꯨꯕ ꯍꯥꯏꯖꯕ ꯇꯥꯔꯦ, ꯑꯗꯨꯒꯨꯝꯕ ꯑꯏꯕ ꯃꯌꯥꯝ ꯑꯃ, ꯑꯗꯨꯒꯨꯝꯕ ꯑꯣꯖꯥ ꯒꯨꯔꯨ ꯃꯌꯥꯝ ꯑꯃ ꯅꯤꯡꯁꯤꯡꯗꯨꯅ ꯂꯩꯕꯤꯔꯦ꯫ ꯈꯤꯇꯪ ꯑꯩꯅ ꯈꯪꯖꯕꯗ ꯄꯟꯖꯔꯕꯗ, ꯑꯩꯈꯣꯏ ꯑꯣꯖꯥ ꯁꯣꯌꯥꯝ ꯂꯣꯀꯦꯟꯗ꯭ꯔꯖꯤꯠ, ꯃꯌꯥꯝ ꯄꯨꯝꯅꯃꯛꯅ ꯍꯦꯟꯅ ꯈꯪꯕꯤꯕꯗꯨꯅꯤ꯫ ꯐꯤꯂꯣꯁꯣꯐꯤꯒꯤ ꯂꯝꯗ ꯑꯣꯖꯥꯒꯤ ꯀꯣꯟꯇ꯭ꯔꯤꯕ꯭ꯌꯨꯁꯟ, ꯑꯣꯖꯥꯅ ꯃꯍꯩꯔꯣꯏꯁꯤꯡꯕꯨ, ꯑꯩꯈꯣꯏ ꯈ꯭ꯋꯥꯏꯕꯨ ꯇꯥꯛꯄꯤꯕ, ꯇꯝꯕꯤꯕ ꯃꯗꯨꯒꯤ ꯃꯃꯜ ꯑꯃꯈꯛ ꯑꯩꯈꯣꯏ ꯊꯃꯣꯏꯗ ꯍꯧꯖꯤꯛꯁꯨ ꯍꯛꯆꯤꯟꯗꯨꯅ ꯂꯩꯔꯤ꯫ ꯉꯁꯤ ꯐꯝꯕꯥꯛꯊꯛꯇ ꯂꯦꯡꯁꯤꯟꯕꯤꯔꯤꯕ ꯑꯣꯖꯥꯁꯤꯡꯅꯁꯨ, ꯑꯣꯖꯥ ꯄꯨꯝꯅꯃꯛꯅ ꯑꯣꯖꯥꯒꯤ ꯃꯤꯡꯕꯨ ꯔꯤꯐꯔꯦꯟꯁ ꯄꯤꯕꯤꯔꯝꯕ, ꯄꯟꯕꯤꯔꯝꯕ ꯉꯥꯛꯇꯅꯤ꯫ ꯑꯗꯨꯒꯤ ꯔꯤꯐꯔꯦꯟꯁꯇꯨꯗꯒꯤ ꯑꯃꯨꯛꯀꯁꯨ ꯉꯁꯤꯒꯤ ꯊꯧꯔꯝꯁꯤꯗ ꯌꯥꯝ ꯇꯥꯡꯅ ꯑꯩꯈꯣꯏ ꯑꯣꯖꯥꯁꯤꯅ ꯂꯦꯡꯊꯣꯛꯄꯤꯔꯛꯇꯨꯅ ꯊꯧꯔꯝꯁꯤ ꯍꯦꯛ ꯍꯧꯕꯗꯒꯤ ꯂꯣꯏꯕ ꯐꯥꯎꯕ ꯂꯦꯡꯁꯤꯟꯕꯤꯗꯨꯅ ꯋꯤꯠꯅꯦꯁ ꯑꯣꯏꯕꯤꯕ ꯁꯤꯒꯤꯗꯃꯛꯇ ꯑꯣꯖꯥꯒꯤ ꯃꯐꯝꯗ ꯁꯤꯗ ꯂꯥꯡꯖꯔꯤꯕꯁꯤꯡꯅ ꯂꯣꯟꯁꯤꯟꯖꯔꯦ꯫ ꯑꯣꯖꯥ ꯖꯒꯦꯟꯗ꯭ꯔ, ꯑꯣꯖꯥ ꯑꯦꯝ ꯖꯤ ꯅꯤꯃꯥꯏ, ꯍꯥꯟꯅꯒꯤ ꯃꯅꯤꯄꯨꯔ ꯌꯨꯅꯤꯚꯔꯁꯤꯇꯤꯒꯤ ꯀꯟꯇ꯭ꯔꯣꯂꯔ ꯑꯣꯏꯕꯤꯔꯝꯕ, ꯑꯗꯒꯤꯗꯤ ꯑꯩꯈꯣꯏꯒꯤ ꯈꯨꯃꯟꯗꯒꯤ, ꯂꯝꯖꯤꯡꯗꯒꯤ ꯂꯦꯡꯕꯤꯔꯛꯄ ꯑꯩꯈꯣꯏꯒꯤ ꯑꯥꯏꯗꯤꯌꯥ, ꯑꯩꯈꯣꯏ ꯑꯣꯖꯥ ꯍꯩꯔꯥꯡꯊꯦꯝ ꯄ꯭ꯔꯤꯌꯣꯕ꯭ꯔꯇꯒꯤꯁꯨ, ꯑꯗꯨꯒꯨꯝꯕ ꯒꯨꯔꯨꯗꯦꯕ, ꯅꯨꯄꯤ ꯑꯏꯕꯤꯁꯤꯡꯒꯤ ꯃꯔꯛꯇꯒꯤꯁꯨ ꯑꯩꯈꯣꯏ ꯑꯣꯖꯥ ꯊꯧꯕꯥꯜꯗꯒꯤ ꯂꯦꯡꯕꯤꯔꯛꯄꯤ ꯌꯦꯈꯣꯝ ꯏꯟꯗꯤꯔꯥ, ꯑꯣꯖꯥ ꯍꯥꯎꯕꯨꯡ ꯁꯇ꯭ꯌꯕꯇꯤ, ꯑꯣꯖꯥ ꯔꯥꯝꯃꯣꯍꯟꯒꯤ ꯃꯦꯝꯆꯧꯕꯤ, ꯑꯣꯖꯥ ꯃꯌꯥ ꯃꯦꯇ꯭ꯔꯝ, ꯑꯩꯅ ꯃꯁꯛ ꯈꯪꯖꯕ ꯈꯪꯖꯗꯕ ꯃꯌꯥꯝ ꯑꯃ, ꯑꯣꯖꯥ ꯀꯦꯊꯔꯤꯟ ꯁꯨꯕꯗꯅꯤ, ꯑꯩꯈꯣꯏ ꯑꯣꯖꯥ ꯁꯣꯕꯤꯇꯥ, ꯄꯨꯝꯅꯃꯛ, ꯄꯨꯝꯅꯃꯛ ꯑꯩ ꯊꯥꯒꯠꯄ ꯐꯣꯡꯗꯣꯛꯆꯔꯤ꯫ ꯉꯁꯤꯁꯤ ꯑꯣꯟꯊꯣꯛꯅ ꯃꯍꯩ ꯌꯥꯟꯕ ꯑꯗꯨꯒꯨꯝꯕ ꯊꯧꯔꯝ ꯑꯃꯅꯤ ꯍꯥꯏꯗꯅ ꯑꯩ ꯄꯨꯛꯅꯤꯡꯗ ꯁꯤꯟꯖ ꯂꯥꯡꯖꯔꯤꯕꯁꯤꯡꯒꯤ ꯃꯍꯨꯠ ꯁꯤꯜꯂꯒ ꯐꯥꯎꯖꯕꯗꯨ ꯃꯌꯥꯝꯗ ꯄꯥꯎꯗꯝꯖꯔꯤ꯫ ꯑꯣꯟꯊꯣꯛꯅ ꯂꯨꯝ ꯂꯨꯝ ꯂꯥꯎꯅ ꯔꯥꯖꯀꯨꯃꯥꯔ ꯁꯨꯔꯦꯟꯗ꯭ꯔꯖꯤꯠꯀꯤ ꯑꯅꯧꯕ, ꯑꯅꯧꯕ ꯑꯗꯨꯒꯨꯝꯕ ꯄꯦꯔꯛ ꯑꯃ ꯍꯥꯡꯗꯣꯛꯈꯤꯕꯒꯤ, ꯍꯥꯟꯅ ꯃꯌꯥꯝꯅ ꯑꯦꯁꯇꯥꯕ꯭ꯂꯤꯁ ꯇꯧꯗꯅ ꯈꯪꯗꯅ ꯂꯩꯔꯕ ꯑꯗꯨꯒꯨꯝꯕ ꯁꯨꯔꯦꯟꯗ꯭ꯔꯖꯤꯠꯇꯨ ꯅꯠꯇꯕ ꯍꯧꯖꯤꯛ ꯑꯩꯈꯣꯏꯅ ꯃꯍꯥꯛꯄꯨ ꯍꯟꯒꯠꯅ ꯌꯦꯡꯅꯅꯕꯒꯤ ꯑꯗꯨꯒꯨꯝꯕ ꯄꯨꯡꯐꯝ ꯑꯃ ꯉꯁꯤꯒꯤ ꯂꯥꯏꯔꯤꯛ ꯐꯣꯡꯕꯒꯤ ꯊꯧꯔꯝ ꯑꯁꯤꯅ ꯑꯣꯏꯔꯕ꯭ꯔꯥ ꯍꯥꯏꯕꯗꯨ ꯑꯩ ꯐꯥꯎꯖꯕꯗꯨ ꯄꯨꯝꯅꯃꯛꯀꯤ ꯃꯄꯨꯡꯗ ꯊꯝꯖꯔꯤ꯫ ꯂꯣꯏꯅꯅ ꯉꯁꯤ ꯁꯤꯟꯖꯔꯤꯕ ꯊꯧꯔꯝꯁꯤꯗ ꯃꯥꯏꯛꯀꯤ ꯑꯣꯏꯕ ꯑꯁꯣꯏꯕ ꯑꯉꯥꯝꯕ ꯊꯣꯛꯇꯅꯕ ꯍꯥꯏꯗꯅ ꯈꯣꯟꯖꯦꯜꯁꯤꯕꯨ ꯀꯟꯇ꯭ꯔꯣꯜ ꯇꯧꯕꯤꯔꯤꯕ ꯑꯩꯈꯣꯏ ꯇꯥꯃꯣ, ꯑꯩ ꯁ꯭ꯄꯦꯁꯤꯌꯦꯜꯂꯤ thanks ꯇꯧꯖꯩ꯫ Welcome address ꯄꯤꯕꯤꯈꯤꯕ ꯑꯩꯈꯣꯏ ꯑꯣꯖꯥ ꯃꯌꯥ, ꯂꯣꯏꯅꯅ ꯑꯩꯈꯣꯏꯒꯤ ꯇ꯭ꯔꯁꯀꯤ ꯃꯥꯏꯀꯩꯗꯒꯤ ꯃꯄꯨ ꯑꯣꯏꯕ ꯗꯥꯏꯇ ꯂꯧꯕꯤꯔꯤꯕ ꯔꯥꯖꯀꯨꯃꯥꯔ ꯅꯨꯔꯕꯍꯥꯟ, ꯇ꯭ꯔꯁꯀꯤ ꯃꯦꯝꯕꯔꯁꯤꯡ, ꯂꯣꯏꯅꯅ ꯂꯥꯏꯔꯤꯛ ꯂꯥꯏꯁꯨ ꯏꯗꯤꯠ ꯇꯧꯕꯤꯔꯤꯕ ꯑꯥꯔ ꯀꯦ ꯖꯣꯖꯤꯇꯥ, ꯑꯩ ꯊꯃꯣꯏ ꯁꯦꯡꯅ ꯊꯥꯒꯠꯆꯅꯤꯡꯏ꯫ ꯑꯣꯖꯥ ꯑꯥꯔ ꯀꯦ ꯖꯣꯖꯤꯇꯥꯅ ꯂꯥꯏꯔꯤꯛꯁꯤ ꯅꯝꯅꯅꯕ ꯍꯣꯠꯅꯕ ꯃꯇꯝꯗ ꯉꯥꯎꯖꯕ ꯃꯤꯁꯛ ꯑꯃꯗꯤ ꯑꯣꯏꯔꯒ, ꯂꯣꯟꯒꯤ ꯀꯔꯤ ꯀꯔꯥꯒꯤ ꯃꯇꯥꯡꯁꯤꯗꯩꯁꯤꯗꯗꯤ ꯃꯍꯥꯛꯀꯤ ꯈꯤꯇꯪ ꯑꯩꯈꯣꯏꯒꯤ ꯗ꯭ꯔꯣꯕꯦꯛ ꯍꯥꯏꯒꯗ꯭ꯔꯥ, ꯑꯗꯨꯒꯨꯝꯕ ꯈꯤꯇꯪ ꯂꯩꯖꯕ꯫ ꯑꯁꯤꯒꯤ ꯃꯔꯛꯁꯤꯗꯩꯁꯤꯗ ꯄ꯭ꯔꯨꯐ ꯂꯧꯔꯛꯄ ꯃꯇꯥꯡꯁꯤꯗꯩꯁꯤꯗ ꯑꯣꯖꯥꯅ ꯊꯦꯡꯅꯈꯤꯕ ꯁ꯭ꯇ꯭ꯔꯒꯜ ꯃꯌꯥꯝ ꯑꯗꯨ ꯂꯥꯏꯔꯤꯛꯁꯤꯃꯛ ꯒꯦꯕ꯭ꯔꯤꯌꯦꯜ ꯀꯝꯃꯨꯅꯤꯀꯦꯁꯟꯗ ꯅꯝꯕ ꯃꯇꯝꯗ ꯑꯩꯈꯣꯏꯁꯨ ꯁꯥꯍꯤꯇ꯭ꯌ ꯄꯥꯎꯒꯤ ꯖꯔꯅꯦꯜꯁꯤ ꯄꯨꯊꯣꯛꯅꯕ ꯍꯣꯠꯅꯕ ꯃꯇꯝꯗ ꯊꯦꯡꯉꯕ ꯅꯨꯃꯤꯗꯥꯡꯒꯤ ꯄꯨꯡ 9ꯒ ꯇꯥꯕ ꯃꯇꯝꯁꯤꯗ ꯑꯩꯈꯣꯏ ꯑꯣꯖꯥꯁꯦ ꯄꯠ ꯄꯠ ꯍꯦꯛꯇ ꯑꯗꯨꯝ ꯐꯥꯎꯕꯤꯔꯛꯏ꯫ ꯇꯥꯃꯣ ꯏꯃꯣꯖꯤꯠ ꯅꯤꯉꯣꯝꯕꯝ, ꯑꯩꯈꯣꯏ ꯒꯦꯕ꯭ꯔꯤꯌꯦꯜ ꯀꯝꯃꯨꯅꯤꯀꯦꯁꯟꯒꯤ ꯄ꯭ꯔꯣꯄꯥꯏꯇꯔꯅꯤ꯫ ꯑꯅꯤꯒꯤ ꯃꯔꯛꯇ ꯅꯨꯡꯉꯥꯏꯇꯕ ꯑꯗꯨꯒꯨꯝꯕ ꯏꯄꯤꯁꯣꯗ ꯃꯌꯥꯝ ꯑꯃꯈꯛ ꯂꯥꯏꯔꯤꯛꯁꯤ ꯑꯣꯏꯅꯅꯕ ꯍꯣꯠꯅꯕꯗ ꯍꯟꯖꯟ ꯍꯟꯖꯟ ꯑꯗꯨꯒꯨꯝꯕ ꯊꯧꯗꯣꯛ ꯅꯨꯡꯉꯥꯏ ꯅꯨꯡꯉꯥꯏꯕ ꯃꯌꯥꯝ ꯑꯃ ꯃꯇꯝ ꯊꯣꯛꯏꯉꯩꯗꯨꯗꯗꯤ ꯑꯋꯥꯕ, ꯑꯗꯨꯒ ꯍꯧꯈ꯭ꯔꯕꯒꯤ ꯃꯇꯨꯡꯗ ꯑꯣꯟꯊꯣꯛꯅ ꯅꯨꯡꯉꯥꯏꯕ ꯄꯨꯟꯁꯤꯒꯤ ꯑꯦꯛꯁꯄꯤꯔꯤꯌꯦꯟꯁ ꯑꯣꯏꯔꯛꯄ ꯑꯗꯨꯒꯨꯝꯕ ꯑꯩꯈꯣꯏ ꯑꯣꯖꯥ ꯑꯥꯔ.ꯀꯦ. ꯖꯣꯖꯤꯇꯥ, ꯃꯍꯥꯛꯀꯤ ꯍꯣꯠꯅꯖꯃꯟ, ꯃꯍꯥꯛꯀꯤ ꯑꯗꯨꯒꯨꯝꯕ ꯂꯥꯏꯔꯤꯛꯁꯤꯒꯤ ꯕꯅꯥꯟ ꯑꯃꯠꯇ ꯁꯣꯏꯗꯅꯕ ꯍꯥꯏꯗꯅ ꯍꯣꯠꯅꯕꯤꯕ, ꯆꯦꯛꯁꯤꯟꯕꯤꯕ, ꯑꯗꯒꯤ ꯀꯗꯥꯏꯗ ꯀꯔꯤ ꯁꯣꯏꯈꯤꯒꯗꯒꯦ, ꯑꯩꯒꯤ ꯑꯄꯣꯛꯄ ꯏꯄꯥ ꯏꯕꯨꯡꯉꯣꯁꯤ ꯊꯝꯃꯝꯃꯤꯕ ꯄꯣꯠꯁꯤ ꯃꯆꯥ ꯑꯣꯏꯕ ꯑꯩꯅ ꯃꯉꯣꯟꯗ ꯗꯣꯁ ꯇꯟꯁꯤꯟꯕ ꯑꯣꯏꯅ ꯊꯣꯛꯀꯗ꯭ꯔꯥ ꯍꯥꯏꯅ ꯃꯗꯨ ꯊꯣꯛꯇꯅꯕ ꯍꯣꯠꯅꯖꯕꯗ ꯃꯍꯥꯛꯅ ꯍꯣꯠꯅꯖꯈꯤꯕꯗꯨ ꯑꯩ ꯄꯨꯝꯅꯃꯛ ꯎꯖꯩ꯫ ꯑꯣꯖꯥꯕꯨ ꯊꯥꯒꯠꯆꯔꯤ꯫ ꯂꯣꯏꯅꯅ ꯍꯥꯏꯔꯤꯕ ꯂꯥꯏꯔꯤꯛꯁꯤꯒꯤ ꯃꯩꯇꯩ ꯃꯌꯦꯛꯀꯤ ꯄ꯭ꯔꯨꯐ ꯂꯧꯕꯗ ꯑꯩꯒꯤ ꯃꯔꯨꯞ ꯗꯣꯛꯇꯔ ꯀꯣꯟꯖꯝ ꯁꯪꯒꯤꯇꯥꯒꯤ ꯑꯆꯧꯕ ꯊꯧꯗꯥꯡ ꯑꯃꯁꯨ ꯂꯩꯈꯤ꯫ ꯃꯗꯨꯒꯤꯁꯨ ꯑꯩꯅ ꯈꯪꯖꯕ ꯑꯃ ꯑꯣꯏꯅ ꯑꯩꯒꯤ ꯃꯔꯨꯞ ꯗꯣꯛꯇꯔ ꯀꯣꯟꯖꯝ ꯁꯪꯒꯤꯇꯥꯕꯨꯁꯨ ꯇ꯭ꯔꯁꯀꯤ ꯃꯥꯏꯀꯩꯗꯒꯤ ꯊꯥꯒꯠꯄ ꯐꯣꯡꯗꯣꯛꯆꯔꯤ꯫ ꯂꯣꯏꯅꯅ ꯉꯁꯤꯒꯤ ꯄ꯭ꯔꯣꯒ꯭ꯔꯥꯝ ꯑꯁꯤꯕꯨ ꯀꯟꯗꯛ ꯇꯧꯕꯤꯔꯤꯕ ꯑꯩꯒꯤ ꯏꯄ꯭ꯋꯥ ꯅꯟꯗꯣ, ꯂꯣꯏꯅꯅ ꯔꯤꯁꯔꯁ ꯁ꯭ꯀꯣꯂꯔꯁꯤꯡ, ꯊꯧꯔꯝꯁꯤ ꯃꯀꯣꯛꯇꯒꯤꯅ ꯂꯣꯏꯕ ꯐꯥꯎꯕ ꯁꯔꯨꯛ ꯌꯥꯕꯤꯔꯤꯕ ꯗꯤ.ꯑꯦꯝ. ꯌꯨꯅꯤꯚꯔꯁꯤꯇꯤꯒꯤ ꯑꯗꯨꯒꯨꯝꯕ ꯑꯣꯖꯥꯁꯤꯡ, ꯂꯣꯏꯅꯅ ꯑꯩꯈꯣꯏꯒꯤ ꯊꯧꯔꯝꯁꯤꯕꯨ ꯀꯣꯚꯔ ꯇꯧꯕꯤꯔꯤꯕ ꯏꯄ꯭ꯋꯥ ꯎꯇꯝ, ꯄꯨꯝꯅꯃꯛ ꯁꯨꯞꯆꯤꯟꯅ ꯍꯣꯜꯁꯤ ꯋꯥꯏꯕꯗ ꯄꯤꯕꯤꯔꯤꯕ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯒꯤ ꯀꯥꯡꯕꯨꯁꯤꯡ, ꯑꯗꯨꯗꯒꯤꯗꯤ ꯄꯨꯝꯅꯃꯛ ꯆꯤꯊ ꯅꯥꯟꯗꯕ ꯂꯩꯔꯒꯁꯨ ꯁꯨꯞꯆꯤꯟꯖꯅ ꯇ꯭ꯔꯁꯀꯤ ꯃꯥꯏꯀꯩꯗꯒꯤ ꯅꯣꯜꯂꯨꯛꯆꯔꯤ, ꯏꯀꯥꯏ ꯈꯨꯝꯅꯕ ꯎꯠꯆꯔꯤ, ꯄꯨꯝꯅꯃꯛꯄꯨ ꯊꯥꯒꯠꯆꯔꯤ, ꯄꯨꯝꯅꯃꯛꯄꯨ ꯈꯨꯔꯨꯝꯖꯔꯤ꯫ ꯊꯧꯔꯝ ꯃꯄꯨꯒꯤ ꯑꯌꯥꯕ ꯂꯧꯖꯔꯒ ꯊꯧꯔꯝ ꯃꯇꯥꯡ ꯁ꯭ꯋꯥꯏꯗ ꯂꯣꯏꯁꯤꯟꯖꯔꯦ ꯍꯥꯏꯅ ꯂꯥꯎꯊꯣꯛꯆꯔꯤ꯫